ꯑꯣꯅꯔꯦꯕꯜ ꯆꯤꯐ ꯃꯤꯅꯤꯁꯇꯔꯅ ꯐꯃꯨꯡ 600ꯀ ꯂꯣꯏꯅꯅ ꯃꯤ 1000 ꯐꯝꯕ ꯆꯟꯕ ꯀꯟꯐꯔꯦꯟꯁ ꯍꯣꯜ ꯑꯃꯁꯨ ꯌꯥꯎꯕ ꯊꯣꯏꯕꯤ ꯍꯣꯇꯦꯜ ꯍꯧꯖꯤꯛ ꯃꯤꯌꯥꯝꯗ ꯈꯨꯠꯁꯤꯟꯅꯕꯤꯈ꯭ꯔꯦ꯫ ꯉꯁꯥꯏ ꯊꯧꯔꯝ ꯌꯥꯝꯃꯟꯈꯤꯕꯅ ꯃꯤꯌꯥꯝꯅ ꯁꯛ ꯇꯥꯛꯆꯍꯧꯗꯕ ꯃꯤꯁꯛ ꯑꯃꯈꯛꯇ ꯇꯤꯟꯕꯤꯕ ꯃꯌꯥꯝꯒꯤ ꯑꯌꯥꯕ ꯂꯧꯖꯔꯒ ꯑꯩ ꯁꯛ ꯇꯥꯛꯆꯒꯦ꯫ ꯇꯥꯃꯣꯆꯧ ꯁꯥꯔ, ꯇꯥꯃꯣꯆꯧ ꯂꯦꯡꯊꯣꯛꯄꯤꯔꯣ꯫ ꯂꯦꯡꯊꯣꯛꯄꯤꯔꯝꯃꯤꯕ ꯑꯩꯒꯤ ꯏꯌꯥꯝꯕꯁꯤ ꯈꯨꯔꯨꯝꯖꯔꯤ꯫ ꯉꯁꯤ ꯁꯦꯒꯥꯏꯔꯤꯕ ꯊꯣꯏꯕꯤ ꯍꯣꯇꯦꯜ ꯑꯁꯤꯒꯤ ꯈꯨꯔꯨꯝꯖꯔꯤ꯫ ꯕꯤꯜꯗꯤꯡ ꯀꯟꯁꯇ꯭ꯔꯛꯁꯟ ꯑꯁꯤꯕꯨ ꯁꯥꯅꯕ ꯑꯣꯏꯅꯕ ꯍꯣꯠꯅꯕꯗ ꯑꯍꯤꯡ ꯅꯨꯡꯊꯤꯜ ꯀꯌꯥꯗ ꯑꯋꯥꯕ ꯀꯌꯥ ꯃꯥꯌꯣꯛꯅꯕꯤꯈ꯭ꯔꯕ ꯑꯩꯒꯤ ꯏꯌꯥꯝꯕ ꯀꯣꯟꯇ꯭ꯔꯦꯛꯇꯔ MG ꯖꯦꯝꯁꯟ꯫ ꯑꯗꯨꯒ ꯑꯝꯇ ꯃꯥꯏꯀ꯭ꯔꯣꯐꯣꯟꯗꯣ ꯑꯝꯇ ꯄꯥꯏꯖꯍꯧꯒꯦ꯫ ꯉꯁꯤ ꯆꯤꯐ ꯃꯤꯅꯤꯁꯇꯔ ꯁꯥꯍꯦꯕꯅ ꯁꯪꯒꯥꯕꯤꯔꯤꯕ ꯊꯣꯏꯕꯤ ꯍꯣꯇꯦꯜ ꯍꯥꯏꯕ ꯍꯣꯇꯦꯜ ꯑꯁꯤꯕꯨ ꯁꯥꯅꯅꯕ ꯍꯣꯠꯅꯕꯗ ꯃꯅꯤꯄꯨꯔ ꯁꯔꯀꯥꯔꯒꯤ ꯃꯥꯏꯀꯩꯗꯒꯤ ꯑꯆꯧꯕ ꯊꯧꯗꯥꯡ ꯑꯃ ꯂꯧꯕꯤꯔꯛꯈꯤꯕ ꯑꯦꯛꯖꯤꯀ꯭ꯌꯨꯇꯤꯚ ꯏꯟꯖꯤꯅꯤꯌꯔ, ꯑꯩꯒꯤ ꯃꯥꯡꯗ ꯂꯦꯞꯄꯤꯔꯤꯕ ꯑꯩꯒꯤ ꯏꯅꯥꯎ ꯉꯁꯤꯒꯤ ꯁꯤꯒꯨꯝꯕ ꯆꯤꯡꯅꯕ ꯊꯧꯔꯝ ꯑꯁꯤꯗ ꯃꯅꯤꯄꯨꯔ ꯁꯔꯀꯥꯔꯒꯤ ꯃꯈꯥꯗ ꯂꯩꯕ ꯗꯤꯄꯥꯔꯠꯃꯦꯟ ꯀꯌꯥꯒꯤ ꯃꯀꯣꯛ ꯊꯣꯡꯕ ꯑꯣꯐꯤꯁꯥꯔꯁꯤꯡ, ꯃꯦꯗꯤꯌꯥꯒꯤ ꯃꯤꯑꯣꯏꯁꯤꯡ, ꯍꯤꯔꯝ ꯀꯌꯥꯒꯤ ꯁꯛꯅꯥꯏꯔꯕ ꯃꯤꯑꯣꯏ ꯀꯌꯥꯅ ꯁꯔꯨꯛ ꯌꯥꯕꯤꯗꯨꯅ ꯊꯣꯏꯕꯤ ꯍꯣꯇꯦꯜ ꯃꯤꯌꯥꯝꯗ ꯈꯨꯠꯁꯤꯟꯅꯕꯤꯈ꯭ꯔꯦ꯫ ꯑꯩꯈꯣꯏ ꯄ꯭ꯔꯣꯒ꯭ꯔꯥꯝꯁꯤ ꯂꯣꯏꯖꯗ꯭ꯔꯤ꯫ ꯄ꯭ꯔꯣꯒ꯭ꯔꯥꯝꯁꯤꯒꯤ ꯃꯈꯥ ꯆꯠꯊꯖꯔꯛꯄ ꯑꯣꯏꯅ ꯑꯩꯈꯣꯏ ꯏꯁꯩ ꯅꯣꯡꯃꯥꯏꯒꯤ ꯊꯧꯔꯝ ꯑꯃꯈꯛꯇꯪ ꯃꯤꯌꯥꯝꯗ ꯆꯠꯂꯤꯕ ꯆꯍꯤꯁꯤꯒꯤ ꯃꯤꯁ ꯁꯪꯕꯥꯅꯕꯤꯒꯤ ꯀꯟꯇꯦꯁꯇ ꯁꯪꯕꯥꯅꯕꯤꯒꯤ ꯂꯨꯍꯨꯞꯅ ꯂꯩꯇꯦꯡꯈ꯭ꯔꯕꯤ, ꯃꯤꯌꯥꯝꯅ ꯃꯤꯁ ꯁꯪꯕꯥꯅꯕꯤ ꯍꯥꯏꯔꯒꯗ ꯈꯪꯅꯔꯕꯤ ꯃꯤꯁ ꯃꯤꯁ ꯏꯟꯗꯤꯌꯥ, ꯑꯩꯈꯣꯏꯒꯤ ꯃꯥꯡꯗ ꯂꯦꯞꯄꯤꯔꯤꯕ ꯍꯧꯖꯤꯛ ꯍꯧꯖꯤꯛ ꯀꯣꯟꯇꯦꯛꯇꯔ ꯁꯦꯝꯁꯟꯒꯤ ꯑꯃꯠꯇ ꯉꯥꯏꯔꯕ ꯃꯆꯥꯅꯨꯄꯤ꯫ ꯌꯦꯁ, ꯌꯦꯁ꯫ ꯃꯤꯁ ꯏꯟꯗꯤꯌꯥ, ꯅꯣꯡꯆꯨꯞꯀꯤ ꯀꯜꯆꯔ ꯄꯥꯝꯖꯕꯤ ꯂꯝꯗꯝꯁꯤꯒꯤ ꯃꯣꯗꯦꯜ ꯑꯣꯏꯔꯕ ꯉꯁꯤꯒꯤ ꯀꯅꯥꯅꯣ ꯇꯧꯔꯤꯁꯦ? ꯉꯁꯤꯒꯤ ꯊꯧꯔꯝꯁꯦ ꯌꯥꯖꯅꯤꯡꯉꯤ꯫ ꯉꯁꯤꯒꯤ ꯊꯧꯔꯝꯁꯤꯗꯤ ꯑꯉꯝ ꯑꯊꯧ ꯁꯦꯟꯖꯥꯎ ꯄꯥꯏꯕ ꯃꯁꯦꯟ ꯑꯃꯅ ꯑꯃꯕꯨ ꯊꯥꯒꯠꯅꯕꯒꯤ ꯊꯧꯔꯝꯅꯤ꯫ ꯑꯔꯨ ꯍꯦꯟ ꯆꯥꯡꯗꯝꯅꯕꯒꯤ ꯊꯧꯔꯝꯅꯤ꯫ ꯂꯥꯏꯔꯕ ꯁꯤꯟꯃꯤ ꯑꯃꯠꯇꯁꯨ ꯋꯥꯔꯤ ꯁꯥꯟꯅꯍꯟꯈꯤꯗꯦ꯫ ꯉꯁꯤꯒꯤ ꯊꯧꯔꯝꯁꯦ ꯑꯩ ꯌꯥꯖꯅꯤꯡꯗꯦ꯫ ꯑꯩꯅ ꯍꯥꯏꯕ ꯋꯥꯁꯤ ꯇꯥꯕꯤꯌꯨ꯫ ꯑꯩ ꯏꯁꯥꯒꯤ ꯀꯜꯆꯔꯕꯨ ꯅꯨꯡꯁꯤꯖꯕ, ꯏꯁꯥꯒꯤ ꯍꯧꯔꯛꯐꯝꯕꯨ ꯊꯤꯖꯔꯤꯕ ꯃꯤꯁꯛ ꯑꯃꯅꯤ꯫ ꯃꯌꯥꯝ ꯑꯗꯨ ꯎꯕꯤꯔꯝꯒꯅꯤ꯫ ꯉꯥꯏꯍꯥꯛꯀꯤ ꯃꯃꯥꯡꯗ ꯀꯦꯕꯅ ꯃꯆꯨꯝ ꯇꯥꯕꯤ, ꯁꯅꯥꯒꯤ ꯂꯤꯛꯂꯥꯅ ꯈꯧꯔꯤ ꯃꯆꯨ ꯁꯪꯈ꯭ꯔꯕꯤ, ꯁꯟꯍꯦꯟꯕꯤ ꯂꯩꯁꯥꯕꯤ ꯁꯤꯡꯗꯨꯅ ꯃꯟꯇ꯭ꯔꯤ ꯑꯃ ꯁꯝꯅ ꯂꯥꯏ ꯄꯔꯦꯡ ꯍꯧꯈꯤ꯫ ꯃꯟꯇ꯭ꯔꯤ ꯑꯃꯅ ꯃꯟꯇ꯭ꯔꯤ ꯑꯃ ꯊꯥꯒꯠꯅꯈꯤ꯫ ꯏꯟꯖꯤꯅꯤꯌꯥꯔ ꯑꯃꯅ ꯏꯟꯖꯤꯅꯤꯌꯥꯔ ꯑꯃ ꯊꯥꯒꯠꯅꯈꯤ꯫ ꯃꯈꯣꯏ ꯃꯁꯦꯟ ꯈꯨꯗꯥꯛ ꯈꯨꯅꯈꯤ꯫ ꯃꯆꯨ ꯂꯪꯅ ꯅꯤꯡꯊꯤꯔꯕ ꯅꯨꯄꯥ ꯃꯊꯛꯇ ꯃꯟꯇ꯭ꯔꯤ ꯃꯃꯤꯡꯁꯨ ꯆꯥꯎꯅ ꯊꯥꯔꯤ꯫ ꯊꯤꯀꯥꯗꯥꯔꯒꯤ ꯃꯃꯤꯡꯁꯨ ꯃꯌꯦꯛ ꯂꯥꯅ ꯏꯔꯤ꯫ ꯑꯗꯨꯕꯨ ꯉꯁꯤꯒꯤ ꯕꯤꯜꯗꯤꯡ ꯑꯁꯤꯕꯨ ꯁꯥꯕ ꯃꯇꯝꯗ ꯑꯋꯥꯕ ꯀꯣꯡꯒꯥꯏ ꯈꯥꯡꯈ꯭ꯔꯕ ꯁꯤꯟꯃꯤ ꯑꯃꯒꯤ ꯃꯃꯤꯡꯗꯤ ꯉꯁꯤꯒꯤ ꯕꯤꯜꯗꯤꯡ ꯑꯁꯤ ꯐꯂꯥꯡꯗ ꯊꯥꯕꯤꯕꯗꯤ ꯀꯩꯗꯧꯏ? ꯃꯟꯇ꯭ꯔꯤ ꯑꯃꯠꯇꯅ ꯁꯤꯟꯃꯤ ꯑꯃꯒꯤ ꯃꯐꯝꯗ ꯏꯅꯐꯤ ꯑꯃꯠꯇꯁꯨ ꯀꯨꯞꯄꯤꯗꯨꯅ ꯃꯤꯌꯥꯝ ꯃꯃꯥꯡꯁꯤꯗ ꯏꯀꯥꯏ ꯈꯨꯝꯅꯕ ꯄꯤꯕꯗꯤ ꯀꯩꯗꯧꯕꯒꯦ ꯍꯥꯏꯕ? ꯁꯤꯟꯃꯤ ꯑꯃꯠꯇꯕꯨ ꯑꯈꯟꯅꯕ ꯐꯝꯗꯁꯨ ꯐꯝꯍꯟꯈꯤꯗꯦ꯫ ꯉꯁꯤꯒꯤ ꯊꯧꯔꯝ ꯑꯁꯦ ꯑꯩ ꯌꯥꯖꯅꯤꯡꯗꯦ꯫ ꯍꯦ! ꯑꯉꯥꯎꯕ ꯃꯥꯟꯕ! ꯒꯂꯤꯗ ꯌꯥꯔꯦꯛꯄ ꯅꯪꯒꯨꯝꯕꯅ ꯌꯥꯅꯤꯡꯗ꯭ꯔꯦ ꯀꯩꯗꯧꯗꯣꯏꯅꯣ, ꯍꯥ? ꯁꯤꯟꯃꯤꯁꯤꯡ ꯑꯗꯨꯗꯤ ꯅꯕꯨꯡꯉꯣ ꯑꯩꯅ ꯃꯇꯤꯛ ꯆꯥꯅ ꯄꯩꯁꯥ ꯄꯤꯔ ꯁꯨꯍꯜꯂꯤꯕ ꯂꯦꯝ ꯁꯨꯍꯟꯕ ꯅꯠꯇꯦꯅꯦ, ꯈꯪꯉꯕ꯭ꯔꯥ? ꯑꯣ, ꯑꯗꯨꯗꯤ ꯏꯌꯥꯝꯕ, ꯅꯍꯥꯛꯅ ꯀꯥꯂꯦꯟ ꯊꯥꯒꯤ ꯁꯥꯔꯕ ꯅꯨꯡꯁꯥ ꯃꯔꯛꯇ ꯁꯤꯟꯃꯤꯁꯤꯡꯒꯤ ꯃꯁꯥꯗꯒꯤ ꯆꯦꯟꯊꯔꯛꯄ ꯍꯨꯃꯥꯡꯁꯤꯡ ꯑꯗꯨ ꯂꯂꯣꯜꯂꯒ ꯍꯤꯡꯕ, ꯏ ꯊꯛꯄ ꯍꯨꯃꯥꯡ ꯂꯂꯣꯟꯕ ꯊꯤꯀꯥꯗꯥꯔ꯫ ꯍꯦ! ꯃꯁꯤ ꯏꯁꯤ ꯀꯥꯔꯦ ꯃꯁꯦ꯫ ꯀꯥꯅꯤ, ꯏ ꯀꯥꯒꯅꯤ꯫ ꯏꯌꯥꯝꯕꯁꯤꯡ, ꯑꯩꯒꯤ ꯋꯥꯔꯤꯁꯤꯗ ꯏ ꯍꯧꯒꯅꯤ꯫ ꯑꯗꯨ ꯑꯗꯨꯕꯨ ꯏꯌꯥꯝꯕꯁꯤꯡ, ꯑꯃꯨꯛꯇꯪ ꯈꯟꯊꯁꯤ꯫ ꯑꯁꯤꯒꯨꯝꯕ ꯊꯧꯔꯝ ꯂꯥꯛꯄꯁꯤꯗ ꯁꯤꯟꯃꯤꯁꯤꯡꯒꯤꯁꯨ ꯐꯝꯐꯝ ꯑꯃꯇꯪ ꯄꯤꯕꯤꯗꯨꯅ ꯂꯩꯕꯥꯛ ꯃꯤꯌꯥꯝ ꯃꯃꯥꯡꯁꯤꯗ ꯏꯀꯥꯏ ꯈꯨꯝꯅꯕ ꯄꯤꯔꯝꯂꯕꯗꯤ ꯑꯩꯒꯤ ꯊꯃꯣꯏꯁꯤꯗ ꯄꯦꯜꯂꯝꯒꯗꯕꯅꯤ꯫ ꯑꯉꯝ ꯑꯊꯧꯁꯤꯡꯅ ꯑꯊꯨꯝ ꯑꯍꯥꯎ ꯈꯔꯗ ꯑꯣꯏꯁꯨ ꯈꯨꯗꯣꯜꯕꯤꯔꯝꯂꯕꯗꯤ ꯑꯩꯒꯤ ꯊꯃꯣꯏꯁꯦ ꯄꯦꯜꯂꯝꯒꯗꯕꯅꯤ꯫ ꯀꯅꯥ ꯊꯥꯖꯤꯜꯂꯛꯄꯅꯣ ꯇꯧꯔꯤꯁꯤꯕꯣ? ꯍꯩ! ꯁꯤ ꯀꯅꯥ ꯊꯥꯖꯤꯜꯂꯛꯀꯦ? ꯀꯃꯂꯥ ꯂꯥꯏꯔꯦꯟ ꯇꯣꯔꯕꯥꯟꯗ ꯄ꯭ꯔꯤꯊꯤꯕꯤꯒꯤ ꯑꯉꯛꯄ ꯇꯔꯦꯠꯀꯤ ꯃꯅꯨꯡꯗ ꯑꯃ ꯑꯣꯏꯈ꯭ꯔꯕ ꯇꯥꯖ ꯃꯍꯜ ꯃꯃꯣꯟ ꯅꯣꯛꯇꯨꯅ ꯁꯥꯍꯖꯍꯥꯟ ꯃꯝꯇꯥꯖꯒꯤ ꯅꯨꯡꯁꯤ ꯋꯥꯔꯤꯗꯤ ꯂꯤꯅꯔꯤ꯫ ꯑꯗꯨꯕꯨ ꯇꯥꯖ ꯃꯍꯜ ꯁꯥꯕꯗ ꯃꯔꯨ ꯃꯔꯥꯡ ꯀꯦꯝ ꯊꯕꯥꯛ ꯁꯤꯟꯃꯤ ꯂꯤꯁꯤꯡ ꯂꯤꯁꯤꯡ ꯀꯌꯥꯅꯗꯤ ꯑꯊꯦꯡꯕ ꯑꯍꯤꯡ ꯀꯌꯥꯗ ꯇꯝꯅꯔꯤ꯫ ꯁꯥꯍꯖꯍꯥꯟꯕꯨ ꯊꯤꯅ ꯊꯤꯅ ꯆꯩꯔꯤ, ꯂꯥꯎꯔꯤ, "ꯅꯪꯒꯤ ꯅꯠꯇꯦ ꯃꯝꯇꯥꯖ, ꯑꯩꯈꯣꯏꯒꯤꯁꯨ ꯃꯝꯇꯥꯖ ꯂꯩ" ꯍꯥꯏꯅ ꯊꯃꯣꯏ ꯁꯥꯎꯅ ꯁꯥꯎꯅ ꯇꯦꯡꯊꯥꯔꯤ꯫ ꯇꯦꯡꯊꯥꯔꯤ, ꯃꯝꯇꯥꯖ ꯀꯌꯥꯒꯤ ꯃꯄꯨꯔꯣꯏꯕ ꯀꯌꯥꯅ ꯇꯦꯡꯊꯥꯔꯤ꯫ ꯍꯣꯏ, ꯀꯅꯥ ꯀꯅꯥ ꯉꯁꯤ ꯂꯣꯛꯇꯥꯛ ꯏꯁꯤꯡ ꯃꯊꯥ ꯑꯣꯟꯅ ꯑꯩꯈꯣꯏ ꯉꯥꯜꯂꯤ꯫ ꯂꯣꯛꯇꯥꯛ ꯏꯁꯤꯡ ꯃꯊꯥ ꯑꯣꯟꯅꯕ ꯍꯣꯠꯅꯕꯗ ꯁꯥꯡꯂꯕ ꯆꯤꯡ ꯍꯨꯠꯄꯗ ꯃꯔꯨ ꯃꯌꯥꯝ ꯀꯦꯝꯈ꯭ꯔꯕ ꯁꯤꯟꯃꯤ ꯂꯤꯁꯤꯡ ꯂꯤꯁꯤꯡ ꯀꯌꯥꯗꯤ ꯉꯁꯤ ꯃꯩ ꯂꯥꯏꯁꯪꯅꯁꯨ ꯅꯤꯡꯁꯤꯡꯕꯤꯗꯦ꯫ ꯀꯔꯤꯒꯤꯅꯣ? ꯂꯝꯗꯝ ꯑꯁꯤ ꯂꯩꯔꯤꯕ ꯑꯆꯧ ꯑꯁꯥꯡ ꯁꯦꯟꯖꯥꯎ ꯄꯥꯏꯕ ꯅꯈꯣꯏꯅ ꯁꯤꯟꯃꯤꯁꯤꯡꯕꯨ ꯑꯁꯨꯛ ꯍꯟꯊꯅ ꯌꯦꯡꯕꯤꯔꯤꯕꯁꯤꯕꯣ? ꯀꯔꯤꯅꯣ ꯇꯧꯔꯤꯁꯤꯕꯣ? ꯍꯦ! ꯑꯉꯥꯡ! ꯀꯔꯤꯅꯣ ꯁꯤꯗ ꯅꯪ ꯆꯣꯡꯔꯝ ꯃꯌꯥꯝꯁꯦ? ꯆꯠꯂꯣ, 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 ꯆꯠꯂꯣ꯫ ꯉꯝꯃꯤꯗꯀꯣ ꯍꯦ ꯑꯉꯝꯕ! ꯑꯁꯤꯒꯨꯝꯕ ꯊꯧꯔꯝ ꯂꯥꯛꯄꯁꯤꯗ ꯁꯤꯟꯃꯤ ꯑꯃꯒꯤ ꯃꯐꯝꯗ ꯂꯝꯂꯥꯕꯒꯤ ꯈꯨꯗꯣꯜ ꯇꯝꯕꯤꯔꯝꯂꯕꯗꯤ ꯑꯩꯒꯤ ꯊꯃꯣꯏꯁꯤꯅ ꯄꯦꯜꯂꯝꯒꯗꯕꯅꯤ꯫ ꯑꯗꯨꯕꯨ ꯑꯩꯁꯨ ꯈꯪꯉꯤ, ꯈ꯭ꯋꯥꯏꯗꯒꯤ ꯆꯥꯕꯗ ꯍꯥꯎꯕ ꯁꯥꯗꯣꯡꯗꯤ ꯃꯤꯑꯣꯏꯕꯒꯤ ꯇꯣꯡꯁꯥꯁꯤꯅꯤ꯫ ꯈ꯭ꯋꯥꯏꯗꯒꯤ ꯆꯥꯎꯅ ꯁꯦꯟꯗꯣꯡ ꯐꯪꯕꯁꯨ ꯃꯤꯅ ꯃꯤꯕꯨ ꯂꯂꯣꯟꯕ ꯉꯝꯃꯤꯅꯦ꯫ ꯈ꯭ꯋꯥꯏꯗꯒꯤ ꯊꯛꯄꯗ ꯈꯣꯏꯊꯣꯛꯅꯕꯁꯨ ꯏꯅꯤ꯫ ꯏ ꯊꯛꯄ ꯍꯨꯃꯥꯡ ꯂꯂꯣꯟꯕ ꯃꯌꯥꯝꯅ ꯐꯃꯩ ꯐꯝꯒꯣꯏ ꯐꯝꯕ ꯂꯝꯗꯝ ꯑꯁꯤꯗ ꯂꯥꯏꯔꯕꯁꯤꯡꯒꯤ ꯐꯤꯗꯥ ꯊꯥꯕꯤꯗꯕ ꯀꯅꯥꯁꯨ ꯂꯩꯔꯣꯏ ꯍꯥꯏꯕ ꯈꯪꯉꯤ꯫ ꯑꯗꯨꯒꯤ ꯁꯔꯨꯛ ꯐꯤꯗꯛ ꯐꯤꯒꯥꯏ ꯁꯦꯠꯄꯁꯤꯡꯒꯤ ꯆꯤꯟꯕꯥꯟ ꯊꯨꯡꯕꯤꯕ ꯑꯩꯅ ꯍꯦꯟꯅ ꯇꯥꯅꯤꯡꯕ ꯅꯠꯇ꯭ꯔꯥ? ꯑꯦ, ꯅꯪꯅ ꯉꯥꯡꯗꯣ ꯀꯅꯥꯗꯅꯣ? ꯍꯥ? ꯀꯅꯥ ꯁꯤ ꯀꯅꯥ ꯁꯣꯝꯗ? ꯅꯪ ꯃꯃꯤꯡꯅ ꯑꯩꯉꯣꯟꯗ ꯎꯁꯤꯠꯇ ꯑꯣꯏꯗꯕ꯫ ꯅꯪ ꯃꯩꯇꯩ ꯅꯨꯄꯤ, ꯑꯩꯅ ꯃꯩꯇꯩ ꯅꯨꯄꯥ꯫ ꯃꯩꯇꯩ ꯅꯨꯄꯤ ꯑꯃꯅ ꯃꯩꯇꯩ ꯅꯨꯄꯥ ꯑꯃꯗ ꯈꯨꯄꯥꯛ ꯑꯃ ꯊꯥꯕ ꯌꯥꯏ, ꯀꯔꯤꯝ ꯀꯥꯏꯗꯦ, ꯌꯥꯏ꯫ ꯅꯪꯗꯤ ꯅꯨꯄꯤ ꯃꯆꯥꯅꯤ, ꯀꯔꯤꯁꯨ ꯈꯪꯗꯗꯅ ꯇꯧꯔꯤꯕꯅꯤ꯫ ꯑꯗꯨꯕꯨ ꯅꯪ ꯃꯇꯝ ꯑꯃꯗ ꯈꯪꯉꯛꯈꯤꯒꯅꯤ꯫ ꯑꯗꯨ ꯏꯌꯥꯝꯕꯁꯤꯡ, ꯅꯈꯣꯏ ꯄꯨꯝꯅꯃꯛ ꯈꯪꯖꯤꯜꯂꯨ꯫ ꯑꯩ ꯑꯆꯨꯝꯕꯒꯤꯗꯃꯛꯇꯗꯤ ꯁꯤꯕ ꯀꯤꯕ ꯃꯤ ꯅꯠꯇꯦ꯫ ꯑꯩ ꯍꯧꯖꯤꯛꯁꯨ ꯂꯥꯟꯊꯣꯛꯀꯅꯤ꯫ ꯑꯆꯨꯝꯕꯒꯤꯗꯃꯛꯇꯅꯤ ꯃꯊꯧ ꯊꯥꯕꯁꯦ ꯑꯩ ꯌꯥꯖꯅꯤꯡꯗꯦ꯫ ꯑꯆꯨꯝꯕ ꯃꯆꯦ ꯁꯥꯔ ꯑꯩꯈꯣꯏꯅ ꯊꯣꯛꯍꯟꯕ ꯉꯥꯛꯇꯅꯤ꯫ ꯔꯦꯖꯤꯌꯥ꯫ ꯑꯁꯤꯒꯨꯝꯕ ꯑꯉꯥꯎꯕ ꯃꯥꯟꯕꯁꯤꯡ ꯉꯁꯤꯒꯤ ꯊꯧꯔꯝ ꯍꯥꯏꯕꯁꯦ ꯑꯩꯒꯤꯗꯤ ꯁꯨꯝ ꯋꯥꯐꯝ ꯑꯣꯏꯅ꯫ ꯍꯧꯖꯒꯦ, ꯍꯧꯖꯒꯦ, ꯍꯧꯖꯒꯦ꯫ ꯅꯪꯁꯨꯅꯤꯅꯦ, ꯑꯉꯥꯎꯕꯁꯤꯅ ꯈꯪꯂꯥꯎ ꯂꯥꯎꯔꯛꯄꯗ ꯅꯪꯅ ꯏꯁꯩ ꯈꯪꯂꯦꯞ ꯂꯦꯞꯄꯤꯗꯨꯕꯨ ꯅꯪꯉꯣꯟꯗ ꯏꯁꯩ ꯂꯦꯞꯄꯣꯅ ꯀꯅꯥꯅ ꯍꯥꯏꯒꯦ? ꯃꯈꯥ ꯆꯠꯊꯔꯣ, ꯃꯤꯌꯥꯝ ꯏꯁꯩ ꯇꯥꯒꯦ ꯍꯥꯏꯔꯤꯁꯦ ꯅꯪꯅ ꯍꯥꯏꯕꯅꯦ꯫ ꯃꯈꯥ ꯆꯠꯊꯔꯣ, ꯃꯈꯥ ꯆꯠꯊꯔꯣ꯫ ꯃꯌꯥꯝ ꯋꯥꯔꯧꯕꯤꯕ ꯌꯥꯗ꯭ꯔꯦ꯫ ꯀꯩꯒꯨꯝꯕ ꯊꯧꯗꯣꯛ ꯑꯃꯗꯒꯤ ꯄ꯭ꯔꯣꯒ꯭ꯔꯥꯝꯁꯤ ꯉꯥꯏꯍꯥꯛ ꯂꯦꯞꯈ꯭ꯔꯦ꯫ ꯑꯩ ꯄ꯭ꯔꯣꯒ꯭ꯔꯥꯝ ꯃꯈꯥ ꯑꯃꯨꯛ ꯆꯠꯊꯖꯔꯒꯦ꯫ ꯋꯥꯔꯧꯕꯤꯕ ꯌꯥꯗ꯭ꯔꯦ꯫ ꯍꯧꯔꯣ, ꯍꯧꯔꯣ, ꯍꯧꯔꯣ꯫ ꯄꯨꯟꯁꯤꯗ ꯍꯤꯡꯕꯁꯤ ꯅꯨꯡꯉꯥꯏꯅ ꯅꯨꯡꯁꯤꯅꯁꯤ ꯆꯥꯟꯅꯁꯤ ꯑꯋꯥꯕ ꯉꯝꯃꯤꯟꯅꯁꯤ꯫ ꯏꯊꯟꯇ ꯂꯥꯛꯄꯅꯤ, ꯏꯊꯟꯇ ꯍꯟꯈꯤꯅꯤ, ꯀꯅꯥꯒꯤꯁꯨ ꯋꯥꯔꯣꯏ, ꯈꯜꯂꯨꯔꯅꯨ ꯀꯔꯤꯁꯨ꯫ ꯀꯅꯥꯒꯤꯁꯨ ꯋꯥꯔꯣꯏ, ꯈꯜꯂꯨꯔꯅꯨ ꯀꯔꯤꯁꯨ꯫ ꯂꯥ, ꯂꯥ, ꯀꯅꯥꯅꯣ ꯁꯤꯅꯕꯣ? ꯑꯩ ꯂꯥꯛꯑꯦ꯫ ꯂꯥꯛꯑꯣ ꯍꯥꯏꯗꯥꯏꯅꯦ, ꯑꯩ ꯂꯥꯛꯑꯦ꯫ ꯀꯅꯥꯅꯣ ꯇꯧꯔꯤꯁꯤꯕꯣ? ꯑꯩꯅꯦ, ꯑꯩ꯫ ꯑꯩ ꯈꯪꯗ꯭ꯔꯕꯣ? ꯑꯩꯅꯦ, ꯑꯩ꯫ ꯉꯁꯤꯒꯤ ꯊꯧꯔꯝ ꯑꯁꯤꯗ ꯑꯩꯁꯨ ꯖꯒꯣꯏ ꯃꯇꯦꯛ ꯑꯃ ꯁꯥꯖꯒꯦ꯫ ꯉꯁꯤ ꯑꯩꯁꯨ ꯖꯒꯣꯏ ꯃꯇꯦꯛ ꯑꯃ ꯁꯥꯖꯒꯦ, ꯀꯩꯗꯧꯒꯦ? ꯉꯁꯤ ꯁꯪꯒꯥꯔꯤꯕ ꯍꯣꯇꯦꯜ ꯑꯁꯤꯒꯤ ꯃꯃꯤꯡ ꯀꯗꯥꯏꯗ ꯆꯦꯟꯊꯣꯛꯈ꯭ꯔꯤꯁꯤꯅ? ꯊꯣꯏꯕꯤ ꯍꯣꯇꯦꯜ꯫ ꯊꯣꯏꯕꯤ ꯍꯥꯏꯔꯤꯁꯤ ꯃꯣꯏꯔꯥꯡ ꯊꯣꯏꯕꯤ ꯁꯣꯏꯗꯅ ꯑꯣꯏꯔꯝꯒꯅꯤ꯫ ꯃꯣꯏꯔꯥꯡ ꯊꯣꯏꯕꯤꯒꯤ ꯃꯤꯡꯗ ꯑꯁꯨꯛ ꯆꯥꯎꯔꯕ ꯁꯪꯒꯥꯕꯁꯤꯗ ꯑꯩꯈꯣꯏꯒꯤ ꯏꯅꯥꯠꯀꯤ ꯑꯣꯏꯕ ꯊꯧꯔꯝ ꯑꯃꯠꯇꯁꯨ ꯄꯥꯡꯊꯣꯛꯇꯦ꯫ ꯍꯛꯆꯥꯡ ꯀꯌꯥꯠꯀꯤ ꯃꯐꯝ ꯀꯌꯥ ꯑꯣꯟꯊꯣꯛꯄꯤ, ꯐꯤꯖꯦꯠ ꯐꯤꯒꯥꯏ ꯁꯦꯠꯄꯤ, ꯑꯗꯨꯝ ꯖꯒꯣꯏ ꯉꯥꯛꯇ꯫ ꯃꯁꯤ ꯎꯔꯒꯅꯦ ꯃꯣꯏꯔꯥꯡ ꯊꯣꯏꯕꯤꯅ ꯁꯣꯏꯗꯅ ꯁꯥꯎꯔꯝꯒꯅꯤ꯫ ꯑꯩꯈꯣꯏꯒꯤ ꯌꯦꯜꯍꯧꯗꯒꯤ ꯁꯒꯣꯜꯗꯒꯤ ꯂꯥꯛꯂꯕ ꯏꯅꯥꯠꯀꯤ ꯑꯣꯏꯕ ꯖꯒꯣꯏ ꯏꯁꯩ ꯀꯌꯥ ꯑꯃ ꯂꯩꯔꯤ꯫ ꯃꯁꯦ ꯃꯥꯂꯦꯝ ꯄꯨꯝꯅꯃꯛꯅ ꯂꯣꯏꯅ ꯈꯪꯅꯔꯤꯕꯅꯤ꯫ ꯊꯣꯏꯕꯤꯒꯤ ꯊꯋꯥꯏꯅ ꯍꯔꯥꯎꯅꯕ ꯖꯒꯣꯏ ꯃꯇꯦꯛ ꯑꯃ ꯁꯥꯃꯤꯟꯅꯁꯤ꯫ ꯃꯤꯁ ꯁꯪꯕꯥꯅꯕꯤꯅ ꯊꯣꯏꯕꯤ ꯁꯥꯕꯤꯌꯨ, ꯑꯩ ꯈꯝꯕꯧꯗ ꯁꯥꯖꯒꯦ꯫ ꯑꯩ ꯈꯝꯕꯧꯗ ꯁꯥꯖꯒꯦ꯫ ꯅꯪ ꯈꯝꯕ ꯁꯥꯒꯦꯕ? ꯑꯩ ꯈꯝꯕꯧ ꯁꯥꯖꯒꯦ꯫ ꯑꯁꯤ, ꯀꯩꯅꯣꯅꯦ? ꯍꯦꯟꯁꯦ꯫ ꯊꯥꯎꯊꯤꯗꯤ ꯃꯥ ꯍꯦꯟꯁꯦ ꯀꯩꯅꯤ? ꯑꯩꯅ ꯊꯣꯏꯕꯤ, ꯑꯩꯅ ꯈꯝꯕ ꯁꯥꯕꯗ ꯀꯩꯁꯨ ꯀꯥꯏꯕ ꯂꯩꯔꯣꯏ꯫ ꯈꯝꯕ ꯄꯪꯀꯦ ꯀꯦꯕ ꯄꯪꯅꯥ ꯅꯥꯟꯕ ꯃꯤꯁꯨ ꯅꯠꯇꯦ꯫ ꯃꯣꯏꯔꯥꯡ ꯊꯥꯡꯖꯤꯡ ꯂꯥꯏ ꯍꯔꯥꯎꯔꯤ, ꯖꯒꯣꯏ ꯀꯜꯂꯨꯅꯦ ꯍꯥꯏꯗꯨꯅ ꯂꯣꯛꯇꯥꯛꯇ ꯀꯝꯕꯣꯡ ꯍꯦꯛꯂꯨꯔ ꯀꯥꯔꯛꯄ ꯃꯇꯝꯗ ꯈꯨ ꯈꯨꯖꯤꯟ ꯐꯦꯡꯕ ꯁꯪꯕ ꯈꯝꯕ ꯅꯠꯇꯦ꯫ ꯊꯣꯏꯕꯤꯅ ꯐꯖꯔꯒ ꯂꯣꯏꯔꯦ꯫ ꯈꯝꯕꯗꯤ ꯊꯤꯔꯕꯁꯨ ꯈꯝꯕ, ꯐꯖꯔꯕꯁꯨ ꯈꯝꯕ꯫ ꯂꯩꯕꯥꯛꯀꯤ ꯏꯖꯠ ꯉꯥꯛꯄꯒꯤ ꯋꯥꯐꯝꯗꯁꯨ ꯑꯩꯈꯣꯏ ꯃꯇꯦꯡ ꯁꯥꯃꯤꯟꯅꯁꯦ꯫ ꯅꯠꯇ꯭ꯔꯒꯗꯤ ꯃꯄꯥꯟꯒꯤ ꯃꯤꯁꯤꯡ ꯎꯔꯒ ꯑꯩꯈꯣꯏꯕꯨ ꯅꯣꯛꯅꯈꯤꯕ ꯇꯥꯔꯦ꯫ ꯁꯦ, ꯑꯩ ꯍꯩꯕ ꯍꯩꯇꯕ ꯑꯩ ꯁꯥꯖꯔꯛꯀꯦ꯫ ꯁꯦ, ꯁꯦ, ꯁꯦ꯫ ꯆꯦꯛꯂꯥ ꯄꯥꯏꯈꯔꯕꯗ, ꯇꯣꯝꯕꯤ ꯍꯟꯖꯤꯜꯂꯛꯄꯗ꯫ ꯀꯔꯤꯅꯣ ꯇꯧꯔꯤꯁꯦ? ꯆꯦꯛꯂꯥꯒꯤ ꯀꯥꯏꯗꯨꯝ ꯈꯪꯗꯕꯅ, ꯆꯦꯛꯂꯥꯒꯤ ꯀꯥꯏꯗꯨꯝ ꯈꯪꯗꯕꯅ, ꯇꯣꯝꯕꯤ ꯀꯉꯥꯎꯅꯔꯦꯗꯣ, ꯁꯥꯕꯤ ꯏꯅꯦ ꯃꯆꯥ ꯄꯥꯝꯃꯨꯕꯤ, ꯆꯤꯡꯒꯤ ꯁꯅꯥ ꯂꯣꯛꯇꯨꯗꯒꯤ, ꯆꯤꯡꯒꯤ ꯁꯅꯥ ꯂꯣꯛ꯫ ꯅꯪ ꯁꯤ ꯀꯅꯥꯅꯣ ꯃꯁꯛ ꯈꯪꯕ꯭ꯔꯥ? ꯍꯥ? ꯅꯪ ꯑꯗꯨꯝ ꯃꯇꯥꯏ ꯁꯨꯔꯒ ꯅꯪ ꯑꯩꯉꯣꯟꯗ ꯀꯩꯅꯣ ꯊꯥꯅ ꯇꯧꯕ ꯌꯥꯕ ꯃꯤ ꯑꯩꯁꯦ? ꯋꯥꯍꯩꯗꯣ ꯃꯤꯁ ꯅꯪꯅ ꯍꯥꯏꯒꯗꯕ ꯅꯠꯇꯦ꯫ ꯃꯤꯁꯇꯤ ꯃꯤꯁꯀꯤ ꯋꯥꯍꯩ ꯁꯤꯖꯤꯟꯅꯕꯤꯌꯨ꯫ ꯁꯤ, ꯃꯤꯁꯇꯤ ꯃꯤꯁꯀꯤ ꯋꯥꯍꯩ ꯁꯤꯖꯤꯟꯅꯕꯤꯌꯨ ꯀꯥꯏꯅ꯫ ꯑꯩꯁꯦ ꯀꯩꯊꯦꯜ ꯄꯨꯂꯞꯇ ꯀꯧꯇꯥ ꯊꯤꯔꯗꯤ ꯏꯁꯩ ꯁꯛꯑꯝꯃꯤ ꯑꯉꯥꯎꯕꯗ ꯑꯣꯏꯔꯕꯣ ꯅꯤꯡꯉꯕ? ꯍꯥ? ꯅꯪ ꯑꯩꯁꯦ ꯀꯅꯥꯅꯣ ꯃꯁꯛ ꯈꯪꯕ꯭ꯔꯥ? ꯍꯥ? ꯑꯣ, ꯐꯩ꯫ ꯑꯩꯁꯦ ꯀꯅꯥꯅꯣ ꯈꯪꯗ꯭ꯔꯦꯅꯦ꯫ ꯑꯩꯁꯦ ꯀꯅꯥꯅꯣ ꯈꯪꯗ꯭ꯔꯦꯕ꯫ ꯅꯪ ꯀꯅꯥꯅꯣ ꯈꯪꯉꯤꯅꯣ? ꯍꯥ? ꯊꯝꯐꯤ ꯏꯇꯩ ꯇꯩꯔꯗꯅ ꯅꯪꯅ ꯁꯦꯠꯂꯤꯕ ꯐꯤꯖꯣꯜ ꯃꯇꯥ ꯑꯗꯨꯅ ꯃꯐꯝ ꯑꯁꯤꯗ ꯆꯪꯕ ꯌꯥꯏ ꯌꯥꯗꯦ ꯁꯤ ꯅꯁꯥꯅ ꯈꯪꯗ꯭ꯔꯣ? ꯍꯥ? ꯀꯅꯥꯅꯣ ꯅꯪꯕꯣ? ꯑꯩ ꯀꯅꯥꯅꯣ ꯑꯗꯨ ꯆꯤꯇꯥꯍꯥꯔꯒꯤ ꯍꯦꯔꯣꯁꯤꯡꯅ ꯈꯪꯕꯤꯕ ꯄꯥꯝꯕ꯭ꯔꯥ? ꯈꯪꯕ ꯄꯥꯝꯕ꯭ꯔꯣ? ꯑꯩꯈꯣꯏ ꯆꯤꯇꯥꯍꯥꯔꯒꯤ ꯍꯦꯔꯣ ꯀꯔꯤ? ꯁꯔꯀꯥꯔꯅ ꯁꯤꯟꯕ ꯑꯁꯨꯛ ꯌꯥꯝ ꯆꯥꯎꯕ ꯊꯧꯔꯝꯁꯤꯗ ꯅꯪ ꯗꯤꯁꯇꯔꯕ ꯇꯧꯕꯒꯤ ꯍꯧꯖꯤꯛ ꯀꯃꯥꯟꯗꯣ ꯃꯌꯥꯝ ꯀꯧꯁꯤꯜꯂꯒ ꯅꯪ ꯅꯦꯠꯈꯥꯏꯍꯜꯂꯨꯔꯣ? ꯑꯗꯨꯅ ꯀꯧꯒꯦ ꯈꯜꯂꯤꯕ ꯁꯔꯀꯥꯔꯒꯤ ꯀꯃꯥꯟꯗꯣꯗꯨ ꯀꯔꯝꯕ ꯀꯃꯥꯟꯗꯣꯅꯣ? ꯍꯥ? ꯀꯔꯝꯕ ꯀꯃꯥꯟꯗꯣꯅꯣ? ꯀꯔꯝꯕ ꯁꯔꯀꯥꯔꯒꯤ ꯀꯃꯥꯟꯗꯣꯅꯣ ꯀꯗꯥꯏꯅꯣ? ꯁꯔꯀꯥꯔ ꯃꯁꯤꯡ ꯌꯥꯝ ꯌꯥꯝꯃꯦ꯫ ꯑꯩꯅꯁꯨ ꯁꯔꯀꯥꯔ ꯑꯃ ꯂꯩꯔꯝꯃꯦꯅ ꯈꯟꯒꯅꯨ꯫ ꯑꯩ ꯃꯤꯅ ꯁꯨꯝ ꯍꯥꯟꯅ ꯆꯪꯉꯛꯄꯅꯤ꯫ ꯍꯧꯖꯤꯛ ꯑꯩꯒꯤ ꯏꯪꯒꯤꯠ ꯑꯃ ꯄꯤꯕ ꯃꯇꯝꯗ ꯃꯄꯥꯟ ꯂꯩꯔꯤꯕ ꯏꯔꯥꯡꯅꯔꯤꯕ ꯋꯥꯍꯪ ꯃꯇꯨ ꯊꯦꯠꯄ ꯀ꯭ꯋꯥ ꯂꯥꯕꯁꯤꯡꯁꯤꯅ ꯁꯣꯔ ꯐꯨꯟ ꯍꯣꯟꯕ ꯅꯨꯡꯉꯥꯏꯔꯣꯏ꯫ ꯉꯁꯥꯏ ꯅꯨꯡꯉꯥꯏꯔꯣꯏ꯫ ꯌꯥꯝ ꯃꯇꯧ ꯃꯥꯟꯗꯅ ꯐꯥꯎꯒꯥꯏꯕ ꯋꯥꯅꯤꯅꯦ꯫ ꯍꯣꯏ, ꯃꯇꯧ ꯃꯥꯟꯕꯤꯗ ꯍꯣꯕꯤ ꯑꯣꯏꯕ ꯃꯤꯁꯛ ꯅꯠꯇꯦ꯫ ꯃꯍꯥꯛꯁꯦ ꯂꯝꯗꯝ ꯑꯁꯤꯒꯤ ꯃꯤꯁ꯫ ꯃꯥꯅꯤꯅꯦ, ꯃꯤꯁ ꯁꯃꯥꯅꯕꯤ, ꯑꯩꯒꯤ ꯏꯆꯟꯅꯨꯄꯤ꯫ ꯍꯣꯏ, ꯃꯥꯅ ꯑꯩꯉꯣꯟꯗ ꯌꯦꯡꯅꯤꯡꯉꯤ꯫ ꯃꯤ ꯑꯁꯤꯒꯤ ꯂꯝꯗꯝꯒꯤ ꯅꯣꯡꯃ ꯑꯐꯣꯡꯕ ꯂꯥꯟꯐꯝꯗ ꯑꯩꯒꯤ ꯃꯤꯠꯌꯦꯡ ꯁꯣꯏꯗꯅ ꯁꯤꯡꯈꯤꯒꯅꯤ꯫ ꯉꯁꯤꯗꯤ ꯆꯠꯂꯦ꯫ ꯅꯪ ꯀꯩꯗꯧꯗꯣꯔꯤꯕ? ꯀꯔꯤꯅꯣ ꯇꯧꯔꯤꯁꯤꯕꯣ? ꯑꯝꯇ ꯉꯥꯏꯕꯤꯈꯣ꯫ ꯋꯥꯔꯣꯏꯕꯤꯔꯣ, ꯉꯁꯤꯗꯤ ꯄ꯭ꯔꯣꯒ꯭ꯔꯥꯝꯁꯤ ꯑꯩꯈꯣꯏ ꯁ꯭ꯋꯥꯏꯗ ꯂꯣꯏꯁꯤꯟꯖꯕ ꯇꯥꯔꯦ꯫ ꯂꯣꯏꯁꯤꯟꯖꯔꯦ, ꯂꯣꯏꯁꯤꯟꯖꯔꯦ꯫ ꯋꯥꯔꯣꯏꯕꯤꯔꯣ꯫ ꯈꯕꯔꯅꯦꯅ ꯇꯧꯔꯤꯁꯤꯅ ꯑꯐ ꯅꯨꯡꯉꯥꯏꯒꯤ ꯄꯥꯎꯗꯤ ꯑꯃꯠꯇ ꯍꯦꯛ ꯌꯥꯎꯗꯦ꯫ ꯈꯠꯅꯕꯒꯤ ꯁꯨꯅꯕꯒꯤ ꯉꯁꯤꯅ ꯑꯗꯨꯗ ꯀꯥꯞꯅꯔꯦ, ꯉꯁꯤꯅ ꯑꯗꯨꯗ ꯑꯁꯤꯕ ꯍꯛꯆꯥꯡ ꯑꯃ ꯇꯥꯔꯝꯃꯦ꯫ ꯈꯪꯗꯦ, ꯃꯅꯤꯄꯨꯔꯒꯤ ꯂꯣ ꯑꯦꯟ ꯑꯣꯔꯗꯔꯒꯤ ꯐꯤꯕꯝꯁꯤꯅ ꯇꯧꯔꯤꯁꯦ꯫ ꯑꯃꯗꯨꯅ ꯃꯔꯣꯜ ꯑꯃ ꯐꯅ ꯀꯨꯏꯅ ꯆꯠꯈꯤꯕ ꯀꯔꯤ ꯇꯧꯔꯕꯖꯥꯠꯅꯣ ꯈꯪꯗ꯭ꯔꯦꯗ ꯑꯩꯕꯣ꯫ ꯅꯣꯡꯅ ꯂꯩꯇꯥꯈꯤꯗ꯭ꯔꯦꯗ ꯄꯨꯛꯅꯤꯡꯁꯦ꯫ ꯏꯃꯥ꯫ ꯏꯕꯨꯡꯉꯣ꯫ ꯅꯁꯥ ꯍꯟꯖꯔꯦ, ꯏꯃꯥ꯫ ꯅꯪ ꯍꯜꯂꯛꯑꯕ꯭ꯔꯥ? ꯍꯣꯏ, ꯏꯃꯥ꯫ ꯀꯩꯗꯧꯔꯕ? ꯗꯥꯛꯇꯔ ꯎꯅꯔꯛꯑꯕ꯭ꯔꯥ? ꯗꯥꯛꯇꯔ ꯎꯅꯖꯔꯦ, ꯏꯃꯥ꯫ ꯗꯥꯛꯇꯔꯅ ꯀꯔꯤ ꯍꯥꯏꯔꯛꯑꯕ? ꯗꯥꯛꯇꯔꯅ ꯀꯩꯁꯨ ꯊꯣꯏꯗꯣꯛꯄ ꯇꯧꯔꯣꯏ, ꯅꯨꯡꯁꯥ ꯊꯤꯔꯨꯅꯨꯅ ꯇꯥꯛꯄꯤꯔꯛꯏ, ꯏꯃꯥ꯫ ꯑꯗꯨꯒ ꯑꯦꯛꯁꯔꯦꯒꯤ ꯔꯤꯖꯜꯗꯨꯅ ꯀꯔꯤ ꯍꯥꯏꯔꯕ? ꯑꯦꯛꯁꯔꯦꯁꯨ ꯊꯣꯏꯗꯣꯛꯄ ꯑꯀꯥꯏꯕ ꯂꯩꯔꯝꯗ꯭ꯔ ꯃꯥꯜꯂꯦ꯫ ꯅꯆꯥꯅ ꯍꯧꯖꯤꯛ ꯆꯥꯔꯤꯕ ꯍꯤꯗꯥꯛꯁꯤ ꯆꯥꯡ ꯅꯥꯏꯅ ꯆꯥꯔꯒ ꯑꯗꯨꯝ ꯐꯔꯛꯀꯅꯤ, ꯀꯩꯁꯨ ꯋꯥꯔꯨꯅꯨꯅ ꯍꯥꯏꯕꯤꯔꯛꯏ, ꯏꯃꯥ꯫ ꯐꯔꯦ, ꯐꯔꯦ꯫ ꯌꯥꯝ ꯊꯨꯅ ꯐꯕ ꯑꯣꯏꯔꯁꯅꯨ꯫ ꯉꯁꯤ ꯅꯣꯡ ꯅꯤꯅꯤꯁꯤ ꯊꯕꯛ ꯏꯪꯈꯥꯡ ꯆꯠꯊꯣꯛꯄ ꯌꯥꯗꯦ꯫ ꯅꯤꯡꯊꯤꯅ ꯄꯣꯊꯥꯔꯒ ꯂꯩꯈꯣꯀꯣ, ꯏꯕꯨꯡꯉꯣ꯫ ꯏꯃꯥ, ꯄ꯭ꯔꯦꯁꯇ ꯀꯔꯤ ꯇꯧꯔꯝꯒꯗꯒꯦ ꯈꯜꯂꯨꯕꯗ ꯅꯆꯥ ꯐꯃꯨꯡꯗ ꯍꯤꯞꯄꯤꯕꯅꯦꯅ ꯍꯤꯞꯄꯤꯕꯁꯦ ꯑꯩ ꯇꯨꯝꯕꯗꯤ ꯌꯥꯕ ꯅꯠꯇꯦꯅꯦ, ꯏꯃꯥ꯫ ꯍꯣꯏꯅꯦ꯫ ꯃꯁꯥ ꯀꯣꯛꯁꯤ ꯄꯣꯊꯥꯕ ꯅꯠꯇꯦꯅꯦ꯫ ꯅꯪ ꯅꯨꯄꯥ ꯃꯆꯥ ꯔꯤꯄꯣꯔꯇꯔꯗꯨꯁꯨ ꯍꯧꯖꯤꯛꯇ ꯇꯥꯃꯣ ꯎꯅꯅꯤꯡꯉꯦꯅ ꯂꯥꯛꯑꯝꯕꯅꯤ꯫ ꯅꯪ ꯂꯩꯇꯕꯗꯨꯗ ꯆꯠꯈ꯭ꯔꯕꯅꯤ꯫ ꯂꯝꯕꯤꯗ ꯑꯁ꯭ꯋꯥꯏꯗꯕꯨ ꯆꯠꯄꯨ ꯆꯠꯂꯝꯈꯤꯅꯤ꯫ ꯏꯃꯥ, ꯑꯩ ꯊꯧꯗꯣꯛ ꯑꯗꯨ ꯅꯤꯡꯁꯤꯡꯂꯨꯔꯒ ꯌꯥꯝꯅ ꯅꯤꯡꯉꯝꯂꯛꯇ꯭ꯔꯦ, ꯏꯃꯥ꯫ ꯁꯅꯥꯇꯣꯝꯕ꯫ ꯅꯆꯥ ꯌꯥꯝꯅ ꯅꯤꯡꯉꯝꯂꯛꯇ꯭ꯔꯦ꯫ ꯅꯨꯃꯤꯠ ꯑꯗꯨꯗ ꯑꯩꯅ ꯂꯥꯟꯃꯤꯁꯤꯡ ꯑꯗꯨꯒꯤ ꯃꯐꯝꯗ ꯑꯩꯁꯤ ꯄ꯭ꯔꯦꯁꯀꯤ ꯃꯤꯅꯤ ꯍꯥꯏꯗꯨꯅ ꯑꯩꯒꯤ ꯑꯁꯣꯛ ꯆꯀ꯭ꯔ ꯌꯦꯛꯄ ꯑꯥꯏ ꯀꯥꯔꯗ ꯑꯗꯣ ꯑꯩꯅ ꯃꯈꯣꯏꯒꯤ ꯃꯐꯝꯗ ꯎꯠꯈꯤꯕꯅꯤꯅꯦ, ꯏꯃꯥ꯫ ꯁꯅꯥꯇꯣꯝꯕ꯫ ꯑꯁꯣꯛ ꯆꯀ꯭ꯔꯗꯨ ꯉꯥꯛ ꯁꯦꯟꯅꯕ ꯂꯩꯔꯤꯕ ꯈꯨꯠꯇ ꯈꯨꯠꯂꯥꯏ ꯄꯥꯏꯕ ꯇꯝꯊꯤꯕ ꯄꯨꯛꯆꯦꯜ ꯆꯦꯟꯕ ꯂꯥꯟꯃꯤꯁꯤꯡ ꯑꯗꯨꯅ ꯑꯩꯒꯤ ꯑꯥꯏ ꯀꯥꯔꯗ ꯑꯗꯨ ꯏꯀꯥꯏ ꯈꯨꯝꯅꯕ ꯎꯠꯄꯤꯈꯤꯗꯦ, ꯏꯃꯥ꯫ ꯅꯆꯥꯒꯤ ꯈꯨꯠꯇꯒꯤ ꯀꯥꯔꯗ ꯑꯗꯨ ꯃꯨꯜꯂꯒ ꯂꯩꯃꯥꯏ ꯊꯛꯇ ꯂꯪꯊꯣꯛꯈꯤꯕꯅꯤꯅꯦ, ꯏꯃꯥ꯫ ꯍꯨꯟꯗꯣꯛꯄꯅꯤꯗꯀꯣ ꯃꯁꯤ꯫ ꯑꯗꯨꯝꯅ ꯍꯨꯟꯗꯣꯛꯄ ꯍꯧꯅꯗꯦꯅꯦ ꯀꯥꯔꯗ꯫ ꯁꯦ, ꯁꯦ, ꯁꯦ꯫ ꯁꯤ ꯄꯥꯏꯁꯤꯜꯂꯨꯁꯦ꯫ ꯐꯩ, ꯃꯗꯨꯗ ꯌꯥꯝꯅ ꯍꯦꯟꯅ ꯈꯜꯂꯨꯔꯅꯨ꯫ ꯃꯗꯨ ꯑꯩꯈꯣꯏꯒꯤ ꯂꯝꯗꯝꯁꯤꯗꯗꯤ ꯑꯅꯧꯕ ꯅꯠꯇꯦꯅꯦ, ꯏꯕꯨꯡꯉꯣ꯫ Freedom of speech, freedom of rightꯄꯨ ꯇꯠꯇꯅ ꯁꯤꯡꯅꯔꯛꯇꯨꯅ, ꯃꯦꯗꯤꯌꯥ ꯃꯦꯟꯁꯤꯡꯒꯤ ꯍꯛꯄꯨ ꯇꯠꯇꯅ ꯈꯣꯡꯒꯥꯎꯅꯔꯛꯄꯁꯦ ꯅꯆꯥ ꯌꯥꯝꯅ ꯅꯨꯡꯉꯥꯏꯖꯗꯦ, ꯏꯃꯥ꯫ ꯃꯦꯗꯤꯌꯥꯒꯤ ꯃꯤꯑꯣꯏꯁꯤꯡꯗꯇ ꯅꯠꯇꯦ, ꯉꯁꯤ ꯑꯩꯈꯣꯏꯒꯤ ꯂꯝꯗꯝꯁꯤꯗ ꯂꯩꯔꯤꯕ ꯃꯤꯁꯤꯡꯁꯤꯅ ꯐꯪꯖꯔꯤꯕ ꯍꯤꯡꯕꯒꯤ ꯑꯙꯤꯀꯥꯔ ꯑꯗꯨꯕꯨ ꯀꯗꯥꯏꯗ ꯂꯩꯔꯤꯕꯒꯦꯅꯦ, ꯏꯕꯨꯡꯉꯣ? ꯏꯃꯥ꯫ ꯑꯩꯈꯣꯏꯅ ꯉꯁꯤ ꯂꯩꯔꯤꯕꯁꯦ ꯍꯛ ꯌꯥꯎꯗꯕ ꯄꯨꯟꯁꯤ ꯍꯥꯏꯕꯗꯨꯅꯤ꯫ ꯃꯤꯅ ꯃꯤꯕꯨ ꯑꯣꯠꯄꯒꯤ ꯆꯥꯛꯊꯨꯡ ꯑꯗꯣ ꯍꯟꯗꯛꯀꯤ ꯃꯇꯥꯡꯁꯤꯗ ꯏꯆꯥꯗ ꯏꯅꯧ ꯅꯧꯅ ꯊꯨꯡꯂꯕꯒꯤ ꯋꯥꯅꯤ꯫ ꯃꯁꯤꯗ ꯆꯩꯊꯦꯡ ꯐꯪꯂꯦ ꯍꯥꯏꯗꯨꯅ ꯑꯩꯈꯣꯏꯅ ꯏꯁꯥꯒꯤ ꯏꯊꯧꯗꯒꯤ ꯃꯥꯏ ꯂꯩꯊꯣꯛꯀꯗꯕꯁꯨ ꯅꯠꯇꯦꯅꯦ, ꯁꯅꯥꯇꯣꯝꯕ꯫ ꯏꯃꯥ, ꯅꯆꯥꯒꯤ ꯄꯨꯟꯁꯤꯅ ꯂꯩꯔꯤꯕ ꯃꯈꯩꯗꯤ ꯏꯊꯧꯗꯒꯤ ꯃꯥꯏ ꯂꯩꯊꯣꯛꯀꯦ ꯍꯥꯏꯗꯨꯅ ꯃꯤꯀꯨꯞ ꯑꯃ ꯐꯥꯎꯕ ꯅꯆꯥ ꯈꯟꯖꯔꯣꯏ꯫ ꯏꯃꯥꯒꯤ ꯊꯧꯖꯥꯜꯒꯤ ꯃꯇꯨꯡ ꯏꯟꯅ ꯉꯁꯤ ꯅꯆꯥꯅ ꯖꯔꯅꯦꯂꯤꯖꯝꯒꯤ ꯂꯝꯕꯤꯁꯤꯗ ꯈꯣꯡ ꯊꯥꯡꯖꯤꯟꯖꯔꯛꯈꯤꯕꯅꯤꯅꯦ, ꯏꯃꯥ꯫ ꯃꯥꯅꯦ꯫ ꯉꯁꯤꯁꯨ ꯏꯃꯥꯗꯤ ꯏꯆꯥꯅ ꯄꯥꯝꯖꯔꯤꯕ ꯁꯤꯟꯐꯝꯗꯨꯗ ꯅꯪꯅ ꯊꯧꯅꯥ ꯍꯥꯞꯈꯤꯒꯅꯤ꯫ ꯌꯦꯛꯅꯕꯅ ꯏꯆꯥꯒꯤ ꯃꯐꯝꯗ ꯄꯤꯔꯛꯄ ꯆꯩꯊꯦꯡ ꯎꯔꯒ ꯄꯨꯛꯅꯤꯡ ꯊꯒꯠꯀꯗꯕꯤ, ꯄꯥꯡꯗꯕꯤ ꯅꯨꯄꯤꯗꯨ ꯏꯃꯥꯗꯤ ꯑꯣꯏꯔꯣꯏ꯫ ꯏꯃꯥ꯫ ꯑꯗꯨꯒ ꯏꯃꯥꯅ ꯍꯥꯏꯒꯗꯕꯗꯤ, ꯃꯤꯗꯤꯌꯥꯒꯤ ꯁꯤꯟꯐꯝꯗ ꯂꯩꯔꯤꯕ ꯃꯤꯁꯤꯡꯒꯤꯗꯃꯛꯇꯗꯤ ꯃꯔꯨꯞꯁꯨ ꯂꯩꯔꯣꯏ, ꯌꯦꯛꯅꯕꯁꯨ ꯂꯩꯔꯣꯏ ꯍꯥꯏꯕꯁꯤꯃꯗꯤ ꯅꯈꯣꯏꯅ ꯀꯥꯎꯒꯅꯨ, ꯏꯕꯨꯡꯉꯣ꯫ ꯀꯥꯎꯖꯗꯦ, ꯏꯃꯥ꯫ ꯅꯆꯥ ꯀꯥꯎꯕ ꯂꯩꯖꯗꯦ꯫ ꯄꯥꯎ ꯑꯃ ꯏꯔꯛꯄ ꯃꯇꯝꯗ, ꯃꯤꯑꯣꯏꯕꯒꯤ ꯄꯨꯟꯁꯤꯒꯤ ꯋꯥꯔꯤ ꯅꯩꯅꯔꯛꯄ ꯃꯇꯝꯗ, ꯑꯆꯥꯟ ꯃꯤꯔꯥꯏ ꯈꯛ ꯉꯥꯏꯕ ꯌꯥꯗꯦ ꯍꯥꯏꯕꯁꯦ ꯅꯆꯥ ꯀꯥꯎꯖꯗꯦ, ꯏꯃꯥ꯫ ꯑꯗꯨꯒ ꯀꯥꯎꯔꯣꯏꯗꯕ ꯑꯃꯅ, ꯅꯣꯡꯃꯩ ꯃꯔꯨꯗꯤ ꯊꯋꯥꯏ ꯄꯥꯟꯗꯦ, ꯋꯥ ꯉꯥꯡꯕ ꯍꯩꯇꯦ꯫ ꯊꯋꯥꯏ ꯄꯥꯟꯕ ꯃꯤꯑꯣꯏꯕꯅ ꯅꯣꯡꯃꯩ ꯃꯔꯨꯒꯤ ꯃꯔꯨꯝ ꯊꯨꯞꯂꯒ ꯉꯁꯤ ꯑꯩꯈꯣꯏꯒꯤ ꯂꯝꯗꯝꯁꯤꯗ ꯁꯛꯇꯤ ꯀꯌꯥ ꯑꯣꯠꯂꯤ꯫ ꯃꯄꯤ ꯇꯥꯕ ꯍꯩꯇꯕ ꯅꯣꯡꯃꯩ ꯃꯔꯨꯕꯨ ꯂꯥꯟꯅ ꯁꯤꯖꯤꯟꯅꯗꯨꯅ ꯂꯝꯗꯝꯁꯤꯗ ꯃꯣꯡꯐꯝ ꯃꯁꯤꯡ ꯈꯪꯗꯅ ꯍꯦꯟꯒꯠꯍꯜꯂꯤ꯫ ꯁꯤꯒꯨꯝꯕ ꯃꯊꯣꯡ ꯃꯨꯠꯇ꯭ꯔꯕ ꯈꯨꯟꯅꯥꯏꯁꯤꯗꯒꯤ ꯑꯩꯈꯣꯏꯅ ꯇꯪꯗꯨ ꯂꯩꯇꯥꯅ ꯏꯪꯅ ꯆꯤꯛꯅ ꯄꯥꯟꯕ ꯈꯨꯟꯅꯥꯏ ꯑꯃꯒꯤ ꯁꯛꯂꯣꯟ ꯁꯥꯒꯠꯅꯕ ꯍꯣꯠꯅꯕꯗꯗꯤ ꯅꯈꯣꯏꯒꯤ ꯀꯂꯝꯅꯤꯁꯁꯤꯡꯗ ꯃꯇꯦꯡ ꯑꯣꯏꯕ ꯌꯥꯕ ꯑꯥꯔꯇꯤꯀꯜ ꯀꯌꯥ ꯅꯈꯣꯏꯅ ꯄꯥꯎꯇꯥꯛ ꯄꯤꯔꯒ ꯏꯍꯟꯅꯅꯕ ꯍꯣꯠꯅꯕ ꯇꯥꯏꯀꯣ꯫ ꯄ꯭ꯔꯦꯁ ꯀꯥꯎꯟꯁꯤꯜꯒꯤ ꯑꯦꯛ, ꯃꯤꯗꯤꯌꯥ ꯃꯦꯟꯁꯤꯡꯒꯤ ꯔꯥꯏꯠꯀꯤ ꯃꯇꯥꯡꯗ ꯅꯨꯃꯤꯠ ꯑꯗꯨꯗ ꯅꯆꯥꯅ ꯂꯥꯟꯃꯤꯁꯤꯡ ꯑꯗꯨꯒꯤ ꯃꯐꯝꯗ ꯃꯌꯦꯛ ꯂꯥꯅ ꯍꯥꯏꯖꯈꯤ, ꯏꯃꯥ꯫ ꯁꯅꯥꯇꯣꯝꯕ꯫ ꯑꯗꯨꯕꯨ ꯅꯆꯥꯅ ꯍꯥꯏꯖꯕ ꯄꯨꯝꯅꯃꯛꯁꯤꯡ ꯑꯗꯣ ꯑꯃꯠꯇ ꯇꯥꯕꯤꯈꯤꯗꯦ꯫ ꯅꯆꯥꯕꯨ ꯍꯦꯟꯅ ꯍꯦꯟꯅ ꯑꯗꯨꯝ ꯐꯨꯖꯤꯜꯂꯛꯈꯤꯕꯅꯤꯅꯦ, ꯏꯃꯥ꯫ ꯐꯔꯦ, ꯐꯔꯦ, ꯇꯣ, ꯇꯣ꯫ ꯌꯥꯝ ꯍꯦꯟꯅ ꯈꯟꯖꯤꯜꯂꯨꯔꯅꯨ꯫ ꯉꯁꯤ ꯏꯃꯥ ꯅꯉꯣꯟꯗ ꯈꯨꯗꯝ ꯑꯃ ꯄꯤꯒꯦ꯫ ꯏꯃꯥꯅ ꯄꯤꯒꯗꯧꯔꯤꯕ ꯈꯨꯗꯝ ꯑꯁꯤꯅ ꯂꯝꯗꯝꯁꯤꯗ ꯂꯩꯔꯤꯕ ꯑꯥꯔꯃꯤ ꯈꯨꯗꯤꯡꯃꯛꯄꯨ ꯌꯥꯝꯅ ꯍꯟꯊꯅ ꯈꯜꯂꯨꯕꯒꯤ ꯋꯥꯗꯤ ꯅꯠꯇꯦ꯫ ꯃꯈꯣꯏꯒꯤ ꯃꯔꯛꯇꯁꯨ ꯌꯥꯝꯅ ꯑꯥꯏꯗꯤꯌꯦꯜ ꯑꯣꯏꯕ, ꯃꯤꯅꯨꯡꯁꯤ ꯆꯥꯎꯕ ꯃꯤ ꯌꯥꯎꯏ꯫ ꯏꯃꯥ꯫ ꯀꯔꯤꯒꯤꯁꯨ ꯌꯥꯎꯔꯣꯏ? ꯃꯈꯣꯏꯁꯨ ꯃꯤꯅꯤ꯫ ꯃꯤ ꯃꯔꯛꯇ ꯃꯤ ꯌꯥꯎꯐꯝ ꯊꯣꯛꯇꯕꯅꯤ, ꯏꯕꯨꯡꯉꯣ꯫ ꯆꯨꯝꯃꯤ, ꯏꯃꯥ꯫ ꯁ꯭ꯋꯥꯃꯤꯖꯤꯅ ꯁꯨꯝꯅ ꯍꯥꯏꯔꯝꯃꯤ, "Take out realism from human society and what will remain? Nothing but a forest tree." ꯃꯤꯑꯣꯏꯕ ꯁꯃꯥꯖꯗꯒꯤ ꯙꯔꯃ ꯂꯧꯊꯣꯛꯈꯤꯕ ꯃꯇꯝꯗ ꯃꯤꯑꯣꯏꯕ ꯂꯩꯍꯧꯗꯦ꯫ ꯏꯃꯥ꯫ ꯙꯔꯃ ꯌꯥꯎꯗꯕ ꯈꯨꯟꯅꯥꯏꯗꯤ ꯁꯥꯁꯤꯡꯒꯤ ꯖꯪꯒꯜꯒ ꯄꯥꯡꯈꯛꯅꯤ꯫ ꯑꯗꯨꯅ ꯃꯈꯣꯏꯒꯤ ꯃꯔꯛꯇꯁꯨ ꯃꯤꯅꯨꯡꯁꯤ ꯆꯥꯎꯕ ꯃꯤ ꯁꯣꯏꯗꯅ ꯌꯥꯎꯐꯝ ꯊꯣꯛꯏ꯫ ꯌꯦꯡꯉꯨꯅꯦ, ꯀꯔꯤ, ꯃꯃꯥꯡ ꯂꯩꯀꯥꯏꯒꯤ ꯏꯕꯣꯁꯤꯡꯒꯤ ꯃꯆꯥꯅꯨꯄꯥ ꯉꯥꯅꯨ ꯌꯦꯟ ꯍꯨꯔꯥꯜꯂꯝꯃꯦ ꯍꯥꯏꯗꯅ ꯂꯩꯀꯥꯏꯒꯤ ꯃꯋꯥ ꯄꯥꯏꯕꯁꯤꯡꯅ ꯀ꯭ꯂꯕꯅ ꯐꯥꯔꯒ ꯈꯣꯡꯒꯣꯏꯅꯈꯤꯕ ꯃꯤꯁꯛꯇꯨ ꯀꯔꯤ? ꯑꯗꯨ ꯉꯁꯤꯗꯤ ꯃꯍꯥꯛ ꯁꯤꯐꯥꯏ ꯈꯟꯈ꯭ꯔꯦ꯫ ꯃꯈꯨꯠꯇ ꯈꯨꯠꯂꯥꯏ, ꯁꯛꯇꯤ ꯂꯩꯕ ꯈꯨꯠꯂꯥꯏ ꯀꯌꯥ ꯄꯥꯏꯈ꯭ꯔꯦ꯫ ꯆꯨꯝꯃꯤ, ꯏꯃꯥ꯫ ꯑꯗꯨꯕꯨ ꯃꯍꯥꯛ ꯂꯥꯏꯔꯤꯛ ꯂꯥꯏꯁꯨ ꯅꯤꯡꯊꯤꯅ ꯇꯝꯈꯤꯕ ꯃꯤꯁꯛꯇꯤ ꯅꯠꯇꯦ꯫ ꯉꯥꯅꯨ ꯌꯦꯟ ꯍꯨꯔꯥꯜꯂꯝꯕꯗꯒꯤ ꯁꯤꯐꯥꯏ ꯈꯟꯈꯤꯕ ꯃꯍꯥꯛꯅꯕꯨ ꯄ꯭ꯔꯦꯁꯃꯦꯟ ꯄꯥꯎꯃꯤ ꯀꯔꯤꯅꯣ ꯈꯪꯉꯝꯒꯗ꯭ꯔꯥ? ꯏꯃꯥ꯫ ꯃꯤꯗꯤꯌꯥꯒꯤ ꯑꯦꯛ ꯅꯩꯅꯔꯝꯒꯗ꯭ꯔꯅꯦ, ꯁꯅꯥꯇꯣꯝꯕ? ꯏꯃꯥ꯫ ꯅꯈꯣꯏꯅ ꯃꯥꯒꯤ ꯃꯐꯝꯗ ꯁꯤꯡꯂꯤ ꯆꯣꯡꯊꯣꯛꯄ ꯃꯈꯩ ꯂꯥꯎꯔꯕꯁꯨ, ꯁꯟ ꯍꯅꯨꯕꯗ ꯒꯤꯇꯥꯒꯤ ꯁ꯭ꯂꯣꯛꯇꯤꯕꯨ ꯇꯥꯔꯒ ꯇꯣꯛꯀꯅꯤ꯫ ꯀꯔꯤꯁꯨ ꯀꯥꯟꯅꯔꯣꯏꯅꯦ ꯏꯕꯨꯡꯉꯣ꯫ ꯆꯨꯝꯃꯤ, ꯏꯃꯥ꯫ ꯅꯨꯃꯤꯠ ꯑꯗꯨꯗ ꯅꯁꯥꯅ ꯍꯥꯏꯖꯕ ꯄꯨꯝꯅꯃꯛꯁꯤꯡ ꯑꯗꯣ ꯑꯔꯦꯝꯕ ꯇꯥꯈꯤ, ꯏꯃꯥ꯫ ꯇꯥꯒꯅꯤ꯫ ꯏꯃꯥꯅ ꯍꯥꯏꯔꯤꯕꯁꯤ ꯑꯆꯨꯝꯕꯅꯤ꯫ ꯑꯗꯨꯅ ꯑꯩꯈꯣꯏ ꯅꯤꯡꯉꯝꯗꯕ ꯄꯦꯟꯗꯕ ꯀꯌꯥ ꯂꯩꯔꯕꯁꯨ ꯑꯩꯈꯣꯏꯒꯤꯁꯨ ꯃꯇꯝ ꯂꯥꯛꯈꯤꯅꯤ ꯍꯥꯏꯗꯨꯅ ꯑꯩꯈꯣꯏ ꯊꯃꯣꯏ ꯅꯨꯡꯁꯤꯗ ꯐꯨꯝꯂꯒ ꯃꯇꯝ ꯉꯥꯏꯕ ꯇꯥꯕꯅꯤꯀꯣ꯫ ꯏꯃꯥ꯫ ꯂꯥꯛꯑꯣ, ꯂꯥꯛꯑꯣ꯫ ꯆꯥꯅ ꯊꯛꯅꯕꯗꯣ ꯁꯦꯝꯕꯤꯔꯒꯦ, ꯏꯃꯥ꯫ ꯏꯃꯥ, ꯆꯪꯉꯣ, ꯆꯪꯉꯣ, ꯏꯃꯨꯡꯗ꯫ ꯉꯥꯏꯍꯥꯛꯇ ꯄꯣꯊꯥꯖꯍꯧꯈꯤꯒꯦ, ꯏꯃꯥ꯫ ꯅꯤꯡꯁꯤꯡꯕꯤꯔꯝꯃꯨ꯫ ꯏꯃꯥ ꯁꯦꯝꯃꯝꯃꯒꯦ ꯆꯥꯛ, ꯏꯃꯥ꯫ ꯇꯣꯝꯕ, ꯏꯃꯥ꯫ ꯀꯅꯥꯅꯣ ꯊꯣꯡꯒꯥꯟꯗ ꯅꯨꯄꯤ ꯃꯆꯥ ꯑꯃ ꯆꯪꯉꯛꯏꯁꯤꯕꯣ? ꯀꯅꯥ? ꯍꯩꯃꯥ, ꯏꯃꯥ, ꯁꯤꯗꯤ ꯃꯦꯝꯇꯣꯝꯕꯤꯅꯤꯅꯦ, ꯏꯃꯥ꯫ ꯑꯁꯤꯕꯨ ꯃꯦꯝꯇꯣꯝꯕꯤꯅꯅꯦ? ꯃꯥꯅꯤ, ꯃꯦꯝꯇꯣꯝꯕꯤꯅꯦ, ꯏꯃꯥ꯫ ꯑꯩꯗꯤ ꯃꯁꯛꯀ ꯈꯪꯍꯧꯗꯦꯅꯦ꯫ ꯃꯦꯝꯇꯣꯝꯕꯤ! ꯏꯃꯥ! ꯍꯩꯃꯥ, ꯏꯃꯥ, ꯂꯥꯛꯑꯣ, ꯂꯥꯛꯑꯣ, ꯂꯥꯛꯑꯣ꯫ ꯑꯉꯥꯡ ꯆꯠꯂꯨꯔꯤꯉꯩ ꯆꯥꯕ ꯆꯠꯄ ꯌꯥꯔꯤꯕꯣ ꯅꯪꯕꯣ? ꯍꯣꯏ, ꯏꯃꯥ꯫ ꯀꯔꯤꯅꯣ ꯄꯨꯔꯛꯏꯁꯤꯅ? ꯏꯟꯖꯥꯡ ꯅꯥꯄꯤ ꯆꯥ ꯊꯛꯅꯕ ꯈꯔ ꯄꯨꯔꯛꯄꯅꯤ, ꯏꯃꯥ꯫ ꯏꯃꯥ, ꯑꯁꯨꯛ ꯌꯥꯝ ꯂꯨꯝꯕ ꯈꯥꯎꯁꯤ ꯌꯥꯜꯂ ꯂꯥꯛꯄꯗ ꯏꯆꯥ ꯁꯣꯏꯗꯅ ꯋꯥꯔꯝꯕ ꯇꯥꯔꯦ꯫ ꯂꯥ, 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 ꯃꯣꯔꯥꯗꯨꯗ ꯐꯝꯃꯁꯤ, ꯏꯃꯥ꯫ ꯌꯥꯔꯦ, ꯏꯃꯥ꯫ ꯇꯥꯃꯣ, ꯆꯥꯛ ꯈꯔ ꯆꯥꯕ ꯌꯥꯕꯤꯔꯕ꯭ꯔꯣ? ꯃꯦꯝꯇꯣꯝꯕꯤ, ꯅꯪꯒꯤ ꯄꯥꯎꯈꯨꯝ ꯄꯤꯕꯗꯅꯦ ꯑꯩꯅ ꯋꯥꯔꯤꯁꯦ꯫ ꯍꯩꯃꯥ, ꯏꯃꯥ, ꯁꯤꯕꯨ ꯀꯌꯥꯝ ꯂꯨꯔꯕ ꯄꯥꯎꯈꯨꯝꯅꯣꯅꯦ? ꯑꯩꯅ ꯅꯥꯔꯤꯁꯤ ꯆꯥꯛ ꯏꯁꯤꯡꯒꯤ ꯃꯔꯤꯗꯗꯤ ꯅꯠꯇꯕꯅꯤꯅ, ꯆꯥꯛ ꯏꯟꯁꯥꯡ ꯃꯍꯥꯎꯁꯤ ꯏꯃꯥꯡ ꯃꯥꯡꯗꯤꯌꯦ꯫ ꯆꯨꯝꯃꯤ, ꯃꯦꯝꯇꯣꯝꯕꯤ, ꯅꯪ ꯇꯥꯃꯣꯅ ꯍꯥꯏꯁꯦ ꯌꯥꯝ ꯆꯨꯝꯃꯕꯅꯤ꯫ ꯆꯥꯕꯗꯤ ꯑꯗꯨꯝ ꯌꯥꯕ, ꯑꯗ ꯃꯁꯥꯁꯦ ꯌꯥꯝ ꯆꯥꯎꯈꯠꯂꯦ꯫ ꯅꯪ ꯇꯥꯃꯣꯁꯦ ꯆꯥꯎꯈꯠꯇ ꯌꯦꯡꯉꯨꯅꯦ ꯁꯦ꯫ ꯑꯗ ꯑꯃꯨꯛ ꯍꯦꯟꯅ ꯆꯥꯁꯤꯜꯂꯗꯤ ꯏꯕꯨꯡꯉꯣ ꯌꯥꯝ ꯆꯥꯎꯈꯠꯂꯅꯤꯅ ꯏꯃꯥꯅ ꯈꯤꯇꯪ ꯀꯟꯇ꯭ꯔꯣꯜ ꯇꯧꯅꯅꯕꯅ ꯁꯨꯝ ꯈꯥꯡꯉꯤꯕ꯫ ꯐꯔꯕꯅꯤ ꯏꯃꯥ, ꯍꯛꯆꯥꯡ ꯈꯔ ꯊꯨꯅ ꯀꯟꯅꯕ꯫ ꯑꯗꯨ ꯉꯥꯏꯈꯣꯅꯦ ꯏꯕꯦꯝꯃ, ꯅꯪ ꯇꯥꯃꯣꯗꯨꯕꯨ ꯁꯤꯗ ꯏꯔꯥꯛ ꯂꯥꯛꯈꯤꯗ꯭ꯔꯦ꯫ ꯉꯁꯤ 5, 10ꯅꯤꯃꯨꯛ ꯁꯨꯔꯦ꯫ ꯅꯪ ꯇꯥꯃꯣꯗꯨꯕꯨ ꯅꯥ ꯌꯦꯛꯄ ꯌꯥꯎꯔꯕ꯭ꯔꯣ? ꯏꯃꯥ, ꯑꯩꯈꯣꯏ ꯇꯥꯃꯣꯗꯤ ꯇꯥꯃꯣꯅ ꯍꯛꯆꯥꯡ ꯉꯝꯈꯤꯗꯕ ꯅꯨꯃꯤꯠꯇꯒꯤ ꯄ꯭ꯔꯦꯁꯇ ꯑꯗꯨꯝ ꯂꯩꯈ꯭ꯔꯦ꯫ ꯍꯥ? ꯌꯨꯝꯗꯒ ꯁꯨꯡꯍꯟ ꯍꯜꯂꯛꯇꯦ ꯏꯃꯥ꯫ ꯀꯩꯅꯣ ꯍꯥꯏꯁꯤꯕꯣ? ꯇꯥꯃꯣꯕꯨ ꯄ꯭ꯔꯦꯁꯇ? ꯅꯪ ꯇꯥꯃꯣꯅ ꯄ꯭ꯔꯦꯁꯇ ꯂꯩꯈ꯭ꯔꯒ ꯏꯆꯥꯅ ꯀꯅꯥꯒ ꯂꯩꯔꯤꯕ ꯌꯨꯝꯗꯨꯗ? ꯅꯨꯡꯗꯥꯡꯗꯤ ꯑꯩꯈꯣꯏ ꯏꯅꯦꯈꯣꯏꯗ ꯂꯩ꯫ ꯑꯌꯨꯛ ꯅꯨꯡꯊꯤꯟꯗꯤ ꯌꯨꯝꯗ ꯐꯤ ꯁꯥꯗꯨꯅ ꯑꯗꯨꯝ ꯂꯩ ꯏꯃꯥ꯫ ꯏꯁꯦ, ꯏꯁꯦ꯫ ꯏꯃꯥ, ꯉꯀ꯭ꯔꯥ ꯑꯏꯪꯕ ꯈꯔ ꯌꯥꯎꯈꯤꯕꯅꯤ꯫ ꯀꯔꯤ ꯉꯥ ꯂꯩꯔꯨꯔꯤꯕ ꯅꯪ? ꯐꯖꯅ ꯉꯧꯁꯤꯜꯂꯒ ꯊꯝꯕꯤꯌꯨ꯫ ꯉꯀ꯭ꯔꯥꯁꯤ ꯏꯃꯥ, ꯚꯤꯇꯥꯃꯤꯟ ꯌꯥꯝꯅ ꯌꯥꯎꯏ ꯍꯥꯏꯌꯦ꯫ ꯑꯁ, ꯅꯪꯒꯤꯁꯤꯗꯤ ꯑꯩ ꯅꯥꯗꯕ ꯏꯀꯥꯏꯔꯦꯍꯦ꯫ ꯀꯩꯗꯧꯕꯩꯅꯣ ꯂꯩꯁꯥꯕꯤ, ꯅꯪꯅ ꯉꯀ꯭ꯔꯥꯒ ꯄꯨꯗꯨꯅ ꯂꯥꯛꯏꯁꯤꯕꯨ ꯀꯩꯒꯤꯅꯣ? ꯑꯁꯨꯛ ꯌꯥꯝ ꯂꯩꯔꯤꯁꯤꯕꯨ ꯏꯕꯦꯝꯃ? ꯀꯔꯤꯗꯧꯕꯅꯣꯅ ꯄꯩꯁꯥ ꯇꯤꯡꯅꯅꯕ ꯉꯀ꯭ꯔꯥꯒ ꯑꯁꯨꯛ ꯌꯥꯝ ꯂꯩꯔ ꯂꯥꯛꯏꯁꯤꯕꯨ? ꯏꯃꯥꯅ ꯅꯍꯥꯟ ꯂꯩꯕꯒꯤ ꯑꯗꯨꯝ ꯂꯩꯌꯦ꯫ ꯏꯃꯥ, ꯇꯥꯃꯣꯒꯤ ꯍꯛꯆꯥꯡꯗꯕꯨ ꯈꯔ ꯊꯨꯅ ꯀꯜꯂꯕꯗꯤ ꯍꯥꯏꯗꯨꯅ ꯑꯩꯅ ꯁꯥꯕ ꯔꯥꯅꯤ ꯐꯤ ꯑꯃ ꯌꯣꯜꯂꯒ ꯏꯟꯁꯥꯡ ꯅꯥꯄꯤ ꯈꯔ ꯂꯩꯔꯛꯂꯤꯕꯅꯤ ꯏꯃꯥ꯫ ꯑꯗꯨ ꯏꯃꯥ, ꯂꯐꯣꯏ ꯂꯐꯥꯡ ꯑꯃꯁꯨ ꯌꯥꯎꯈꯤꯕꯅꯤ꯫ ꯌꯥꯎꯋꯦ, ꯌꯥꯎꯋꯦ, ꯏꯆꯥꯅ ꯂꯐꯣꯏꯒ ꯌꯥꯝ ꯂꯩꯔꯦ꯫ ꯂꯐꯣꯏꯁꯤꯁꯨ ꯑꯩꯈꯣꯏ ꯇꯥꯃꯣꯅ ꯍꯥꯏꯔꯤꯕ ꯚꯤꯇꯥꯃꯤꯟ ꯌꯥꯝꯅ ꯌꯥꯎꯋꯤ ꯍꯥꯏꯌꯦ ꯏꯃꯥ꯫ ꯏꯆꯥꯗꯤ ꯅꯪ ꯇꯥꯃꯣꯒꯤ ꯚꯤꯇꯥꯃꯤꯟ ꯊꯤꯕꯗꯕꯨ ꯁꯣꯏꯗꯅ ꯋꯥꯔꯝꯕ ꯇꯥꯔꯦ꯫ ꯂꯥ, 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 ꯏꯃꯥ, ꯏꯆꯥꯒꯤ ꯁꯪꯒꯣꯝ ꯁꯦꯝꯃꯨꯒꯦ꯫ ꯅꯪ ꯇꯥꯃꯣꯒ ꯋꯥꯔꯤ ꯁꯥꯔꯒ ꯉꯥꯏꯍꯥꯛꯇꯪ ꯐꯝꯃ ꯂꯥꯛꯎꯁꯦ꯫ ꯌꯥꯔꯦ, ꯏꯃꯥ, ꯁꯪꯒꯣꯝꯗꯣ ꯁꯦꯝꯕꯤꯔꯅꯨ꯫ ꯁꯪꯒꯣꯝꯁꯤꯁꯨ, ꯏꯃꯥ, ꯚꯤꯇꯥꯃꯤꯟ ꯌꯥꯝꯅ ꯌꯥꯎꯕꯅꯦ꯫ ꯇꯥꯃꯣꯒꯤ ꯑꯣꯏꯅ ꯊꯝꯕꯤꯔꯣ꯫ ꯍꯦ, ꯑꯉꯥꯎꯕꯤ, ꯅꯪ ꯇꯥꯃꯣꯅ ꯃꯁꯥ ꯉꯝꯗꯦꯅ ꯚꯤꯇꯥꯃꯤꯟ ꯂꯣꯏ ꯈꯣꯝꯖꯤꯟꯈ꯭ꯔꯗꯤ ꯑꯩꯈꯣꯏꯗꯤ ꯈꯣꯡ ꯊꯥꯕ ꯉꯝꯃꯔꯣꯏꯅꯦ꯫ ꯂꯥꯎ, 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 ꯀꯔꯤ ꯊꯛꯀꯅꯤ? ꯊꯛꯀꯗꯕꯅꯤ꯫ ꯏꯃꯥ, ꯏꯆꯥꯒꯤ ꯁꯪꯒꯣꯝ ꯁꯦꯝꯃꯛꯀꯦ꯫ ꯕꯦꯝꯃ, ꯚꯤꯇꯥꯃꯤꯟ ꯊꯣꯛꯄꯤ ꯏꯃꯥ ꯁꯪꯒꯣꯝ ꯁꯦꯝꯃꯨꯒꯦꯀꯣ꯫ ꯃꯁꯤ ꯀꯗꯥꯏꯗꯒꯤ ꯑꯩꯈꯣꯏ ꯃꯥꯗ ꯑꯃꯨꯛ ꯍꯥꯏꯖꯤꯜꯂꯨꯔꯤꯅꯣ? ꯂꯥꯎꯅꯦ, ꯁꯤ ꯃꯣꯔꯥꯁꯤꯗ ꯐꯝꯃ ꯂꯥꯎꯅꯦ꯫ ꯌꯥꯔꯦ, ꯇꯥꯃꯣ꯫ ꯂꯩꯁꯥꯕꯤ ꯚꯤꯇꯥꯃꯤꯟ ꯑꯣꯏꯅ ꯍꯦꯛ ꯇꯧꯔꯗꯅ꯫ ꯍꯩꯃꯥ꯫ ꯐꯝꯃꯨꯅꯦ ꯁꯤꯗ꯫ ꯇꯥꯃꯣ, ꯅꯍꯥꯟ ꯍꯣꯁꯄꯤꯇꯥꯜꯗ ꯋꯥ ꯉꯥꯡꯕ ꯅꯨꯡꯉꯥꯏꯈꯤꯔꯣꯏ ꯍꯥꯏꯕꯗꯨꯗ ꯃꯔꯤ ꯃꯈꯣꯡꯗꯣ ꯀꯔꯤꯃꯠꯇ ꯈꯪꯍꯧꯗ꯭ꯔꯦ꯫ ꯀꯝꯗꯧꯅ ꯊꯣꯛꯈꯤꯕ ꯊꯧꯗꯣꯛꯅꯣ ꯍꯥꯏꯕꯗꯣ ꯃꯔꯤꯛ ꯆꯨꯝꯅ ꯑꯃꯨꯛꯇꯪ ꯂꯤꯕꯤꯌꯨ, ꯇꯥꯃꯣ꯫ ꯃꯦꯝꯇꯣꯝꯕꯤ, ꯑꯩ ꯅꯉꯣꯟꯗ ꯋꯥꯔꯤꯁꯤ ꯂꯤꯅꯤꯡꯗꯦ꯫ ꯇꯥꯃꯣ꯫ ꯑꯩꯒꯤ ꯋꯥꯔꯤꯁꯤ ꯇꯥꯔꯒ ꯅꯪ ꯁꯣꯏꯗꯅ ꯊꯃꯣꯏ ꯁꯣꯛꯀꯅꯤ꯫ ꯃꯤꯅ ꯃꯤ ꯉꯝꯗꯕꯒꯤ ꯋꯥꯔꯤꯁꯦ ꯑꯩ ꯅꯉꯣꯟꯗ ꯂꯤꯅꯤꯡꯗꯦ, ꯃꯦꯝꯇꯣꯝꯕꯤ꯫ ꯆꯨꯝꯃꯤ, ꯇꯥꯃꯣ꯫ ꯍꯧꯖꯤꯛꯀꯤ ꯃꯇꯝꯗ ꯃꯤꯑꯣꯏꯕ ꯑꯣꯏꯅ ꯍꯤꯡꯕ ꯉꯝꯕ ꯀꯅꯥ ꯂꯩꯔꯤꯕꯒꯦ? ꯄꯨꯟꯁꯤꯁꯦ ꯂꯥꯏꯕꯛꯇ ꯁꯤꯟꯅꯕ ꯅꯠꯇꯅ ꯀꯔꯤꯁꯨ ꯎꯄꯥꯏ ꯂꯩꯇ꯭ꯔꯦ, ꯇꯥꯃꯣ꯫ ꯊꯧꯗꯣꯛ ꯑꯗꯨꯒꯤ ꯋꯥꯔꯤꯗꯨ ꯇꯥꯔꯒ ꯅꯧꯖꯕꯤ ꯅꯪꯒꯤ ꯊꯃꯣꯏ ꯁꯣꯏꯗꯅ ꯀꯥꯏꯈꯤꯒꯅꯤ꯫ ꯇꯥꯃꯣ꯫ ꯅꯪꯅ ꯎꯄꯥꯏꯗꯤ ꯂꯩꯇ ꯅꯤꯡꯉꯝꯗ ꯐꯣꯡꯗꯣꯛꯄꯗꯣ ꯑꯩꯒꯤ ꯃꯤꯠꯁꯤꯅ ꯌꯦꯡꯕ ꯉꯝꯂꯣꯏꯅꯦ, ꯃꯦꯝꯇꯣꯝꯕꯤ꯫ ꯇꯥꯃꯣꯅ ꯑꯁꯣꯛꯄꯒꯤ ꯆꯩꯅꯥ ꯈꯥꯡꯈꯤ꯫ ꯑꯗꯨꯕꯨ ꯇꯥꯃꯣ, ꯑꯩꯁꯨ ꯊꯃꯣꯏ ꯁꯣꯛꯄ ꯐꯥꯎꯕꯗꯤ ꯌꯥꯏꯗꯅ꯫ ꯐꯔꯦ, ꯇꯥꯔꯣ, ꯂꯤꯔꯒꯦ꯫ ꯅꯣꯡꯃꯩ ꯀꯥꯞꯅꯕ ꯂꯣꯏꯈ꯭ꯔꯕ ꯄꯨꯡ 1ꯒꯤ ꯃꯇꯨꯡꯗ ꯑꯩꯈꯣꯏ ꯃꯐꯝ ꯑꯗꯨꯗ ꯄꯥꯎ ꯂꯧꯅꯕꯒꯤꯗꯃꯛꯇ ꯆꯪꯈꯤ꯫ ꯑꯩꯈꯣꯏꯅ ꯃꯐꯝ ꯑꯗꯨꯗ ꯊꯨꯡꯈꯤꯕ ꯃꯇꯝꯗ ꯈꯨꯗꯣꯡꯊꯤꯕ ꯅꯪꯅꯕ ꯑꯁꯣꯛ ꯑꯄꯟ ꯇꯥꯔꯕ ꯃꯤꯑꯣꯏ ꯀꯌꯥꯁꯤꯡ ꯑꯗꯨꯒꯤ ꯇꯦꯡꯊꯥ ꯅꯥꯋꯩ ꯈꯣꯟꯖꯦꯜꯇꯅ ꯃꯐꯝ ꯑꯗꯨ ꯅꯤꯟꯗꯨꯅ ꯂꯩꯔꯝꯃꯤ꯫ ꯑꯁꯣꯛꯄꯁꯤꯡ ꯑꯗꯨꯅ ꯂꯝꯖꯦꯜ ꯌꯥꯡꯕ ꯁꯒꯣꯜꯗ ꯂꯧ ꯆꯥꯔꯒ ꯃꯔꯥꯜ ꯂꯩꯖꯗꯕ ꯁꯟ ꯂꯣꯏꯒ ꯇꯥꯏꯅꯕꯤꯕꯒꯤ ꯋꯥꯔꯤꯅꯤ꯫ ꯁꯣꯝꯒꯤ ꯀꯥꯡꯕꯨꯁꯤꯡ ꯑꯗꯨꯗꯤ ꯏꯃꯨꯡꯗ ꯀꯔꯤꯁꯨ ꯈꯪꯖꯗꯨꯅ ꯂꯩꯖꯕ, ꯏꯪꯈꯣꯜꯒꯤ ꯊꯕꯛ ꯁꯨꯗꯨꯅ ꯂꯩꯖꯕ ꯅꯨꯄꯥ ꯃꯈꯩ ꯀꯧꯊꯣꯛꯂꯒ ꯇꯝꯊꯤꯕ ꯄꯨꯛꯆꯦꯜ ꯆꯦꯟꯕ ꯂꯥꯟꯃꯤꯁꯤꯡ ꯑꯗꯨꯅ ꯃꯈꯣꯏꯕꯨ ꯇꯝꯊꯤꯅ ꯐꯨꯕ ꯍꯧꯈꯤ꯫ ꯑꯩꯅ ꯃꯐꯝ ꯑꯗꯨ ꯆꯪꯂꯨꯕ ꯃꯇꯝꯗ ꯑꯩꯕꯨ ꯆꯪꯂꯛꯀꯅꯨ ꯍꯥꯏꯗꯨꯅ ꯊꯤꯡꯈꯤ, ꯃꯦꯝꯇꯣꯝꯕꯤ꯫ ꯑꯗꯨꯕꯨ ꯑꯩꯅ ꯑꯩ ꯑꯁꯦ ꯄ꯭ꯔꯦꯁꯀꯤ ꯃꯤꯅꯤ ꯍꯥꯏꯗꯨꯅ ꯑꯩꯒꯤ ꯑꯥꯏ ꯀꯥꯔꯗ ꯑꯗꯣ ꯃꯈꯣꯏꯒꯤ ꯃꯐꯝꯗ ꯎꯠꯈꯤ꯫ ꯑꯗꯨꯕꯨ ꯃꯦꯝꯇꯣꯝꯕꯤ, ꯑꯩꯒꯤ ꯑꯥꯏ ꯀꯥꯔꯗ ꯑꯗꯣ ꯃꯈꯣꯏꯅ ꯑꯩꯒꯤ ꯈꯨꯠꯁꯤꯗꯒꯤ ꯃꯨꯜꯂꯒ ꯂꯩꯃꯥꯏ ꯊꯛꯇ ꯂꯪꯊꯣꯛꯈꯤꯕꯅꯤꯅꯦ, ꯃꯦꯝꯇꯣꯝꯕꯤ꯫ ꯇꯣꯛꯁꯤ, ꯃꯁꯤ ꯋꯥꯔꯤꯁꯤ ꯇꯣꯛꯁꯤ, ꯃꯦꯝꯇꯣꯝꯕꯤ꯫ ꯑꯩ ꯋꯥꯔꯤꯁꯤ ꯅꯤꯡꯁꯤꯡꯕ ꯄꯥꯝꯗꯦ꯫ ꯃꯤꯑꯣꯏꯕ ꯑꯃꯅ ꯃꯤꯑꯣꯏꯕ ꯑꯃꯅ ꯆꯠꯀꯗꯕ ꯁꯥꯖꯠ ꯂꯤꯆꯠꯀꯤ ꯋꯥꯡꯃꯗ ꯆꯠꯈꯤꯕ ꯇꯨꯀꯠꯆꯕ ꯂꯤꯆꯠꯁꯤꯡ ꯑꯗꯣ ꯑꯩ ꯅꯤꯡꯁꯤꯡꯕ ꯄꯥꯝꯗꯦ, ꯃꯦꯝꯇꯣꯝꯕꯤ꯫ ꯇꯥꯃꯣ꯫ ꯑꯁꯨꯛ ꯀꯨꯏꯕ ꯃꯇꯝ ꯑꯁꯤ ꯇꯥꯃꯣꯅ ꯊꯧꯗꯣꯛ ꯑꯁꯤꯒꯤ ꯋꯥꯔꯤ ꯍꯪꯂꯛꯄ ꯃꯇꯝꯗ ꯃꯄꯨꯛꯅꯤꯡ ꯅꯨꯡꯉꯥꯏꯈꯤꯔꯣꯏꯀꯣ ꯈꯟꯕꯗꯒꯤ ꯑꯩ ꯑꯁꯦꯡꯕ ꯋꯥ ꯑꯝꯇ ꯇꯝꯈꯤꯗꯦ꯫ ꯇꯥꯃꯣ꯫ ꯌꯦꯡꯉꯨ ꯃꯦꯝꯇꯣꯝꯕꯤ, ꯉꯁꯤ ꯑꯩꯒꯤ ꯅꯪꯒꯟꯗ ꯂꯩꯔꯤꯕ ꯑꯁꯣꯛꯄꯒꯤ ꯗꯥꯛꯐꯝ ꯃꯌꯥꯝꯁꯤꯡ ꯑꯁꯦ ꯏꯃꯥꯒꯤ ꯃꯐꯝꯗ ꯎꯠꯈꯤꯗ꯭ꯔꯤꯕꯅꯤꯅꯦ, ꯃꯦꯝꯇꯣꯝꯕꯤ꯫ ꯇꯣꯛꯁꯤ, ꯋꯥꯔꯤꯁꯤ ꯇꯣꯛꯁꯤ꯫ ꯇꯥꯃꯣ, ꯇꯥꯃꯣꯒꯤ ꯑꯁꯣꯛꯄꯒꯤ ꯆꯩꯅꯥ ꯑꯁꯤ ꯃꯆꯥꯒꯤ ꯊꯃꯣꯏꯗ ꯐꯥꯎꯔꯝꯂꯣꯏ ꯍꯥꯏꯅꯗꯤ ꯈꯟꯒꯅꯤ꯫ ꯑꯗꯨꯕꯨ ꯇꯥꯃꯣ, ꯂꯝꯗꯝ ꯑꯁꯤꯗ ꯄꯣꯛꯄꯤ, ꯂꯝꯗꯝ ꯑꯁꯤꯗ ꯆꯥꯎꯕꯤ, ꯄꯥꯡꯒꯜ ꯁꯣꯟꯕꯤ ꯑꯩꯒꯤ ꯎꯄꯥꯏꯗꯤ ꯀꯔꯤ ꯂꯩꯔꯤ, ꯇꯥꯃꯣ? ꯅꯪꯒꯤꯗ ꯅꯠꯇꯦꯅꯦ, ꯑꯩꯒꯤꯁꯨ ꯀꯔꯤ ꯎꯄꯥꯏ ꯂꯩꯕꯒꯦ? ꯍꯥ? ꯑꯩꯒꯤ ꯀꯔꯤ ꯎꯄꯥꯏ ꯂꯩꯕꯒꯦ, ꯃꯦꯝꯇꯣꯝꯕꯤ? ꯑꯩꯈꯣꯏꯒꯤ ꯆꯠꯊꯥꯗ ꯂꯝꯗꯝ ꯑꯁꯤꯒꯤ ꯏꯕꯨꯡ ꯏꯄ꯭ꯋꯥ ꯀꯌꯥꯒꯤ ꯄꯨꯟꯁꯤ ꯂꯣꯏꯈ꯭ꯔꯦ꯫ ꯀꯌꯥ ꯑꯃꯅ ꯁꯣꯏꯅꯥꯏꯔꯕ ꯄꯨꯟꯁꯤ ꯑꯣꯏꯗꯨꯅ ꯍꯤꯡꯕ ꯌꯥꯗꯕꯗꯒꯤ ꯍꯤꯡꯂꯤ꯫ ꯅꯨꯄꯥꯗ ꯅꯠꯇꯦ, ꯀꯌꯥꯝ ꯆꯥꯎꯅ ꯃꯈꯣꯏꯒꯤ ꯍꯨ ꯆꯦꯜꯂ ꯃꯒꯨꯟ ꯑꯗꯨ ꯁꯣꯛꯄꯗ ꯂꯝꯗꯝ ꯑꯁꯤꯒꯤ ꯆꯅꯤꯔꯥ ꯀꯌꯥꯒꯤ ꯄꯨꯟꯁꯤꯕꯨ ꯈꯪꯉꯨ ꯊꯛꯇ ꯂꯩꯃꯟ ꯆꯟꯈ꯭ꯔꯦ꯫ ꯃꯦꯝꯇꯣꯝꯕꯤ꯫ ꯑꯁꯤꯒꯨꯝꯂꯕ ꯂꯝꯗꯝ ꯑꯁꯤꯗ ꯑꯩꯈꯣꯏꯅ ꯍꯤꯡꯒꯗꯕꯁꯤꯕꯨ ꯅꯨꯃꯤꯠ ꯀꯌꯥꯅꯤꯅꯣ? ꯃꯈꯣꯏꯁꯤꯡ ꯑꯁꯤꯕꯨ ꯑꯩꯈꯣꯏꯕꯨ ꯉꯥꯛ ꯁꯦꯟꯅꯕꯒꯤꯗꯃꯛꯇ ꯂꯥꯛꯄꯅꯦ꯫ ꯇꯥꯕ ꯃꯈꯥ ꯇꯥꯒꯅꯨ꯫ ꯁꯝꯕꯜꯗ ꯃꯈꯨꯠ ꯁꯥꯡꯂꯕꯗ ꯑꯩꯈꯣꯏ ꯀꯔꯤ ꯎꯄꯥꯏ ꯂꯩ? ꯑꯩꯈꯣꯏ ꯈꯥꯡꯕ ꯇꯥꯕꯅꯤꯅꯦ, ꯃꯦꯝꯇꯣꯝꯕꯤ꯫ ꯀꯔꯤ ꯇꯧꯔꯒꯦ ꯑꯗꯨ ꯀꯟꯅ ꯉꯥꯡꯅꯔꯤꯗꯨꯕꯣ? ꯍꯩꯃꯥ, ꯉꯁꯤꯗꯤ ꯀꯩꯅꯣꯅꯦ ꯁꯨꯛ ꯀꯟꯅ ꯀꯟꯅ ꯉꯥꯡꯕꯁꯤꯕꯣ? ꯏꯃꯥ, ꯂꯥꯛꯑꯣ, ꯂꯥꯛꯑꯣ꯫ ꯅꯪ ꯇꯥꯃꯣꯒꯤ ꯀꯥꯗ ꯁꯪꯒꯣꯝ ꯏꯃꯥꯅ ꯁꯦꯝꯃꯒ ꯊꯝꯂꯝꯃꯦ꯫ ꯅꯪ ꯇꯥꯃꯣꯒ ꯄꯨꯂꯞ ꯊꯛꯎꯔꯁꯤ ꯂꯥꯛꯑꯣ꯫ ꯂꯥꯛꯑꯣ, ꯂꯥꯛꯑꯣ꯫ ꯁꯪꯒꯣꯝ ꯊꯛꯁꯤ ꯂꯥꯛꯑꯣ꯫ ꯋꯥꯔꯨꯕꯤꯔꯅꯨ, ꯑꯩ ꯁꯪꯒꯣꯝ ꯊꯛꯆꯔꯒꯦ꯫ ꯑꯩ ꯂꯥꯛꯑꯒ ꯆꯥꯛ ꯏꯁꯤꯡ ꯂꯣꯏꯅ ꯆꯥꯖꯔꯒꯦ꯫ ꯍꯩꯃꯥ, ꯃꯦꯝꯇꯣꯝꯕꯤ꯫ ꯑꯩ ꯆꯠꯈ꯭ꯔꯒꯦ꯫ ꯀꯩꯅꯣ ꯃꯁꯤꯅ ꯇꯧꯔꯤꯁꯦ? ꯍꯥꯏ, ꯍꯥꯏ, ꯏꯃꯥꯅ ꯏꯆꯥꯒꯤꯅꯦꯅ ꯑꯁꯨꯛ ꯌꯥꯝ ꯋꯥꯅ ꯁꯦꯝꯃꯨꯔꯒ ꯁꯪꯒꯣꯝꯁꯦ꯫ ꯉꯥꯏꯈꯣꯅꯦ, ꯃꯦꯝꯇꯣꯝꯕꯤ ꯅꯪꯕꯣ꯫ ꯏꯍꯦ, ꯏꯍꯦ, ꯆꯠꯈ꯭ꯔꯦꯗꯣ꯫ ꯑꯣꯟꯊꯣꯛꯄꯅꯤꯗ꯫ ꯀꯔꯤ ꯍꯥꯏꯔꯨꯔꯒꯦꯅꯦ ꯏꯕꯣꯝꯆꯥ ꯅꯪꯕꯣ ꯑꯉꯥꯡꯁꯤꯗ? ꯏꯃꯥ, ꯑꯩ ꯀꯔꯤꯁꯨ ꯍꯥꯏꯔꯨꯕ ꯅꯠꯇꯦ, ꯏꯃꯥ꯫ ꯏꯃꯥ ꯏꯕꯦꯝꯃ, ꯑꯣꯟꯊꯣꯛꯄꯅꯤꯗ꯫ ꯀꯔꯤ ꯇꯧꯔꯒꯦ ꯃꯥ? ꯊꯣꯛꯄꯒꯤ ꯋꯥꯔꯤꯗꯨ ꯃꯉꯣꯟꯗ ꯂꯤꯔꯨꯕ ꯃꯇꯝꯗ ꯃꯥ ꯃꯄꯨꯛꯅꯤꯡ ꯈꯖꯤꯛꯇꯪ ꯅꯨꯡꯉꯥꯏꯈꯤꯗ꯭ꯔ ꯃꯥꯜꯂꯦ, ꯏꯃꯥ꯫ ꯑꯣꯟꯊꯣꯛꯄꯅꯤꯗꯀꯣ, ꯈꯥꯎꯒꯁꯦ ꯑꯝꯇ ꯄꯨꯗ꯭ꯔꯦꯅꯦ꯫ ꯁꯪꯒꯣꯝ ꯑꯁꯨꯛ꯫ ꯇꯣꯝꯕ꯫ ꯏꯃꯥ꯫ ꯀꯅꯥꯅꯣ ꯃꯈꯣꯟ ꯃꯅꯥꯎ? ꯀꯣꯅꯨꯡꯗ ꯆꯪꯉꯤꯁꯤꯅ ꯀꯅꯥꯅꯣꯅꯦ ꯁꯤꯕꯣ? ꯏꯃꯥ꯫ ꯏꯕꯨꯡꯉꯣ, ꯇꯥꯃꯣꯅꯤꯅꯦ ꯁꯤꯗꯤ꯫ ꯏꯃꯥ, ꯇꯥꯃꯣꯅꯦ꯫ ꯍꯥ? ꯑꯩꯈꯣꯏ ꯇꯥꯃꯣꯅꯤ, ꯏꯃꯥ꯫ ꯏꯃꯥ, ꯏꯃꯥ꯫ ꯑꯩ ꯃꯆꯤꯟ ꯃꯅꯥꯎ ꯀꯗꯥꯏꯗꯒꯤ ꯑꯉꯥꯎꯕꯁꯤꯕꯨ ꯃꯁꯛ ꯈꯪꯗꯦꯅꯦ ꯇꯧꯔꯤꯁꯤꯕꯣ? ꯀꯔꯤꯅꯣ ꯅꯪꯅ ꯀꯗꯥꯏꯗꯒꯤ ꯅꯁꯝ ꯅꯅꯥꯅꯣ ꯍꯥꯞꯆꯟꯗꯅ ꯇꯧꯔꯛꯏꯁꯤꯕꯣ? ꯑꯩ ꯃꯥꯟꯅꯅ ꯍꯣꯠꯅꯔꯤꯅꯦ꯫ ꯑꯩ ꯃꯥꯟꯅꯅ ꯍꯣꯠꯅꯔꯤꯕ꯫ ꯍꯦ, ꯅꯪ ꯑꯋꯥꯕ ꯋꯥꯈꯜ ꯈꯟꯒꯅꯨ꯫ ꯈꯪꯉꯕ꯭ꯔꯥ? ꯆꯥꯕ ꯊꯛꯄ ꯅꯤꯌꯣꯝ ꯅꯥꯏꯌꯨ꯫ ꯍꯤꯗꯥꯛ ꯂꯥꯡꯊꯛ ꯋꯥꯠꯍꯟꯒꯅꯨ꯫ ꯅꯁꯥꯗꯣ ꯈꯔ ꯊꯨꯅ ꯐꯒꯠꯅꯕ꯫ ꯑꯆꯨꯝꯕ꯫ ꯍꯦꯟꯖꯤꯟ ꯋꯥꯈꯜ ꯈꯟꯒꯅꯨꯅꯦ꯫ ꯃꯤ ꯑꯏꯕꯁꯤꯡꯁꯦ ꯌꯥꯝ ꯍꯦꯟꯖꯤꯟ ꯍꯦꯟꯖꯤꯟ ꯋꯥꯈꯜ ꯈꯟꯒꯜꯂꯤꯅꯦ꯫ ꯇꯥꯃꯣ꯫ ꯅꯨꯡꯉꯥꯏꯊꯣꯛꯄ ꯇꯝꯃꯣ꯫ ꯌꯦꯡꯉꯨ, ꯑꯩꯁꯦ ꯃꯇꯝ ꯈꯔ ꯅꯨꯡꯉꯥꯏꯊꯣꯛꯑꯒꯦꯗꯅ ꯗ꯭ꯔꯦꯁꯀꯥꯁꯦ ꯂꯣꯏ ꯍꯣꯡꯉꯤꯅꯦ꯫ ꯇꯥꯃꯣ ꯇꯧꯔꯛꯏꯁꯤꯕꯣ ꯉꯁꯤꯁꯦ? ꯊꯕꯛ ꯁꯨꯕ ꯃꯤꯁꯤꯡꯅꯅꯦ, ꯃꯃꯥꯏ ꯈꯨꯝꯃꯒ ꯆꯠꯄ, ꯁꯨꯗꯕ ꯃꯤꯁꯤꯡꯅ ꯃꯃꯥꯏ ꯍꯥꯏꯒꯠꯂꯒ ꯆꯠꯄ, ꯃꯇꯝ ꯑꯁꯤꯒꯤ ꯆꯠꯅꯕꯤꯁꯤꯗꯅꯦ, ꯑꯩꯈꯣꯏꯅ ꯍꯤꯡꯒꯗꯕꯁꯤ ꯌꯥꯝ ꯂꯨꯈ꯭ꯔꯕꯖꯥꯠꯅꯤ꯫ ꯃꯥꯅꯦ꯫ ꯁꯨꯗꯕꯗꯤ ꯌꯥꯗꯦ꯫ ꯁꯨꯔꯦ ꯍꯥꯏꯕ ꯇꯥꯔꯕꯗꯤ ꯃꯤꯑꯣꯏꯕꯒꯤ ꯀꯜꯆꯔꯗ ꯂꯥꯏꯅꯤꯡ ꯂꯧꯕ ꯇꯥꯕ꯫ ꯅꯃꯤꯡꯗꯤ ꯏꯗꯤꯇ ꯅꯣꯡꯊꯥꯡꯅ ꯁꯦꯒꯥꯛ ꯀꯥꯏꯒꯤ ꯆꯠꯂꯦ꯫ ꯅꯃꯤꯡ ꯆꯠꯆꯕ ꯋꯥꯅꯤ꯫ ꯄꯩꯁꯥꯗꯤ ꯐꯖꯅ ꯊꯣꯛꯇꯦ꯫ ꯆꯨꯝꯕ꯭ꯔꯥ ꯑꯩ ꯍꯥꯏꯁꯦ? ꯐꯅꯦꯛ ꯏꯃꯥꯒꯤ ꯑꯆꯧꯕ꯫ ꯅꯪꯅ ꯅꯐꯤ ꯅꯔꯣꯟ ꯁꯦꯠ ꯆꯥꯗꯅ ꯅꯁꯝ ꯅꯅꯥꯒ ꯍꯥꯞꯆꯟꯗꯅ ꯇꯧꯔꯤꯗꯨꯕꯨ ꯀꯗꯥꯏꯗꯅꯣ ꯅꯪꯅ ꯆꯠꯀꯗꯧꯔꯤꯁꯤꯕꯣ? ꯏꯃꯥꯗꯤ ꯅꯪ ꯎꯕꯗ ꯒ꯭ꯌꯥꯟꯒ ꯄꯨꯡꯃꯥꯡ ꯃꯥꯡꯉꯦꯅꯦ ꯇꯧꯔꯤꯁꯤꯕꯣ ꯑꯩ꯫ ꯏꯃꯥ, ꯅꯆꯥꯅ ꯀꯔꯤ ꯍꯥꯏꯅ ꯄꯥꯎꯗꯝꯂꯨꯁꯤꯒꯦꯅꯦ, ꯏꯃꯥ? ꯏꯃꯥ꯫ ꯉꯁꯤ ꯅꯆꯥꯅ ꯊꯥꯡꯂꯤꯕ ꯈꯣꯡꯊꯥꯡ ꯑꯁꯤꯗꯤ, ꯏꯃꯥ, ꯆꯍꯤꯒ ꯆꯞ ꯆꯥꯕ ꯈꯣꯡꯊꯥꯡꯅꯤ, ꯏꯃꯥ꯫ ꯏꯃꯥꯒꯤ ꯑꯆꯧꯕ ꯅꯪ ꯇꯧꯔꯤꯁꯤ ꯀꯔꯤꯅꯣ, ꯏꯃꯤ? ꯍꯦ, ꯁꯦ, ꯄꯩꯁꯥꯁꯤ ꯂꯧꯁꯤꯜꯂꯣ꯫ ꯂꯨꯄꯥ 1000ꯅꯤ꯫ ꯇꯥꯃꯣ, ꯑꯝꯇ ꯉꯥꯏꯕꯤꯈꯣ꯫ ꯁꯦ, ꯂꯧꯁꯤꯜꯂꯣ, ꯁꯦ꯫ ꯑꯆꯧꯕ꯫ ꯃꯌꯥꯝ ꯑꯃꯅ ꯄꯤꯕꯅꯤ, ꯂꯧꯁꯤꯜꯂꯣ꯫ ꯀꯔꯤꯒꯤꯅꯣ ꯅꯪꯅ ꯅꯅꯥꯎꯗ ꯄꯩꯁꯥ ꯑꯗꯨꯛ ꯌꯥꯝꯅ ꯄꯤꯔꯤꯗꯣ ꯀꯔꯤꯒꯤꯅꯣ ꯍꯥꯏꯕ? ꯏꯃꯥ, ꯃꯥꯅ ꯆꯥꯅꯤꯡꯕ ꯈꯜꯂꯒ ꯂꯩꯔ ꯆꯥꯖꯁꯅꯨ꯫ ꯌꯦꯡꯉꯨ꯫ ꯏꯃꯥ ꯋꯥꯍꯟꯕ ꯌꯥꯕ ꯅꯠꯇꯦ꯫ ꯏꯃꯥ ꯋꯥꯍꯟꯒꯨꯝꯁꯤ꯫ ꯑꯋꯥꯠꯄ ꯄꯩꯁꯥ ꯈꯨꯗꯤꯡꯃꯛ ꯑꯩꯉꯣꯟꯗ ꯍꯥꯏꯔꯛꯀꯗꯕꯅꯤ꯫ ꯏꯃꯥꯅ ꯂꯩꯔꯤꯉꯩ ꯃꯇꯝꯗ ꯏꯃꯥ ꯋꯥꯍꯟꯒꯨꯝꯁꯤꯀꯣ꯫ ꯏꯃꯥꯒꯤ ꯑꯆꯧꯕ꯫ ꯏꯃꯥ ꯋꯥꯍꯟꯕ ꯌꯥꯕ ꯅꯠꯇꯦ꯫ ꯏꯃꯥ, ꯅꯆꯥ ꯆꯠꯆꯔꯨꯈꯤꯒꯦ꯫ ꯅꯆꯥꯕꯨ ꯃꯪꯒꯣꯜ ꯑꯝꯇ ꯄꯤꯕꯤꯌꯨ, ꯏꯃꯥ꯫ ꯃꯪꯒꯣꯜ ꯑꯝꯇ ꯄꯤꯕꯤꯌꯨ, ꯏꯃꯥ꯫ ꯍꯧꯒꯠꯂꯣ, ꯍꯧꯒꯠꯂꯣ꯫ ꯏꯃꯥ, ꯈꯨꯔꯨꯝꯖꯔꯤ꯫ ꯍꯧꯒꯠꯂꯣ꯫ ꯍꯦ, ꯏꯆꯥꯅ ꯅꯤꯡꯕ ꯈꯨꯗꯤꯡꯃꯛꯇ ꯃꯪꯒꯣꯜ ꯑꯣꯏꯕꯗꯣ ꯏꯁꯣꯔꯅ ꯄꯤꯅꯔꯁꯅꯨ꯫ ꯏꯃꯥ꯫ ꯍꯨꯏ ꯂꯥꯏ ꯐꯠꯇꯕꯅ ꯏꯆꯥꯒꯤ ꯍꯛꯆꯥꯡꯗ ꯆꯪꯕ ꯉꯝꯗꯕ ꯑꯣꯏꯁꯅꯨꯅ ꯏꯃꯥꯅ ꯕꯣꯔ ꯄꯤꯔꯕꯅꯤ꯫ ꯏꯃꯥ꯫ ꯏꯃꯥꯁꯦ꯫ ꯃꯅꯝ ꯑꯃꯨꯛ ꯅꯝꯈꯣ ꯍꯥꯏꯔꯤꯕ꯭ꯔꯣ? ꯁꯦ꯫ ꯁꯦ, ꯁꯦ, ꯁꯦ꯫ ꯏꯃꯥ, ꯃꯪꯒꯣꯜ ꯑꯣꯏꯖꯒꯦ꯫ ꯄꯥꯕꯨꯡ, ꯅꯆꯥ ꯆꯠꯆꯔꯨꯈꯤꯒꯦ꯫ ꯅꯆꯥꯕꯨ ꯃꯪꯒꯣꯜ ꯄꯤꯅꯕꯤꯌꯨꯀꯣ, ꯄꯥꯕꯨꯡ꯫ ꯏꯃꯥ꯫ ꯍꯥꯏ꯫ ꯏꯃꯥ ꯋꯥꯍꯟꯕ ꯌꯥꯕ ꯅꯠꯇꯦ꯫ ꯑꯩ ꯂꯩꯇꯦ, ꯑꯗꯨꯅ ꯏꯃꯥ ꯋꯥꯍꯟꯒꯅꯨꯀꯣ꯫ ꯑꯩ ꯊꯕꯛ ꯑꯃ ꯆꯠꯂꯨꯈꯤꯒꯦ꯫ ꯏꯃꯥ ꯋꯥꯍꯟꯕ ꯌꯥꯗꯦꯀꯣ꯫ ꯇꯥꯃꯣ꯫ ꯒꯥꯔꯤ꯫ ꯇꯣꯝꯕ ꯒꯥꯔꯤꯔꯥ? ꯇꯣꯝꯕꯗꯨꯗꯤ ꯌꯧꯔꯦ꯫ ꯇꯣꯝꯕ! ꯀꯝꯗꯧꯔꯦ? ꯍꯌꯦꯡꯁꯤ ꯁꯣꯏꯔꯔꯣꯏꯀꯣ? ꯁꯣꯏꯔꯣꯏ꯫ ꯍꯌꯦꯡ ꯄ꯭ꯔꯣꯒ꯭ꯔꯥꯝ ꯁꯨꯡꯁꯣꯏ ꯁꯣꯏꯔꯣꯏ꯫ ꯑꯗꯨꯒ ꯏꯆꯤꯟ ꯏꯄ꯭ꯋꯥ ꯈꯟꯅꯔꯝꯃꯤꯕ, ꯍꯌꯦꯡꯁꯤ ꯑꯩꯈꯣꯏ ꯂꯩꯀꯥꯏꯒꯤ ꯂꯥꯏ ꯍꯔꯥꯎꯕꯒꯤ ꯂꯥꯏꯔꯣꯏ ꯅꯨꯃꯤꯠꯅꯤ, ꯌꯨꯝ ꯊꯥꯗꯣꯛꯇꯅ ꯆꯠꯄꯁꯤ ꯐꯕ꯭ꯔꯥ ꯐꯠꯇꯕ꯭ꯔꯥ ꯍꯥꯏꯅ ꯈꯟꯅꯔꯝꯃꯤꯕ꯫ ꯀꯔꯤꯅꯣꯅꯦ ꯇꯥꯃꯣꯅ ꯇꯥꯛꯄꯤꯔꯤ ꯋꯥꯔꯤꯗꯨꯕꯣ? ꯂꯥꯏꯔꯣꯏ ꯃꯥꯁꯨ ꯅꯪꯉꯣꯏꯗꯨꯅ ꯃꯤ ꯑꯩꯈꯣꯏꯁꯨ ꯍꯔꯥꯎꯔꯅꯤ꯫ ꯏꯕꯦꯝꯃ ꯔꯣꯖꯤꯌꯥ꯫ ꯇꯥꯃꯣ꯫ ꯆꯨꯔꯥꯆꯥꯟꯄꯨꯔꯒꯤ ꯃꯤꯌꯥꯝꯗꯣ ꯅꯪꯕꯨ ꯀꯌꯥꯝꯅ ꯈꯧꯔꯥꯡꯅ ꯉꯥꯏꯅꯍꯧꯔꯤ? ꯆꯨꯔꯥꯆꯥꯟꯄꯨꯔꯒꯤ ꯂꯝꯕꯤ, ꯗꯨꯀꯥꯟ, ꯍꯣꯇꯦꯜ ꯅꯪꯒꯤ ꯅꯃꯤꯡꯃꯛꯇ ꯉꯥꯏꯍꯧꯔꯦ꯫ ꯃꯇꯝ ꯆꯥꯅ ꯆꯠꯇꯕ ꯌꯥꯔꯣꯏ꯫ ꯇꯥꯃꯣ꯫ ꯑꯩ ꯉꯟꯇꯥꯅ ꯖꯤꯞꯁꯤ ꯑꯅꯤ ꯊꯥꯔꯛꯀꯗꯧꯔꯤꯅꯤ꯫ ꯍꯣꯏ, ꯇꯥꯃꯣ꯫ ꯍꯥꯏꯇꯥꯔꯦꯀꯣ? ꯍꯣꯏ꯫ ꯑꯗꯨꯒ ꯇꯥꯃꯣꯗꯤ ꯍꯌꯦꯡꯁꯤ ꯎꯈ꯭ꯔꯨꯜꯗ ꯊꯕꯛ ꯃꯐꯝ ꯆꯠꯀꯅꯤ ꯍꯥꯏꯔꯣ? ꯀꯩꯅꯣ ꯇꯥꯃꯣ? ꯍꯣꯏꯅꯦ, ꯂꯥꯛꯏꯕ ꯇꯥꯔꯤꯛ 10ꯁꯤꯗ ꯋꯥꯔꯛꯁ ꯃꯤꯅꯤꯁꯇꯔꯗꯨ ꯎꯈ꯭ꯔꯨꯜ ꯆꯠꯈ꯭ꯔꯦꯅ ꯍꯥꯏꯔꯤꯅꯦ꯫ ꯍꯟꯗꯛꯀꯤ ꯃꯟꯇ꯭ꯔꯤ ꯈꯣꯡꯆꯠꯁꯤꯗ ꯑꯩꯈꯣꯏꯅ ꯁꯥꯕ ꯕꯤꯜꯗꯤꯡ ꯑꯗꯨ ꯌꯦꯡꯒꯅꯦꯅ ꯍꯥꯏꯅꯦ꯫ ꯑꯗꯨꯅ ꯇꯥꯃꯣꯗꯤ ꯆꯠꯇꯕ ꯌꯥꯔꯔꯣꯏꯅꯦ꯫ ꯑꯗꯨꯗꯤ ꯍꯌꯦꯡꯒꯤ ꯆꯨꯔꯥꯆꯥꯟꯄꯨꯔꯒꯤ ꯄ꯭ꯔꯣꯒ꯭ꯔꯥꯝꯁꯤꯅ ꯀꯝꯗꯧꯕ? ꯑꯩꯅ ꯆꯠꯂꯦꯅꯦ ꯇꯥꯃꯣ꯫ ꯑꯗꯨ ꯍꯣꯔꯦꯟꯁꯤ ꯌꯥꯆꯪꯕꯗ ꯍꯥꯛꯇꯛ ꯈꯣꯏꯗ ꯂꯥꯛꯄꯤꯔꯒ ꯄꯩꯁꯥ ꯈꯤꯇ ꯄꯨꯕꯤꯈꯣꯅꯦ, ꯂꯨꯄꯥ 40,000-50,000ꯗ꯫ ꯊꯕꯛꯇꯨ ꯌꯥꯔꯤꯃꯈꯩ ꯂꯣꯏꯁꯤꯟꯕꯤꯔꯝꯃꯣ꯫ ꯂꯦꯕꯔ ꯑꯔꯤ ꯅꯦꯛꯄ ꯐꯪꯉꯒ ꯐꯪꯉꯦ, ꯐꯪꯗ꯭ꯔꯒꯅ ꯏꯝꯐꯥꯜꯗ ꯄꯨꯕꯤꯒꯦꯕ꯭ꯔꯥ? ꯂꯦꯕꯔꯗꯤ ꯏꯝꯐꯥꯜꯗꯒꯤ ꯄꯨꯕꯅꯕꯨ ꯅꯨꯡꯉꯥꯏꯅꯤ꯫ ꯐꯔꯦꯅꯦ, ꯑꯗꯨꯗꯤ ꯏꯝꯐꯥꯜꯗ ꯄꯨꯕꯤꯔꯣꯅꯦ꯫ ꯑꯗꯨꯗꯤ ꯁꯥꯍꯦꯕ, ꯍꯌꯦꯡꯁꯦ ꯏꯆꯟꯅꯨꯄꯤꯅ ꯆꯨꯔꯥꯆꯥꯟꯄꯨꯔꯗ, ꯑꯩꯅ ꯎꯈ꯭ꯔꯨꯜꯗ ꯁꯝꯖꯤ ꯈꯥꯏꯅꯕ ꯒꯥꯏꯗꯣ ꯊꯣꯛꯑꯣꯏꯗ꯭ꯔꯣ? ꯀꯔꯤꯅꯣ ꯁꯝꯖꯤ ꯈꯥꯏꯅꯕ ꯍꯥꯏꯁꯤ ꯀꯔꯤꯅꯣ ꯇꯥꯃꯣ? ꯂꯝꯇꯥꯏ ꯊꯥꯡꯖ ꯅꯨꯃꯤꯠꯇ ꯍꯦꯟꯖꯨ ꯅꯥꯕ ꯀꯣꯏꯇꯥꯟ ꯇꯥꯟꯅꯔꯒ ꯍꯥꯠꯇꯣꯛꯈꯤꯑꯕ ꯃꯥꯏꯊꯣꯂꯣꯖꯤꯒꯤ ꯋꯥꯔꯤ ꯊꯥꯗꯣꯛꯑꯁꯤꯗ꯫ ꯍꯧꯖꯤꯛꯇꯤ ꯂꯣꯛꯇꯥꯛꯀꯤ ꯐꯨꯝꯗꯤ ꯎꯔꯒ ꯄꯤ ꯇꯥꯕꯒꯤ ꯃꯍꯨꯠꯇ ꯁꯃꯨꯗ꯭ꯔꯒꯤ ꯏꯇꯣꯡ ꯇꯣꯡꯉꯦ ꯄꯨꯟꯁꯤ ꯁꯥꯡꯗꯣꯛꯅꯕ ꯍꯣꯠꯅꯔꯕꯅꯤꯅ ꯇꯥꯃꯣ꯫ ꯑꯁꯦꯡꯕꯅꯤ ꯇꯥꯃꯣ, ꯏꯂꯦꯛꯇ꯭ꯔꯣꯅꯤꯛ ꯃꯦꯗꯤꯌꯥꯅ ꯑꯋꯥꯡ ꯃꯤꯔꯨꯒ ꯈꯥ ꯃꯤꯔꯨꯒ ꯁꯝꯅꯍꯜꯂꯒ ꯄ꯭ꯂꯥꯅꯦꯠ ꯑꯃꯗꯒꯤ ꯄ꯭ꯂꯥꯅꯦꯠ ꯑꯃꯗ ꯄꯤꯛꯅꯤꯛ ꯆꯠꯅꯕ ꯁꯦꯝ ꯁꯥꯔꯕ ꯃꯇꯝꯁꯤꯗ ꯄꯤꯊ꯭ꯔꯥꯏ ꯁꯃꯨꯛ ꯃꯥꯡꯗ ꯊꯥ, ꯇꯈꯦꯜ ꯅꯥꯆꯣꯝ ꯊꯦꯠꯇꯨꯅ ꯀꯔꯤ ꯃꯣꯏꯒꯤ ꯐꯅꯦꯛ ꯃꯔꯣꯟ ꯅꯥꯏꯕ ꯍꯥꯏꯕ ꯀꯩꯅꯣ ꯑꯗꯨ ꯂꯣꯜꯂꯤꯕ ꯀꯩ ꯃꯃꯤ ꯐꯪꯗꯣꯏꯅꯣ ꯇꯥꯃꯣ? ꯑꯗꯨꯅ ꯂꯣꯏꯔꯦ ꯔꯣꯖꯤꯌꯥ, ꯃꯤꯠ ꯁꯣꯛꯑꯒ ꯇꯣꯛꯀꯅꯤ꯫ ꯑꯗꯨꯕꯨꯗꯤ ꯑꯩꯒꯤ ꯏꯃꯨꯡ ꯑꯁꯤꯁꯨ ꯏꯃꯥ ꯏꯄꯥꯅ ꯆꯤꯡꯂꯦꯟ ꯁꯅꯥ ꯍꯥꯏꯅ ꯊꯣꯟꯕꯤꯔꯝꯕꯅꯤ꯫ ꯇꯥꯃꯣ꯫ ꯍꯧꯖꯤꯛꯀꯤ ꯃꯇꯝꯗ ꯆꯤꯡꯂꯦꯟ ꯁꯅꯥꯒꯤ ꯑꯃꯟꯕ ꯊꯥꯡꯁꯥꯡ ꯑꯗꯨꯅ ꯂꯩꯕꯥꯛ ꯉꯥꯛꯄ ꯌꯥꯔꯔꯣꯏ ꯍꯥꯏꯗꯅ ꯃꯇꯝꯒ ꯆꯥꯟꯅꯕ ꯑꯩꯅ ꯌꯦꯡꯉꯒ ꯑꯩ ꯏꯃꯤꯡꯁꯦ ꯖꯦꯝꯁꯟ ꯍꯥꯏꯅ ꯑꯣꯟꯊꯣꯛꯆꯔꯤꯁꯤꯅꯤ꯫ ꯔꯣꯖꯤꯌꯥ, ꯇꯥꯃꯣ꯫ ꯇꯥꯃꯣꯒꯤ ꯃꯤꯡꯁꯤ ꯇꯥꯃꯣꯒꯗꯤ ꯌꯥꯝ ꯆꯥꯟꯅꯩꯅꯦ꯫ ꯌꯥꯝ ꯆꯥꯟꯅꯩꯅꯦ꯫ ꯑꯁ, ꯑꯩꯗꯤ ꯃꯤꯁ ꯁꯝꯕꯥꯅꯤꯗꯒꯤ ꯃꯕꯨꯡꯅꯤ ꯍꯥꯏꯕꯒꯤ ꯈꯨꯗꯣꯡꯆꯥꯕ ꯑꯃ ꯂꯧꯔꯒ ꯍꯌꯦꯡꯁꯤ ꯆꯨꯔꯥꯆꯥꯟꯄꯨꯔꯗ ꯏꯁꯩ ꯑꯝꯇ ꯅꯤꯛꯊꯒꯦ ꯈꯟꯕꯅꯤ, ꯇꯣꯛꯑꯦꯅꯦ꯫ ꯁꯤꯁꯨ ꯍꯤꯡꯅꯕꯒꯤ ꯂꯝꯕꯤꯅꯤꯅꯦ ꯇꯥꯃꯣ꯫ ꯁꯦꯟ ꯌꯥꯎꯗꯕꯗꯤ ꯃꯤ ꯍꯤꯡꯕ ꯉꯝꯗꯦ꯫ ꯆꯨꯝꯃꯤꯗ꯫ ꯑꯩꯅ ꯍꯣꯠꯅꯖꯔꯤꯕ, ꯑꯩꯅ ꯂꯥꯡꯖꯔꯤꯕ ꯊꯧꯔꯥꯡꯁꯤ ꯇꯥꯃꯣꯒꯤ ꯍꯤꯡꯅꯕꯒꯤ ꯂꯝꯕꯤꯅꯤ꯫ ꯍꯣꯏ꯫ ꯇꯥꯃꯣꯕꯨ ꯑꯩꯅ ꯊꯃꯣꯏ ꯁꯦꯡꯅ ꯅꯨꯡꯁꯤ꯫ ꯔꯦꯖꯤꯌꯥꯕꯨ ꯑꯋꯥꯡꯕ ꯊꯥꯛꯇ ꯄꯨꯈꯠꯀꯅꯤ꯫ ꯄꯨꯈꯠꯀꯦ ꯍꯥꯏꯕꯁꯤ ꯑꯩꯒꯤ ꯂꯦꯡꯗ꯭ꯔꯕ ꯋꯥꯁꯛꯅꯤ꯫ ꯍꯣꯏ꯫ ꯇꯦꯖꯥ꯫ ꯇꯥꯃꯣ꯫ ꯑꯩꯅ ꯑꯁꯨꯛ ꯋꯥꯅ ꯍꯣꯠꯅꯖꯔꯤꯁꯤꯕꯨ ꯑꯩꯕꯨ ꯅꯨꯡꯁꯤꯗꯕ꯭ꯔꯥ ꯅꯪ? ꯅꯨꯡꯁꯤꯗꯦ, ꯇꯥꯃꯣ꯫ ꯍꯣꯏ꯫ ꯇꯥꯃꯣ꯫ ꯃꯇꯝ ꯆꯥꯅ ꯆꯠꯁꯤ꯫ ꯅꯪꯅ ꯇꯣꯡꯒꯗꯧꯔꯤꯕ ꯒꯥꯔꯤꯗꯨꯒꯤ ꯃꯃꯥꯡꯗ ꯃꯤꯁ ꯁꯪꯒꯥꯅꯕꯤꯅ ꯆꯥꯎꯅ ꯊꯦꯠꯂ ꯆꯠꯇꯣꯔꯤꯕꯅꯤ꯫ ꯃꯇꯤꯛ ꯆꯥꯕ ꯏꯁꯀꯣꯔꯠ ꯑꯣꯏꯅꯒꯅꯤ꯫ ꯇꯥꯃꯣ꯫ ꯐꯔꯦ, ꯑꯩ ꯄꯥꯎꯁꯤ ꯑꯝꯇ ꯈꯪꯒꯦ ꯂꯥꯛꯄꯅꯤ꯫ ꯑꯩ ꯆꯠꯂꯒꯦ꯫ ꯍꯣꯏ, ꯇꯥꯃꯣ꯫ ꯑꯗꯨ ꯇꯥꯃꯣ, ꯑꯩ ꯌꯧꯔꯒꯦ꯫ ꯐꯔꯦ꯫ ꯏꯍꯦ, ꯀꯔꯤ ꯑꯣꯏ ꯋꯥꯔꯦ? ꯇꯥꯃꯣ꯫ ꯍꯌꯦꯡꯁꯤ ꯏꯁꯩ ꯈꯔ ꯁꯛꯇꯕ ꯌꯥꯔꯣꯏꯅꯦ꯫ ꯍꯣꯏꯅꯦ꯫ ꯅꯪ ꯏꯁꯩ ꯑꯃꯅꯤꯗ, ꯑꯗꯨ ꯇꯥꯃꯣ꯫ ꯑꯃꯅꯤꯗꯤ ꯍꯥꯟꯅ ꯂꯩꯔꯦꯗ꯫ ꯑꯗꯨ ꯇꯥꯃꯣꯒ ꯇꯥꯟꯅꯖꯔꯝꯒꯦ꯫ ꯐꯔꯦꯅꯦ, ꯐꯔꯦ, ꯐꯔꯦꯅꯦ꯫ ꯑꯗꯨꯗꯤ ꯑꯩ ꯌꯧꯔꯒꯦ꯫ ꯐꯔꯦ꯫ ꯐꯔꯦ, ꯆꯠꯂꯣ, ꯃꯇꯝ ꯆꯥꯅ ꯆꯠꯁꯤꯀꯣ꯫ ꯍꯣꯏ, ꯇꯥꯃꯣ꯫ ꯑꯁ, ꯍꯌꯦꯡꯁꯤ ꯏꯆꯟꯅꯨꯄꯤꯅ ꯆꯨꯔꯆꯥꯟꯄꯨꯔꯗ ꯑꯔꯪ ꯑꯔꯥꯛ ꯃꯔꯛꯇ ꯅꯤꯛꯊꯔꯨꯕ ꯇꯥꯔꯕ꯫ ꯑꯩꯅ ꯎꯈ꯭ꯔꯨꯜꯗ ꯂꯩꯆꯤꯜ ꯃꯔꯛꯇ ꯂꯦꯕꯔ ꯄꯥꯟꯅꯔꯨꯕ ꯇꯥꯔꯦꯅꯦ ꯇꯧꯔꯤꯁꯦ꯫ ꯑꯗꯨ ꯇꯥꯃꯣ, ꯇꯥꯃꯣ ꯅꯤꯡꯊꯦꯝ ꯌꯥꯝꯅ ꯑꯩꯒꯤꯗꯤ ꯇꯨꯗꯅ ꯅꯨꯡꯁꯥ ꯊꯤꯔꯨꯅꯨꯗ, ꯇꯥꯃꯣ꯫ ꯌꯥꯎꯅꯤꯡꯕꯒꯤ ꯋꯥꯅꯤꯗ ꯁꯨꯝ꯫ ꯑꯗꯨ ꯇꯥꯃꯣ, ꯑꯩꯅ ꯍꯌꯦꯡ ꯆꯨꯔꯆꯥꯟꯄꯨꯔꯗ ꯁꯛꯀꯗꯧꯕ ꯏꯁꯩꯁꯦ ꯈꯔ ꯑꯩ ꯑꯇꯣꯞꯄꯗꯤ ꯁꯛꯄ ꯌꯥꯔꯔꯣꯏꯕ꯫ ꯌꯥꯔꯣꯏ, ꯌꯥꯔꯣꯏ, ꯌꯥꯔꯣꯏ꯫ ꯇꯥꯃꯣ, ꯃꯌꯥꯝꯗꯣ ꯐꯥꯕꯁꯨ ꯉꯝꯃꯣꯏꯕ꯫ ꯅꯪꯒꯤ ꯑꯏꯪꯕ ꯑꯇꯞꯄ ꯏꯁꯩ ꯑꯗꯨꯅ ꯆꯨꯔꯆꯥꯟꯄꯨꯔ ꯚꯥꯕꯣꯛ ꯐꯥꯕ ꯁꯨꯡꯉꯝ ꯉꯝꯃꯣꯏ꯫ ꯑꯗꯨꯗꯤ ꯀꯔꯝꯕ? ꯆꯨꯔꯆꯥꯟꯄꯨꯔꯗꯤ ꯄꯨꯔꯥ ꯍꯣꯠ, ꯍꯣꯠ ꯍꯥꯏꯕꯨ ꯍꯣꯠꯇ ꯍꯤꯠ ꯑꯃꯨꯛ ꯊꯥꯅꯒꯗꯕꯅꯤ꯫ ꯑꯗꯨꯗꯤ ꯀꯔꯝꯕ ꯁꯨꯔꯗꯅ ꯁꯛꯀꯗꯣꯏꯅꯣ? ꯁꯨꯔ ꯑꯃ ꯂꯩꯇꯦ, ꯔꯣꯛꯇ, ꯔꯣꯛ ꯁ꯭ꯇꯥꯏꯜꯗ ꯁꯛꯀꯗꯕꯅꯤ꯫ Rock style. ꯃꯇꯝ ꯆꯥꯗꯅ ꯍꯜꯂꯛꯄ ꯁꯣꯔꯤ꯫ ꯑꯩ ꯑꯝꯇ ꯆꯪꯖꯔꯛꯀꯦ ꯌꯥꯒꯗ꯭ꯔꯥ? ꯂꯩꯈ꯭ꯔꯣ, ꯂꯩꯈ꯭ꯔꯣ꯫ ꯁꯣꯝꯅ ꯀꯅꯥ? ꯑꯩ ꯁꯤ ꯑꯃꯨꯛꯇ꯫ ꯀꯥꯅꯤꯅꯦ꯫ ꯑꯣ, ꯁꯣꯝ ꯐꯦꯁꯟ ꯗꯤꯖꯥꯏꯅꯔ ꯏꯟꯗ꯭ꯔꯁꯦꯟ? ꯍꯣꯏ, ꯑꯩꯒꯤ ꯃꯤꯡ ꯏꯟꯗ꯭ꯔꯁꯦꯟ꯫ ꯕꯪꯒ꯭ꯂꯥꯗꯦꯁꯀꯤ ꯚꯥꯅꯨꯘꯥꯁꯇꯒꯤ? ꯍꯣꯏ, ꯍꯣꯏ꯫ ꯑꯩ ꯍꯧꯖꯤꯛ ꯒꯨꯍꯥꯇꯤꯗ ꯂꯩꯖꯔꯤ꯫ ꯗꯣꯅꯥ, ꯂꯩꯖꯔꯣ, ꯂꯩꯖꯔꯣ, ꯂꯩꯖꯔꯣ꯫ Thank you, thank you, thank you. ꯌꯥꯔꯦ, ꯌꯥꯔꯦ, thank you. ꯀꯥꯔꯁꯦꯜꯇ꯫ ꯗ꯭ꯔꯦꯁ ꯐꯖꯅ ꯐꯖꯈ꯭ꯔꯦ꯫ ꯁꯤ ꯑꯝꯇ꯫ ꯁꯣꯔꯤ꯫ ꯀꯗꯥꯏ? ꯑꯩꯒꯤ ꯏꯆꯟꯅꯨꯄꯤ ꯔꯦꯖꯤꯌꯥ꯫ ꯑꯣ, ꯔꯦꯖꯤꯌꯥ꯫ ꯀꯨꯝꯁꯤ ꯆꯍꯤꯒꯤ ꯃꯤꯁ ꯁꯪꯕꯥꯅꯕꯤ꯫ ꯀꯨꯝꯁꯤ ꯆꯍꯤꯒꯤ ꯃꯤꯁ ꯁꯪꯕꯥꯅꯕꯤ꯫ Yes, yes. ꯃꯤꯌꯥꯝꯅ ꯅꯨꯡꯁꯤꯕꯤꯕꯗꯒꯤ꯫ ꯃꯤꯌꯥꯝꯅ ꯅꯨꯡꯁꯤꯕꯤꯕ ꯃꯔꯛꯇꯨꯗꯒꯤ ꯑꯩꯁꯨ ꯑꯃꯅꯤ꯫ Thank you. ꯑꯩ ꯐꯦꯁꯟ ꯗꯤꯖꯥꯏꯟꯒꯤ ꯄꯣꯁ ꯒ꯭ꯔꯦꯖꯨꯋꯦꯠ ꯂꯣꯏꯖꯔꯦ꯫ ꯑꯩ ꯃꯇꯝ ꯈꯔ ꯂꯟꯗꯟꯗ ꯂꯩꯖꯔꯨꯔꯦ꯫ ꯑꯣ, ꯂꯟꯗꯟꯒꯤ ꯈꯣꯡꯆꯠꯇꯒꯤ ꯍꯜꯂꯛꯄ ꯃꯇꯝꯗ ꯑꯩꯒꯤ ꯄ꯭ꯔꯥꯏꯚꯦꯠ ꯁꯦꯀ꯭ꯔꯦꯇꯔꯤꯅ, ꯄ꯭ꯔꯥꯏꯚꯦꯠ ꯁꯦꯀ꯭ꯔꯦꯇꯔꯤ? ꯍꯣꯏ, ꯑꯩꯒꯤ ꯄ꯭ꯔꯥꯏꯚꯦꯠ ꯁꯦꯀ꯭ꯔꯦꯇꯔꯤꯅ ꯃꯤꯁ ꯁꯪꯕꯥꯅꯕꯤꯒꯤ ꯐꯣꯇꯣ ꯑꯃꯈꯛ ꯄꯤꯔꯛꯈꯤ꯫ ꯃꯤꯁ ꯁꯪꯕꯥꯅꯕꯤꯒꯤ ꯐꯣꯇꯣ ꯎꯕ ꯃꯇꯝꯗ ꯃꯇꯝ ꯂꯩꯕ ꯈꯤꯗꯤꯛꯇ ꯁꯪꯕꯥꯅꯗꯨꯅ ꯂꯩꯔꯒꯗꯕ ꯃꯣꯗꯦꯜ ꯑꯃꯈꯛ ꯑꯩ ꯊꯦꯡꯅꯖꯈꯤ꯫ ꯑꯣ, ꯃꯣꯗꯦꯜ꯫ ꯑꯩ ꯖꯄꯥꯟꯒꯤ ꯈꯣꯡꯆꯠ ꯀꯦꯟꯁꯦꯜ ꯇꯧꯔꯝꯃꯒ ꯏꯝꯐꯥꯜꯗ ꯂꯥꯛꯆꯕꯅꯤ꯫ ꯑꯣ, ꯀꯌꯥꯗ ꯋꯥꯅ ꯅꯝꯕꯤꯔꯛꯈ꯭ꯔꯕꯅꯣ? ꯀꯔꯤ ꯇꯧꯅꯤ, ꯇꯥꯃꯣ? ꯑꯩ ꯐꯦꯁꯟ ꯗꯤꯖꯥꯏꯟꯒꯤ ꯍꯣꯕꯤꯗ ꯌꯥꯝꯅ ꯉꯥꯎꯖꯕ ꯃꯤꯁꯛ ꯑꯃꯅꯤ꯫ ꯂꯣꯏꯅ ꯂꯣꯏꯅꯅ ꯃꯤꯁ ꯁꯪꯕꯥꯅꯕꯤꯒꯤ ꯏꯁꯩ ꯃꯇꯦꯛ ꯑꯃꯁꯨ ꯑꯩ ꯇꯥꯖꯈ꯭ꯔꯦ꯫ ꯑꯗꯨ ꯑꯩ ꯁ꯭ꯇꯤꯜ ꯑꯝꯇ ꯂꯧꯖꯒꯦꯕꯨ, ꯃꯁꯤ ꯀꯔꯤ ꯀꯥꯏꯕ ꯂꯩꯒꯗꯒꯦ? ꯃꯤꯅꯥ꯫ ꯀꯔꯝꯕ ꯄꯣꯁꯇ ꯄꯥꯝꯕꯤꯕꯒꯦ? ꯌꯥꯅꯤ, ꯌꯥꯅꯤ, thank you, thank you. ꯄꯣꯁ ꯑꯝꯇ ꯌꯦꯡꯖꯒꯦꯀꯣ꯫ ꯍꯣꯏ꯫ ꯉꯛꯇꯣ ꯈꯖꯤꯛꯇꯪ ꯊꯥꯡꯒꯠꯄꯤꯌꯨ꯫ ꯈꯖꯤꯛꯇꯪ, ꯑꯩꯉꯣꯟꯗ ꯌꯥꯝ ꯅꯨꯡꯁꯤꯅ ꯑꯃꯨꯛꯇ ꯌꯦꯡꯕꯤꯔꯛꯑꯣ꯫ ꯀꯩꯅꯣ ꯍꯥꯏ? ꯌꯥꯝ ꯅꯨꯡꯁꯤꯅ, ꯁꯣꯔꯤ, ꯀꯦꯃꯦꯔꯥꯗ ꯍꯥꯏꯖꯕꯅꯤ꯫ ꯑꯩ ꯄꯣꯁ ꯑꯝꯇ ꯌꯦꯡꯖꯕꯅꯤ꯫ ꯀꯦꯃꯦꯔꯥ ꯌꯥꯎꯗꯕꯤꯗ ꯚꯥꯏ ꯍꯥꯏꯖꯔꯦ꯫ ꯑꯩ, ꯗꯣꯅꯥ, ꯆꯦꯛꯁꯤꯜꯂꯨ ꯍꯦ, ꯆꯦꯛꯁꯤꯜꯂꯨ ꯍꯦ꯫ ꯐꯤꯂꯝꯒ ꯅꯝꯅꯕ ꯄꯣꯠꯅꯤ꯫ ꯑꯗꯨ ꯇꯥꯃꯣ ꯈꯔ ꯌꯦꯡꯉꯨꯀꯣ꯫ ꯌꯦꯡꯒꯦ, ꯌꯦꯡꯒꯦ꯫ ꯃꯑꯣꯡ ꯇꯥꯅ ꯑꯝꯇ ꯂꯦꯞꯄꯤꯌꯣ꯫ ꯈꯧꯔꯤꯒꯤ ꯉꯥꯡꯃꯤꯟꯅꯕꯁꯤꯡꯒꯤ ꯃꯆꯥ ꯃꯆꯥꯁꯤꯡꯗꯣ ꯃꯗꯨ ꯃꯥꯡꯍꯟꯕꯤꯒꯅꯨ꯫ ꯃꯗꯨ ꯃꯌꯦꯛ ꯁꯦꯡꯅ ꯎꯍꯟꯕꯤꯌꯨ꯫ ꯃꯌꯦꯛ ꯁꯦꯡꯅ꯫ ꯐꯨꯔꯤꯠꯇꯣ ꯈꯔ ꯍꯥꯏꯗꯣꯛꯑꯣꯕ, ꯐꯨꯔꯤꯠꯇꯣ ꯈꯔ ꯍꯥꯏꯗꯣꯛꯑꯣꯕ꯫ ꯅꯪꯅ ꯂꯥꯛꯄ ꯃꯔꯨꯞ ꯑꯃꯗ ꯇꯔꯥꯝꯕ ꯑꯣꯛꯄꯒꯤ ꯃꯤꯅꯣꯛꯗꯣ ꯃꯗꯨ ꯃꯥꯡꯍꯟꯕꯤꯒꯅꯨ꯫ ꯃꯗꯨꯁꯨ ꯃꯌꯦꯛ ꯁꯦꯡꯅ ꯎꯍꯟꯕꯤꯌꯨ꯫ ꯑꯗꯨꯒ ꯅꯪ ꯃꯗꯨ ꯌꯥꯇꯣꯟ ꯑꯅꯤꯗꯣ ꯆꯤꯟꯕꯥꯜ ꯑꯅꯤꯅ ꯐꯨꯟꯖꯤꯟꯕꯤꯒꯅꯨ꯫ ꯃꯗꯨ ꯐꯖꯅ ꯃꯀꯥ ꯂꯥꯝꯅ ꯎꯝꯕꯤꯌꯨ꯫ ꯇꯥꯃꯣ, ꯁꯤ ꯌꯥꯔꯦ, ꯌꯥꯔꯣꯏ, ꯌꯥꯔꯣꯏ, ꯌꯥꯔꯣꯏ꯫ ꯅꯪ ꯑꯗꯨꯝ ꯍꯦꯟꯒꯠꯂꯗꯤ ꯀꯗꯥꯏꯗꯒꯤ? ꯁꯦ, ꯁꯣꯝꯗ ꯉꯥꯡꯕ ꯌꯥꯔꯣꯏ, ꯌꯥꯔꯣꯏ꯫ ꯔꯦꯗꯤ? ꯌꯥꯝ ꯐꯖꯔꯦ, ꯌꯥꯝ ꯐꯖꯔꯦ, ꯌꯥꯝ ꯐꯖꯔꯦ꯫ ꯁꯦ, ꯔꯦꯗꯤ? ꯌꯥꯔꯕ꯭ꯔꯥ? ꯌꯥꯔꯕ꯭ꯔꯥ? ꯅꯦꯛꯁ ꯇꯥꯏꯝꯗ ꯂꯧꯖꯒꯦ꯫ ꯍꯥꯏꯕꯗꯤ ꯇꯨꯡꯌꯥꯡ ꯏꯁꯔ꯫ ꯑꯗꯣ ꯑꯩꯈꯣꯏ ꯁꯥꯏꯠꯇ ꯇꯨꯡ ꯑꯣꯟꯁꯤꯟꯕꯁꯤꯕꯨ? ꯀꯩꯁꯨ ꯀꯥꯏꯕ ꯂꯩꯇꯦ, ꯃꯗꯨ ꯑꯩꯅ ꯄꯥꯝꯖꯩ꯫ ꯌꯥꯏ, ꯌꯥꯏ, ꯌꯥꯏ꯫ ꯁꯦ, ꯔꯦꯗꯤ? ꯑꯣ, ꯅꯠꯇꯨ ꯑꯩꯈꯣꯏꯒꯤ ꯃꯥꯡꯂꯣꯝꯗ ꯈꯖꯤꯛꯇꯪ ꯏꯟꯕꯤꯌꯨ꯫ ꯁꯦ, ꯁꯦ, ꯁꯦ꯫ ꯁꯤ ꯉꯥꯛꯁꯦ, ꯁꯦ꯫ ꯌꯥꯔꯣꯏꯗ, ꯈꯤꯇꯪ ꯌꯥꯗꯦ, ꯁꯣꯛꯄꯤꯔꯣ꯫ ꯈꯖꯤꯛꯇꯪ, ꯑꯩ ꯁꯣꯛꯆꯗꯦ꯫ ꯁꯣꯔꯤ, ꯁꯣꯛꯆꯗꯦ꯫ ꯁꯦ, ꯔꯦꯗꯤ? ꯃꯤꯁꯤꯗꯨꯅ ꯑꯩꯉꯣꯟꯗ ꯉꯥꯛꯁꯦꯛꯅꯅ ꯑꯝꯇ ꯌꯦꯡꯕꯤꯔꯣ꯫ ꯔꯦꯗꯤ? ꯁꯦ, ꯌꯥꯔꯦ꯫ ꯌꯥꯔꯕ꯭ꯔꯥ, ꯁꯥꯍꯦꯕ, ꯌꯥꯗ꯭ꯔꯥ? ꯌꯥꯖꯔꯦ, ꯌꯥꯖꯔꯦ꯫ ꯑꯗꯣ, ꯇꯥꯃꯣꯅ ꯍꯧꯖꯤꯛ ꯃꯐꯝ ꯀꯗꯥꯏꯋꯥꯏꯗ? ꯑꯩꯒꯤ ꯃꯤꯁꯟꯅ ꯑꯩꯒꯤ ꯇꯨꯝꯐꯝ ꯆꯥꯐꯝ ꯂꯣꯏꯅ ꯁꯤꯜꯂꯝꯃꯒꯅꯤ꯫ ꯑꯩꯍꯥꯛ ꯐꯤꯂꯝ ꯀꯣꯔꯄꯣꯔꯦꯁꯟꯒꯤ ꯃꯤꯑꯣꯏ ꯈꯔꯒ ꯎꯅꯔꯨꯈꯤꯒꯅꯤ꯫ ꯑꯗꯨꯕꯨ ꯑꯩꯅ ꯃꯔꯨ ꯑꯣꯏꯅ ꯂꯥꯛꯆꯕꯗꯤ ꯃꯤꯁ ꯁꯝꯕꯥꯅꯕꯤꯕꯨ ꯒꯨꯍꯥꯇꯤꯗ ꯑꯣꯛꯄꯒꯤ ꯊꯧꯔꯝ ꯑꯃꯈꯛꯇꯪ ꯑꯩ ꯄꯥꯡꯊꯣꯛꯆꯒꯦꯗꯅ꯫ ꯒꯨꯍꯥꯇꯤꯗ? ꯍꯣꯏ, ꯍꯣꯏ꯫ ꯑꯩ ꯁꯣꯏꯗꯅꯃꯛꯀꯤ ꯂꯥꯛꯆꯒꯅꯤ, ꯇꯥꯃꯣ꯫ ꯌꯥꯝ ꯅꯨꯡꯉꯥꯏꯖꯩ, ꯌꯥꯝ ꯅꯨꯡꯉꯥꯏꯖꯩ꯫ ꯑꯩꯗꯤ ꯏꯀꯥꯎ ꯀꯥꯎꯏ꯫ ꯑꯩꯅ ꯃꯄꯥꯟꯗ ꯂꯩꯈꯤꯕ ꯃꯔꯝ ꯑꯣꯏꯕꯅ ꯏꯆꯜꯒꯤ ꯄꯥꯝꯖꯕ ꯄꯣꯠꯂꯝ ꯑꯃꯠꯇꯁꯨ ꯌꯥꯎꯖꯔꯛꯇ꯭ꯔꯦ꯫ ꯀꯔꯤꯒꯨꯝꯕ ꯈꯨꯗꯣꯜ ꯑꯃ ꯇꯝꯖꯅꯤꯡꯕꯅꯤ꯫ ꯑꯗꯣ ꯌꯥꯝꯗꯤ ꯌꯥꯝꯗꯦ ꯁꯦ, ꯂꯨꯄꯥ 10,000 ꯈꯛꯇꯅꯤ꯫ ꯁꯤ ꯑꯝꯇ ꯂꯧꯁꯤꯟꯕꯤꯌꯨ꯫ ꯇꯥꯃꯣ, ꯑꯩ ꯂꯧꯖꯔꯒꯦ, ꯇꯥꯃꯣ꯫ ꯈꯨꯗꯣꯜꯅꯤ, ꯂꯅꯥꯏꯒꯤꯗꯤ ꯂꯧꯁꯤꯟꯕꯤꯌꯨ꯫ ꯂꯧꯁꯤꯟꯕꯤꯌꯨ꯫ ꯑꯗꯣꯝꯅ ꯄꯥꯝꯖꯕ ꯄꯣꯠꯂꯝ ꯑꯝꯇ ꯂꯩꯕꯤꯌꯨ꯫ ꯁꯦ꯫ Thank you. ꯌꯥꯝ ꯅꯨꯡꯉꯥꯏꯖꯔꯦ꯫ ꯑꯗꯨꯗꯤ ꯑꯩ ꯑꯃꯨꯛ ꯌꯧꯖꯈ꯭ꯔꯒꯦ꯫ ꯑꯩ ꯏꯝꯐꯥꯜꯗ ꯃꯇꯝ ꯈꯔ ꯂꯩꯈꯤꯒꯅꯤ꯫ ꯇꯥꯟꯖꯥ ꯐꯪꯉꯒꯗꯤ ꯑꯩ ꯑꯗꯨꯝ ꯆꯠꯊꯣꯛꯆꯔꯛꯀꯦ꯫ ꯇꯥꯃꯣ, ꯁꯣꯏꯗꯅ ꯅꯤꯡꯊꯤꯕꯤꯔꯣ, ꯇꯥꯃꯣ꯫ ꯆꯥꯔꯦꯜ ꯑꯃꯁꯨ ꯁꯣꯏꯗꯅ ꯁꯤꯟꯖꯔꯝꯒꯅꯤ, ꯇꯥꯃꯣ꯫ ꯃꯌꯥꯝꯅ ꯅꯨꯡꯁꯤꯕꯤꯕꯁꯦ ꯑꯩꯒꯤ ꯂꯥꯏꯕꯛ ꯐꯕꯅꯤ꯫ ꯑꯗꯨꯗꯤ ꯑꯩ ꯑꯃꯨꯛꯇ ꯌꯧꯖꯔꯒꯦ꯫ ꯍꯣꯏ꯫ ꯈꯨꯠꯇ ꯑꯃꯨꯛꯇ꯫ ꯔꯦꯖꯤꯌꯥ꯫ ꯇꯥꯃꯣ, thank you. Thank you. ꯌꯧꯔꯒꯦ꯫ By. By by. By. ꯕꯦꯝꯃ, ꯃꯁꯤꯒꯤ ꯅꯤꯄꯥ ꯑꯁꯤ ꯑꯔꯥꯏꯕ ꯅꯤꯄꯥ ꯅꯠꯇꯦꯅꯦꯍꯦ꯫ ꯑꯩꯒꯤ ꯂꯥꯏꯐꯇ ꯁꯦꯝꯕꯤꯕ ꯉꯝꯕ ꯅꯤꯄꯥꯅꯤ ꯑꯁꯤ꯫ ꯃꯥꯅꯤꯅꯦ, ꯅꯪꯒꯤ ꯂꯥꯏꯐꯀꯤ ꯄ꯭ꯔꯣꯐꯦꯁꯟꯗ ꯃꯇꯦꯡ ꯄꯥꯡꯕ ꯉꯝꯕ ꯃꯤꯅꯦ꯫ ꯅꯪꯕꯨ ꯁꯦꯝꯗꯣꯛꯄꯤꯕ, ꯁꯥꯗꯣꯛꯄꯤꯕ ꯉꯝꯕ ꯃꯤꯅꯤꯅꯦ ꯁꯦ꯫ ꯍꯩꯃꯥ, ꯍꯌꯦꯡꯒꯤ ꯄ꯭ꯔꯣꯒ꯭ꯔꯥꯝ, ꯇꯥꯃꯣ, ꯏꯁꯤꯡ ꯑꯃ ꯑꯝꯇ ꯅꯝꯗꯕ꯫ ꯀꯥꯎ, ꯀꯥꯎ, ꯍꯌꯦꯡ ꯁꯨꯡꯀꯥꯎ ꯀꯥꯎ, ꯁꯨꯡꯀꯥꯎ ꯀꯥꯎ꯫ ꯂꯥꯛꯑꯣ, ꯂꯥꯛꯑꯣ, ꯂꯥꯛꯑꯣ꯫ ꯍꯥꯏꯒꯅꯤ? ꯉꯁꯥꯏꯒꯤ ꯃꯪꯗꯨꯕꯨ꯫ ꯏꯀꯥꯏꯔꯤꯉꯩ ꯇꯥꯟꯖꯥꯁꯤꯗ ꯅꯁꯛ ꯎꯕꯗ ꯏꯀꯥꯏꯕ ꯅꯨꯄꯥꯁꯦ ꯑꯃꯨꯛ ꯂꯥꯛꯑꯦ꯫ ꯀꯃꯥꯏꯅ ꯇꯧꯅꯤ ꯁꯤꯗꯤ? ꯑꯁ, ꯑꯩꯗꯤ ꯀꯃꯥꯏꯅ ꯇꯧꯅꯤ ꯁꯤꯗꯤ? ꯍꯦ, ꯇꯣꯝꯊꯤꯟꯕꯤ, ꯇꯥꯃꯣꯗꯤ? ꯄ꯭ꯔꯦꯁꯇ ꯂꯩꯍꯧꯗ꯭ꯔꯣ? ꯄ꯭ꯔꯦꯁꯇ ꯂꯩꯔꯝꯕ ꯌꯥꯏ꯫ ꯑꯩꯁꯤ ꯃꯍꯥꯄꯥꯄꯤꯅꯤꯅꯦ꯫ ꯍꯩꯃꯥ꯫ ꯑꯩꯁꯤ ꯃꯍꯥꯄꯥꯄꯤꯅꯤꯅꯦ꯫ ꯀꯅꯥ ꯀꯩꯗꯧꯅꯔꯒꯦ? ꯀꯅꯥꯒ ꯀꯩꯁꯨ ꯇꯧꯅꯗꯦ꯫ ꯄꯥꯞ ꯄꯨꯝꯅꯃꯛꯅ ꯇꯥꯁꯜꯂꯒ ꯁꯥꯕ ꯃꯍꯥꯄꯥꯄꯤꯗꯣ ꯑꯩꯅꯤꯅꯦ, ꯃꯦꯝꯇꯣꯝꯕꯤ꯫ ꯀꯅꯥꯗꯅꯣ ꯑꯗꯨ ꯌꯥꯝ ꯀꯟꯅ ꯁꯥꯎꯔꯤ? ꯀꯅꯥꯝꯇꯗ ꯁꯥꯎꯕ ꯅꯠꯇꯦ꯫ ꯑꯩ ꯏꯁꯥ ꯏꯊꯟꯇꯅ ꯏꯊꯟꯇꯕꯨ ꯆꯩꯖꯕꯅꯤ꯫ ꯑꯩꯁꯦ ꯄꯥꯄꯤꯅꯦ, ꯄꯥꯄꯤ, ꯃꯍꯥꯄꯥꯄꯤ꯫ ꯑꯩ ꯉꯁꯤ ꯅꯉꯣꯟꯗ ꯋꯥ ꯑꯝꯇ ꯍꯪꯒꯦ꯫ ꯐꯤꯂꯣꯁꯣꯐꯤꯒꯤ ꯑꯣꯖꯥ ꯑꯣꯏꯕ ꯁꯥꯃꯨ ꯂꯨꯍꯣꯡꯈ꯭ꯔꯦ ꯇꯥꯏ, ꯆꯨꯝꯕ꯭ꯔꯥ? ꯑꯩꯁꯨ ꯂꯨꯍꯣꯡꯈ꯭ꯔꯦ ꯍꯥꯏꯅ ꯇꯥꯏꯌꯦ꯫ ꯅꯨꯄꯤꯗꯨꯁꯨ ꯈꯔ ꯂꯤꯔ ꯃꯥꯜꯂꯦꯗ꯫ ꯑꯣ, ꯑꯣꯖꯥ ꯁꯥꯃꯨ ꯂꯨꯍꯣꯡꯉꯦꯕꯨ ꯀꯅꯥ ꯊꯥꯖꯒꯦ? ꯍꯥ? ꯃꯄꯨꯟꯁꯤꯗ ꯑꯣꯖꯥ ꯁꯥꯃꯨ ꯂꯨꯍꯣꯡꯉꯛꯀꯅꯤ ꯍꯥꯏꯕꯁꯤꯕꯨ ꯀꯅꯥꯅ ꯊꯥꯖꯒꯦꯕ? ꯀꯥꯂꯦꯟ ꯊꯥꯒꯤ ꯃꯇꯝꯗ ꯀꯣꯠ ꯋꯥꯎꯊꯥꯡꯅꯕ ꯑꯃꯟꯕ ꯑꯃ ꯂꯤꯠꯂꯒ, ꯁꯦꯒ꯭ꯔꯥꯗ ꯁꯥꯇꯤꯟ ꯑꯃ ꯆꯞꯄꯒ, ꯈꯣꯡꯒ꯭ꯔꯥꯎ ꯅꯥꯝꯃ ꯊꯦꯛꯀꯠꯂꯒ ꯅꯥꯝꯃ ꯊꯦꯛꯊꯔꯒ, ꯃꯊꯟꯇ ꯆꯠꯄꯗꯨꯕꯨ ꯃꯤ ꯃꯔꯤ ꯃꯉꯥ ꯆꯠꯃꯤꯟꯅꯔꯒ ꯋꯥꯔꯤ ꯁꯥꯕꯗꯧꯅ ꯃꯆꯤꯟꯗ ꯃꯨꯔꯨꯝ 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 ꯁꯣꯜꯂꯒ ꯆꯠꯂꯝꯕ ꯐꯤꯂꯣꯁꯣꯐꯤꯒꯤ ꯑꯣꯖꯥ ꯑꯣꯏꯕ ꯁꯥꯃꯨ ꯂꯨꯍꯣꯡꯈ꯭ꯔꯦ꯫ ꯍꯦ ꯃꯇꯝ, ꯃꯥꯒꯤ ꯃꯥꯒꯤ ꯃꯇꯝ ꯍꯥꯏꯁꯤꯅ ꯂꯥꯛꯑꯗꯤ ꯃꯤꯁꯤ ꯆꯦꯟꯗꯅꯒ ꯂꯤꯠ ꯌꯥꯄꯣꯟꯇꯦꯀꯣ ꯁꯩꯇ꯫ ꯑꯣꯖꯥ ꯁꯥꯃꯨꯅ ꯂꯨꯍꯣꯡꯕꯒꯤ ꯃꯇꯥꯡꯗ ꯑꯗꯨꯛ ꯀꯟꯅ ꯊꯤꯒꯠꯄꯤꯔꯤꯕꯁꯤꯕꯨ ꯀꯔꯤꯒꯤꯅꯣ? ꯑꯣꯖꯥ ꯁꯥꯃꯨꯅ ꯂꯧꯔꯤꯕꯗꯨ ꯏꯇꯩꯃ ꯀꯧꯒꯗ꯭ꯔꯥ, ꯏꯟꯗꯣꯝꯆꯥ ꯀꯧꯒꯗ꯭ꯔꯥ? ꯃꯉꯣꯟꯗ ꯀꯔꯤ ꯍꯥꯏꯔꯒ ꯑꯣꯖꯥ ꯁꯥꯃꯨꯅ ꯍꯥꯟꯅ ꯍꯧꯗꯣꯛꯑꯝꯒꯅꯤ? ꯀꯅꯥꯅ ꯍꯧꯗꯣꯛꯂꯝꯕꯅꯣ ꯍꯥꯏꯕꯁꯨ ꯑꯩꯁꯨ ꯈꯪꯗꯦ꯫ ꯇꯁꯦꯡꯅ ꯍꯥꯏꯔꯕꯗ ꯑꯣꯖꯥ ꯁꯥꯃꯨꯁꯦ ꯅꯨꯡꯁꯤ ꯅꯨꯡꯉꯣꯟꯒꯤ ꯃꯔꯝꯗ ꯋꯥꯔꯤ ꯋꯥꯇꯥꯏ ꯁꯥꯕ ꯍꯩꯔꯝꯗꯧ ꯃꯥꯟꯗꯦꯕꯨ꯫ ꯑꯣꯖꯥ ꯁꯥꯃꯨ ꯅꯨꯡꯁꯤ ꯅꯨꯡꯉꯣꯟꯒꯤ ꯃꯇꯥꯡꯗ ꯋꯥꯔꯤ ꯁꯥꯕ ꯍꯩꯔꯝꯗꯧ ꯃꯥꯟꯗꯦꯕ꯫ ꯍꯩꯔꯝꯗꯧ ꯃꯥꯟꯗꯤꯌꯦ꯫ ꯅꯨꯄꯤꯗꯨꯗꯤ? ꯅꯨꯄꯤꯗꯨꯁꯨ ꯃꯥꯒꯤ ꯃꯥꯏꯊꯣꯡꯗ ꯏꯊꯛ ꯏꯔꯥꯡ ꯑꯃꯠꯇ ꯌꯥꯎꯗꯦ꯫ ꯂꯥꯏꯕꯛ ꯑꯅꯤꯒꯤ ꯂꯪꯗꯥꯡꯈꯣꯜ ꯍꯥꯏꯕꯗꯨꯅꯤꯗ꯫ ꯑꯣ, ꯁꯤꯗꯅꯦ ꯑꯣꯖꯥ ꯁꯥꯃꯨꯒ ꯑꯩꯒ ꯃꯥꯟꯅꯩꯅ ꯍꯥꯏꯔꯤꯁꯦ꯫ ꯌꯥꯝ ꯃꯥꯟꯅꯈ꯭ꯔꯖꯥꯠꯅꯤ꯫ ꯈꯖꯤꯛ ꯈꯔꯥꯛꯇꯒ ꯃꯥꯟꯅꯕ ꯅꯠꯇꯦ꯫ ꯑꯩꯁꯨ ꯄꯨꯛꯅꯤꯡꯗ ꯂꯩꯕ ꯋꯥꯐꯝꯁꯤꯡꯁꯦ ꯗꯣꯡ ꯗꯣꯡ ꯍꯦꯛꯇ ꯍꯥꯏꯗꯣꯛꯄ ꯉꯝꯗꯕ꯫ ꯃꯁꯤꯗꯅꯦ ꯑꯩꯅ ꯑꯣꯖꯥ ꯁꯥꯃꯨꯒ ꯃꯥꯟꯅꯩꯅ ꯈꯜꯂꯤꯁꯦ꯫ ꯃꯦꯝꯇꯣꯝꯕꯤ, ꯑꯩꯁꯤ ꯇꯁꯦꯡꯅ ꯍꯥꯏꯔꯗꯤ ꯏꯔꯥ ꯂꯩꯔꯕ ꯃꯤꯁꯛ ꯑꯃꯅꯤꯅꯦ꯫ ꯖꯒꯠ ꯁꯪꯁꯥꯔꯁꯤꯗ ꯂꯩꯔꯤꯕ ꯃꯆꯨ ꯃꯃꯦꯟ ꯂꯩꯔꯤꯕ ꯃꯌꯥꯝꯁꯤꯡ ꯑꯁꯤ ꯑꯩꯒꯤ ꯃꯤꯠꯁꯤꯅ ꯑꯃꯠꯇ ꯎꯕ ꯉꯝꯗꯦ, ꯅꯪꯒꯤ ꯃꯆꯨ ꯅꯠꯇꯅ꯫ ꯃꯁꯤ ꯀꯔꯤꯒꯤꯅꯣ? ꯑꯗꯨꯅ ꯀꯗꯣꯝꯗꯒꯤꯅꯣ? ꯔꯣꯃꯥꯟꯇꯤꯛ ꯀꯕꯤꯁꯤꯡꯅ ꯏꯕ ꯁꯩꯔꯦꯡꯁꯤꯡ ꯑꯩꯒꯤ ꯃꯤꯠꯁꯤꯅ ꯑꯃꯨꯛꯇ ꯄꯥꯔꯨꯗꯦ꯫ ꯀꯜꯄꯅꯥꯒꯤ ꯇꯥꯏꯕꯪꯄꯥꯟ ꯈꯟꯗꯣꯛꯈꯤ꯫ ꯑꯗꯨ ꯉꯁꯤꯗꯤ ꯑꯩꯒꯤ ꯏꯃꯥꯡꯃꯛꯇꯗ ꯀꯜꯄꯅꯥꯒꯤ ꯃꯨꯔꯇꯤꯁꯤꯡ ꯑꯁꯤꯅ ꯂꯩꯅ ꯂꯩꯅ ꯆꯦꯟ ꯆꯣꯡꯗꯨꯅ ꯖꯒꯣꯏ ꯁꯥꯔꯛꯂꯦ꯫ ꯀꯜꯄꯅꯥꯒꯤ ꯃꯨꯔꯇꯤ? ꯑꯩꯒꯤ ꯃꯤꯠꯇ ꯅꯪꯁꯦ ꯀꯣꯟꯁꯥꯟꯅꯔꯕꯤ ꯒꯨꯂꯥꯞ ꯑꯃꯒꯨꯝꯅ ꯎꯏ꯫ ꯃꯁꯤ ꯀꯔꯤꯒꯤꯅꯣ ꯈꯪꯕ꯭ꯔꯥ? ꯑꯩꯁꯨ ꯃꯪ ꯃꯪꯂꯤꯕꯅꯤ꯫ ꯀꯔꯤ ꯃꯪ? ꯃꯪꯐꯥꯎꯅꯔꯣꯏꯗꯕ ꯃꯪꯂꯥꯟ꯫ ꯑꯗꯨꯕꯨ ꯇꯥꯃꯣ, ꯑꯩꯒꯤ ꯋꯥꯈꯜ ꯊꯥꯗꯣꯛꯄꯤꯌꯨ꯫ ꯁꯥꯡꯂꯕ ꯄꯨꯟꯁꯤꯒꯤ ꯂꯝꯕꯤꯗ ꯑꯩꯗꯤ ꯇꯥꯃꯣꯒꯤ ꯃꯇꯦꯡ ꯀꯔꯤꯃꯠꯇ ꯄꯥꯡꯕ ꯉꯝꯂꯣꯏꯗꯕꯅꯤ꯫ ꯄꯨꯟꯊꯣꯏꯕꯤ꯫ ꯇꯥꯃꯣꯒꯤ ꯑꯋꯥꯡꯕ ꯋꯥꯈꯜꯗꯨꯕꯨꯗꯤ ꯑꯩ ꯇꯁꯦꯡꯅ ꯅꯨꯡꯁꯤ꯫ ꯇꯥꯃꯣꯒꯤ ꯄ꯭ꯔꯣꯐꯦꯁꯟꯗ ꯃꯇꯦꯡ ꯄꯥꯡꯕ ꯉꯝꯒꯗꯕꯤ, ꯑꯋꯥꯡꯕ ꯆꯤꯡꯗꯣꯜ ꯇꯥꯅ ꯆꯤꯡꯈꯠꯄ ꯉꯝꯒꯗꯕꯤ ꯂꯥꯏꯕꯛ ꯐꯕꯤ ꯀꯅꯥꯒꯨꯝꯕꯤ ꯌꯦꯡꯕꯤꯌꯨ ꯇꯥꯃꯣ꯫ ꯑꯁ, ꯂꯣꯏ ꯁꯣꯏꯔꯦꯗ ꯁꯤꯗꯤ꯫ ꯑꯩꯅ ꯈꯜꯂ ꯂꯥꯛꯏ ꯋꯥꯈꯜꯁꯤꯒ ꯅꯪꯅ ꯈꯨꯝꯗꯣꯛꯏꯁꯤ ꯌꯥꯝ ꯊꯤꯅ ꯇꯩꯅꯔꯦꯗ꯫ ꯀꯩꯅꯣ ꯅꯪꯅ ꯍꯥꯏꯔꯤꯁꯤꯕꯣ? ꯑꯩꯒꯤ ꯅꯨꯡꯇꯤꯒꯤ ꯐꯣꯡꯂꯤꯕ ꯄꯥꯎꯁꯤ ꯅꯣꯡꯊꯥꯡꯅ ꯅꯪꯒꯤꯗꯃꯛ ꯆꯥꯎꯅ ꯇꯣꯜꯂꯤꯕꯅꯤ ꯅꯣꯡꯊꯣꯝꯕꯤ꯫ ꯑꯩꯕꯨ ꯊꯥꯒꯠꯄꯤꯒꯅꯨ, ꯏꯀꯥꯏꯖꯩ꯫ ꯊꯥꯒꯠꯄ ꯅꯠꯇꯦ, ꯑꯁꯦꯡꯕꯅꯤꯅꯦ꯫ ꯅꯪꯒꯤꯗ ꯅꯠꯇꯦ, ꯇꯥꯃꯣꯒꯤ ꯂꯃꯟꯁꯨ ꯁꯤꯡꯕ ꯉꯝꯗꯅ ꯑꯩ ꯇꯣꯜꯂꯤꯕꯅꯤꯅꯦ ꯍꯧꯖꯤꯛ ꯐꯥꯎꯕ꯫ ꯅꯣꯡꯊꯥꯡꯒꯤ ꯑꯦꯗꯤꯇꯔ ꯑꯃꯅ ꯍꯣꯀꯔ ꯑꯃꯒꯤ ꯃꯆꯥꯅꯨꯄꯤ ꯄꯨꯗꯨꯅ ꯂꯥꯛꯑꯦ ꯍꯥꯏꯕꯗꯨ ꯉꯥꯛꯊꯣꯛꯅꯕ ꯑꯩꯒꯤ ꯋꯥꯈꯜ ꯊꯥꯗꯣꯛꯄꯤꯌꯨ ꯇꯥꯃꯣ꯫ ꯑꯇꯩ ꯂꯥꯏꯔꯤ, ꯇꯥꯃꯣꯗꯨꯕꯨ ꯌꯨꯝꯗ ꯍꯜꯂꯛꯑꯕ꯭ꯔꯣ? ꯇꯥꯃꯣ ꯌꯨꯝ ꯍꯜꯂꯛꯇ꯭ꯔꯤ꯫ ꯒꯨꯋꯥꯍꯥꯇꯤꯗ ꯃꯃꯥꯟꯅꯕ ꯑꯃꯒ ꯂꯩꯍꯧꯔꯦ ꯍꯥꯏꯕ ꯄꯥꯎ ꯇꯥꯔꯦ꯫ ꯒꯨꯋꯥꯍꯥꯇꯤꯗꯗꯤ ꯀꯔꯤ ꯊꯕꯛꯀꯤꯅꯣ? ꯒꯨꯋꯥꯍꯥꯇꯤꯗ ꯃꯥꯒꯤ ꯈꯪꯅ ꯆꯥꯟꯅꯕ ꯃꯔꯨꯞ ꯃꯄꯥꯡ ꯌꯥꯝ ꯂꯩꯕꯅꯤ꯫ ꯏꯆꯝ ꯆꯝꯅ ꯆꯠꯄ ꯑꯣꯏꯔꯝꯕ ꯌꯥꯏ꯫ ꯑꯗꯨꯕꯨ ꯐꯖꯅ ꯍꯥꯏꯔꯝꯃꯒ ꯆꯠꯄꯗꯤ ꯐꯩꯗꯅ꯫ ꯑꯁ, ꯋꯥꯔꯤꯁꯦ ꯑꯃꯔꯣꯝꯗ ꯂꯣꯏ ꯊꯩꯈ꯭ꯔꯦꯗ꯫ ꯀꯔꯤ ꯋꯥꯔꯤ ꯂꯩꯔꯤꯕꯒꯦ? ꯍꯧꯗ꯭ꯔꯤ ꯀꯩꯅꯣꯅꯦ꯫ ꯋꯥꯔꯤ ꯍꯧꯒꯦ ꯈꯜꯂꯛꯄꯗ ꯉꯥꯏꯔꯤ, ꯊꯩꯗꯣꯛ ꯊꯩꯖꯤꯟ ꯍꯥꯟꯅ ꯍꯦꯛꯇ ꯇꯧꯔꯛꯏ꯫ ꯀꯔꯤ ꯍꯥꯏꯅꯣ ꯈꯪꯗꯦ ꯁꯤꯕꯣ꯫ ꯃꯦꯝꯇꯣꯝꯕꯤ, ꯅꯪ ꯊꯥꯖꯧꯅꯦ, ꯑꯩ ꯃꯤꯒꯤ ꯇꯧꯕ ꯃꯤ ꯀꯥꯎꯕ ꯃꯤ ꯅꯠꯇꯦꯅꯦ꯫ ꯑꯩ ꯈꯜꯂꯤ, ꯂꯦꯞꯄ ꯂꯩꯇꯅ ꯈꯜꯂꯤ꯫ ꯅꯪꯒꯤ ꯑꯃꯗꯤ ꯇꯥꯃꯣꯒꯤ ꯂꯃꯟꯁꯤ ꯀꯔꯝꯕ ꯃꯇꯝꯗ ꯁꯤꯡꯁꯤꯒꯦ ꯍꯥꯏꯗꯅ ꯑꯩ ꯈꯜꯂꯤꯕꯅꯤꯅꯦ꯫ ꯑꯗꯨꯕꯨ ꯅꯪꯒꯤꯗꯤ ꯂꯥꯏꯔꯗꯅ ꯇꯥꯃꯣꯒꯤ ꯂꯃꯟꯁꯤꯃꯗꯤ ꯑꯩ ꯁꯤꯡꯕ ꯉꯝꯅꯤ ꯍꯥꯏꯕꯁꯤ ꯑꯩ ꯃꯄꯣꯛꯁꯤꯗ ꯊꯥꯖꯗ꯭ꯔꯦ꯫ ꯑꯗꯨꯕꯨ ꯈꯜꯂꯨ ꯈꯜꯂꯨꯔꯒ ꯁꯨꯞꯅꯒꯤ ꯇꯥꯃꯣꯒꯤ ꯊꯋꯥꯏꯅ ꯄꯦꯟꯖꯒꯗꯕ ꯂꯃꯟ ꯃꯁꯤꯡ ꯑꯃꯈꯛꯇꯪꯗꯤ ꯂꯩ꯫ ꯀꯔꯤ? ꯑꯃꯈꯛ ꯂꯩ꯫ ꯐꯖꯔꯁꯨ ꯊꯤꯔꯁꯨ ꯃꯁꯝ ꯅꯨꯄꯤꯁꯤ ꯑꯩꯅ ꯊꯣꯛ ꯍꯦꯛ ꯂꯧꯁꯤꯟꯕꯤꯔꯕ꯫ ꯍꯩꯃꯥ! ꯇꯥꯃꯣ ꯀꯧꯔꯤꯁꯤ ꯊꯣꯛ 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 ꯏꯕꯥꯏ ꯊꯣꯛ ꯍꯦꯛ ꯀꯧꯔꯕ꯫ ꯑꯗꯨꯒ ꯇꯥꯃꯣꯒꯤ ꯁꯦꯕꯥ ꯇꯧꯔꯕ꯫ ꯃꯗꯨ ꯑꯣꯏꯇꯥꯔꯗꯤ ꯃꯥꯒꯤ ꯊꯋꯥꯏ ꯈꯤꯇꯪ ꯄꯦꯟꯕꯤꯒꯗ꯭ꯔꯥ ꯍꯥꯏꯅ ꯈꯜꯂꯤꯌꯦ, ꯃꯦꯝꯇꯣꯝꯕꯤ꯫ ꯑꯗꯣ ꯅꯪꯁꯨ ꯑꯝꯇ ꯍꯪꯉꯨꯗꯅ꯫ ꯊꯃꯣꯏ ꯁꯦꯡꯕ ꯍꯣꯀꯔ ꯑꯃꯒꯤ ꯃꯆꯟꯅꯨꯄꯤ ꯅꯣꯡꯊꯥꯡꯒꯤ ꯏꯗꯤꯇꯔꯅ ꯄꯨꯗꯨꯅ ꯂꯥꯛꯑꯦꯗꯅ ꯃꯌꯥꯝ ꯌꯥ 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 ꯂꯥꯎꯅꯒꯗꯕ ꯅꯨꯃꯤꯠꯇꯨ ꯀꯩꯗꯧꯉꯩ ꯑꯣꯏꯍꯟꯁꯦꯕ? ꯍꯥ? ꯈꯜꯂꯨ, ꯈꯜꯂꯨ, ꯈꯜꯂꯨ꯫ ꯏꯀꯥꯏꯔꯤꯉꯩ ꯇꯟꯖꯥꯁꯤꯗꯅꯦ, ꯏꯀꯥꯏ ꯏꯀꯥꯏꯕ ꯋꯥꯒ ꯍꯥꯏꯖꯤꯜꯂꯛꯀꯅꯨꯀꯣ꯫ ꯀꯩꯗꯧꯕ ꯏꯀꯥꯏ? ꯑꯩꯁꯦ ꯌꯥꯝ ꯏꯀꯥꯏꯔꯤꯕꯖꯥꯠꯅꯤ ꯈꯪꯉꯕ? ꯀꯩꯗꯧꯕ ꯏꯀꯥꯏꯅꯣ ꯑꯝꯇ ꯍꯥꯏꯌꯨ ꯇꯥꯒꯦ꯫ ꯉꯁꯤꯒꯤ ꯅꯨꯡꯊꯤꯜꯒꯤ ꯃꯪꯗ ꯏꯀꯥꯏ ꯏꯀꯥꯏꯕ ꯃꯪ ꯌꯥꯝꯅ ꯃꯪꯉꯝꯃꯦ ꯈꯪꯉꯕ? ꯀꯔꯤ? ꯅꯨꯡꯊꯤꯟ ꯃꯪꯗ ꯏꯀꯥꯏꯕ ꯃꯪ ꯃꯪꯉꯝꯃꯤ ꯀꯥꯏꯅ? ꯃꯃꯤꯠꯅ ꯍꯦꯛ ꯅꯣꯛꯑꯗꯅ, ꯃꯁꯛ ꯎꯗꯅ꯫ ꯀꯔꯤ ꯃꯪꯅꯣ ꯍꯥꯏꯌꯨꯅꯦ? ꯅꯉꯣꯟꯗ ꯍꯥꯏꯗꯣꯛꯄ ꯌꯥꯗꯤꯌꯦ꯫ ꯍꯥ? ꯑꯩꯉꯣꯟꯗ ꯍꯥꯏꯗꯣꯛꯄ ꯌꯥꯗꯤꯌꯦ? ꯌꯥꯗꯦ꯫ ꯑꯗꯨ ꯀꯔꯤ ꯃꯪꯅꯣ ꯑꯝꯇ ꯍꯥꯏꯌꯨ, ꯒ꯭ꯌꯥꯟ ꯇꯥꯒꯦꯅ ꯑꯝꯇ ꯍꯥꯏꯌꯣ ꯑꯝꯇ꯫ ꯑꯩꯈꯣꯏ ꯏꯗꯤꯇꯔꯗꯤ ꯏꯊꯥ ꯊꯥꯖꯗꯅ ꯃꯪꯗꯒꯗꯤ ꯌꯥꯝ ꯉꯥꯎꯁꯤꯟꯅꯔꯝꯃꯤꯖꯥꯠꯅꯤꯅ꯫ ꯀꯔꯤ? ꯑꯩꯕꯨ ꯃꯪꯗ ꯉꯥꯎꯁꯤꯟꯅꯩꯌꯦ? ꯏꯁ, ꯇꯥꯏꯕꯪꯗꯗꯤ ꯆꯩ ꯉꯝꯗ꯭ꯔ ꯃꯪꯗ ꯇꯥꯏꯁꯤꯟꯅꯔꯒ ꯑꯩꯕꯨ ꯃꯪꯗ ꯉꯥꯎꯁꯤꯟꯅꯩ ꯀꯥꯏꯅ꯫ ꯍꯩꯃꯥ, ꯅꯃꯤꯠꯇꯨ ꯌꯦꯡꯒꯅꯨꯅꯦ꯫ ꯑꯁ꯫ ꯅꯃꯤꯠꯇꯨ ꯀ꯭ꯔꯤꯛ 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 ꯌꯦꯡꯒꯅꯨꯅꯦ꯫ ꯑꯩ ꯍꯣꯔꯦꯟ ꯍꯟꯈꯤꯕꯗ ꯈꯨꯗꯤ ꯊꯤꯔꯗꯤ ꯀꯃꯥꯏꯅ ꯇꯧꯗꯣꯔꯤ? ꯍꯥ? ꯑꯩꯗꯤ ꯅꯉꯣꯟꯗ ꯌꯦꯡꯗ꯭ꯔꯕꯗꯤ ꯀꯅꯥꯗ ꯌꯦꯡꯗꯣꯏꯅꯣ? ꯑꯗꯨꯃꯥꯏꯅ ꯉꯥꯡꯒꯅꯨꯅꯦꯍꯦ꯫ ꯉꯥꯡꯒꯦ ꯊꯤꯅ ꯆꯩꯔꯛꯎꯅꯦ꯫ ꯅꯪ ꯑꯗꯨꯃꯥꯏꯅ ꯉꯥꯡꯉꯤꯗꯣ ꯑꯩꯅ ꯉꯥꯎꯔꯤꯁꯦ꯫ ꯕꯤꯁꯅꯨꯄꯤ, ꯐꯥꯒꯤ ꯇꯧꯅꯤꯗ꯫ ꯑꯩ ꯅꯨꯡꯁꯤꯗꯅ ꯁꯨꯝ ꯅꯪꯉꯣꯟꯗ ꯂꯛꯅꯕꯒꯤ ꯋꯥꯅꯤ꯫ ꯑꯩꯁꯦ ꯍꯧꯖꯤꯛꯀꯤ ꯃꯇꯝꯁꯤꯗꯩꯗ ꯃꯇꯝ ꯃꯥꯡꯍꯟꯕꯁꯤ ꯌꯥꯝꯅ ꯄꯥꯝꯃꯨꯕ ꯃꯤꯁꯛ ꯑꯃꯅꯤ꯫ ꯃꯇꯝꯒꯤ ꯃꯃꯜ ꯈꯪꯅ ꯆꯠꯄ ꯃꯤꯅꯤ ꯑꯩꯁꯦ꯫ ꯉꯁꯤ ꯃꯤꯁꯤ ꯃꯤꯅꯥꯅ ꯊꯜꯂꯕ ꯁꯨꯐꯝ ꯅꯣꯝꯐꯝ ꯂꯩꯔꯛꯇꯕ ꯂꯝꯗꯝ ꯑꯁꯤꯗ ꯑꯩꯈꯣꯏ ꯑꯔꯦꯝꯕꯗ ꯃꯇꯝ ꯃꯥꯡꯍꯟꯕ ꯆꯨꯝꯗꯦ꯫ ꯑꯗꯨꯒꯤꯁꯨ ꯃꯊꯛꯇ ꯅꯨꯡꯁꯤ ꯅꯨꯡꯉꯣꯟꯗ ꯃꯇꯝ ꯃꯥꯡꯍꯟꯕꯁꯦ ꯃꯁꯤꯅ ꯑꯃꯨꯛꯀ ꯍꯦꯟꯅ ꯑꯩ ꯄꯥꯝꯖꯗꯦ꯫ ꯑꯗꯨꯅꯅꯦ, ꯌꯥꯝ ꯁꯝꯖꯟꯁꯤ, ꯌꯥꯝꯅ ꯇꯦꯟꯖꯟꯁꯤ꯫ ꯌꯦꯁ ꯑꯣꯔ ꯅꯣ, ꯁꯤꯗ ꯍꯦꯛꯇ ꯂꯣꯏꯁꯤꯟꯅꯁꯤ꯫ ꯌꯦꯁ꯫ ꯑꯩ ꯅꯪꯕꯨ ꯅꯨꯡꯁꯤ, ꯅꯪꯕꯨ ꯄꯥꯝꯃꯤ, ꯌꯦꯁ ꯑꯣꯔ ꯅꯣ? ꯈꯜꯂꯨ, ꯃꯨꯟꯅ ꯈꯜꯂꯨ, ꯃꯨꯟꯅ ꯈꯜꯂꯨ ꯈꯨꯝꯃꯨ꯫ ꯑꯆꯨꯝꯕꯅꯦ, ꯆꯍꯤ ꯃꯇꯥꯡꯁꯤꯗ ꯀꯗꯥꯏꯗꯒꯤ ꯅꯨꯡꯁꯤ ꯅꯨꯡꯉꯣꯟꯒꯤ ꯄꯥꯎꯊꯥꯡ ꯊꯥꯅꯗꯅ, ꯄ꯭ꯔꯣꯒ꯭ꯔꯥꯝ ꯊꯥꯅꯗꯅ ꯃꯇꯝ ꯂꯩꯇꯦ ꯑꯩꯉꯣꯟꯗ꯫ ꯑꯩ ꯅꯪꯕꯨ ꯅꯨꯡꯁꯤ, ꯅꯪꯕꯨ ꯄꯥꯝꯃꯤ, ꯌꯦꯁ ꯑꯣꯔ ꯅꯣ? ꯉꯥꯏꯈꯣ, ꯑꯩꯈꯣꯏ ꯇꯥꯃꯣ ꯂꯥꯛꯑꯦ꯫ ꯍꯥ, ꯍꯦ, ꯑꯁ, ꯅꯨꯡꯁꯤꯕ ꯍꯥꯏꯁꯤ ꯅꯨꯡꯁꯤꯕꯅꯦ꯫ ꯑꯩꯒꯤ ꯄ꯭ꯔꯦꯁꯇ ꯊꯕꯛ ꯇꯧꯕ ꯃꯌꯥꯝꯗꯣ ꯑꯩ ꯂꯣꯏ ꯅꯨꯡꯁꯤꯈ꯭ꯔꯦ꯫ ꯑꯩ ꯀꯥꯟꯅꯗꯦ, ꯌꯥꯝ ꯎꯁꯤꯠ ꯊꯑꯣꯏꯗꯕ ꯁꯥꯔꯅ ꯑꯩꯕꯨ ꯈꯕꯔ ꯌꯣꯟꯕꯁꯤ ꯎꯁꯤꯠꯇꯗꯅ ꯇꯧꯔꯤꯃꯤꯅꯦ꯫ ꯄꯥꯈꯪꯅꯤ ꯅꯍꯥꯅꯦꯅ ꯃꯕꯨꯛ ꯏꯀꯪ ꯍꯦꯛ ꯀꯪꯉꯗꯅ ꯃꯁꯥꯒꯤ ꯃꯕꯨꯛꯅ ꯈꯟꯈꯤꯕꯗ ꯃꯁꯥꯒꯤ ꯃꯈꯣꯡꯗ ꯎ ꯉꯝꯗ꯭ꯔ ꯃꯥꯒꯨꯝꯕ ꯁꯤꯡꯒꯔ ꯎꯁꯤꯠ ꯊꯑꯣꯏꯗꯅ ꯑꯩꯒꯤ ꯆꯞꯁꯤꯡ ꯑꯃꯅ ꯁꯣꯔ ꯂꯦꯞꯀꯅꯤ ꯈꯪꯗꯕ ꯁꯥꯔꯤꯌꯦ꯫ ꯇꯥꯃꯣ, ꯀꯔꯤꯅꯣ ꯉꯥꯡ ꯉꯥꯡ ꯆꯪꯉꯛꯏꯁꯤꯕꯣ? ꯉꯥꯡꯉꯤꯅꯤ, ꯃꯦꯇꯣꯝꯕꯤ, ꯉꯥꯡꯉꯤꯅꯤ꯫ ꯇꯥꯃꯣ, ꯀꯩꯗꯧꯕꯤꯕ ꯌꯥꯎꯔꯒꯦ ꯌꯥꯝ ꯐꯤꯡꯅ ꯂꯥꯛꯄꯤꯔꯤꯁꯤꯕꯣ? ꯏꯗꯤꯇꯔ ꯂꯩꯕꯤꯔꯝꯃꯤꯅ? ꯑꯩ ꯂꯩꯖꯔꯝꯃꯤꯌꯦ, ꯇꯥꯃꯣ꯫ ꯏꯗꯤꯇꯔ, ꯍꯧꯖꯤꯛ ꯃꯇꯝꯁꯤ ꯃꯤꯁꯤꯡꯁꯦ ꯊꯧꯒꯜꯂꯣꯟ ꯕꯦꯕꯥꯔꯁꯦ ꯑꯩ ꯅꯤꯡꯁꯤꯡꯅ ꯑꯃꯠꯇ ꯈꯪꯅꯗ꯭ꯔꯦ, ꯏꯗꯤꯇꯔ꯫ ꯇꯥꯃꯣ, ꯑꯩꯕꯨ ꯀꯔꯤ ꯀꯥꯏꯈ꯭ꯔꯒꯦꯅꯦ? ꯍꯥ? ꯏꯗꯤꯇꯔꯕꯨ ꯅꯠꯇꯦꯗ꯫ ꯑꯣ꯫ ꯑꯩꯈꯣꯏ ꯑꯋꯥꯡ ꯊꯪꯕꯁꯤꯗ ꯑꯣꯐꯤꯁꯥꯔꯅꯦꯅ ꯑꯃ ꯂꯩꯔꯤ, ꯃꯕꯨꯛ ꯏꯀꯪ ꯀꯪꯕ ꯄꯥꯈꯪꯅꯦꯅ ꯑꯃ ꯂꯩꯔꯤꯌꯦ꯫ ꯇꯥꯃꯣ꯫ ꯑꯁꯤꯗ ꯑꯩꯉꯣꯟꯗ ꯈꯕꯔ ꯌꯣꯟꯕꯅꯦꯗꯅ ꯎꯁꯤꯠ ꯊꯑꯣꯏꯗꯅ ꯍꯦ ꯍꯥꯏ꯫ ꯃꯁꯤ ꯇꯥꯟꯅꯔꯒ ꯃꯕꯨꯛ ꯑꯀꯪꯕꯁꯤ ꯐꯣꯇꯣ ꯅꯝꯗꯅ ꯇꯣꯛꯑꯅꯤ꯫ ꯇꯥꯃꯣꯁꯦ ꯄ꯭ꯔꯦꯁꯀꯤ ꯃꯤꯅ ꯐꯣꯇꯣ ꯅꯝꯕꯒꯤ ꯋꯥꯈꯜꯁꯤꯃꯗꯤ ꯀꯔꯤꯝ ꯇꯧ ꯌꯥꯗꯦ, ꯑꯗꯨ ꯀꯥꯎꯗꯣꯏꯅꯦ, ꯇꯥꯃꯣ꯫ ꯁꯤ, ꯁꯤ, ꯏꯗꯤꯇꯔ ꯑꯝꯇ ꯂꯩꯁꯦ꯫ ꯌꯥꯖꯔꯦ, ꯌꯥꯖꯔꯦ, ꯌꯥꯖꯔꯦ꯫ ꯑꯩ ꯉꯁꯥꯏꯗꯒꯤ ꯁꯨꯝ ꯐꯝꯖꯔꯝꯕꯅꯦ, ꯑꯗ ꯈ꯭ꯋꯥꯡ ꯅꯥꯗꯅ ꯉꯥꯛꯇꯪ ꯑꯩ ꯂꯦꯞꯆꯔꯝꯕꯅꯤꯗ꯫ ꯍꯣꯏ, ꯌꯥꯖꯔꯦ, ꯌꯥꯖꯔꯦ꯫ ꯏꯗꯤꯇꯔ ꯂꯥꯛꯄꯤꯕ ꯌꯥꯝ ꯐꯔꯦ꯫ ꯑꯩꯁꯤ ꯏꯗꯤꯇꯔꯒ ꯎꯅꯖꯒꯦꯅ ꯈꯟꯖꯔꯝꯕ꯫ ꯉꯁꯥꯏ ꯑꯌꯨꯛꯁꯦ ꯑꯩ ꯈꯕꯔ ꯃꯊꯪ ꯃꯊꯪ ꯌꯣꯟꯖꯔꯨꯔꯒ, ꯍꯣꯏ꯫ ꯄ꯭ꯔꯦꯁꯇ ꯆꯪꯖꯒꯦꯅ ꯈꯟꯖꯔꯨꯕ, ꯑꯗꯨꯏꯗ ꯌꯨꯝꯗꯗꯤ ꯑꯃꯨꯛꯇ ꯌꯧꯔꯨꯒꯦꯅ ꯑꯃꯨꯛ ꯂꯥꯛꯑꯀꯥꯟꯗ ꯏꯆꯟꯅꯨꯄꯤꯅ ꯑꯃꯨꯛ ꯏꯃꯥꯟꯅꯕꯅ ꯄꯥꯎ ꯍꯥꯏꯔꯝꯃꯤ, ꯂꯥꯛꯇ ꯌꯥꯗꯦ, ꯊꯨꯅ ꯍꯥꯏꯔꯝꯃꯦꯅ ꯑꯃꯨꯛ ꯆꯠꯆꯔꯨꯔꯤꯕ꯫ ꯑꯣ꯫ ꯑꯗꯨ ꯑꯩ ꯉꯔꯥꯡ ꯑꯌꯨꯛꯁꯦ ꯀꯦꯃꯦꯔꯥꯃꯦꯟ ꯇꯣꯝꯆꯥꯒ, ꯑꯣ, ꯑꯩꯈꯣꯏ ꯀꯦꯃꯦꯔꯥꯃꯦꯟ ꯇꯣꯝꯆꯥ꯫ ꯍꯣꯏ, ꯑꯩꯈꯣꯏꯅ ꯈ꯭ꯋꯥꯏꯔꯝꯕꯟ ꯕꯖꯥꯔ ꯃꯌꯨꯝꯁꯤ ꯉꯔꯥꯡ ꯐꯣꯇꯣ ꯈꯔ ꯂꯧꯖꯔꯛꯑꯦ꯫ ꯑꯣ꯫ ꯃꯁꯤ ꯑꯝꯇ ꯍꯥꯞꯍꯟꯅꯤꯡꯗꯅ ꯑꯩ ꯏꯗꯤꯇꯔꯕꯨ ꯎꯅꯖꯅꯤꯡꯕ꯫ ꯌꯥꯅꯤ꯫ ꯑꯗꯣ ꯍꯧꯖꯤꯛ ꯂꯥꯛꯏꯁꯤꯗ ꯑꯝꯇ ꯄꯥꯏꯕꯤꯔꯣ, ꯏꯗꯤꯇꯔ꯫ ꯑꯩ ꯐꯣꯇꯣꯁꯤꯡꯗꯣ ꯑꯝꯇ ꯌꯦꯡꯖꯒꯦ꯫ ꯍꯣꯏ, ꯃꯁꯤ ꯑꯝꯇ ꯌꯦꯡꯖꯒꯦ, ꯇꯥꯃꯣ꯫ ꯑꯩ ꯃꯁꯤ ꯑꯝꯇ ꯃꯊꯪ ꯃꯊꯪ ꯑꯝꯇ ꯍꯥꯏꯖꯔꯛꯀꯦꯀꯣ, ꯃꯁꯤ꯫ ꯍꯥꯏꯕꯤꯌꯨ, ꯇꯥꯃꯣ, ꯍꯥꯏꯕꯤꯌꯨ꯫ ꯃꯁꯤ ꯑꯍꯥꯟꯕꯒꯤꯁꯤ, ꯏꯗꯤꯇꯔ꯫ ꯕꯤꯍꯥꯔꯗꯒꯤ ꯂꯥꯛꯄ ꯕꯤꯍꯥꯔꯤꯁꯤꯡꯅ ꯑꯌꯨꯛ ꯑꯉꯟꯕꯗ ꯀꯪꯂꯥꯄꯥꯛꯇꯒꯤ ꯏꯁꯤꯡ ꯁꯣꯛꯎꯔꯒ ꯊꯦꯂꯥ ꯒꯥꯔꯤꯗ ꯏꯁꯤꯡ ꯌꯣꯟꯕ ꯂꯥꯛꯏ꯫ ꯑꯣ꯫ ꯄꯥꯎꯅꯥꯔꯣꯛꯀꯤ ꯅꯣꯡꯄꯣꯛ ꯅꯣꯡꯆꯨꯞ ꯑꯅꯤꯃꯛꯇ ꯀꯕꯨꯏ ꯄꯥꯈꯪ, ꯃꯩꯇꯩ ꯄꯥꯈꯪ ꯂꯩꯁꯥꯕꯤꯁꯤꯡꯅ ꯃꯥꯒꯤ ꯃꯥꯒꯤ ꯄꯥꯇ꯭ꯔ ꯄꯥꯏꯔꯒ ꯕꯤꯍꯥꯔꯤꯁꯤꯡꯅ ꯃꯅꯤꯄꯨꯔꯒꯤ ꯏꯁꯤꯡꯗꯨ ꯃꯅꯤꯄꯨꯔꯤꯁꯤꯡꯗ ꯌꯣꯟꯁꯤꯜꯂꯛꯄꯗꯨ ꯂꯩꯒꯗꯕꯒꯤ ꯅꯨꯡꯁꯤꯅ ꯉꯥꯏꯕꯒꯤ ꯁꯛꯇꯝꯅꯤ, ꯏꯗꯤꯇꯔ꯫ ꯆꯨꯝꯃꯤꯗ ꯇꯥꯃꯣ, ꯆꯨꯝꯃꯤꯗ꯫ ꯍꯧꯖꯤꯛ ꯃꯇꯝꯁꯤꯗꯗꯤ ꯄꯥꯅꯤꯋꯥꯂꯥꯗꯒꯤ ꯏꯁꯤꯡꯁꯤ ꯂꯩꯔꯒ ꯂꯣꯏ ꯁꯤꯖꯤꯟꯅꯔꯦ꯫ ꯏꯗꯤꯇꯔ, ꯄꯥꯅꯤꯋꯥꯂꯥ ꯂꯥꯛꯇ꯭ꯔꯕꯗꯤ ꯑꯩꯈꯣꯏ ꯂꯝꯗꯝꯁꯤꯗ ꯏꯔꯨꯖꯔꯣꯏꯗꯕ, ꯂꯦꯇ꯭ꯔꯤꯟ ꯆꯪꯉꯣꯏꯗꯕ ꯃꯤꯁꯦ ꯑꯩꯈꯣꯏ ꯂꯩꯕꯥꯛꯁꯦ ꯌꯥꯝ ꯂꯩꯔꯖꯥꯠꯅꯤ, ꯏꯗꯤꯇꯔ꯫ ꯇꯥꯃꯣ, ꯌꯥꯝ ꯆꯨꯝꯂꯦ ꯇꯥꯃꯣꯒꯤ ꯋꯥꯐꯝꯁꯤ꯫ ꯍꯣꯏ, ꯏꯗꯤꯇꯔ꯫ ꯑꯗꯨꯒ ꯃꯊꯪꯒꯤꯁꯤꯅ, ꯍꯣꯏ꯫ ꯃꯁꯤꯗ ꯐꯝꯃꯤꯕꯁꯤ ꯅꯨꯡꯉꯥꯏꯕꯗ ꯂꯦꯞꯊꯔꯕ ꯃꯩꯇꯩ ꯄꯥꯈꯪ ꯑꯃꯒꯤ ꯁꯛꯇꯝꯅꯤ꯫ ꯃꯥꯅ ꯐꯝꯃꯤꯕꯁꯤ ꯍꯖꯥꯝꯒꯤ ꯆꯧꯀꯤꯗꯅꯤ꯫ ꯑꯣ꯫ ꯍꯖꯥꯝꯁꯤꯅ ꯃꯁꯝ ꯀꯛꯄ ꯂꯣꯏꯔꯒ ꯃꯁꯥꯁꯤ ꯅꯣꯏꯔꯛꯄꯁꯤꯗ, ꯍꯣꯏ, ꯅꯨꯡꯉꯥꯏꯔꯛꯇ꯭ꯔ ꯂꯦꯞꯊꯔꯛꯄꯅꯤ꯫ ꯇꯥꯃꯣ꯫ ꯍꯖꯥꯝꯅ ꯃꯁꯤ ꯅꯨꯄꯥꯁꯤ ꯅꯨꯡꯉꯥꯏꯅ ꯈꯝ ꯌꯧꯔꯁꯦ꯫ ꯑꯗꯨꯅꯗꯤ ꯃꯁꯤ ꯅꯨꯄꯥꯁꯤ ꯑꯩꯅ ꯇꯧꯔꯤꯒ ꯌꯥꯔꯅꯤ ꯍꯥꯏꯗꯅ ꯃꯀꯣꯛꯁꯤ ꯄꯥꯏꯔꯒ ꯇꯤꯡꯒꯣꯡ ꯀꯥꯡꯒꯣꯡ ꯁꯥꯗꯅ ꯂꯩꯊꯣꯛ ꯂꯩꯁꯤꯟ ꯇꯧꯔꯝꯕꯗꯒꯤ ꯃꯀꯣꯛ ꯑꯁꯤꯗ ꯍꯖꯥꯝꯗꯨꯅ ꯀꯣꯛꯁꯤꯗ ꯈꯠꯂꯒ ꯃꯩꯇꯩꯒꯤ ꯀꯣꯛꯀꯤ ꯆꯥꯡ ꯌꯦꯡꯕꯒꯤ ꯁꯛꯇꯝꯅꯤ꯫ ꯇꯥꯃꯣ, ꯇꯥꯃꯣꯒꯤ ꯐꯣꯇꯣꯁꯤ ꯌꯥꯝ ꯑꯥꯔꯊ ꯂꯩꯕ ꯐꯣꯇꯣꯅꯤ, ꯇꯥꯃꯣ꯫ ꯑꯥꯔꯊ ꯂꯩꯕ ꯐꯣꯇꯣꯅꯤ, ꯏꯗꯤꯇꯔ꯫ ꯃꯩꯇꯩ ꯑꯩꯈꯣꯏꯒꯤ ꯅꯀꯣꯛꯇ ꯀꯣꯛꯁꯤꯅ ꯈꯠꯀꯦ ꯀ ꯍꯥꯏꯔꯗꯤ ꯁꯥꯎꯕꯅ ꯂꯣꯏꯔꯝꯃꯦ꯫ ꯁꯥꯎꯕꯤ ꯈꯪꯍꯧꯗꯣꯏꯅꯦ꯫ ꯍꯖꯥꯝꯗꯨꯅ ꯃꯀꯣꯛꯇ ꯀꯣꯛꯁꯤꯅ ꯈꯠꯄꯗ ꯅꯨꯡꯉꯥꯏꯕ ꯂꯨꯇꯣꯟ ꯀꯥꯔꯕ ꯃꯩꯇꯩ ꯄꯥꯈꯪ ꯄꯥꯡꯒꯟꯕ ꯑꯃꯒꯤ ꯁꯛꯇꯝꯅꯤ꯫ ꯇꯥꯃꯣ, ꯇꯥꯃꯣ, ꯌꯥꯝ ꯐꯖꯅ꯫ ꯃꯊꯪꯒꯤꯁꯤꯗꯤ ꯏꯗꯤꯇꯔ ꯁꯨꯝ ꯇꯧꯕꯅꯤ꯫ ꯍꯥꯏꯕꯤꯌꯨ꯫ ꯃꯁꯤꯗꯤ ꯐꯣꯇꯣꯁꯤ ꯑꯅꯤ ꯄꯨꯜꯂꯦ ꯍꯥꯏꯖꯔꯤꯕ꯫ ꯋꯥꯔꯤ ꯑꯅꯤ ꯄꯨꯜꯂꯦ꯫ ꯋꯥꯔꯤ ꯑꯅꯤ ꯄꯨꯜꯂꯦ꯫ ꯑꯣ꯫ ꯃꯁꯤ ꯑꯍꯥꯟꯕꯒꯤꯁꯤꯅ ꯁꯨꯃꯥꯏꯅ ꯇꯧꯕ꯫ ꯅꯨꯄꯤꯁꯤ ꯃꯩꯇꯩ ꯅꯨꯄꯤꯅꯤ꯫ ꯑꯣ꯫ ꯃꯥꯅ ꯀꯣꯜꯂꯒ ꯄꯨꯔꯛꯏꯁꯤ ꯃꯥꯒꯤ ꯅꯨꯄꯥꯒꯤ ꯃꯐꯤ ꯃꯔꯣꯟꯅꯤ꯫ ꯀꯔꯤ? ꯒꯣꯕꯤꯁꯤꯗ ꯏꯁꯇꯤ ꯇꯛꯍꯟꯒꯗꯕꯒꯤ ꯉꯥꯏꯔꯤꯅꯤ꯫ ꯑꯁ, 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 ꯑꯁ꯫ ꯃꯥꯒꯤ ꯃꯃꯥꯡꯗ ꯂꯦꯞꯄꯤꯁꯤꯅ ꯃꯥꯒꯤ ꯅꯨꯄꯤꯁꯤꯒꯤ ꯃꯆꯥꯅꯨꯄꯤ꯫ ꯑꯣ, ꯑꯉꯥꯡ ꯑꯃ ꯂꯦꯞꯄꯤꯁꯦ꯫ ꯍꯣꯏ, ꯍꯣꯏ꯫ ꯅꯨꯄꯤꯁꯤ ꯀꯔꯝꯕ ꯅꯨꯄꯤꯅꯣ ꯍꯥꯏꯗ, ꯇꯥꯃꯣ꯫ ꯎꯖꯥꯎ ꯅꯤꯡꯊꯤꯅ ꯂꯧꯔꯒ ꯃꯆꯥꯗ ꯄꯤꯖꯕ ꯇꯜꯂꯕ ꯃꯩꯇꯩ ꯅꯨꯄꯤꯒꯤ ꯁꯛꯇꯝ꯫ ꯇꯥꯃꯣ, ꯑꯩ ꯚꯥꯞ ꯇꯥꯖꯗ꯭ꯔꯦ ꯇꯥꯃꯣ ꯂꯥꯡꯂꯤꯕ ꯆꯨꯖꯥꯛꯇꯨ ꯃꯨꯟꯕꯣꯏ ꯃꯨꯟꯗꯕꯣꯏ ꯃꯄꯥꯅ ꯂꯧꯕꯗꯨ ꯂꯩꯔꯒ ꯃꯆꯥꯗ ꯄꯤꯖꯗꯧꯒꯤ ꯉꯥꯏꯔꯤꯅꯤ, ꯑꯣꯗꯤꯇꯔ꯫ ꯑꯗꯣ ꯇꯥꯃꯣ, ꯃꯥꯅ ꯂꯧꯔꯤꯕ ꯆꯨꯖꯥꯛꯁꯤꯗꯤ ꯕꯤꯍꯥꯔꯗꯒꯤ ꯄꯨꯔꯛꯄ ꯑꯣꯏꯔꯝꯃꯣꯏꯅꯦ? ꯀꯗꯥꯏꯗꯒꯤꯅꯣ, ꯑꯣꯗꯤꯇꯔ? ꯑꯩꯈꯣꯏ ꯂꯝꯗꯝꯁꯤꯗ ꯄꯥꯟꯕ ꯆꯨꯖꯥꯛꯅꯤꯅꯦ꯫ ꯕꯤꯍꯥꯔꯤꯁꯤꯡꯁꯤꯅ ꯃꯅꯤꯄꯨꯔꯤꯁꯤꯡꯁꯤ ꯆꯨꯖꯥꯛ ꯂꯧꯕ ꯍꯩꯔꯝꯃꯣꯏꯅ ꯕꯤꯍꯥꯔꯗꯒꯤ ꯋꯥꯅ ꯂꯥꯛꯑꯒ ꯃꯅꯤꯄꯨꯔꯗ ꯂꯧꯔꯤꯅꯤ, ꯑꯣꯗꯤꯇꯔ꯫ ꯌꯥꯝ ꯐꯖꯈ꯭ꯔꯦ꯫ ꯑꯗꯨꯒ ꯍꯦꯛ ꯊꯪꯅꯕꯗ ꯂꯩꯔꯤꯁꯤꯅ ꯍꯣꯏ, ꯍꯣꯏ꯫ ꯉꯔꯥꯡ ꯅꯨꯡꯗꯥꯡꯒꯤ ꯅꯤꯁꯥ ꯉꯁꯤ ꯑꯌꯨꯛ ꯐꯥꯎꯕ ꯍꯟꯗ꯭ꯔꯤꯕ ꯃꯩꯇꯩ ꯄꯥꯈꯪ ꯑꯅꯤꯅꯤ꯫ ꯄꯥꯎꯅꯥ ꯔꯣꯗꯀꯤ ꯂꯝꯕꯤꯅꯤ ꯃꯣꯏꯅꯤ ꯂꯥꯛꯏꯁꯤ꯫ ꯄꯥꯎꯅꯥ ꯔꯣꯗꯀꯤ ꯅꯥꯀꯟꯗ ꯇꯨ ꯁꯤꯗ ꯂꯦꯞꯄꯤꯁꯤꯅ ꯆꯨꯍꯤꯡ ꯌꯣꯟꯕꯅꯤ꯫ ꯆꯨꯍꯤꯡ ꯌꯣꯟꯕꯁꯤꯗꯒꯤ ꯌꯨ ꯉꯥꯎꯔꯕ ꯑꯅꯤꯁꯤꯅ ꯆꯨꯍꯤꯡ ꯒꯤꯂꯥꯁ ꯑꯅꯤ ꯂꯦꯝ ꯊꯛꯀꯦ ꯁꯤꯅꯤ꯫ ꯑꯗꯨ ꯂꯦꯝꯅ ꯊꯛꯀꯦ ꯑꯗꯨ ꯆꯨꯍꯤꯡ ꯌꯣꯟꯕꯁꯤꯅ ꯃꯃꯤꯠ ꯃꯃꯥꯏ ꯁꯨꯛꯇꯣꯛꯑ ꯌꯦꯡꯉꯛꯄꯩ ꯁꯛꯇꯝꯅꯤ꯫ ꯇꯥꯃꯣꯗꯤ ꯀꯗꯥꯏꯗꯅꯣ ꯅꯝꯃꯒ ꯑꯗꯨꯝ ꯐꯖ ꯆꯥꯅ ꯂꯧꯍꯧꯔꯦꯗ꯫ ꯃꯊꯪꯒꯤꯁꯤꯅꯤ ꯑꯔꯣꯏꯕꯤꯁꯦ꯫ ꯁꯤꯗꯤ ꯇꯥꯃꯣ ꯕꯁꯀ ꯌꯥꯎꯔꯤꯍꯦ꯫ ꯕꯁꯁꯦ ꯖꯥꯇꯤꯛ ꯃꯌꯥꯝ ꯇꯣꯡꯕ ꯂꯥꯏꯐꯝ ꯀꯣꯏꯅ ꯆꯠꯄ ꯕꯁꯅꯤ ꯍꯥꯏꯖꯔꯤꯕ꯫ ꯃꯃꯥꯡ ꯊꯥꯁꯤ ꯎꯕꯤꯔꯦꯀꯣ꯫ ꯕ꯭ꯔꯤꯟꯗꯥꯕꯟ ꯖꯇ꯭ꯔꯥ ꯍꯥꯏꯕꯅꯤꯀꯣ꯫ ꯕ꯭ꯔꯤꯟꯗꯥꯕꯟ ꯖꯇ꯭ꯔꯥ ꯊꯥꯔꯤ꯫ ꯍꯣꯏ, ꯍꯣꯏ, ꯃꯁꯤ ꯋꯥꯌꯦꯜ ꯂꯩꯀꯥꯏ ꯂꯝꯕꯤꯅꯤ, ꯅꯝꯕꯨꯜ ꯃꯄꯥꯟꯅꯤ꯫ ꯇꯥꯃꯣ, ꯁꯤꯗ ꯑꯍꯜ ꯑꯃ ꯐꯩꯖꯣꯝ ꯁꯦꯠꯄ ꯆꯟꯗꯣꯟꯒ ꯊꯤꯟꯕ ꯑꯃꯒ ꯑꯗꯒꯤ ꯀꯨꯝꯊꯔꯛꯏ꯫ ꯑꯃ ꯀꯨꯝꯊꯔꯛꯏꯁꯦ, ꯑꯩ ꯍꯥꯏꯖꯔꯛꯀꯦ, ꯑꯩ ꯍꯥꯏꯖꯔꯛꯀꯦ꯫ ꯇꯥꯃꯣ, ꯑꯍꯜ ꯑꯃ ꯆꯦꯟꯊꯔꯛꯏꯁꯤꯕꯨ ꯃꯥꯒꯤ ꯄꯣꯠ ꯇꯥꯔꯝꯕꯒꯤꯔꯣ? ꯇꯧꯔꯝꯕ ꯅꯠꯇꯦꯅꯦ, ꯃꯦꯝꯇꯣꯝꯕꯤ, ꯊꯅꯝꯒꯗꯕꯩ ꯀꯨꯝꯊꯔꯛꯏꯅꯤꯅꯦ꯫ ꯀꯔꯤꯅꯣ ꯍꯥꯏꯔꯤꯁꯤꯕꯣ? ꯑꯦꯗꯤꯇꯔ, ꯕꯩꯁꯅꯣꯞꯁꯤ ꯑꯌꯨꯛꯀꯤ ꯄꯣꯠꯂꯨꯝ ꯄꯨꯕꯗ ꯋꯥꯔꯕ ꯕꯩꯁꯅꯣꯞꯅꯤ, ꯑꯦꯗꯤꯇꯔ꯫ ꯃꯤꯔꯛ ꯅꯥꯔꯛ ꯌꯦꯡꯉꯒ ꯑꯌꯨꯛꯀꯤ ꯑꯋꯥꯕ ꯄꯣꯠꯂꯨꯝꯗꯨ ꯀꯣꯝꯊꯣꯛꯍꯧꯒꯗꯕꯩ ꯅꯝꯕꯨꯜ ꯇꯨꯔꯦꯟꯗ ꯀꯨꯝꯊꯔꯛꯏꯅꯤꯅꯦ, ꯑꯦꯗꯤꯇꯔ꯫ ꯏꯃꯥ ꯂꯩꯕꯥꯛꯀꯤ ꯅꯝꯕꯨꯜ ꯇꯨꯔꯦꯟꯗ ꯃꯥꯡꯖꯤꯜꯂꯝꯃꯒ ꯒꯪꯒꯥ ꯖꯃꯨꯅꯥꯗ ꯆꯠꯂꯒ ꯂꯨꯞꯄꯒ ꯁꯣꯟꯗꯣꯛꯎꯗꯧꯔꯤꯕ ꯕꯩꯁꯅꯣꯞꯅꯤ, ꯑꯦꯗꯤꯇꯔ꯫ ꯌꯥꯝ ꯃꯥꯟꯁꯨ ꯂꯩꯔꯦ꯫ ꯂꯝꯗꯝꯁꯤꯗ ꯄꯣꯛꯄ ꯑꯩꯈꯣꯏꯅ ꯅꯝꯕꯨꯜ ꯇꯨꯔꯦꯟꯒꯤ ꯑꯋꯥꯕ ꯈꯪꯕꯤꯗꯦ꯫ ꯆꯨꯝꯃꯦ, ꯇꯥꯃꯣ꯫ ꯅꯝꯕꯨꯜ ꯇꯨꯔꯦꯟ ꯑꯃꯣꯠꯄ ꯃꯁꯥ ꯇꯤꯟꯐꯝ ꯑꯣꯏꯔꯤꯉꯩꯗꯤ ꯑꯩꯈꯣꯏꯕꯨ ꯃꯤꯅ ꯎꯁꯤꯜꯂꯣꯏ꯫ ꯌꯥꯝ ꯆꯨꯝꯃꯦ, ꯇꯥꯃꯣ꯫ ꯃꯤꯔꯩꯕꯥꯛ ꯃꯆꯥꯁꯤꯡꯅ ꯂꯥꯛꯄꯗ ꯎꯗꯅꯕ ꯑꯩꯈꯣꯏꯅ ꯅꯝꯕꯨꯜ ꯇꯨꯔꯦꯟꯁꯦ ꯀꯗꯥꯏꯗꯅꯣ ꯑꯃꯨꯛꯇꯪ ꯂꯣꯠꯁꯤꯟꯗꯨꯅ ꯊꯝꯁꯤ꯫ ꯇꯥꯃꯣ꯫ ꯅꯝꯕꯨꯜ ꯇꯨꯔꯦꯟ ꯑꯗꯨꯕꯨ ꯂꯨꯈꯥ ꯀꯣꯝ ꯑꯣꯏꯔꯤꯉꯩꯗꯤ ꯒꯪꯒꯥ ꯖꯃꯨꯅꯥꯗ 800 ꯍꯟꯅ ꯂꯨꯞꯄꯨꯔꯁꯨ ꯑꯩꯈꯣꯏꯒꯤ ꯏꯁꯥꯗꯤ ꯁꯦꯡꯕꯒꯤ ꯋꯥ ꯂꯩꯇꯦ꯫ ꯌꯥꯝ ꯆꯨꯝꯈ꯭ꯔꯦ, ꯇꯥꯃꯣ, ꯌꯥꯝ ꯃꯁꯤꯗꯤ ꯆꯨꯝꯈ꯭ꯔꯦ꯫ ꯃꯊꯪ ꯃꯊꯪ ꯑꯝꯇ ꯍꯥꯞꯄꯤꯗꯕ ꯌꯥꯗꯕꯅꯤ꯫ ꯅꯨꯡꯉꯥꯏꯖꯔꯦ꯫ ꯑꯩ ꯉꯁꯤꯗꯤ ꯑꯣꯟꯊꯣꯛꯅ ꯇꯥꯟꯖꯥ ꯆꯥꯅ ꯐꯣꯇꯣ ꯃꯌꯥꯝ ꯑꯃ ꯐꯪꯖꯔꯦ꯫ ꯑꯝꯇ ꯄꯥꯏꯁꯤꯜꯂꯨ꯫ ꯇꯥꯃꯣ, ꯃꯁꯤ ꯑꯩꯒꯤ ꯀꯂꯝꯅꯤꯁꯁꯤꯡꯗ ꯅꯨꯡꯒꯤ ꯑꯣꯏꯕ ꯋꯥꯔꯤ ꯑꯃꯃꯝ ꯏꯍꯟꯖꯔꯒꯅꯦ, ꯑꯩ ꯈꯕꯔꯗ ꯅꯨꯡꯇꯤꯒꯤ ꯆꯥꯡ ꯅꯥꯏꯅ ꯐꯣꯡꯗꯣꯛꯆꯅꯕ ꯍꯣꯠꯅꯖꯒꯦ꯫ ꯌꯥꯝ ꯅꯨꯡꯉꯥꯏꯖꯔꯦ, ꯑꯦꯗꯤꯇꯔ꯫ ꯈꯪꯗꯦ, ꯑꯦꯗꯤꯇꯔ, ꯏꯔꯩꯄꯥꯛ ꯏꯔꯝꯗꯝꯁꯤꯗ ꯄꯣꯛꯎꯔꯕꯅꯤꯅ ꯏꯔꯩꯄꯥꯛꯀꯤ ꯑꯣꯏꯕ ꯊꯕꯛ ꯈꯔꯗꯤ ꯇꯧꯖꯅꯤꯡꯉꯤ꯫ ꯑꯩꯒꯤ ꯋꯥꯈꯜꯗ ꯈꯜꯂꯤꯕ ꯃꯌꯥꯝꯁꯤ ꯈꯔꯗꯤ ꯌꯥꯝꯃꯤ꯫ ꯇꯧꯕꯤꯒꯗꯕꯅꯤ꯫ ꯑꯗꯨꯕꯨ ꯏꯆꯟꯁꯤ ꯂꯩꯕꯁꯤꯅ ꯑꯃꯠꯇ ꯄꯥꯡꯊꯣꯛꯄ ꯉꯝꯗꯦ ꯇꯧꯔꯤꯁꯦ꯫ ꯀꯩꯅꯣ ꯑꯩꯈꯣꯏ ꯇꯥꯃꯣꯅ ꯍꯥꯏꯕꯤꯁꯨ ꯇꯥꯃꯣ꯫ ꯍꯥꯏꯕꯗꯤ ꯍꯧꯖꯤꯛ ꯃꯇꯝꯗ ꯂꯩꯁꯥꯕꯤ ꯂꯣꯏꯕꯁꯦ ꯌꯥꯝ ꯂꯨꯔꯦ꯫ ꯇꯥꯃꯣ꯫ ꯃꯤꯑꯣꯏꯕ ꯃꯔꯛꯁꯤꯗ ꯃꯤꯅ ꯃꯤ ꯊꯤꯕ ꯈꯪꯅꯔꯛꯇ꯭ꯔꯦ꯫ ꯃꯥꯒꯤꯁꯨ ꯑꯔꯦꯞꯄ ꯀꯔꯤꯅꯣ ꯑꯃꯇꯪ ꯈꯪꯖꯈ꯭ꯔꯒꯗꯤ ꯑꯩꯁꯨ ꯏꯗꯤꯇꯔꯒꯤ ꯅꯣꯡꯊꯥꯡꯁꯤ ꯂꯣꯏꯖꯤꯡ ꯂꯣꯌꯥ ꯆꯤꯡꯌꯥ ꯇꯝꯌꯥꯁꯤ ꯀꯣꯏꯅ ꯆꯠꯂꯒ ꯁꯟꯗꯣꯛꯆꯒꯗꯕꯅꯤ꯫ ꯑꯗꯨꯕꯨ ꯏꯆꯟꯁꯤ ꯂꯩꯕꯁꯤꯅ ꯊꯥꯗꯣꯛꯄ ꯉꯝꯗꯦ ꯁꯤꯅꯤꯗ ꯑꯩ ꯍꯥꯏꯖꯔꯤꯁꯤ꯫ ꯇꯥꯃꯣ, ꯃꯥꯒꯤ ꯑꯔꯦꯞꯄ ꯑꯃ ꯍꯥꯏꯁꯤꯕꯨ꯫ ꯇꯥꯃꯣ, ꯑꯩꯗꯤ ꯌꯨꯝꯗ ꯂꯩꯇꯕꯗꯤ ꯀꯗꯥꯏꯗ ꯂꯩꯔꯨꯗꯣꯏꯅꯣ? ꯆꯨꯝꯃꯤꯅꯦ, ꯑꯗꯨꯅꯕꯨ ꯏꯕꯨꯡꯅ ꯅꯪꯕꯨ ꯊꯥꯗꯣꯛꯑ ꯆꯠꯄ ꯉꯝꯗꯦ ꯍꯥꯏꯔꯤꯁꯤꯅꯤ꯫ ꯉꯁꯤꯃꯛ ꯅꯪ ꯇꯥꯃꯣ ꯏꯗꯤꯇꯔꯁꯦ ꯑꯩꯈꯣꯏ ꯌꯨꯝꯗ ꯂꯩꯕꯤꯔꯝꯕ ꯐꯕꯅꯤ꯫ ꯑꯩꯅ ꯕꯔꯕꯔ ꯍꯜꯂꯛꯄ ꯃꯇꯝꯗ ꯑꯩꯈꯣꯏ ꯂꯩꯔꯛ ꯃꯆꯤꯟꯁꯤꯗ ꯈꯥꯒꯤ ꯔꯪ ꯆꯧꯔꯥꯡ ꯁꯦꯠꯄ ꯁꯤꯐꯥꯏ ꯃꯌꯥꯝ, ꯑꯥꯔꯃꯤ ꯃꯌꯥꯝ ꯃꯔꯤ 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 ꯊꯣꯛꯂꯛꯏ꯫ ꯑꯩꯅ ꯃꯣꯏ ꯎꯔꯨ ꯃꯇꯝꯗ ꯏꯆꯟ ꯅꯇꯣꯝꯗ ꯂꯩꯍꯧꯏꯀꯣ ꯍꯥꯏꯗꯅ ꯑꯩ ꯄꯥꯈꯠꯇꯅ ꯕꯔ ꯂꯥꯛꯄꯅꯤ꯫ ꯑꯗꯨꯗ ꯉꯥꯉꯣꯝꯒꯤ ꯃꯈꯨꯠ ꯑꯅꯤ ꯅꯣꯡꯃ ꯀꯣꯟꯕ ꯊꯨꯡꯗꯕꯁꯦ ꯑꯁꯤꯅ ꯑꯩꯉꯣꯟꯗ, "ꯍꯦ, ꯈꯥꯃꯦꯟꯂꯝꯕ, ꯀꯩꯗꯧꯕ? ꯅꯪꯅ ꯕꯔ ꯂꯥꯛꯏꯗꯣ?" ꯃꯥꯒꯤ ꯍꯦ ꯍꯥꯏꯕ ꯋꯥꯍꯩꯗꯨꯗꯅꯤ ꯏꯗꯤꯇꯔ ꯑꯩꯅ ꯉꯥꯡꯗꯅ ꯁꯥꯎꯅ ꯏ ꯀꯥꯗꯅ ꯆꯪꯉꯛꯏꯁꯦ꯫ ꯆꯨꯝꯃꯤꯗ ꯇꯥꯃꯣ, ꯍꯧꯖꯤꯛꯀꯤ ꯃꯇꯝꯁꯤꯗꯗꯤ ꯊꯧꯒꯜꯂꯣꯟ ꯕꯦꯕꯥꯔꯁꯤꯃꯗꯤ ꯂꯩꯕꯥꯛꯁꯤꯗꯗꯤ ꯄꯨꯡꯃꯥꯡ ꯃꯥꯡꯈ꯭ꯔꯦ꯫ ꯑꯃꯠꯇ ꯈꯪꯅꯗ꯭ꯔꯦ ꯏꯗꯤꯇꯔ꯫ ꯌꯥꯝ ꯆꯨꯝꯃꯤ ꯇꯥꯃꯣ, ꯇꯥꯕꯤꯕ ꯌꯥꯝ ꯆꯨꯝꯃꯤ꯫ ꯍꯣꯏ, ꯏꯗꯤꯇꯔ ꯍꯧꯖꯤꯛꯄꯨ ꯅꯠꯇ꯭ꯔꯦ, ꯑꯩ ꯑꯋꯥꯡ ꯊꯪꯕꯒꯤ ꯇꯥꯃꯣꯒꯤꯗ ꯂꯩꯕ ꯎꯀꯤꯜ ꯅꯍꯥꯁꯦ, ꯑꯩ ꯃꯥ ꯑꯝꯇ ꯎꯅꯖꯒꯦ, ꯋꯥꯍꯩ ꯃꯆꯥ ꯑꯝꯇ ꯁꯥꯖꯒꯦ ꯂꯥꯛꯆꯕꯅꯤ ꯇꯥꯃꯣ꯫ ꯎꯅꯕꯤꯔꯕ꯭ꯔꯥ? ꯎꯅꯖꯔꯦ꯫ ꯏꯆꯝ ꯆꯝꯕ ꯀꯦꯁ ꯑꯃꯒꯤ ꯃꯇꯥꯡꯗ ꯋꯥꯔꯤ ꯁꯥꯖꯒꯦ꯫ ꯃꯦꯇꯣ ꯕꯤꯁ꯭ꯋꯥꯅꯝꯒꯁꯨ ꯑꯃꯠꯇ ꯊꯦꯡꯅ ꯌꯥꯖꯔꯦ, ꯌꯥꯖꯔꯦ, ꯌꯥꯖꯔꯦ ꯇꯥꯃꯣ, ꯌꯥꯖꯔꯦ꯫ ꯇꯥꯃꯣ, ꯄ꯭ꯔꯦꯁꯇ ꯂꯦꯡꯕꯤꯔꯛꯈꯤꯅꯤꯀꯣ? ꯍꯣꯏ, ꯑꯩ ꯁꯣꯏꯗꯅ ꯂꯥꯛꯆꯒꯅꯤ꯫ ꯑꯗꯨꯗꯤ ꯏꯆꯤꯜ ꯏꯅꯥꯎ ꯇꯥꯟꯅꯒꯗꯕ, ꯈꯟꯅꯒꯗꯕ ꯍꯤꯔꯝ ꯈꯔ ꯂꯩꯔꯦ꯫ ꯑꯗꯣ ꯑꯩ ꯄ꯭ꯔꯦꯁꯇ ꯑꯣꯏꯅ ꯂꯩꯖꯔꯝꯃꯒꯦ, ꯇꯥꯃꯣ꯫ ꯐꯅꯤ, ꯐꯅꯤ, ꯑꯩ ꯁꯣꯏꯗꯅ ꯂꯥꯛꯆꯒꯦ, ꯏꯗꯤꯇꯔ꯫ ꯑꯗꯣ ꯇꯥꯃꯣꯅ ꯍꯧꯖꯤꯛ ꯍꯥꯏꯕꯤꯈꯤꯕ ꯃꯌꯥꯝꯁꯤꯡꯗꯨꯗꯤ ꯌꯥꯝ ꯐꯖꯕ ꯑꯃ ꯌꯥꯎꯔꯦꯅꯦ, ꯇꯥꯃꯣ꯫ ꯀꯔꯝꯕ ꯃꯇꯥꯡ ꯑꯣꯏꯔꯕꯅꯣ? ꯌꯥꯝ ꯐꯖꯕ ꯑꯃ ꯌꯥꯎꯔꯦꯕ, ꯇꯥꯃꯣ꯫ ꯍꯥꯏꯕꯤꯌꯨ, ꯏꯗꯤꯇꯔ꯫ ꯃꯥꯒꯤ ꯑꯔꯦꯞꯄ ꯑꯃ ꯍꯥꯏꯕ ꯃꯇꯥꯡꯗꯣ꯫ ꯑꯁ, ꯑꯣꯟꯊꯣꯛꯅ ꯅꯨꯡꯁꯤꯖꯔꯦ, ꯇꯥꯃꯣ꯫ ꯍꯣꯏ, ꯍꯣꯏ꯫ ꯀꯔꯤꯅꯣ ꯃꯥ ꯉꯥꯡꯉꯤꯁꯦ? ꯇꯥꯃꯣ, ꯑꯗꯨ ꯅꯅꯥꯎꯅ ꯁꯨꯝ ꯈꯟꯖꯕꯗ ꯃꯥꯒꯤꯁꯨ ꯂꯥꯏꯕꯛꯅ ꯇꯝꯕ ꯑꯃꯗꯤ ꯁꯣꯏꯗꯅ ꯂꯩꯔꯝꯒꯗ꯭ꯔꯥ ꯍꯥꯏꯅ ꯈꯟꯖꯩꯗ, ꯇꯥꯃꯣ꯫ ꯑꯗꯨꯗ ꯏꯗꯤꯇꯔ, ꯂꯥꯏꯕꯛꯅ ꯇꯝꯃꯤꯅꯦ ꯍꯥꯏꯕꯗꯅ ꯅꯝꯕꯔ 4 ꯀꯥꯞꯄ HIV ꯃꯔꯤꯅ ꯀꯣꯏꯇꯥꯟ ꯇꯥꯟꯅꯗꯨꯅ ꯂꯩꯕ ꯃꯇꯝꯒꯤ ꯌꯛ ꯂꯥꯎꯕ ꯄꯥꯈꯪ ꯑꯃꯅ ꯊꯨꯡꯖꯤꯟꯈ꯭ꯔꯗꯤ ꯃꯗꯨꯃꯗꯤ ꯃꯥꯡꯖꯔꯦꯅꯦ꯫ ꯃꯗꯨꯃꯗꯤ ꯇꯥꯃꯣ, ꯅꯅꯥꯎ ꯊꯥꯖꯗꯦꯗ꯫ ꯈꯪꯗꯦ ꯏꯗꯤꯇꯔ, ꯍꯧꯖꯤꯛ ꯃꯇꯝꯒꯤ ꯕꯤꯙꯤ ꯕꯤꯙꯥꯇꯥ ꯅꯣꯡꯗꯝ ꯑꯁꯤꯁꯨ ꯀꯅꯥꯒ ꯇꯝꯁꯤꯅꯣ ꯈꯟꯕꯗ ꯄꯪꯋꯥ ꯋꯥꯔꯖꯥꯠꯅꯤ ꯏꯗꯤꯇꯔ꯫ ꯆꯨꯝꯃꯤ ꯇꯥꯃꯣ, ꯆꯨꯝꯃꯤ꯫ ꯑꯗꯨꯗꯤ ꯇꯥꯃꯣ, ꯑꯩ ꯑꯃꯨꯛ ꯌꯧꯅꯕ ꯇꯧꯖꯔꯒꯦ꯫ ꯐꯅꯤ ꯏꯗꯤꯇꯔ꯫ ꯍꯣꯔꯦꯟ ꯑꯗꯨꯝ ꯏꯆꯤꯟ ꯏꯅꯥꯎ ꯎꯅꯔꯒ ꯋꯥꯔꯤ ꯑꯩ ꯁꯨꯝ ꯂꯩꯖꯔꯒꯦ, ꯏꯗꯤꯇꯔ꯫ ꯌꯥꯝ ꯅꯨꯡꯉꯥꯏꯖꯔꯦ꯫ ꯏꯍꯦ, ꯀꯔꯤ, ꯃꯦꯝꯇꯣꯝꯕꯤ? ꯇꯥꯃꯣ꯫ ꯇꯥꯃꯣ ꯍꯥꯏꯁꯤ ꯐꯖꯩꯅꯦꯍꯦ꯫ ꯇꯥꯃꯣ ꯍꯥꯏꯁꯤ ꯆꯨꯝꯃꯤꯅꯦ꯫ ꯃꯃꯥ ꯃꯄꯥ, ꯃꯕꯨꯡ ꯃꯧꯄ꯭ꯋꯥ ꯑꯣꯏꯕꯁꯤꯡ ꯑꯁꯤꯅ ꯃꯆꯥ ꯃꯆꯜ ꯃꯆꯦ ꯑꯣꯏꯕꯁꯤꯡ ꯑꯁꯤꯕꯨ ꯅꯨꯡꯉꯥꯏ ꯌꯥꯏꯐꯕ ꯏꯃꯨꯡꯗ ꯊꯥꯖ ꯌꯣꯟꯖꯕ ꯍꯥꯏꯕꯁꯤꯗꯤ ꯇꯥꯏꯕꯪꯄꯥꯜꯒꯤ ꯆꯠꯅꯕꯤ ꯅꯤꯌꯣꯝꯅꯤꯅꯦ ꯁꯤꯗꯤ꯫ ꯃꯥꯅꯦ, ꯃꯥꯅꯦ, ꯏꯗꯤꯇꯔ꯫ ꯑꯣ, ꯇꯥꯃꯣ ꯌꯥꯝ ꯐꯖꯩ꯫ ꯑꯣ, ꯇꯥꯃꯣ, ꯅꯅꯥꯎ ꯍꯥꯏꯁꯤ ꯋꯥꯔꯤꯅꯤ꯫ ꯑꯁꯦꯡꯕꯅꯤ, ꯏꯗꯤꯇꯔ꯫ ꯑꯗꯨ ꯅꯪ ꯉꯥꯎꯁꯟꯅꯅꯨꯅꯦ꯫ ꯉꯥꯎꯁꯟꯅꯩ ꯍꯥꯏꯕ ꯅꯠꯇꯦ, ꯅꯪ ꯚꯥꯞ ꯇꯥꯎ꯫ ꯑꯩꯅ ꯍꯥꯏꯕꯗꯣ ꯅꯪ ꯀꯥꯎꯒꯅꯨ꯫ ꯑꯦ, ꯀꯥꯎꯅꯨ, ꯀꯥꯎꯅꯨ, ꯅꯪ ꯇꯥꯃꯣꯅ ꯍꯥꯏꯕ ꯋꯥꯗꯤ ꯅꯪ ꯀꯥꯎ ꯌꯥꯗꯦꯍꯦ꯫ ꯑꯗꯣ ꯑꯩꯅ ꯍꯥꯏꯕꯗꯨ ꯀꯥꯎꯗ꯭ꯔꯕ ꯅꯪ ꯃꯤ ꯑꯣꯏꯔꯕꯅꯤꯍꯦ, ꯃꯦꯝꯇꯣꯝꯕꯤ꯫ ꯑꯗꯣ ꯅꯪ ꯚꯥꯞ ꯇꯥꯎꯀꯣ, ꯒ꯭ꯌꯥꯟ ꯇꯥꯎꯀꯣ꯫ ꯇꯥꯎ, ꯇꯥꯎ꯫ ꯑꯗꯨꯗꯤ ꯑꯩ ꯑꯗꯨꯝ ꯌꯧꯖꯔꯦ, ꯇꯥꯃꯣ꯫ ꯐꯅꯤ, ꯑꯩ ꯁꯨꯝ ꯂꯩꯖꯍꯧꯔꯦ꯫ ꯐꯅꯤ, ꯐꯅꯤ꯫ ꯑꯩ ꯃꯦꯝꯇꯣꯝꯕꯤ, ꯅꯪ ꯑꯩꯗꯨ ꯀꯥꯎꯅꯨꯀꯣ꯫ ꯇꯥꯃꯣ, ꯕꯦꯒ ꯄꯨꯔꯛꯑꯣꯏꯗ꯭ꯔꯣ? ꯏꯁꯦ, ꯏꯗꯤꯇꯔ ꯕꯦꯒ ꯀꯥꯎꯔꯝꯃꯦ꯫ ꯑꯝꯇ ꯄꯤꯕꯤꯌꯨ, ꯏꯗꯤꯇꯔꯒꯤ ꯕꯦꯒꯇꯣ ꯑꯝꯇ ꯄꯤꯌꯨ꯫ ꯑꯝꯇ ꯄꯤꯌꯨ, ꯑꯝꯇ ꯄꯤꯌꯨ꯫ ꯁꯦ, ꯇꯥꯃꯣ꯫ ꯀꯩꯗꯧꯔꯦ, ꯏꯗꯤꯇꯔ? ꯇꯥꯃꯣ, ꯑꯩ ꯌꯧꯖꯔꯦ, ꯇꯥꯃꯣ꯫ ꯑꯩꯈꯣꯏ ꯏꯗꯤꯇꯔꯁꯤꯗꯤ ꯒ꯭ꯌꯥꯟ ꯇꯥꯈ꯭ꯔꯕ ꯃꯤꯅꯤꯅꯦ꯫ ꯋꯥꯈꯜ ꯂꯧꯁꯤꯡ ꯂꯩꯕ ꯃꯤꯅꯤ, ꯋꯥꯉꯥꯡ ꯁꯉꯥꯡ ꯐꯖꯩ, ꯃꯤ ꯇꯤꯟꯅꯕ ꯍꯩ꯫ ꯍꯩ, ꯅꯪ ꯇꯥꯃꯣꯅ ꯍꯥꯏꯔꯝꯕ ꯋꯥꯁꯤꯡꯗꯣ ꯅꯪ ꯑꯝꯇ ꯀꯥꯎ ꯌꯥꯗꯦꯀꯣ, ꯚꯥꯞ ꯇꯥꯔꯦꯗꯅ? ꯇꯥꯃꯣ, ꯇꯥꯃꯣꯁꯤꯅ ꯇꯥꯔꯤꯕ ꯒ꯭ꯌꯥꯟ ꯑꯁꯤꯕꯨ? ꯒ꯭ꯌꯥꯟ ꯇꯥꯕ ꯍꯥꯏꯕꯨ ꯂꯥꯏꯔꯤꯛ ꯂꯥꯏꯁꯨ ꯅꯤꯡꯊꯤꯅ ꯍꯩ, ꯋꯥꯉꯥꯡ ꯁꯉꯥꯡ ꯐꯖꯩ, ꯃꯃꯥꯅ ꯍꯥꯏꯕ ꯏꯜꯂꯤ, ꯃꯌꯥꯝꯕꯅ ꯍꯥꯏꯕ ꯏꯜꯂꯤ, ꯂꯥꯏꯔꯤꯛ ꯂꯥꯏꯁꯨ ꯍꯩꯔꯦ ꯃꯤ꯫ ꯑꯁꯤꯅꯤ ꯑꯐꯕ ꯃꯤ ꯍꯥꯏꯁꯦ꯫ ꯑꯐꯕ ꯃꯤꯒꯤꯗꯤ ꯃꯦꯝꯇꯣꯝꯕꯤ ꯑꯋꯥꯠꯄ ꯑꯝꯇ ꯂꯩꯇꯦ꯫ ꯃꯃꯥꯅ ꯍꯥꯏꯗꯅ ꯑꯍꯜ ꯂꯃꯟ ꯈꯔ ꯆꯠꯂꯒ ꯉꯔꯥꯡ ꯎꯀꯤꯜꯒꯤ ꯃꯆꯥꯅꯨꯄꯤ ꯑꯃ ꯍꯥꯏꯔꯨꯏꯌꯦ꯫ ꯍꯥꯏꯔꯤꯉꯩꯗ ꯄꯤꯔꯛꯄꯅ ꯍꯥꯜꯂꯦ ꯍꯥꯏꯔꯤꯁꯤꯅꯤ꯫ ꯇꯥꯃꯣ ꯅꯨꯄꯤ ꯍꯥꯏꯔꯨꯔꯦꯕ? ꯍꯥꯏꯔꯨꯔꯦ, ꯄꯤꯔꯛꯑꯦ, ꯂꯨꯍꯣꯡ ꯇꯥꯔꯦ꯫ ꯎꯀꯤꯜꯒꯤ ꯃꯆꯥꯅꯨꯄꯤ ꯇꯥꯃꯣ? ꯍꯣꯏꯅꯦ, ꯎꯀꯤꯜꯒꯤ ꯃꯆꯥꯅꯨꯄꯤꯅꯤ, ꯅꯨꯄꯤꯗꯨꯁꯨ ꯀꯣꯂꯦꯖꯀꯤ ꯑꯣꯖꯥꯅꯤꯅꯦ꯫ ꯃꯃꯥꯅ ꯆꯠꯂꯒ ꯍꯥꯏꯔꯨꯔꯤꯕ? ꯃꯃꯥꯅ ꯆꯠꯍꯜꯂꯒ ꯍꯥꯏꯔꯨꯏꯃꯤꯅꯦ, ꯃꯦꯝꯇꯣꯝꯕꯤ ꯅꯪꯕꯣ꯫ ꯃꯁꯥꯁꯨ ꯌꯥꯏꯀꯣ, ꯇꯥꯃꯣ? ꯌꯥꯕꯅꯤ ꯀꯩꯅꯣꯅꯦ, ꯃꯤ ꯃꯃꯥꯅ ꯍꯥꯏꯕ ꯌꯥꯕ ꯃꯆꯥꯅꯤ, ꯃꯦꯝꯇꯣꯝꯕꯤ ꯅꯪꯕꯣ꯫ ꯃꯥꯅ ꯈꯜꯂꯤ ꯋꯥꯈꯜꯁꯤꯕꯨ ꯀꯔꯤ ꯋꯥꯈꯜꯅꯣꯅꯦ? ꯀꯔꯤꯅꯣ? ꯃꯃꯥꯅ ꯈꯜꯂꯤ ꯋꯥꯈꯜꯗꯣ ꯀꯔꯤ ꯋꯥꯈꯜꯅꯣ ꯍꯥꯏꯕ? ꯃꯌꯥꯝꯕ ꯑꯍꯜ ꯑꯃ ꯆꯥꯎ ꯆꯥꯎ ꯂꯩꯔꯤ꯫ ꯑꯗꯨꯒ ꯃꯅꯥꯎ ꯅꯨꯄꯥ ꯑꯇꯣꯝꯕꯒꯤ ꯅꯨꯄꯤ ꯍꯥꯏꯔꯤꯕ ꯏꯃꯥꯗꯨꯅ ꯈꯜꯂꯤ ꯋꯥꯈꯜꯗꯣ ꯀꯔꯤ ꯋꯥꯈꯜꯅꯣ ꯁꯤꯕꯣ? ꯀꯔꯤꯒꯤꯅꯣꯅꯦ ꯅꯪꯅ ꯑꯗꯨ ꯀꯟ ꯁꯥꯎꯔꯤꯗꯨꯅ? ꯑꯩꯁꯦ ꯆꯔꯥ ꯊꯥꯛꯄꯩ ꯋꯥꯅꯤ꯫ ꯑꯦ, ꯀꯔꯤꯑꯕ? ꯃꯌꯥꯝꯕ ꯑꯍꯟꯗꯣ ꯆꯔꯥ ꯊꯥꯛꯄꯩ ꯋꯥꯅꯦꯕ꯫ ꯃꯌꯥꯝꯕ ꯑꯍꯟ ꯂꯩ ꯂꯩꯅ ꯃꯅꯥꯎ ꯅꯨꯄꯥ ꯑꯇꯣꯝꯕꯒꯤ ꯅꯨꯄꯤ ꯍꯥꯏꯔꯤꯕ ꯏꯃꯥꯗꯨꯅ ꯈꯜꯂꯤ ꯋꯥꯈꯜꯗꯨꯗ ꯑꯩꯅ ꯌꯥꯝ ꯀꯟꯅ ꯁꯥꯎꯅꯤꯡꯉꯤꯁꯦ꯫ ꯑꯗꯨꯒ ꯃꯤ ꯏꯃꯨꯡꯒꯤ ꯊꯕꯛꯇꯣ ꯅꯪꯅ ꯅꯈꯣꯏꯗ ꯄꯨꯛꯅꯤꯡ ꯁꯥꯎꯒꯠꯂꯤꯗꯨ ꯀꯔꯤꯒꯤꯅꯣꯅꯦ? ꯏꯃꯥꯅ ꯈꯜꯂꯤ ꯋꯥꯈꯜꯗꯣ ꯑꯩ ꯌꯥꯝ ꯀꯟꯅ ꯁꯥꯎꯅꯤꯡꯉꯤꯗ꯫ ꯀꯔꯤꯅꯣ ꯃꯁꯤ ꯑꯉꯥꯡꯁꯤꯅ ꯇꯧꯔꯤꯁꯤꯕꯣ? ꯀꯔꯤꯅꯣ ꯅꯪ ꯍꯥꯏꯗꯨꯕꯣ? ꯅꯪ ꯁꯥꯎꯔꯤꯗꯣ ꯀꯔꯤꯒꯤꯅꯣ ꯑꯗꯨꯕꯣ? ꯅꯠꯇꯦ, ꯃꯌꯥꯝꯕ ꯑꯍꯜ ꯑꯃ ꯏꯆꯥꯎ ꯆꯥꯎꯅ ꯂꯩꯔꯤ, ꯃꯅꯥꯎ ꯅꯨꯄꯥ ꯑꯇꯣꯝꯕꯒꯤ ꯅꯨꯄꯤ ꯍꯥꯏꯔꯤꯕ ꯏꯃꯥꯅ ꯈꯜꯂꯤ ꯋꯥꯈꯜꯗꯣ ꯃꯗꯨꯅꯦꯕ ꯑꯩꯅ ꯁꯥꯎꯔꯤꯁꯦ꯫ ꯑꯗꯨ ꯌꯧꯔꯦ, ꯃꯦꯝꯇꯣꯝꯕꯤ ꯏꯃꯨꯡꯁꯨ ꯚꯥꯞ ꯇꯥꯗ꯭ꯔꯦ꯫ ꯑꯁ, ꯑꯩ ꯀꯃꯥꯏꯅ ꯇꯧꯅꯤ ꯁꯤꯗꯤ? ꯑꯩ ꯈꯣꯏꯗꯧꯁꯦ ꯌꯥꯝ ꯁꯥꯎꯅꯤꯡꯈ꯭ꯔꯦꯗ꯫ ꯅꯪꯗꯨꯒ ꯏꯀꯥꯏ ꯏꯀꯥꯏꯕ ꯃꯪꯒ ꯃꯪꯉꯝꯕꯅꯦ꯫ ꯑꯩ ꯅꯈꯣꯏ ꯏꯃꯨꯡ ꯆꯠꯂꯒ ꯂꯥꯟ ꯇꯧꯔꯒꯦꯀꯣ꯫ ꯑꯩ, ꯑꯁ, ꯂꯥꯟ ꯇꯧꯔꯒꯦ꯫ ꯏꯃꯥꯒꯤ ꯑꯆꯧꯕ, ꯅꯪꯅ ꯇꯧꯔꯤꯁꯤꯕꯨ ꯀꯔꯤꯅꯣꯅꯦ ꯏꯕꯨꯡꯉꯣ? ꯆꯠꯀꯅꯤ꯫ ꯑꯩ ꯍꯌꯦꯡ ꯒꯧꯍꯥꯇꯤꯗ ꯁꯣꯏꯗꯅ ꯆꯠꯀꯅꯤ꯫ ꯒꯨꯋꯥꯍꯥꯇꯤꯗ ꯂꯩꯕ ꯃꯥꯒꯤ ꯃꯃꯥꯟꯅꯕꯁꯤꯡꯗ ꯎꯅꯔꯨꯒꯅꯤ꯫ ꯃꯆꯥ ꯑꯣꯏꯕꯁꯤꯅ ꯃꯃꯥꯕꯨ ꯋꯥꯍꯟꯕꯁꯤꯗꯤ ꯑꯁꯨꯛꯀꯤ ꯃꯇꯤꯛ ꯋꯥꯍꯟꯕꯔꯦ꯫ ꯑꯩꯒꯤ ꯏꯆꯥ ꯑꯅꯤꯗꯤ ꯃꯃꯥ ꯑꯩꯒꯤ ꯃꯤꯠꯌꯦꯡ ꯃꯈꯥꯗ ꯂꯩꯕꯅꯤ꯫ ꯃꯃꯥ ꯑꯩꯅ ꯍꯥꯏꯕ ꯏꯟꯕꯅꯤ ꯈꯟꯗꯨꯅ ꯏꯃꯥꯟꯅꯕꯒꯤ ꯃꯃꯥꯡꯗ ꯆꯥꯎꯊꯣꯛꯆꯔꯨꯕꯁꯤꯗꯤ ꯄꯨꯝꯅꯃꯛ ꯑꯔꯦꯝꯕ ꯇꯥꯈ꯭ꯔꯦ꯫ ꯆꯠꯄ ꯌꯥꯕ ꯆꯠꯂꯦ, ꯊꯤꯕ ꯌꯥꯕ ꯊꯤꯔꯦ꯫ ꯑꯗꯨꯕꯨ ꯀꯔꯤ? ꯃꯥꯅ ꯒꯨꯋꯥꯍꯥꯇꯤꯗ ꯀꯩꯗꯧꯍꯧꯔꯤꯕ? ꯑꯩ ꯊꯤꯕꯅꯤ꯫ ꯍꯌꯦꯡꯃꯛ ꯆꯠꯂꯒ ꯑꯩ ꯒꯨꯋꯥꯍꯥꯇꯤꯗ ꯆꯠꯀꯅꯤ꯫ ꯑꯩꯁꯨ꯫ ꯑꯆꯧꯕ꯫ ꯏꯃꯥ꯫ ꯅꯪ ꯀꯗꯥꯏꯗ ꯂꯩꯔꯤ? ꯏꯃꯥ꯫ ꯏꯃꯥꯅ ꯍꯪꯉꯤꯕꯁꯦ ꯅꯉꯣꯟꯗꯅꯤ꯫ ꯏꯃꯥ꯫ ꯅꯪ ꯀꯗꯥꯏꯗ ꯆꯠꯂꯨꯔꯒꯦ? ꯑꯩ ꯈꯨꯝꯃꯣ, ꯅꯉꯣꯟꯗꯅꯤ ꯏꯃꯥꯅ ꯍꯪꯉꯤꯕꯁꯦ꯫ ꯅꯪ ꯏꯃꯥꯕꯨ ꯋꯥꯍꯟꯒꯦ ꯈꯟꯗꯨꯅ ꯋꯥꯍꯜꯂꯤꯕ꯭ꯔꯅꯦ ꯏꯕꯨꯡꯉꯣ? ꯅꯠꯇꯦ, ꯏꯃꯥ꯫ ꯏꯃꯥ, ꯑꯩ ꯏꯃꯥ ꯌꯨꯝꯐꯝꯗ ꯌꯥꯝ ꯂꯥꯟꯈ꯭ꯔꯦ, ꯏꯃꯥ꯫ ꯅꯆꯥꯕꯨ ꯑꯝꯇ ꯉꯥꯛꯄꯤꯌꯨꯅꯦ, ꯏꯃꯥ꯫ ꯑꯩ ꯂꯥꯟꯈ꯭ꯔꯦ꯫ ꯅꯪ ꯅꯠꯇ꯭ꯔꯥ ꯅꯅꯥꯎ ꯅꯨꯄꯥꯅ ꯅꯣꯡꯃꯇꯪ ꯊꯦꯡꯅ ꯍꯜꯂꯛꯄ ꯃꯇꯝꯗ ꯏꯃꯥ ꯏꯆꯥ ꯆꯪꯗꯨꯅ ꯅꯅꯥꯎꯕꯨ ꯊꯤꯕ ꯆꯠꯈꯤꯕꯗꯣ? ꯏꯃꯥ꯫ ꯈꯨꯠꯇ ꯄꯥꯏꯕ ꯂꯦꯟꯇꯟꯒꯤ ꯃꯩꯉꯥꯟꯗ ꯏꯃꯥꯒꯤ ꯃꯤꯠꯂꯨꯗꯒꯤ ꯇꯥꯔꯛꯄ ꯄꯤ ꯎꯔꯒ ꯅꯪ ꯍꯥꯏꯈꯤꯕꯗ, "ꯏꯃꯥ, ꯅꯪꯁꯤ ꯑꯣꯟꯊꯣꯛꯅ ꯀꯞꯀꯟꯈ꯭ꯔꯦ" ꯍꯥꯏꯗꯨꯅ꯫ ꯆꯨꯝꯃꯤ꯫ ꯆꯠꯂꯨ, ꯅꯨꯄꯥ ꯃꯆꯥꯅꯤ꯫ ꯊꯦꯡꯅꯕ ꯌꯥꯕ ꯊꯦꯡꯅꯔꯨ, ꯂꯥꯟꯐꯝ ꯀꯌꯥꯁꯨ ꯃꯥꯌꯣꯛꯅꯔꯨ꯫ ꯅꯨꯄꯤ ꯑꯣꯏꯔꯕꯁꯨ ꯏꯃꯥ ꯑꯗꯨꯛ ꯌꯥꯝꯅ ꯊꯃꯣꯏ ꯄꯤꯛꯄꯤ ꯅꯨꯄꯤꯗꯤ ꯏꯃꯥ ꯅꯠꯇꯦ꯫ ꯏꯃꯥ꯫ ꯑꯗꯨꯕꯨ ꯅꯪꯅ ꯆꯠꯂꯤꯕ ꯂꯝꯕꯤ ꯑꯗꯨꯒꯤ ꯑꯁꯦꯡꯕꯗꯨꯗꯤ ꯏꯃꯥꯗ ꯁꯦꯡꯅ ꯍꯥꯏꯔꯝꯕꯗꯤ ꯅꯪ ꯀꯩꯗꯧꯕꯒꯦ ꯅꯪꯕꯣ? ꯏꯃꯥ, ꯍꯟꯗꯛꯀꯤ ꯃꯇꯥꯡꯁꯤ ꯏꯃꯥꯗ ꯂꯥꯟꯕ ꯌꯥꯗꯕꯗꯒꯤ ꯑꯩ ꯂꯥꯟꯈ꯭ꯔꯦ, ꯏꯃꯥ꯫ ꯅꯆꯥꯕꯨ ꯑꯝꯇ ꯉꯥꯛꯄꯤꯌꯨ, ꯉꯥꯛꯄꯤꯔꯣ ꯏꯃꯥ꯫ ꯅꯪ ꯑꯉꯥꯡ ꯃꯆꯥ ꯅꯠꯇꯦ꯫ ꯅꯪ ꯍꯧꯖꯤꯛꯀꯤ ꯃꯇꯝꯁꯤ ꯅꯪ ꯀꯔꯝꯕ ꯃꯇꯝꯅꯣ ꯍꯥꯏꯕꯗꯨ ꯈꯪꯂꯤꯕ ꯅꯠꯇ꯭ꯔꯥ? ꯆꯨꯝꯃꯤ, ꯏꯃꯥ꯫ ꯉꯁꯤꯅ ꯑꯗꯨꯗ ꯀꯥꯞꯅꯔꯦ, ꯉꯁꯤꯅ ꯑꯗꯨꯗ ꯁꯤꯍꯧꯔꯦ꯫ ꯅꯣꯡꯃꯇ ꯀꯥꯡꯗꯅ ꯑꯁꯤꯕ ꯍꯛꯆꯥꯡ ꯀꯌꯥꯅ ꯃꯤꯔꯦꯜ ꯁꯪꯗ ꯂꯦꯞꯇꯅ ꯄꯨꯈꯠꯂꯛꯂꯤ꯫ ꯅꯅꯥꯎ ꯅꯨꯄꯥꯅ ꯃꯤꯔꯦꯜ ꯁꯪꯗ ꯆꯠꯇꯨꯅ ꯑꯁꯤꯕ ꯍꯛꯆꯥꯡ ꯀꯌꯥꯒꯤ ꯃꯁꯥ ꯍꯥꯏꯗꯣꯛ ꯍꯥꯏꯗꯣꯛꯇꯨꯅ ꯌꯦꯡꯂꯨꯕꯁꯦ ꯅꯪ ꯀꯔꯤꯒꯤ ꯈꯪꯂꯤꯕꯅꯣꯅꯦ, ꯑꯆꯧꯕ? ꯏꯃꯥ꯫ ꯑꯆꯧꯕ꯫ ꯏꯃꯥ꯫ ꯃꯃꯥ ꯑꯣꯏꯕꯤꯁꯤꯡꯅ ꯃꯆꯥꯁꯤꯒꯤꯗꯃꯛ ꯋꯥꯖꯕꯁꯦ ꯅꯈꯣꯏꯁꯨ ꯈꯔꯗꯤ ꯈꯪꯉꯨꯒꯕ꯫ ꯏꯃꯥ꯫ ꯑꯊꯦꯡꯕ ꯑꯍꯤꯡꯗ ꯃꯣꯡꯐꯝꯗ ꯌꯨꯡꯉꯤꯕ ꯑꯉꯥꯡꯕ ꯐꯤꯔꯥꯜꯁꯤꯡꯒ ꯃꯃꯥ ꯑꯣꯏꯕꯤ ꯑꯩꯈꯣꯏꯒ ꯁꯥꯟꯅꯔꯤꯕ ꯋꯥꯔꯤꯁꯦ ꯅꯈꯣꯏꯁꯨ ꯈꯔ ꯇꯥꯎꯅꯦ ꯏꯕꯨꯡꯉꯣ꯫ ꯏꯃꯥ꯫ ꯃꯐꯝ ꯈꯪꯗꯅ ꯂꯝꯃꯥꯡꯅꯈ꯭ꯔꯕꯤ, ꯃꯆꯥ ꯀꯌꯥꯒꯤ ꯃꯩꯆꯥꯛꯅ ꯃꯩ ꯋꯥꯏꯔꯕꯤ ꯃꯃꯥ ꯑꯣꯏꯕꯤ ꯀꯌꯥꯅ ꯍꯤꯗꯦꯟ ꯀꯌꯥ ꯆꯠꯇꯨꯅ ꯑꯊꯦꯡꯕ ꯑꯍꯤꯡꯗ ꯀꯔꯝꯕ ꯁꯤꯕ ꯍꯛꯆꯥꯡ ꯇꯥꯎꯊꯔꯛꯄꯒꯦ ꯍꯥꯏꯗꯨꯅ ꯀꯞꯅ ꯀꯞꯅ ꯇꯦꯡꯊꯥꯔꯤ꯫ ꯏꯃꯥꯒꯤ ꯑꯆꯧꯕ, ꯏꯃꯥ꯫ ꯃꯃꯥꯒꯤ ꯃꯤꯠꯂꯨꯗꯒꯤ ꯇꯥꯔꯛꯄ ꯄꯤꯗꯤ ꯃꯆꯥꯒꯤ ꯊꯃꯣꯏ ꯌꯧꯔꯝꯗꯕ ꯌꯥꯏ꯫ ꯑꯗꯨꯕꯨ ꯃꯆꯥꯁꯤꯡꯒꯤ ꯃꯤꯠꯂꯨꯗꯒꯤ ꯇꯥꯔꯛꯄ ꯄꯤꯗꯤ ꯃꯃꯥ ꯑꯣꯏꯕꯤ ꯑꯩꯈꯣꯏꯒꯤ ꯊꯃꯣꯏꯒꯤ ꯂꯥꯇꯝꯗꯅꯤ ꯍꯥꯏꯕꯁꯦ ꯈꯪꯉꯨꯅꯦ ꯏꯕꯨꯡꯉꯣ꯫ ꯏꯃꯥ, ꯏꯃꯥꯒꯤ ꯃꯐꯝꯗ ꯂꯥꯜꯂꯦ ꯍꯥꯏꯖꯕꯒ ꯂꯣꯏꯅꯅ ꯏꯃꯥ, ꯋꯥꯐꯝ ꯑꯃꯇꯪ ꯏꯃꯥ꯫ ꯀꯔꯝꯕ ꯋꯥꯐꯝ? ꯃꯉꯥ ꯄꯣꯛꯄꯤ ꯀꯨꯟꯇꯤꯗ ꯋꯥꯏꯔ ꯇꯦꯟꯖꯩ ꯍꯥꯏꯕ ꯃꯄꯥꯔꯤ ꯑꯥꯔꯖꯨꯟꯅ ꯁꯔꯒꯂꯣꯛꯇꯒꯤ ꯁꯅꯥꯒꯤ ꯂꯩꯍꯥꯎ ꯍꯦꯛꯑꯒ ꯃꯃꯥꯒꯤ ꯃꯐꯝꯗ ꯀꯠꯈꯤ꯫ ꯑꯆꯧꯕ꯫ ꯃꯃꯥꯒꯤ ꯑꯅꯤꯡꯕ ꯊꯨꯡꯍꯟꯈꯤ꯫ ꯑꯄꯪꯕ ꯅꯆꯥ ꯑꯩꯍꯥꯛꯁꯨ ꯋꯥꯁꯛ ꯃꯈꯥꯒꯤ ꯃꯇꯨꯡ ꯏꯟꯅ ꯃꯇꯝꯒꯤ ꯒꯝꯂꯥꯗ ꯁꯥꯠꯄꯤ ꯁꯥꯒꯤ ꯂꯩꯍꯥꯎ ꯑꯃ ꯍꯦꯛꯑꯒ ꯏꯃꯥꯒꯤ ꯃꯐꯝꯗ ꯀꯠꯆꯒꯦ ꯍꯥꯏꯗꯨꯅ ꯄꯨꯔꯛꯂꯤ꯫ ꯑꯆꯧꯕ꯫ ꯁꯥꯒꯤ ꯂꯩꯍꯥꯎꯅꯤ, ꯂꯩꯅꯝ ꯆꯦꯟꯗꯦ ꯈꯟꯗꯨꯅ ꯏꯃꯥꯅ ꯂꯠꯅꯕꯤꯒꯅꯨ꯫ ꯁꯥꯒꯤ ꯂꯩꯍꯥꯎꯁꯦ ꯁꯅꯥꯒꯤ ꯂꯩꯍꯥꯎ ꯑꯃꯠꯇꯗꯤ ꯑꯣꯜꯍꯟꯕꯤꯒꯅꯨ ꯏꯃꯥ꯫ ꯀꯔꯤꯅꯣꯅꯦ ꯏꯃꯥꯒꯤ ꯑꯆꯧꯕ? ꯏꯃꯥ, ꯏꯃꯥꯒꯤ ꯁꯦꯕꯥꯒꯤꯗꯃꯛꯇꯅꯤ꯫ ꯅꯆꯥꯕꯨ ꯉꯥꯛꯄꯤꯌꯨꯀꯣ ꯏꯃꯥ꯫ ꯀꯔꯤꯅꯣ? ꯍꯩꯃꯥ, ꯀꯗꯥꯏꯗꯅꯣ ꯑꯃꯨꯛ ꯊꯣꯛꯏꯗꯨꯕꯣ, ꯏꯆꯧꯕ? ꯍꯦꯌꯥ, ꯀꯔꯤꯅꯣꯅꯦ ꯃꯁꯤꯅ ꯇꯧꯔꯤꯁꯤꯕꯣ? ꯃꯃꯩ ꯃꯀꯣꯛ ꯁꯝꯅꯗꯕ ꯉꯥꯛꯇ꯫ ꯀꯅꯥꯅꯣ, ꯀꯅꯥꯅꯣ ꯆꯪꯃꯤꯟꯅꯔꯛꯏꯁꯤꯅ? ꯏꯃꯥ꯫ ꯃꯍꯥꯛ ꯑꯁꯤ ꯅꯨꯄꯤꯅꯤ, ꯏꯃꯥ꯫ ꯅꯨꯄꯤ? ꯍꯣꯏ꯫ ꯀꯔꯝꯕ ꯖꯥꯇꯤꯒꯤ ꯅꯤꯉꯣꯜ? ꯃꯩꯇꯩ ꯅꯨꯄꯤꯅꯤ, ꯏꯃꯥ꯫ ꯃꯩꯇꯩ ꯅꯨꯄꯤ? ꯃꯐꯝꯁꯤꯗꯗꯤ ꯀꯔꯝꯕ ꯋꯥꯈꯜꯒꯤ ꯇꯨꯡ ꯏꯟꯅ? ꯏꯃꯥꯒꯤ ꯁꯦꯕꯥꯒꯤꯗꯃꯛꯅꯤ꯫ ꯑꯆꯧꯕ꯫ ꯏꯃꯥ꯫ ꯍꯦ, ꯏꯃꯥꯗ ꯈꯣꯏꯔꯝꯃꯣ꯫ ꯀꯔꯤ? ꯈꯣꯏꯔꯝꯃꯣ꯫ ꯉꯥꯏꯈꯣ, ꯉꯥꯏꯈꯣ, ꯏꯕꯦꯝꯃ꯫ ꯁꯦ, ꯐꯤꯁꯤꯅ ꯂꯧꯁꯤꯜꯂꯨꯁꯦ꯫ ꯀꯔꯤꯒꯤ ꯑꯣꯏꯅꯣ? ꯌꯥꯅꯤꯗ, ꯏꯪꯗꯦꯗ, ꯁꯨꯝ ꯌꯦꯛꯄꯗ ꯌꯥꯅꯤꯗ꯫ ꯑꯆꯧꯕ꯫ ꯏꯕꯦꯝꯃ, ꯁꯦ, ꯐꯤꯁꯤ ꯄꯥꯏꯁꯤꯜꯂꯨ꯫ ꯍꯣꯏ, ꯂꯧꯁꯤꯜꯂꯨ꯫ ꯅꯀꯣꯛꯇ ꯎꯞꯄꯤꯕ ꯇꯨꯄꯤꯗꯨ ꯂꯧꯊꯣꯛꯑꯣ꯫ ꯇꯨꯄꯤꯗꯨ ꯂꯧꯊꯣꯛꯑꯣ꯫ ꯐꯤꯗꯨꯅ ꯅꯀꯣꯛꯇꯣ ꯅꯤꯡꯊꯤꯅ ꯀꯨꯞꯁꯤꯜꯂꯨ, ꯏꯕꯦꯝꯃ꯫ ꯑꯁ! ꯍꯣꯏ, ꯏꯃꯥꯗ ꯈꯣꯏꯔꯝꯃꯣ꯫ ꯑꯁ, ꯑꯁꯨꯝꯕ ꯆꯥꯎꯈꯠꯇꯕ ꯋꯥ ꯉꯥꯡꯁꯤ ꯀꯅꯥꯅꯤ? ꯀꯩꯅꯣ ꯅꯪ ꯉꯥꯡꯉꯤꯗꯣ? ꯏꯃꯥꯗ ꯈꯣꯏꯔꯝꯃꯣ꯫ ꯅꯃꯁꯇꯦ, ꯃꯥꯃꯤ꯫ ꯍꯣꯏ, ꯅꯃꯁꯇꯦ ꯌꯥꯔꯣꯏ꯫ ꯈꯨꯔꯨ ꯈꯨꯔꯨ ꯈꯣꯏꯔꯝꯃꯣ꯫ ꯑꯁ, ꯀꯩꯅꯣ ꯃꯥ ꯉꯥꯡꯉꯤꯁꯤꯕꯣ? ꯈꯣꯏꯔꯝꯃꯣ꯫ ꯈꯣꯡꯒ꯭ꯔꯥꯎꯁꯤꯅ ꯈꯣꯏꯔꯝꯕꯁꯨ ꯌꯥꯔꯣꯏ, ꯑꯗꯨꯒ ꯈꯣꯡꯒ꯭ꯔꯥꯎ ꯁꯦꯒꯥꯏꯒꯦ ꯁꯦꯒꯥꯏꯁꯤꯁꯅꯨ꯫ ꯉꯁꯤꯗꯤ ꯈꯣꯡꯒ꯭ꯔꯥꯎꯒꯤ ꯆꯦꯞꯇꯔ ꯂꯣꯏꯁꯤꯟꯕ ꯅꯨꯃꯤꯠꯅꯤ꯫ ꯈꯣꯏꯔꯝꯃꯣ, ꯏꯃꯥꯗ ꯈꯣꯏꯔꯝꯃꯣ꯫ ꯈꯣꯏꯔꯝꯃꯨꯅꯦ꯫ ꯈꯣꯏꯔꯝꯃꯣ, ꯐꯖꯅ ꯈꯣꯏꯔꯝꯃꯣ꯫ ꯁꯦ, ꯈꯣꯏꯔꯝꯃꯣ꯫ ꯈꯣꯏꯔꯝꯃꯣ, ꯐꯖꯅ ꯈꯣꯏꯔꯝꯃꯨꯅꯦ꯫ ꯏꯃꯥ꯫ ꯌꯥꯔꯦ, ꯌꯥꯔꯦ꯫ ꯃꯪꯒꯣꯜ ꯑꯣꯏꯖꯒꯦ, ꯏꯃꯥ꯫ ꯍꯧꯒꯠꯂꯣ, ꯍꯧꯒꯠꯂꯣ꯫ ꯏꯆꯥ ꯏꯃꯧ ꯑꯅꯤꯕꯨ ꯏꯁꯣꯔꯅ ꯃꯪꯒꯣꯜ ꯄꯤꯕꯤꯕ ꯑꯣꯏꯁꯅꯨ꯫ ꯏꯃꯥ꯫ ꯍꯧꯒꯠꯂꯣ꯫ ꯏꯅ ꯀꯨꯞꯄ ꯌꯨꯝ ꯍꯅꯨꯕꯁꯤ ꯅꯈꯣꯏ ꯌꯨꯝꯗꯅꯤ ꯁꯤꯕꯣ? ꯍꯥ? ꯃꯐꯝ ꯑꯁꯦ ꯅꯪꯒꯤꯗꯤ ꯁꯔꯒꯒꯤ ꯀꯣꯅꯨꯡꯅꯦꯅ ꯈꯟꯒꯗꯕꯅꯤ꯫ ꯑꯗꯨꯒ ꯑꯩꯁꯤꯅ ꯅꯪꯒꯤ ꯗꯤꯖꯥꯏꯅꯔ꯫ ꯋꯥ ꯌꯥꯝ ꯉꯥꯡꯒꯅꯨ꯫ ꯏꯃꯥꯅ ꯌꯥꯅꯕ ꯆꯠꯀꯗꯕꯅꯤ꯫ ꯏꯃꯥꯅ ꯌꯥꯗꯕ ꯃꯤꯀꯨꯞꯇꯣ ꯅꯪꯕꯨ ꯃꯐꯝꯁꯤꯗ ꯊꯝꯕ ꯉꯝꯃꯣꯏꯗꯧꯔꯤꯅꯤ ꯈꯪꯉꯨ꯫ ꯏꯕꯦꯝꯃ, ꯅꯪ ꯌꯨꯝꯁꯤꯗ ꯂꯩꯒꯦ ꯍꯥꯏꯗꯨꯅ ꯂꯥꯛꯂꯕꯤ ꯅꯠꯇ꯭ꯔꯅꯦ? ꯃꯣꯡ ꯍꯥꯒꯅꯨ꯫ ꯂꯥꯎ, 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 ꯂꯥꯎ꯫ ꯃꯐꯝ ꯑꯁꯤ ꯏꯁꯣꯔꯒꯤ ꯃꯟꯗꯤꯔꯅꯤ ꯍꯥꯏꯅ ꯈꯟꯒꯗꯕꯅꯤꯀꯣ꯫ ꯀꯩꯅꯣ ꯍꯥꯏꯁꯤꯕꯨ? ꯌꯨꯝꯁꯤꯕꯨ ꯃꯟꯗꯤꯔꯅꯦꯕ ꯁꯤꯕꯨ? ꯀꯔꯤꯒꯤ ꯃꯟꯗꯤꯔ ꯑꯣꯏꯔꯣꯏꯗꯣꯏꯅꯣ? ꯂꯥꯏ ꯂꯩꯕ ꯃꯐꯝꯗꯨ ꯃꯟꯗꯤꯔꯅꯤ ꯍꯥꯏꯅꯔꯤꯕꯅꯤ꯫ ꯃꯩꯇꯩ ꯑꯩꯈꯣꯏꯒꯤ ꯆꯠꯅꯕꯤꯒꯤ ꯃꯇꯨꯡ ꯏꯟꯅ ꯏꯃꯨꯡ ꯃꯅꯨꯡ ꯑꯁꯤꯗ ꯂꯥꯏꯅꯤꯡꯊꯧ ꯂꯩꯃꯔꯦꯟꯕꯤꯒꯤ ꯈꯨꯕꯝ ꯂꯩꯔꯤꯕꯅꯤ꯫ ꯀꯔꯤꯒꯤ ꯃꯟꯗꯤꯔ ꯑꯣꯏꯔꯣꯏꯗꯣꯏꯅꯣ, ꯍꯥ? ꯅꯈꯣꯏꯒꯤ ꯑꯁꯤꯒꯨꯝꯕ ꯑꯃꯟꯕ ꯐꯤꯂꯣꯁꯣꯐꯤꯁꯦ ꯑꯩꯁꯨ ꯂꯨꯞꯄ ꯇꯥꯔꯕꯅꯤꯅꯦ꯫ ꯍꯥ? ꯏꯕꯦꯝꯃ, ꯅꯪ ꯌꯨꯝꯁꯤꯒꯤ ꯃꯧ ꯑꯣꯏꯒꯦ ꯍꯥꯏꯗꯨꯅ ꯂꯥꯛꯂꯕꯤ ꯅꯠꯇ꯭ꯔꯅꯦ? ꯌꯨꯝꯁꯤꯗ ꯈꯣꯡ ꯊꯥꯡꯖꯤꯜꯂꯛꯇ꯭ꯔꯤꯉꯩꯗ ꯃꯃꯥꯡꯗ ꯅꯪꯒꯤ ꯄꯨꯟꯁꯤ ꯀꯔꯤ ꯑꯣꯏꯔꯝꯃꯤ ꯍꯥꯏꯕꯗꯣ ꯄꯨꯝꯅꯃꯛ ꯀꯥꯎꯊꯣꯛꯈ꯭ꯔꯣ꯫ ꯍꯧꯖꯤꯛꯇꯤ ꯌꯨꯝꯁꯤꯗ ꯂꯩꯒꯦ ꯍꯥꯏꯗꯨꯅ ꯂꯥꯛꯂꯕꯅꯤꯅ ꯌꯨꯝ ꯑꯁꯤꯒꯤ ꯆꯠꯅꯕꯤꯕꯨ ꯏꯀꯥꯏ ꯈꯨꯝꯅꯅ ꯆꯠꯄ ꯇꯥꯏꯀꯣ꯫ ꯍꯦ! ꯀꯩꯒꯤꯅꯣ ꯃꯐꯝ ꯑꯁꯤ ꯄꯨꯔꯛꯏꯁꯦ? ꯍꯥ? ꯑꯩ ꯌꯨꯝꯁꯤꯗ ꯂꯩꯕꯁꯦ ꯑꯩ ꯍꯩꯅꯔꯣꯏ꯫ ꯂꯥꯛꯑꯣ, ꯆꯠꯁꯤ ꯀꯥꯏꯗꯅꯣꯃ꯫ ꯉꯥꯏꯈꯣ, ꯅꯪ ꯉꯥꯡꯉꯤꯗꯣ ꯀꯩꯅꯣ, ꯍꯥ? ꯑꯩ ꯉꯁꯥꯏ ꯇꯥꯒꯦ ꯇꯥꯒꯦ ꯅꯪ ꯉꯥꯡꯉꯤꯗꯣ ꯀꯩꯅꯣ? ꯅꯪꯕꯨ ꯅꯪꯒꯤ ꯊꯧꯒꯜꯂꯣꯟ ꯕꯦꯕꯥꯔ ꯈꯪꯗꯕ ꯂꯝꯆꯠ ꯑꯗꯣ ꯃꯗꯨ ꯁꯦꯝꯗꯣꯛꯅꯕꯒꯤꯗꯃꯛꯇ ꯃꯐꯝ ꯑꯁꯤꯗ ꯄꯨꯔꯛꯏꯕꯅꯤ꯫ ꯍꯣꯏ, ꯉꯥꯡꯒꯅꯨ꯫ ꯅꯪ ꯁꯨꯝ ꯍꯥꯏꯒꯠꯀꯅꯨ꯫ ꯅꯪ ꯁꯨꯝ ꯊꯨꯗꯦꯛꯎꯔꯥ? ꯅꯪ ꯁꯨꯝ ꯊꯨꯗꯦꯛꯎꯔꯥ? ꯏꯌꯥ! ꯑꯩꯒꯤ ꯃꯥꯡꯗ ꯅꯪ ꯑꯗꯨꯒꯨꯝꯕ ꯊꯛꯁꯤ ꯈꯥꯁꯤ ꯊꯧꯒꯜꯂꯣꯟ ꯀꯅꯥꯅ ꯇꯝꯕꯤꯔꯛꯏ? ꯏꯃꯥ꯫ ꯃꯁꯤꯗꯤ꯫ ꯕꯦꯝꯃ, ꯏꯃꯥ ꯋꯥ ꯍꯥꯏꯒꯦ꯫ ꯏꯃꯥꯅ ꯍꯥꯏꯒꯗꯧꯔꯤꯕ ꯋꯥꯁꯤ ꯀꯔꯤꯅꯣ ꯍꯥꯏꯕꯗꯨꯗꯤ ꯃꯨꯟꯅ ꯇꯥꯎ꯫ ꯅꯪꯗꯤ ꯑꯉꯥꯡꯅꯤꯅ ꯀꯔꯤꯁꯨ ꯈꯪꯂꯣꯏ꯫ ꯌꯨꯝ ꯄꯥꯟꯕ ꯍꯥꯏꯕꯁꯤ, ꯌꯨꯝ ꯄꯥꯜꯂꯕꯤ ꯌꯨꯝꯒꯤ ꯃꯧ ꯑꯃꯅ ꯃꯅꯦꯝ ꯃꯀꯨꯗ, ꯑꯍꯜ ꯂꯃꯟꯗ ꯀꯔꯤ ꯊꯛꯁꯤ ꯈꯥꯁꯤ ꯊꯧꯒꯜꯂꯣꯟ ꯕꯦꯕꯥꯔ ꯆꯠꯀꯅꯤ ꯍꯥꯏꯕꯗꯣ ꯏꯃꯥ ꯅꯉꯣꯟꯗ ꯐꯖꯅ ꯇꯝꯕꯤꯒꯅꯤ꯫ ꯑꯗꯨꯕꯨ ꯊꯛꯁꯤ ꯈꯥꯁꯤ ꯀꯔꯤꯅꯣ ꯍꯥꯏꯕꯁꯤꯃꯗꯤ ꯅꯪ ꯍꯥꯟꯅ ꯈꯪꯈꯤꯕ ꯇꯥꯏꯀꯣ꯫ ꯀꯩꯅꯣ ꯉꯥꯡꯉꯤꯗꯨꯕꯣ? ꯄꯨꯟꯁꯤꯗ ꯇꯧꯔꯛꯇꯕ ꯉꯥꯛꯇ ꯀꯃꯥꯏꯅ ꯇꯧꯍꯟꯒꯗꯣꯏꯅꯣ ꯍꯥꯏꯁꯤꯕꯣ? ꯍꯩꯇꯕꯗꯨꯗꯤ ꯇꯝꯂꯒ ꯍꯩꯒꯗꯕꯅꯤ꯫ ꯂꯨꯔꯤꯕꯗꯤ ꯊꯋꯥꯏ ꯌꯥꯎꯕꯗꯨꯅꯤ꯫ ꯉꯁꯤꯒꯤ ꯇꯥꯏꯕꯪꯁꯤꯗ ꯍꯩꯅ ꯄꯣꯛꯂꯛꯄ ꯃꯤ ꯀꯅꯥꯁꯨ ꯌꯥꯎꯗꯕꯅꯤ ꯍꯥꯏꯕꯁꯤ ꯈꯪꯉꯨ꯫ ꯑꯩ ꯇꯁꯦꯡꯅ ꯍꯥꯏꯔꯕꯁꯤꯅꯤ꯫ ꯀꯩꯅꯣ? ꯑꯩ ꯏꯃꯨꯡꯁꯤ ꯂꯩꯕꯁꯦ ꯑꯩ ꯌꯥꯝ ꯍꯩꯅꯔꯣꯏ꯫ ꯅꯈꯣꯏꯒꯤ ꯑꯁꯨꯝꯕ ꯂꯩꯀꯥꯏ ꯁꯨꯕ ꯏꯅ ꯀꯨꯝꯕ ꯌꯨꯝꯁꯤꯗ ꯑꯩꯅ ꯀꯃꯥꯏꯅ ꯇꯧ ꯂꯩꯗꯣꯏꯅꯣ? ꯋꯥ ꯉꯥꯡꯕꯗ ꯕ꯭ꯔꯦꯛ ꯐꯥꯎ꯫ ꯅꯪ ꯈꯨꯗꯛꯁꯤꯗ ꯂꯥꯛꯄꯤ ꯑꯩꯒꯤ ꯌꯨꯝ ꯑꯁꯤꯒꯤ ꯃꯧꯅꯤ꯫ ꯑꯩꯅ ꯑꯁꯨꯛ ꯁꯥꯡꯂꯕ ꯃꯇꯝ ꯑꯁꯤ ꯏꯅ ꯀꯨꯞꯄ ꯌꯨꯝ ꯑꯁꯤꯒꯤ ꯃꯈꯥꯗ ꯂꯩꯔꯤꯕꯁꯤ ꯀꯔꯤꯒꯤꯅꯣ ꯍꯥꯏꯕꯗꯨꯗꯤ ꯅꯪ ꯍꯥꯟꯅ ꯈꯪꯈꯣ꯫ ꯑꯩ ꯆꯦꯛꯀꯤ ꯃꯊꯣꯜ ꯃꯊꯣꯜꯒꯤ ꯐꯨꯔꯥ ꯗꯂꯥꯟ ꯁꯥꯗꯨꯅ ꯃꯣꯟꯗꯨꯝ ꯃꯣꯟꯇꯦꯡ ꯃꯊꯛꯇ ꯏꯆꯥꯁꯤꯡꯕꯨ ꯅꯨꯡꯉꯥꯏꯅ ꯌꯦꯇꯥꯍꯟꯕ ꯉꯝꯕꯤ ꯅꯨꯄꯤꯅꯤ꯫ ꯀꯔꯤ ꯃꯔꯝꯒꯤ ꯏꯅ ꯀꯨꯞꯄ ꯌꯨꯝꯁꯤꯗ ꯂꯩꯔꯤꯕꯅꯣ ꯍꯥꯏꯕꯗꯨꯗꯤ ꯅꯪ ꯈꯪꯈꯣ꯫ ꯑꯩꯒꯤ ꯏꯅ ꯀꯨꯞꯄ ꯌꯨꯝ ꯑꯁꯦ ꯏꯄꯨꯔꯣꯏꯕꯅ ꯁꯥꯅꯕ ꯍꯣꯠꯅꯕ ꯃꯇꯝꯗ ꯀꯌꯥꯒꯤ ꯃꯇꯤꯛ ꯋꯥꯈꯤ꯫ ꯏꯃꯥ꯫ ꯌꯨꯝꯁꯦ ꯁꯥꯅꯕ ꯍꯣꯠꯅꯕꯗ ꯏꯄꯨꯔꯣꯏꯕꯒꯤ ꯃꯁꯥꯗꯒꯤ ꯆꯤꯟꯊꯔꯛꯈꯤꯕ ꯍꯨꯃꯥꯡ ꯃꯔꯤꯛ ꯃꯔꯤꯛ ꯀꯌꯥꯁꯤꯡ ꯑꯗꯣ ꯉꯁꯤꯁꯨ ꯑꯩꯒꯤ ꯃꯤꯠ ꯑꯁꯤꯗ ꯁꯛꯁꯥꯡꯗꯅ ꯎꯔꯤ꯫ ꯑꯩꯅ ꯉꯁꯤ ꯏꯅ ꯀꯨꯞꯄ ꯌꯨꯝ ꯑꯁꯤꯒꯤ ꯃꯈꯥꯗ ꯂꯩꯔꯤꯕꯁꯦ ꯏꯄꯨꯔꯣꯏꯕꯒꯤ ꯃꯊꯥꯅꯨꯡꯗ ꯂꯩꯔꯤꯕꯅꯤ ꯈꯟꯗꯨꯅ ꯑꯁꯨꯛ ꯋꯥꯅ ꯏꯃꯥ ꯈꯥꯡꯂꯤꯕꯅꯤ꯫ ꯁꯤꯌꯥ, ꯑꯗꯨꯒ ꯅꯪꯒꯨꯝꯕꯤꯅꯁꯨ ꯑꯩꯒꯤ ꯏꯅ ꯀꯨꯞꯄ ꯌꯨꯝ ꯑꯁꯤꯕꯨ꯫ ꯆꯥꯎꯕ, ꯏꯃꯥ꯫ ꯑꯩ ꯂꯩꯀꯥꯏꯒꯤ ꯑꯍꯜ ꯂꯃꯟꯁꯤꯡ ꯀꯧꯔꯒ ꯄꯥꯡꯊꯣꯛꯐꯝ ꯊꯣꯛꯄ ꯊꯕꯛ ꯈꯨꯗꯤꯡꯃꯛ ꯏꯃꯥ ꯄꯥꯡꯊꯣꯛꯄꯤꯒꯅꯤ꯫ ꯏꯃꯥ꯫ ꯅꯪ ꯄꯥꯕꯨꯡ ꯌꯥꯏꯃ ꯏꯃꯥ ꯀꯧꯔꯨꯈꯤꯒꯦ꯫ ꯏꯃꯥ ꯇꯥꯟꯅꯕ ꯌꯥꯕ ꯇꯥꯟꯅꯒꯦ꯫ ꯅꯨꯄꯤ ꯃꯆꯥꯁꯤ ꯏꯃꯨꯡꯗ ꯄꯨꯁꯤꯜꯂꯨ꯫ ꯑꯩ ꯆꯠꯂꯦ꯫ ꯃꯐꯤ ꯃꯔꯣꯜ ꯍꯣꯡꯗꯣꯛꯍꯜꯂꯨ꯫ ꯑꯁ, ꯀꯃꯥꯏꯅ ꯇꯧꯅꯤ? ꯄꯥꯕꯨꯡ ꯍꯦꯛ ꯂꯥꯛꯑꯒ ꯑꯆꯧꯕ ꯅꯪꯅ ꯅꯤꯄꯥ ꯃꯆꯥ ꯑꯃ ꯄꯣꯔꯛꯏꯁꯦ ꯀꯗꯥꯏꯗꯒꯤꯅꯣ ꯍꯪꯉꯛꯄ ꯇꯥꯔꯒꯗꯤ ꯑꯩꯕꯨ ꯀꯔꯤ ꯍꯥꯏꯅ ꯈꯨꯝꯗꯣꯏꯅꯣ ꯇꯧꯔꯤꯁꯤꯕꯣ? ꯑꯩꯕꯨ ꯃꯪꯂꯥ ꯇꯥꯏꯕꯪꯂꯥ ꯇꯧꯔꯤꯁꯤꯕꯣ? ꯑꯩꯕꯨ ꯒ꯭ꯌꯥꯟ ꯑꯃ ꯇꯥꯗꯦ꯫ ꯍꯣꯏ, ꯃꯪ ꯅꯠꯇꯦ, ꯇꯥꯏꯕꯪꯅꯤ ꯈꯪꯉꯨꯅꯦ꯫ ꯑꯩ ꯑꯁꯤꯅ ꯅꯪꯒꯤ ꯅꯄꯨꯔꯣꯏꯕ꯫ ꯅꯪꯅ ꯅꯁꯝꯗꯣ ꯑꯩꯅ ꯍꯥꯏꯒꯠꯂꯛꯄ ꯃꯇꯝꯗ ꯅꯁꯝꯗꯣ ꯊꯨꯗꯦꯛꯇꯣꯔꯤꯅꯤ ꯈꯪꯉꯣ꯫ ꯑꯁ꯫ ꯅꯃꯤꯠꯇꯣ ꯆꯥꯎꯊꯣꯔꯛꯄ ꯃꯇꯝꯗ ꯅꯃꯤꯠꯇꯣ ꯀꯣꯊꯣꯛꯀꯗꯧꯔꯤꯕ꯫ ꯅꯅꯥꯇꯣꯟꯗꯣ ꯆꯥꯎꯊꯣꯔꯛꯄ ꯅꯅꯥꯇꯣꯟꯗꯣ ꯊꯨꯒꯥꯏꯗꯣꯔꯤꯅꯦ꯫ ꯁꯤ꯫ ꯁꯧ ꯁꯧ ꯂꯥꯎꯔꯛꯄ ꯃꯇꯝꯗ ꯈꯨꯄꯥꯛꯁꯤ ꯅꯃꯥꯏ ꯐꯥ ꯂꯥꯎ ꯊꯥꯖꯤꯟꯗꯣꯔꯤꯕ꯫ ꯆꯪꯉꯨ ꯏꯃꯨꯡ ꯆꯪꯉꯣ꯫ ꯆꯪꯉꯨ ꯏꯃꯨꯡ ꯆꯪꯉꯣ꯫ ꯁꯤꯅ ꯍꯥꯏꯕꯁꯤꯗꯤ ꯏꯃꯨꯡꯁꯤꯗ ꯂꯩꯕꯁꯦ ꯑꯩ ꯌꯥꯝ ꯍꯩꯅꯔꯣꯏ꯫ ꯑꯩꯅ ꯍꯥꯏꯕ ꯆꯪꯉꯣ, ꯏꯃꯨꯡ ꯆꯪꯉꯣꯅꯦ꯫ ꯑꯁ, ꯑꯩ ꯀꯃꯥꯏꯅ ꯇꯧꯅꯤ? ꯆꯪꯉꯣ, ꯅꯪꯅ ꯃꯇꯝ ꯑꯃ ꯑꯩꯉꯣꯟꯗ ꯌꯦꯡꯁꯤꯟꯅꯦ꯫ ꯑꯩꯉꯣꯟꯗ ꯉꯥꯡꯈꯤꯕ ꯋꯥꯉꯥꯡ ꯁꯉꯥꯡ ꯃꯗꯨꯒꯤ ꯂꯃꯟ ꯁꯤꯡꯕꯗꯣ ꯃꯗꯨ ꯍꯧꯔꯕꯅꯦ꯫ ꯆꯪꯉꯣ, ꯆꯪꯉꯣ, ꯆꯪꯉꯣ꯫ ꯆꯪꯉꯣ, ꯆꯪꯉꯣ, ꯆꯪꯉꯣ꯫ ꯑꯁ, ꯆꯥꯛꯈ꯭ꯔꯦꯗ, ꯊꯋꯥꯏꯁꯦ ꯆꯥꯛꯈ꯭ꯔꯦꯗ꯫ ꯊꯥꯎꯊꯤ ꯇꯩꯕ ꯃꯥꯒꯨꯝꯕꯅꯁꯨ ꯐꯦꯁꯟ ꯗꯤꯖꯥꯏꯅꯔꯅꯤ ꯀꯥꯏ ꯍꯥꯏꯖꯤꯜꯂꯒ ꯏꯆꯟ ꯅꯨꯄꯤꯗꯨ ꯄꯨ ꯆꯠꯈ꯭ꯔꯤꯕ꯫ ꯆꯥꯛꯈ꯭ꯔꯦꯗ ꯊꯋꯥꯏꯁꯦ꯫ ꯀꯅꯥꯅꯣ? ꯅꯨꯡꯊꯤꯟꯗ ꯑꯩꯅ ꯀꯃꯥꯏꯅ ꯇꯧ ꯇꯧꯁꯤꯒꯦ? ꯁꯥꯔ, ꯂꯦꯡꯁꯤꯟꯕꯤꯌꯨ, ꯁꯥꯔ, ꯂꯦꯡꯁꯤꯟꯕꯤꯌꯨ꯫ ꯌꯥꯔꯦ, ꯁꯣꯝꯗ, ꯄꯩꯁꯥ ꯁꯣꯝꯗ꯫ ꯀꯩꯅꯣ ꯇꯥꯃꯣ ꯈꯟꯕꯤꯔꯤ ꯋꯥꯈꯜꯁꯦ? ꯇꯥꯃꯣꯅ ꯈꯜꯂꯤ ꯋꯥꯈꯜꯁꯤꯕꯨ ꯀꯔꯤꯅꯣ ꯁꯤꯅꯤ ꯑꯩꯅ ꯍꯪꯖꯔꯤꯁꯦ꯫ ꯑꯝꯇ ꯇꯞꯊꯕꯤꯌꯨ, ꯁꯥꯔ, ꯑꯝꯇ ꯇꯞꯊꯕꯤꯌꯨ꯫ ꯀꯩꯅꯣ ꯇꯞꯊꯕ ꯍꯥꯏꯗꯤ? ꯕꯣꯔꯥ ꯆꯦꯡꯒꯤ ꯆꯖꯤꯛ ꯍꯥꯞꯄ ꯄꯨꯈꯝꯒꯤ ꯅꯥꯀꯟꯗ ꯎ ꯃꯣꯔꯣꯛ ꯑꯇꯦꯛꯄ ꯑꯃꯃꯝ ꯊꯝꯃꯒ, ꯅꯈꯨꯠꯇ ꯊꯨꯝꯊꯥꯛꯄꯤ ꯃꯆꯦꯠ ꯑꯃꯃꯝ ꯄꯥꯏꯔꯒ ꯆꯥꯛꯈꯥꯎꯒꯤ ꯂꯥꯟ ꯌꯥꯎꯔꯝꯕ ꯅꯈꯣꯏꯅꯁꯨ ꯏꯟꯖꯤꯅꯤꯌꯥꯔ ꯅꯤꯡꯊꯦꯝꯁꯦ ꯀꯅꯥꯅꯣ ꯍꯥꯏꯕ ꯈꯪꯗꯦꯅꯦ꯫ ꯑꯩ ꯈꯪꯖꯩ ꯁꯥꯍꯦꯕ, ꯑꯩ ꯈꯪꯖꯩ꯫ ꯑꯝꯇ ꯇꯞꯊꯕꯤꯈꯣ꯫ ꯁꯤ ꯑꯝꯇ ꯈꯟꯅꯈꯤꯁꯤ ꯀꯩꯗꯧꯒꯦ? ꯁꯅꯥꯒꯤ ꯗꯣꯂꯥꯏ ꯇꯣꯡꯖꯧ ꯀꯣꯟꯅ ꯊꯥꯡꯒꯠꯂꯒ ꯍꯥꯀꯨꯝꯒꯤ ꯐꯠꯇꯕ ꯑꯣꯏꯔꯒ ꯆꯣꯡꯊꯔꯛꯄ, ꯏꯃꯥ, ꯁꯦꯝꯕꯤꯕꯗꯁꯨ ꯊꯣꯏꯗꯕ, ꯃꯤ ꯃꯁꯛ ꯈꯪꯗꯕ, ꯇꯧꯕꯤꯃꯜ ꯈꯪꯗꯕ꯫ ꯑꯩ ꯀꯥꯎꯖꯗꯦ ꯁꯥꯍꯦꯕ ꯇꯧꯃꯜ, ꯑꯩ ꯁꯨꯡꯀꯥꯎ ꯀꯥꯎꯖꯗꯦ, ꯄꯨꯟꯁꯤꯁꯤꯗꯁꯨ ꯀꯥꯎꯖꯔꯣꯏ꯫ ꯀꯩꯅꯣ ꯇꯧꯕꯤꯃꯜ ꯀꯥꯎꯗ꯭ꯔ ꯀꯩꯗꯧꯒꯗꯒꯦ? ꯃꯤꯌꯥꯝ ꯃꯤꯠ ꯁꯪꯕꯥꯅꯕꯤꯅ ꯈꯪꯅꯔꯕꯤ ꯔꯦꯖꯤꯌꯥ ꯃꯇꯧ ꯀꯔꯝ ꯇꯧꯗꯅ ꯊꯥꯎꯊꯤ ꯇꯩꯕꯗꯨꯕꯨ ꯄꯨꯟꯁꯤ ꯆꯨꯞꯄ ꯂꯩꯃꯤꯟꯅꯒꯗꯒꯦꯅꯦ, ꯇꯥꯃꯣ? ꯑꯗꯨꯗꯤ ꯁꯥꯍꯦꯕ, ꯀꯔꯤꯒꯨꯝꯕ ꯏꯆꯟꯅꯨꯄꯤꯁꯤ ꯈꯥꯏꯗꯣꯛꯅꯕ ꯇꯥꯔꯒꯗꯤ ꯁꯥꯍꯦꯕꯅ ꯂꯧꯗꯤ ꯂꯧꯕꯤꯅꯤꯀꯣ? Why not? ꯍꯧꯖꯤꯛꯀꯤ ꯃꯇꯝꯗꯕꯨ ꯀꯅꯥꯅ ꯀꯅꯥꯅꯣ? ꯑꯇꯣꯞꯄ ꯅꯤꯄꯥ ꯑꯃꯗ ꯊꯥ 4-5 ꯂꯩꯔꯨꯔꯒ ꯃꯄꯥꯝꯗ ꯑꯃꯨꯛ ꯍꯜꯂꯒ ꯂꯩꯕꯤ ꯅꯨꯄꯤ, ꯑꯇꯣꯞꯄ ꯅꯤꯄꯥ ꯑꯃꯗ ꯑꯃꯨꯛ ꯂꯨꯍꯣꯡꯈꯤꯕ ꯕꯥꯇꯣꯟ ꯑꯩ ꯊꯦꯡꯅꯔꯦ꯫ ꯍꯧꯖꯤꯛꯀꯤ ꯃꯇꯝꯁꯤꯗ ꯅꯀꯂꯤ ꯄꯥꯈꯪ, ꯅꯀꯂꯤ ꯂꯩꯁꯥꯕꯤ, ꯀꯔꯤꯒꯨꯝꯕ ꯑꯝꯇ ꯕꯦꯔꯥ ꯂꯩꯇꯦ꯫ ꯑꯩ ꯆꯠꯀꯅꯤ꯫ ꯑꯩ ꯉꯁꯤꯃꯛ ꯆꯠꯂꯒ ꯏꯆꯟꯅꯨꯄꯤꯗꯨ ꯈꯨꯗꯥꯡ ꯄꯥꯏ ꯅꯥꯛꯇ ꯊꯤꯟꯕꯨ ꯂꯥꯛꯀꯅꯤ꯫ ꯌꯥꯔꯒꯗꯤ ꯀꯦꯁ ꯐꯥꯎ ꯊꯥꯡꯒꯠꯄꯤꯌꯣ꯫ ꯊꯧꯊꯤ ꯀꯩꯕ ꯅꯤꯄꯥ ꯑꯃꯅ ꯐꯦꯁꯟ ꯗꯤꯖꯥꯏꯅꯔ ꯁꯥꯁꯤꯟꯅꯔꯒ ꯏꯆꯟꯅꯨꯄꯤꯕꯨ ꯄꯨꯈ꯭ꯔꯦ ꯍꯥꯏꯗꯅ꯫ ꯃꯗꯨ ꯆꯪꯒꯗꯕ ꯁꯦꯟꯗꯣꯏ ꯂꯣꯏ ꯄꯨꯊꯣꯛꯆꯒꯦꯅꯦ꯫ ꯑꯩ ꯉꯁꯤꯃꯛ ꯆꯠꯀꯅꯤ꯫ ꯏꯆꯟꯅꯨꯄꯤꯗꯨ ꯑꯩ ꯂꯧꯔꯨꯅꯤ꯫ ꯍꯦꯔꯥ, ꯑꯁ, ꯄꯦꯟꯗꯦꯍꯦ꯫ ꯌꯥꯝꯅ ꯊꯃꯣꯏ ꯁꯦꯡꯕꯤ ꯁꯥꯁꯤꯟꯅꯔꯒ ꯑꯩꯕꯨ ꯃꯪꯂꯩꯕꯥꯛꯀꯤ ꯗꯕꯜ ꯕꯦꯗ ꯃꯊꯛꯇ ꯊꯥꯡꯒꯠꯂꯝꯃꯒ ꯃꯥꯅ ꯄꯥꯝꯊꯤꯗ꯭ꯔꯤꯕꯒꯤ ꯃꯇꯨꯡ ꯏꯟꯅ ꯆꯠꯈꯤꯕ꯫ ꯑꯩ ꯄꯦꯟꯗꯦꯍꯦ꯫ ꯑꯝꯇ ꯇꯥꯊꯕꯤꯈꯣ ꯁꯥꯔ, ꯑꯝꯇ ꯇꯥꯊꯕꯤꯈꯣ꯫ ꯀꯅꯥ ꯅꯨꯄꯥ ꯑꯃ ꯆꯪꯉꯛꯏꯁꯤꯅ ꯑꯉꯥꯡꯁꯤꯅ? ꯏꯕꯥꯏ, ꯑꯩ ꯚꯛꯇꯤ ꯃꯆꯥ ꯑꯝꯇ ꯀꯠꯆꯔꯤꯌꯦ, ꯏꯕꯥꯏ꯫ ꯍꯦꯔꯥ꯫ ꯏꯕꯥꯏ, ꯚꯛꯇꯤ ꯃꯆꯥ ꯑꯝꯇ ꯀꯠꯆꯔꯤꯌꯦ꯫ ꯏꯕꯥꯏ, ꯑꯩ ꯈꯨꯔꯨꯝꯖꯔꯤꯌꯦ꯫ ꯑꯦ, ꯏꯕꯦꯝꯃ ꯀꯅꯥꯅꯣ? ꯑꯩ ꯔꯤꯖꯦ ꯃꯅꯥꯎꯄꯥꯅꯤ꯫ ꯔꯤꯖꯦ ꯃꯅꯥꯎꯄꯥ ꯍꯥꯏꯗꯤ? ꯊꯧꯉꯝꯕꯩ ꯃꯅꯥꯎꯄꯥ꯫ ꯊꯧꯉꯝꯕꯩ ꯀꯅꯥꯅꯣ? ꯃꯤ ꯁꯪꯒꯥꯅꯕꯒꯤ ꯃꯄꯨꯔꯣꯏꯕ ꯊꯧꯉꯝꯕꯩ ꯃꯅꯥꯎꯄꯥ꯫ ꯑꯦ, ꯑꯗꯨ ꯀꯅꯥ ꯍꯥꯏꯔꯤꯕ? ꯃꯁꯛ ꯆꯨꯝꯅ ꯅꯤꯌꯣꯝ ꯆꯨꯝꯅ ꯍꯥꯏꯖꯔꯤꯕꯅꯤꯅꯦ꯫ ꯏꯕꯥꯏ, ꯀꯥꯟꯅꯗꯦ꯫ ꯅꯨꯡꯁꯤꯅꯁꯤ꯫ ꯅꯨꯡꯁꯤꯅꯕꯅ ꯑꯐꯕ ꯄꯨꯔꯛꯀꯅꯤ, ꯏꯕꯥꯏ꯫ ꯅꯨꯡꯁꯤꯅꯁꯤ꯫ ꯈꯨꯖꯤꯟꯗ ꯃꯥꯡꯖꯣꯡ ꯆꯣꯡꯗꯅ ꯃꯐꯨ ꯇꯦꯛꯇ ꯐꯤ ꯁꯦꯝꯅꯔ ꯀꯩ ꯀꯥꯟꯅꯒꯗꯒꯦ? ꯅꯨꯡꯁꯤꯅꯁꯤ, ꯏꯕꯥꯏ, ꯅꯨꯡꯁꯤꯅꯁꯤ꯫ ꯅꯨꯡꯁꯤꯅꯁꯤ ꯀꯩ ꯅꯪꯁꯨ ꯍꯥꯏꯔꯤꯅꯦ? ꯏꯕꯥꯏ, ꯀꯥꯟꯅꯗꯦ꯫ ꯍꯧꯖꯤꯛꯀꯤ ꯃꯇꯝꯗ ꯑꯔꯦꯝꯕꯗ ꯃꯇꯝ ꯃꯥꯡꯍꯟꯕꯒꯤ ꯀꯔꯤ ꯀꯥꯟꯅꯒꯗꯣꯏꯅꯣ? ꯑꯄꯨꯟꯕꯒꯤ ꯂꯝꯖꯦꯜ ꯇꯥꯟꯅꯔꯒ ꯀꯔꯤꯅꯣꯅꯦ ꯑꯩꯈꯣꯏꯅ ꯇꯣꯡꯖꯗꯣꯔꯤꯁꯤꯕꯣ, ꯏꯕꯥꯏ? ꯑꯩ, ꯏꯕꯨꯡꯉꯣ꯫ ꯀꯩꯅꯣ ꯅꯪꯅ ꯑꯄꯨꯟꯕ ꯂꯝꯖꯦꯜ ꯍꯥꯏꯗꯤ ꯀꯩꯅꯣ? ꯑꯩ ꯈꯪꯗꯦ, ꯏꯕꯥꯏ꯫ ꯑꯩꯈꯣꯏꯒꯤ ꯍꯥꯏꯗꯣꯛꯄ ꯆꯠꯈꯤꯕ ꯁꯥꯒꯩꯒꯤ ꯑꯍꯜ ꯂꯃꯟꯁꯤꯡꯗ ꯏꯕꯥꯏꯅ ꯅꯨꯃꯤꯠꯇꯗ ꯊꯥꯕꯤꯔꯛꯄ ꯈꯣꯟꯁꯤꯡ ꯇꯥꯖꯕ ꯃꯇꯝꯗ ꯏꯕꯥꯏꯒꯤ ꯄꯨꯟꯁꯤꯒꯤ ꯃꯁꯛ ꯃꯆꯨ ꯃꯌꯦꯛ ꯁꯦꯡꯅ ꯅꯁꯦꯡꯅ ꯈꯪꯖꯈ꯭ꯔꯕꯅꯤ, ꯏꯕꯥꯏ꯫ ꯑꯗꯨꯕꯨ ꯍꯧꯈ꯭ꯔꯕꯗꯤ ꯍꯧꯈ꯭ꯔꯦ꯫ ꯍꯧꯖꯤꯛꯇꯤ ꯏꯃꯨꯡ ꯑꯅꯤꯒꯤ ꯑꯃꯠꯇ ꯑꯣꯏꯅ ꯄꯨꯁꯤꯟꯕꯤꯔꯦ ꯍꯥꯏꯔꯒ ꯏꯕꯥꯏꯅ ꯑꯍꯜ ꯑꯃ ꯑꯣꯏꯅ ꯅꯨꯡꯁꯤꯅꯅ ꯇꯤꯟꯅꯅꯕꯁꯤ ꯏꯕꯥꯏꯅ ꯁꯤꯟꯕꯤꯌꯨꯅꯦ, ꯏꯕꯥꯏ꯫ ꯏꯕꯥꯏ, ꯅꯁꯦꯟꯒ ꯀꯥꯏꯗꯅ ꯅꯈꯣꯏ ꯑꯩꯒ ꯌꯥꯝꯅ ꯃꯔꯤ ꯅꯛꯅ ꯄꯥꯝꯕꯩ ꯋꯥꯔꯣ? ꯅꯠꯆꯗꯦ, ꯑꯗꯨꯒꯤ ꯋꯥꯐꯝ ꯅꯠꯆꯗꯦ꯫ ꯅꯨꯃꯤꯠꯇꯨꯗ ꯏꯕꯥꯏꯅ ꯉꯥꯡꯕꯤꯔꯛꯄ ꯈꯣꯟꯁꯤꯡ ꯇꯥꯖꯕꯗ ꯑꯩꯈꯣꯏ ꯋꯥꯔꯧꯕ ꯁꯥꯎꯖꯕ ꯋꯥꯐꯝꯁꯨ ꯀꯔꯤꯁꯨ ꯂꯩꯖꯗꯦ꯫ ꯅꯨꯃꯤꯠꯇꯨꯗ ꯏꯕꯥꯏꯅ ꯑꯩꯕꯨ ꯄꯣꯛꯄꯤ ꯏꯃꯥꯃꯛꯇꯗ ꯑꯗꯨꯛ ꯇꯝꯊꯤꯅ ꯃꯤꯑꯣꯏꯕ ꯑꯃꯅ ꯉꯥꯡꯒꯗꯕ ꯋꯥꯉꯥꯡ ꯁꯉꯥꯡꯒꯤ ꯋꯥꯡꯃꯗ ꯇꯥꯊꯤ ꯇꯥꯊꯤꯅ ꯍꯥꯏꯕꯤꯔꯛꯄꯗꯣ ꯑꯩꯈꯣꯏ ꯃꯥ ꯁꯥꯎꯗꯦ꯫ ꯑꯩꯈꯣꯏ ꯃꯥꯅ ꯁꯥꯎꯕꯒꯤ ꯃꯍꯨꯠꯇ ꯅꯣꯛꯅ ꯅꯣꯛꯅ ꯃꯆꯥ ꯑꯣꯏꯕ ꯑꯩꯈꯣꯏꯗ ꯄꯥꯎ ꯇꯝꯃꯤ꯫ ꯅꯨꯃꯤꯠ ꯑꯗꯨ ꯐꯨꯡꯒꯥ ꯃꯅꯥꯛꯇ ꯏꯀꯣꯏ ꯀꯣꯏꯅ ꯋꯥꯔꯤ ꯁꯥꯗꯨꯅ ꯂꯩꯔꯤꯕ ꯁꯥꯒꯩꯒꯤ ꯑꯍꯜ ꯂꯃꯟ ꯑꯃꯗꯤ ꯑꯩꯒꯤ ꯃꯔꯨꯞ ꯃꯄꯥꯡꯁꯤꯡꯗꯨꯅ ꯏꯕꯥꯏꯅ ꯉꯥꯡꯕꯤꯔꯛꯄ ꯈꯣꯟꯁꯤꯡꯕꯨ ꯇꯥꯖꯕ ꯃꯇꯝꯗ, ꯏꯕꯥꯏꯕꯨ ꯅꯥꯝꯃ ꯋꯥꯠꯄ ꯍꯦꯟꯕ꯭ꯔꯝ ꯇꯧꯔꯝꯒꯅꯤꯅ ꯍꯥꯏꯅꯩ꯫ ꯀꯔꯤ ꯍꯥꯏꯕ? ꯏꯕꯥꯏ ꯃꯄꯨ ꯅꯥꯝꯃ ꯋꯥꯠꯄ ꯍꯦꯟꯕ꯭ꯔꯝ ꯇꯧꯔꯝꯒꯅꯤ ꯍꯥꯏꯔꯒ ꯃꯌꯥꯝꯅ ꯋꯥ ꯋꯥ ꯅꯣꯛꯁꯜꯂ ꯆꯠꯈꯤꯕꯗꯣ ꯅꯆꯦꯜ ꯑꯃ ꯑꯣꯏꯅ ꯌꯥꯝ ꯅꯨꯡꯉꯥꯏꯖꯗꯦ ꯏꯕꯥꯏ꯫ ꯅꯨꯡꯁꯤꯅꯅꯕ ꯁꯤꯟꯖꯁꯤꯅꯦ ꯏꯕꯥꯏ꯫ ꯑꯩꯅ ꯅꯨꯃꯤꯠꯇꯨꯗ ꯉꯥꯡꯈꯤꯕ ꯋꯥꯗꯨ ꯇꯥꯔꯒ ꯅꯈꯣꯏ ꯁꯥꯎꯅꯤꯡꯕ, ꯅꯨꯡꯉꯥꯏꯇꯕ ꯋꯥꯅꯤ꯫ ꯅꯠꯇꯦ, ꯅꯠꯇꯦ, ꯏꯕꯥꯏ, ꯑꯗꯣꯝꯅ ꯈꯟꯕꯤꯒꯅꯨ꯫ ꯑꯗꯣꯝꯅ ꯏꯕꯥꯏ ꯍꯣꯏꯒ ꯑꯩꯈꯣꯏꯒ ꯌꯥꯝꯅ ꯅꯛꯁꯤꯟꯅꯕ ꯄꯥꯝꯕꯒꯤ ꯋꯥꯐꯝꯁꯨ ꯅꯠꯆꯗꯦ꯫ ꯑꯗꯨꯕꯨ ꯏꯕꯥꯏ, ꯅꯁꯦꯟꯗꯤ ꯖꯒꯣꯏ ꯔꯥꯁꯇ ꯃꯥꯟꯗꯣꯞ ꯃꯊꯛꯇꯒꯤ ꯎꯅ ꯁꯥꯕ ꯃꯍꯥꯗꯦꯕꯅ ꯈꯞꯆꯣꯡ ꯈꯞꯆꯣꯡ ꯆꯣꯡꯉꯒ ꯖꯒꯣꯏ ꯁꯥꯔꯒ ꯀꯨꯝꯊꯔꯛꯄꯗꯣ, ꯃꯗꯨꯕꯨ ꯌꯥꯎꯅ ꯅꯨꯡꯁꯤꯖꯩ ꯏꯕꯥꯏ꯫ ꯑꯗꯨꯕꯨ ꯑꯩꯅ ꯍꯦꯛ ꯅꯨꯡꯁꯥ ꯊꯤꯖꯔꯤꯕ, ꯍꯦꯛ ꯄꯥꯈꯠꯆꯔꯤꯕꯗꯤ, ꯃꯁꯛ ꯎꯗꯕ ꯁꯨꯅꯥ ꯗꯣꯔꯤ ꯄꯥꯏꯔꯤꯕ ꯃꯊꯛꯇ ꯂꯩꯔꯤꯕ ꯅꯨꯄꯥꯗꯨꯅ ꯁꯥꯎꯅꯤꯡꯉꯛꯄ ꯃꯇꯝꯗ ꯂꯪꯂꯥ ꯄꯠ ꯊꯥꯗꯠꯇꯨꯅ ꯎꯅ ꯁꯥꯕ ꯃꯍꯥꯗꯦꯕ ꯂꯣꯡꯗꯥ ꯇꯥꯒꯗ꯭ꯔꯥ ꯁꯤꯅꯤ ꯏꯕꯥꯏ꯫ ꯃꯁꯤꯅꯤ ꯑꯩꯅ ꯅꯨꯡꯁꯥ ꯊꯤꯖꯔꯤ꯫ ꯑꯦ, ꯅꯪꯅ ꯄ꯭ꯔꯃꯥꯅꯤꯛ ꯍꯥꯏꯁꯤꯅ ꯃꯐꯝ ꯃꯇꯝꯗꯤ ꯏꯆꯥ ꯆꯥꯗꯅ ꯅꯪꯅ ꯁꯤꯗ ꯂꯥꯛꯑꯒ ꯅꯪꯅ ꯖꯒꯣꯏ ꯔꯥꯁꯀꯤ ꯎꯅ ꯁꯥꯕ ꯃꯍꯥꯗꯦꯕꯒꯤ ꯋꯥꯔꯤꯒ ꯄꯨꯁꯜꯂꯛꯏꯁꯤꯕꯣ? ꯀꯔꯤ ꯈꯪꯖꯩ ꯏꯕꯥꯏ? ꯎꯅ ꯁꯥꯕ ꯃꯍꯥꯗꯦꯕꯒꯤ ꯂꯋꯥꯏ ꯂꯦꯝꯐꯨꯗ ꯀꯅꯥꯅ ꯌꯣꯠꯄꯤ ꯌꯩꯒꯦꯁꯦ ꯅꯁꯦꯟ ꯈꯪꯖꯩ꯫ ꯀꯥꯟꯅꯗꯦ ꯏꯕꯥꯏ, ꯅꯁꯦꯟ ꯑꯔꯣꯏꯕꯅ ꯑꯃꯨꯛꯁꯨ ꯍꯥꯏꯖꯔꯤꯁꯤꯅꯤ, ꯅꯨꯡꯁꯤꯅꯁꯤ, ꯅꯨꯡꯁꯤꯅꯕꯅ ꯑꯐꯕ ꯄꯨꯔꯛꯀꯅꯤꯅꯦ ꯏꯕꯥꯏ꯫ ꯑꯩꯗꯤ ꯍꯥꯏꯗꯣꯛꯄ ꯂꯥꯛꯄ ꯅꯨꯃꯤꯠꯇꯨꯗ ꯑꯍꯟꯁꯤꯡꯗꯨꯗ ꯍꯥꯏꯈꯤꯕꯅꯤ, ꯏꯆꯟꯅꯨꯄꯤꯗꯣ ꯊꯤꯜꯂꯛꯑꯣ ꯍꯥꯏꯗꯅ꯫ ꯉꯁꯤꯐꯥꯎ ꯊꯤꯜꯂꯛꯇꯦ꯫ ꯆꯠꯂꯣ, ꯉꯁꯤꯃꯛ ꯊꯤꯜꯂꯣ꯫ ꯉꯁꯤꯃꯛ ꯅꯠꯇꯦꯅꯦ, ꯍꯧꯖꯤꯛꯃꯛ ꯊꯤꯜꯂꯛꯀꯗꯕꯅꯤ꯫ ꯑꯣꯏ, ꯆꯔꯨꯒꯤ ꯃꯣꯝꯄꯥꯛꯇ ꯃꯪ ꯃꯪꯕ, ꯒꯥꯔꯤ ꯁꯦꯒꯥꯏ ꯇꯨꯒꯥꯏ ꯈꯔ ꯐꯣꯠꯂꯒ ꯁꯤꯀꯤ ꯑꯅꯥ ꯇꯥꯟꯕ, ꯁꯣꯔꯣꯛꯑꯒ ꯁꯥꯔꯛꯑꯒ ꯀꯌꯥꯝ ꯂꯥꯞꯅ ꯂꯩꯕ ꯈꯪꯗꯕ ꯃꯥꯅ, ꯐꯦꯁꯟ ꯗꯤꯖꯥꯏꯅꯔꯅꯤ, ꯖꯄꯥꯟꯒꯤ ꯈꯣꯡꯆꯠ ꯀꯦꯟꯁꯦꯜ ꯇꯧꯔꯝꯕ ꯃꯅꯤꯄꯨꯔ ꯊꯣꯔꯛꯄꯅꯤ ꯀꯥꯏꯅ ꯈꯗ꯭ꯔꯛ ꯃꯗ꯭ꯔꯛ꯫ ꯑꯣ, ꯑꯗꯨ ꯂꯥꯡ ꯀꯧꯋꯦ꯫ ꯅꯣꯡꯃꯥꯡꯈꯥ ꯃꯈꯣꯡꯗ ꯖꯒꯣꯏ ꯁꯥꯔꯤꯕꯤ ꯅꯣꯡꯖꯥꯕꯤ ꯑꯗꯨꯃꯛ ꯐꯥꯅꯅꯕ ꯑꯩꯒꯤ ꯏꯌꯥꯝꯕꯅ ꯊꯥꯈꯤꯕ ꯂꯥꯡꯅꯦ꯫ ꯂꯥꯡ ꯑꯗꯨꯗ ꯅꯣꯡꯖꯥꯕꯤ ꯊꯨꯈꯤꯕꯒꯤ ꯋꯥꯅꯤ꯫ ꯊꯣꯏꯗꯣꯛꯅ ꯋꯥꯔꯧꯕꯤꯔꯨꯅꯨ꯫ ꯉꯥꯏꯈꯣ, ꯏꯕꯨꯡꯉꯣ꯫ ꯅꯪ ꯉꯁꯥꯏꯗꯒꯤ ꯏꯃꯨꯡꯁꯤꯗ ꯆꯪꯉꯒ ꯅꯪꯅ ꯑꯋꯥꯠꯄ ꯁꯥꯔꯤꯁꯤ ꯅꯪ ꯑꯩꯕꯨꯗꯤ ꯀꯅꯥꯅꯣꯗꯤ ꯈꯪꯉꯤ? ꯑꯩ ꯈꯪꯖꯩ꯫ ꯈꯪꯕ꯭ꯔꯥ ꯅꯪ? ꯈꯔꯗ ꯅꯠꯇꯦ, ꯌꯥꯝꯅ ꯃꯨꯟꯅ ꯈꯪꯖꯩ꯫ ꯑꯗꯣꯝ ꯂꯝꯗꯝ ꯑꯁꯤꯒꯤ ꯊꯤꯀꯥꯗꯥꯔ ꯈꯔꯒ ꯃꯥꯟꯅꯔꯒ ꯄꯥꯔꯁꯦꯟꯇꯦꯖ ꯌꯦꯟꯅꯔꯤꯕ ꯃꯁꯛ ꯃꯃꯤꯡ ꯅꯥꯏꯕ ꯏꯟꯖꯤꯅꯤꯌꯥꯔ ꯑꯃꯅꯦꯁꯦ ꯑꯩ ꯈꯪꯖꯩ꯫ ꯑꯗꯣꯝꯅ ꯁꯥꯕ ꯕꯤꯜꯗꯤꯡ ꯁꯪꯒꯥꯕ ꯅꯨꯃꯤꯠꯇ ꯀ꯭ꯔꯦꯛ ꯆꯠꯈꯤꯕꯗꯣ ꯁꯣꯛ ꯇꯥꯔꯤꯛ ꯀꯥꯎꯖꯗ꯭ꯔꯤ꯫ ꯑꯩꯅ ꯊꯥꯖꯕ ꯃꯇꯝꯗ ꯑꯗꯣꯝ ꯏꯀꯨꯏ ꯀꯨꯏꯗꯅ ꯁꯁꯄꯦꯟ ꯆꯠꯂꯒꯗꯕ ꯏꯟꯖꯤꯅꯤꯌꯥꯔꯅꯤ꯫ ꯀꯔꯤ? ꯀꯔꯤ? ꯑꯝꯇ ꯉꯥꯏꯈꯣ, ꯑꯝꯇ ꯉꯥꯏꯈꯣ, ꯑꯝꯇ ꯉꯥꯏꯈꯣ꯫ ꯀꯥꯟꯅꯗꯦꯗ ꯏꯕꯥꯏ, ꯁꯥꯎꯅꯔꯣꯏꯁꯤꯗ, ꯀꯔꯤ ꯀꯥꯟꯗꯕꯗ꯫ ꯑꯗꯨꯒꯤ ꯁꯔꯨꯛꯄꯨꯗꯤ ꯏꯕꯥꯏ, ꯏꯗꯤꯇꯔ ꯑꯃꯕꯨ ꯅꯆꯦꯜ ꯑꯃ ꯑꯣꯏꯅ ꯐꯪꯖꯕꯒꯤ ꯍꯌꯦꯡ ꯇꯨꯡꯒꯤ ꯄꯨꯟꯁꯤꯗ ꯀꯥꯟꯅꯕ ꯂꯥꯛꯀꯅꯤꯅꯦ ꯏꯕꯥꯏ꯫ ꯀꯔꯤꯕ? ꯅꯪꯁꯨ ꯏꯗꯤꯇꯔꯅꯦꯕ? ꯑꯗꯨ ꯈꯨꯄꯥꯛꯅ ꯊꯥꯖꯤꯜꯂꯛꯇꯨꯒ ꯅꯪ ꯆꯠꯂꯣ, ꯆꯠꯂꯣ꯫ ꯅꯣꯡꯗꯝꯈꯣꯜ ꯄꯥꯕꯤꯔꯕꯣ? ꯅꯣꯡꯗꯝꯈꯣꯜ, ꯅꯣꯡꯗꯝꯈꯣꯜ꯫ ꯅꯨꯡꯇꯤꯒꯤ ꯐꯣꯡꯕ ꯄꯥꯎꯆꯦ ꯅꯣꯡꯗꯝꯈꯣꯜ꯫ ꯃꯗꯨꯒꯨꯝꯕ ꯈꯕꯔ ꯄꯥꯎ ꯑꯃꯟꯕ ꯍꯥꯞꯄꯗꯨꯕꯨ ꯅꯕꯨꯡ ꯑꯩꯈꯣꯏꯅ ꯄꯥꯒꯗ꯭ꯔꯣ? ꯑꯩꯈꯣꯏꯅ ꯄꯥꯔꯤꯕ ꯈꯕꯔꯗꯤꯅꯦ, ꯑꯔꯤ, ꯃꯤꯌꯥꯝ ꯌꯥꯝꯅ ꯄꯥꯝꯅꯕ ꯈꯕꯔ꯫ ꯅꯣꯡꯊꯥꯡ, ꯅꯣꯡꯊꯥꯡ ꯈꯕꯔ꯫ ꯑꯣ, ꯑꯗꯨꯒꯤ ꯏꯗꯤꯇꯔꯗꯣ ꯑꯩꯅꯦ꯫ ꯀꯔꯤ? ꯃꯥꯅꯦ, ꯑꯩꯅꯤꯅꯦ꯫ ꯑꯩ ꯅꯣꯡꯊꯥꯡꯒꯤ ꯏꯗꯤꯇꯔꯅꯤꯅꯦ꯫ ꯃꯥꯅꯦ ꯁꯥꯍꯦꯕ, ꯃꯥꯅꯦ꯫ ꯑꯩ ꯑꯗꯣꯝꯒꯤ ꯄꯨꯟꯁꯤꯕꯨ ꯌꯥꯝꯅ ꯀꯨꯞꯅ ꯃꯅꯨꯡꯗ ꯅꯩꯅꯖꯔꯤꯕ ꯃꯤꯁꯛ ꯑꯃꯅꯤ꯫ ꯑꯗꯣꯝꯒꯤ ꯍꯧꯈꯤꯕ ꯄꯨꯟꯁꯤꯗ ꯄꯥꯡꯊꯣꯛꯈꯤꯕ ꯑꯐꯕ ꯐꯠꯇꯕ ꯊꯕꯛ ꯃꯌꯥꯝ ꯑꯗꯨꯒꯤ ꯔꯤꯚ꯭ꯌꯨ ꯑꯃ ꯇꯧꯖꯔꯒ ꯑꯩꯒꯤ ꯈꯕꯔꯗ ꯅꯨꯡꯇꯤꯒꯤ ꯐꯣꯡꯗꯣꯛꯆꯔꯣꯏꯗ꯭ꯔꯣ? ꯍꯥ? ꯏꯊꯣꯛꯆꯔꯣꯏꯗ꯭ꯔꯣ? ꯍꯩ, ꯅꯪꯒꯨꯝꯕ ꯈꯕꯔꯒꯤ ꯏꯗꯤꯇꯔ ꯀꯀꯅꯥꯎ ꯅꯪꯅ ꯏꯟꯖꯤꯅꯤꯌꯥꯔ ꯑꯩꯉꯣꯟꯗ ꯀꯩꯗꯧꯒꯦ ꯍꯥꯏꯕꯅꯣꯅꯦ? ꯃꯤꯒꯤ ꯄꯨꯟꯁꯤ ꯃꯥꯡꯅꯕ ꯊꯕꯛ ꯇꯧꯕꯗꯣ ꯑꯩ ꯄꯥꯝꯖꯗꯦ꯫ ꯃꯗꯨꯗ ꯈꯨꯗꯣꯡꯆꯥꯕ ꯂꯧꯕ ꯃꯤꯁꯛꯇꯣ ꯃꯗꯨꯁꯨ ꯑꯩ ꯅꯠꯆꯗꯦ꯫ ꯑꯗꯨꯕꯨ ꯑꯗꯣꯝꯒꯤ ꯃꯤ ꯎꯁꯤꯠꯇꯕꯒꯤ ꯋꯥꯉꯥꯡ ꯁꯉꯥꯡ, ꯃꯤ ꯅꯥꯏꯉꯩꯗꯨꯗꯤ ꯈꯨꯗꯛ ꯑꯁꯤꯗ ꯊꯥꯗꯣꯛꯄꯤꯌꯨ꯫ ꯁꯤꯟꯐꯝ ꯑꯃꯅ ꯁꯤꯟꯐꯝ ꯑꯃꯕꯨ ꯏꯀꯥꯏ ꯈꯨꯝꯅꯕ ꯎꯠꯁꯦ꯫ ꯉꯁꯤ ꯃꯅꯤꯄꯨꯔ ꯄ꯭ꯔꯤꯊꯤꯕꯤꯒꯤ ꯀꯥꯆꯤꯟ ꯀꯣꯌꯥ ꯇꯨꯡꯅ ꯖꯒꯣꯏꯅ ꯃꯁꯛ ꯇꯥꯛꯏ꯫ ꯑꯗꯨꯕꯨ ꯂꯧꯃꯤꯅ ꯂꯧ ꯎꯗ꯭ꯔꯒꯗꯤ ꯖꯒꯣꯏ ꯈꯨꯗꯦꯛ ꯀꯥꯏꯈꯤꯅꯤ꯫ ꯌꯥꯔꯦ, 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 ꯏꯕꯨꯡꯉꯣ, ꯅꯪ ꯆꯠꯍꯧꯔꯣ, ꯅꯪ ꯆꯠꯍꯧꯔꯣ꯫ ꯆꯠꯄ ꯌꯥꯔꯣꯏꯅꯦ, ꯆꯠꯈꯤꯗꯣꯏꯔꯣ? ꯉꯥꯏꯈꯣ ꯏꯕꯨꯡꯉꯣ, ꯅꯪꯅ ꯄꯥꯝꯃꯤꯁꯤ ꯀꯔꯤꯅꯣ? ꯈꯨꯝꯃꯣ꯫ ꯅꯪ ꯄꯥꯝꯃꯤꯁꯤ ꯀꯔꯤꯅꯣ? ꯅꯨꯡꯁꯤꯅꯕ, ꯍꯤꯡꯃꯤꯟꯅꯕ꯫ ꯏꯟꯖꯤꯅꯤꯌꯥꯔ ꯁꯥꯍꯦꯕꯇꯤ ꯋꯥ ꯄꯉꯥꯡ ꯉꯥꯡꯕꯤꯔꯛꯀꯅꯨ, ꯐꯖꯅꯤꯡꯉꯥꯏ ꯏꯔꯩ ꯂꯩꯇꯤꯌꯦ꯫ ꯃꯊꯛꯇ ꯄꯥꯟꯕ ꯑꯃꯨꯟꯕ ꯑꯪꯒꯨꯔꯗꯣ ꯍꯥꯎꯅꯤꯗꯤ ꯈꯟꯕ, ꯆꯥꯗꯤ ꯆꯥꯅꯤꯡꯕ, ꯂꯥꯝꯕꯗꯤ ꯐꯪꯗꯕ꯫ ꯂꯥꯝꯕ ꯃꯈꯩ ꯂꯥꯝꯃꯒ ꯃꯇꯤꯟ ꯑꯔ ꯇꯥꯔꯒ ꯃꯁꯤꯒꯤ ꯑꯪꯒꯨꯔꯁꯤ ꯁꯤꯜꯂꯦꯅ ꯇꯦꯡꯊꯥꯔꯝꯕ ꯂꯝꯍꯨꯏ ꯂꯥꯕꯩ ꯈꯣꯟꯖꯦꯜꯁꯤ ꯆꯩꯇꯨꯞ ꯅꯤꯕ ꯑꯣꯏꯅ ꯊꯣꯛꯀꯅꯤꯌꯦ꯫ ꯁꯥꯟꯇꯤ, ꯁꯥꯟꯇꯤ, ꯁꯥꯟꯇꯤ꯫ ꯁꯥꯎꯕꯤꯅꯨ, ꯏꯟꯖꯤꯅꯤꯌꯥꯔ ꯁꯥꯍꯦꯕ, ꯁꯥꯎꯃꯜꯂꯤꯗ꯫ ꯏꯁꯤꯡ ꯀꯥꯏꯗ꯭ꯔꯤꯉꯩꯗ ꯄꯟ ꯊꯤꯡꯅꯅꯕ ꯍꯥꯟꯅ ꯍꯣꯠꯅꯕꯤꯌꯨꯅꯦ꯫ ꯏꯁꯤꯡ ꯀꯥꯏꯈ꯭ꯔꯕ ꯃꯇꯨꯡꯗ ꯄꯟ ꯊꯤꯡꯒꯦꯗ ꯅꯥꯃꯩ ꯇꯥꯈꯠꯂ ꯀꯣꯏꯆꯦꯟ ꯆꯦꯜꯂꯨꯕꯗꯤ ꯈꯨꯗꯤ ꯊꯤꯔ ꯇꯣꯛꯀꯅꯤꯅꯦ, ꯏꯟꯖꯤꯅꯤꯌꯥꯔ ꯁꯥꯍꯦꯕ꯫ ꯋꯥꯔꯧꯕꯤꯅꯣ, ꯌꯧꯖꯔꯦ꯫ ꯏꯕꯥꯏ, ꯅꯨꯡꯁꯤꯅꯁꯤ꯫ ꯅꯁꯦꯟ ꯌꯧꯖꯔꯦ꯫ ꯑꯩ ꯆꯠꯀꯅꯤ꯫ ꯑꯩ ꯉꯁꯤꯃꯛ ꯆꯠꯂꯒ ꯏꯆꯟꯅꯨꯄꯤꯗꯨ ꯂꯧꯊꯣꯛꯎꯅꯤ꯫ ꯑꯩꯗ ꯅꯠꯇꯅ ꯁꯥꯒꯩꯒꯤ ꯑꯍꯜ ꯂꯃꯟ, ꯃꯔꯨꯞ ꯃꯄꯥꯡ ꯃꯌꯥꯝ ꯄꯨꯔꯒ ꯑꯩ ꯆꯠꯀꯅꯤ꯫ ꯆꯠꯄꯤꯒꯗꯕꯅꯤ꯫ ꯂꯥꯎ, ꯑꯩ ꯒꯥꯔꯤ ꯌꯥꯎꯔꯤ꯫ ꯗ꯭ꯔꯥꯏꯚꯔꯁꯤꯒ ꯂꯣꯏꯅ ꯆꯠꯃꯤꯟꯅꯧ ꯂꯥꯎꯅꯦ꯫ ꯂꯥꯎꯅꯦ, ꯂꯧꯊꯣꯛꯑꯣ ꯂꯥꯎꯅꯦ꯫ ꯒꯥꯔꯤ ꯌꯥꯎꯔꯤꯕꯣ? ꯆꯠꯀꯦ꯫ ꯂꯥꯎ, ꯆꯠꯁꯤ꯫ ꯑꯁ, ꯍꯥꯎꯔꯦ, ꯍꯥꯎꯔꯦ, ꯍꯥꯎꯔꯦ꯫ ꯃꯤ ꯁꯃꯥꯅ ꯊꯣꯡꯕ ꯏꯟꯖꯥꯡ ꯍꯥꯎꯔꯦ꯫ ꯁꯧꯒ꯭ꯔꯤꯒ ꯉꯥꯀꯤꯆꯧꯒ ꯊꯣꯡꯕꯗꯕꯨ ꯊꯨꯝꯒꯤ ꯃꯍꯨꯠꯇ ꯆꯤꯅꯤ ꯑꯣꯏꯅ ꯊꯥꯛꯏꯅꯦ꯫ ꯉꯥꯀꯤꯆꯧ ꯊꯨꯝꯃꯦ, ꯍꯥꯎꯔꯦ, ꯍꯥꯎꯔꯦ꯫ ꯑꯁꯤꯕꯨ ꯀꯩꯅꯣ ꯃꯥ ꯃꯄꯥꯟ ꯊꯣꯛꯑꯒꯅ ꯎꯔꯥꯎ ꯊꯔꯥꯎ ꯄꯨꯔꯥꯎ ꯂꯥꯎꯔ ꯂꯩꯔꯤꯁꯤꯕꯣ? ꯃꯤꯅ ꯁꯣꯏꯈꯤꯕ ꯅꯠꯇꯦ, ꯃꯥꯅ ꯍꯟꯖꯤꯟ ꯍꯟꯖꯤꯟ ꯄꯉꯥꯡꯗ ꯉꯥꯡꯉꯤꯅꯦ ꯁꯤꯕꯣ꯫ ꯍꯦ, ꯅꯪꯅ ꯇꯧꯕ ꯊꯕꯛꯇꯨꯕꯨ ꯁꯣꯏꯗ ꯂꯩꯕ꯭ꯔꯥꯅꯦ? ꯁꯣꯏꯈ꯭ꯔꯤꯁꯦ ꯅꯪꯒꯤ ꯄꯛꯆꯕꯤꯅꯤꯅꯦ꯫ ꯅꯠꯇ꯭ꯔꯣ? ꯑꯗꯨꯕꯨ ꯅꯪꯅ ꯉꯥꯡꯉꯤꯗꯨꯕꯨ ꯃꯤꯅ ꯇꯥꯔ ꯐꯖꯕ ꯋꯥꯔꯕ ꯅꯪ ꯉꯥꯡꯉꯤꯗꯨꯕꯣ? ꯅꯪꯕꯨ ꯁꯣꯏꯈ꯭ꯔꯦ ꯎꯕꯗ ꯅꯃꯤꯠꯇꯨꯗ ꯆꯥꯛ ꯅꯝꯕ꯭ꯔꯥꯃꯤ? ꯅꯝꯗꯦꯕ꯫ ꯍꯥ? ꯅꯪꯕꯨ ꯅꯨꯄꯤꯅ ꯀꯩꯗꯧꯗꯣꯏꯅꯣ? ꯑꯌꯨꯛ ꯐꯪꯉꯤ, ꯊꯦꯡꯅ ꯍꯧꯏ, ꯆꯥꯛ ꯊꯣꯡꯉꯤ, ꯆꯦꯡ ꯆꯪꯉꯤ, ꯐꯤ ꯁꯨ ꯃꯆꯨ ꯇꯥꯗꯦ꯫ ꯅꯪꯕꯨ ꯅꯨꯄꯤꯅ ꯀꯩꯗꯧꯗꯣꯏꯅꯣ? ꯅꯠꯇꯦ, ꯅꯪꯕꯨ ꯅꯨꯄꯤꯅ ꯀꯩꯗꯧꯗꯣꯏꯅꯣ ꯅꯪꯕꯣ? ꯑꯁ, ꯑꯩꯅ ꯁꯤꯗ ꯂꯩꯕꯁꯤꯕꯨ ꯅꯈꯣꯏ ꯏꯃꯨꯡ ꯑꯁꯤꯒꯤ ꯃꯀꯨꯞ ꯃꯇꯥ ꯌꯦꯡꯁꯤꯟꯅꯕ ꯊꯝꯂꯕ ꯃꯤꯅꯥꯏꯔꯅꯦ ꯑꯩꯕꯣ? ꯑꯦ, ꯑꯗꯨꯝ ꯋꯥ ꯉꯥꯡꯁꯪ ꯉꯥꯡꯒꯅꯨ꯫ ꯅꯪꯕꯨ ꯃꯩꯇꯩ ꯅꯨꯄꯤ ꯑꯃꯒꯤ ꯆꯞ ꯆꯥꯕ ꯇ꯭ꯔꯦꯅꯤꯡ ꯄꯤꯅꯕꯒꯤꯗꯃꯛꯇ ꯑꯩꯅ ꯃꯐꯝꯁꯤꯗ ꯄꯨꯔꯛꯏꯅ ꯈꯪꯉꯣ꯫ ꯅꯪꯕꯨ ꯅꯨꯄꯤꯅꯤ ꯀꯩꯗꯧꯗꯣꯏꯅꯣ, ꯍꯥ? ꯏꯃꯨꯡꯒꯤ ꯊꯕꯛꯅꯁꯨ ꯀꯥꯟꯅꯗꯦ꯫ ꯂꯩ ꯌꯣꯜꯂꯝ ꯇꯥꯔꯗꯤ ꯉꯍꯥꯟꯅꯁꯦ ꯃꯅꯝꯁꯦ ꯅꯝꯃꯒ ꯁꯦ, ꯁꯦ꯫ ꯀꯩꯅꯣ? ꯂꯪꯁꯤꯕ꯫ ꯂꯪꯁꯤꯅꯦ꯫ ꯅꯪꯕꯨ ꯅꯨꯄꯤꯅꯤ ꯀꯩꯗꯧꯗꯣꯏꯅꯣ, ꯍꯥ? ꯀꯥꯟꯅꯗꯕꯗ, ꯑꯦ, ꯀꯩꯗꯧꯔꯦ? ꯉꯥꯏꯈꯣꯅꯦ꯫ ꯅꯪ ꯅꯥꯇꯣꯟ ꯃꯌꯥꯗꯨꯗ ꯃꯔꯨꯝ ꯃꯔꯨꯝ ꯁꯧꯒꯠꯂꯤꯗꯨ ꯀꯩꯗꯧꯔꯒꯦ ꯃꯤ? ꯍꯥ? ꯀꯩꯗꯧꯔꯒꯦ? ꯈꯪꯗꯦ꯫ ꯍꯟꯗꯛꯇꯤ ꯆꯤꯜꯂꯩꯁꯤ ꯏꯆꯥ ꯆꯥꯐꯠꯂꯗꯅ ꯍꯛꯆꯥꯡꯁꯦ ꯌꯥꯝ ꯅꯨꯡꯉꯥꯏꯇꯦ ꯑꯩ꯫ ꯑꯗꯨꯗꯤ ꯃꯤꯁ ꯆꯐꯥꯠꯄꯤ ꯇꯥꯔꯦꯅꯦ, ꯍꯥ? ꯑꯩꯒꯤ ꯂꯥꯏꯕꯛꯁꯤꯕꯨ ꯀꯔꯤꯅꯣ ꯑꯩ ꯇꯧꯔꯤꯁꯤꯕꯣ? ꯁꯤꯕꯨ ꯑꯐꯥꯎꯕ ꯐꯦꯁꯟ ꯗꯤꯖꯥꯏꯅꯔ ꯑꯃꯒꯤ ꯌꯨꯝꯅꯤꯅꯦ ꯇꯧꯔꯤꯁꯤꯕꯨ꯫ ꯏꯅ ꯀꯨꯞꯄ ꯃꯈꯣꯡ ꯑꯃ ꯌꯨꯝ ꯑꯁꯤꯕꯨ꯫ ꯑꯁ, ꯑꯩ ꯋꯥꯁꯤ ꯉꯝꯃꯣꯏ꯫ ꯑꯩ ꯃꯐꯝ ꯑꯁꯦ ꯅꯪꯒꯤꯗꯤ ꯁ꯭ꯋꯔꯒꯒꯤ ꯀꯣꯅꯨꯡꯅꯦꯅ ꯈꯟꯒꯅꯨꯅꯦ, ꯑꯩ ꯅꯍꯥꯟ ꯍꯥꯏꯈ꯭ꯔꯦꯅ꯫ ꯑꯣ, ꯑꯗꯨꯒ ꯅꯪꯅ? ꯑꯩꯁꯤꯅ ꯅꯪꯒꯤ ꯂꯥꯏꯐꯀꯤ ꯗꯤꯖꯥꯏꯅꯔ꯫ ꯋꯥ ꯌꯥꯝ ꯉꯥꯡꯒꯅꯨ꯫ ꯅꯪ ꯍꯧꯖꯤꯛ ꯆꯠꯀꯦꯁꯨ ꯆꯠꯈ꯭ꯔꯣ, ꯀꯩꯁꯨ ꯀꯥꯏꯕ ꯂꯩꯇꯦ꯫ ꯃꯁꯥꯅ ꯌꯥꯗꯕ ꯅꯨꯄꯤ ꯑꯃꯕꯨ ꯅꯝ ꯍꯥꯗꯅ ꯐꯥ ꯄꯨꯟꯗꯨꯅ ꯊꯝꯒꯗꯕ ꯅꯤꯄꯥꯗꯣ ꯑꯩꯍꯥꯛ ꯅꯠꯇꯦ꯫ ꯀꯔꯤ? ꯑꯩꯉꯣꯟꯗ ꯌꯥꯝꯅ ꯆꯣꯞꯁꯟꯕ ꯀꯜꯆꯔꯗꯣ ꯑꯩꯉꯣꯟꯗ ꯌꯥꯎꯗꯦ, ꯈꯪꯉꯣ꯫ ꯑꯩꯅ ꯍꯧꯖꯤꯛ ꯆꯠꯅꯤꯡꯕ ꯃꯐꯝ ꯆꯠꯈꯤꯕꯗ ꯑꯊꯤꯡꯕ ꯄꯤꯔꯣꯏ ꯍꯥꯏꯕ? ꯀꯩꯁꯨ ꯀꯥꯏꯕ ꯂꯩꯇꯦ꯫ ꯅꯪꯅ ꯑꯩꯉꯣꯟꯗ ꯌꯦꯡꯈꯤꯕ ꯃꯤꯠꯌꯦꯡ, ꯅꯪꯅ ꯑꯩꯉꯣꯟꯗ ꯉꯥꯡꯈꯤꯕ ꯋꯥꯉꯥꯡ ꯁꯉꯥꯡ, ꯃꯗꯨꯒꯤ ꯂꯃꯟ ꯁꯤꯡꯕ ꯑꯣꯏꯅ ꯅꯪꯕꯨ ꯅꯣꯡ ꯐꯥꯗꯣꯛꯇ ꯑꯣꯏꯔꯕꯁꯨ ꯃꯩꯇꯩ ꯅꯨꯄꯤ ꯑꯃꯅ ꯃꯀꯣꯛꯇ ꯐꯤ ꯃꯇꯦꯛ ꯑꯃ ꯀꯨꯞꯁꯜꯂꯦꯔꯒ ꯂꯩꯔꯪ ꯃꯌꯥꯗ ꯃꯧ ꯑꯅꯧꯕꯤ ꯃꯥꯟꯖꯅ ꯐꯝꯍꯟꯒꯦꯗꯃꯛꯇ ꯅꯪ ꯃꯐꯝꯁꯤ ꯄꯨꯔꯛꯏꯅꯤ, ꯈꯪꯉꯣ꯫ ꯑꯣ, ꯑꯩ ꯁꯤꯗ ꯄꯨꯔꯛꯏꯁꯤ ꯃꯧ ꯑꯅꯧꯕꯤ ꯃꯥꯟꯖꯅ ꯐꯝꯍꯟꯒꯦ ꯍꯥꯏꯕꯒꯤꯗꯃꯛ ꯄꯨꯔꯛꯏꯕ? ꯅꯪ ꯏꯕꯥꯅꯤ ꯃꯄꯥꯟꯗ ꯂꯩꯔꯤ ꯃꯇꯝꯗ ꯑꯩꯍꯥꯛ ꯑꯁꯤ ꯀꯅꯥꯅꯣ ꯍꯥꯏꯕꯗꯣ ꯅꯪꯅ ꯃꯁꯛ ꯃꯨꯟꯅ ꯈꯪꯈ꯭ꯔꯕꯅꯤ꯫ ꯈꯪꯉꯕ꯭ꯔꯥ? ꯑꯩꯅꯦ ꯅꯨꯄꯤꯕꯨ ꯁꯥꯟꯅꯄꯣꯠꯀꯨꯝ ꯈꯟꯕ ꯃꯤꯁꯛꯇꯣ ꯑꯩꯍꯥꯛ ꯅꯠꯇꯦ꯫ ꯉꯥꯏꯈꯣ, ꯅꯪꯒꯤ ꯃꯇꯝ ꯑꯃꯒꯤ ꯃꯆꯨ ꯀꯌꯥꯒꯤ ꯃꯥꯔꯨꯇꯤ ꯀꯥꯔ, ꯃꯈꯜ ꯀꯌꯥꯒꯤ ꯏꯟꯖꯤꯟ ꯄꯥꯟꯕ ꯒꯥꯔꯤꯁꯤꯡ ꯑꯗꯨ ꯉꯁꯤꯗꯤ ꯀꯗꯥꯏꯗ ꯂꯩꯈ꯭ꯔꯦ? ꯀꯗꯥꯏꯗ ꯊꯝꯈ꯭ꯔꯒꯦ? ꯅꯪꯅ ꯃꯤꯌꯥꯝ ꯃꯃꯥꯡꯗ ꯑꯩꯕꯨ ꯏꯀꯥꯏ ꯄꯤꯈꯤꯕ ꯑꯃꯗꯤ ꯅꯪꯅ ꯌꯦꯡꯈꯤꯕ ꯃꯤꯠꯌꯦꯡꯁꯤꯡꯗꯣ ꯑꯩꯒꯤꯗ ꯒꯥꯔꯤ ꯁꯦꯝꯕ ꯂꯥꯛꯄ ꯃꯔꯨꯞ ꯃꯄꯥꯡꯁꯤꯡꯗ ꯂꯣꯏꯅ ꯇꯝꯊꯣꯛꯄ꯫ ꯃꯣꯏꯅ ꯅꯨꯡꯉꯥꯏꯃꯟꯕꯗꯒꯤ ꯑꯩꯉꯣꯟꯗ ꯐ꯭ꯔꯤ ꯁꯥꯔꯚꯤꯁꯇ ꯒꯥꯔꯤ ꯀꯌꯥ ꯃꯇꯦꯡ ꯄꯥꯡꯉꯤ, ꯐꯤꯔꯣꯜ ꯀꯌꯥ ꯐꯖ ꯐꯖꯕ ꯑꯩꯉꯣꯟꯗ ꯄꯤꯔꯛꯈꯤ꯫ ꯃꯥꯏ ꯊꯛꯄꯤ, ꯅꯪꯒꯤ ꯅꯃꯥꯏ ꯊꯛꯍꯜꯂꯒ ꯑꯩꯅ ꯅꯪꯕꯨ ꯂꯧꯒꯦ ꯌꯥꯝ ꯂꯧꯊꯤꯅꯤꯀꯣ꯫ ꯑꯁ, ꯂꯣꯏꯔꯦꯅꯦ꯫ ꯄꯨꯝꯅꯃꯛꯇꯣ ꯑꯋꯥꯕ ꯉꯥꯛꯇ꯫ ꯑꯩꯅꯗꯤ ꯅꯤꯄꯥꯁꯤ ꯅꯤꯄꯥ ꯃꯈꯜ ꯑꯃꯒꯤ ꯅꯨꯄꯥꯅꯤ, ꯅꯨꯡꯉꯥꯏ ꯌꯥꯏꯐꯕ ꯐꯦꯃꯤꯂꯤꯒꯤ ꯃꯆꯥ ꯃꯁꯨ ꯑꯣꯏꯔꯝꯒꯅꯤ ꯍꯥꯏꯅ ꯈꯜꯂꯨꯕ, ꯑꯗꯨꯒ ꯄꯨꯝꯅꯃꯛ ꯑꯋꯥꯕ ꯉꯥꯛꯇ ꯑꯣꯏꯔꯝꯃꯕ꯫ ꯏꯔꯥꯡ ꯄꯥꯝꯕꯤ ꯅꯪꯒꯤ ꯅꯐꯝꯗꯗꯤ ꯃꯨꯅꯤꯁꯤꯒꯤꯅꯦ ꯗ꯭ꯔꯦꯁ ꯁꯦꯠꯂꯦꯔꯒ ꯍꯔꯤ ꯅꯥꯝ ꯁꯣꯜꯂꯒ ꯂꯥꯟ ꯆꯪꯕ ꯃꯇꯝꯗ ꯂꯥꯟ ꯆꯪꯕꯗꯣ ꯃꯥꯏ ꯄꯥꯛꯑꯣꯏ ꯍꯥꯏꯁꯦ ꯑꯩ ꯃꯥꯡꯖꯧꯅꯅ ꯈꯪꯕ꯫ ꯑꯗꯨꯅ ꯏꯔꯥꯡ ꯄꯥꯝꯕꯤ ꯅꯪꯒꯤꯗꯃꯛꯇꯗꯤ ꯏꯔꯥꯡ ꯀꯩꯊꯦꯜꯒꯤ ꯂꯥꯟꯅ ꯐꯥꯕ ꯇꯥꯕꯅꯤꯅꯦ꯫ ꯑꯗꯨꯒ ꯅꯪ ꯏꯕꯥꯅꯤ ꯆꯠꯃꯤꯟꯅꯕ ꯃꯇꯝꯗ ꯑꯩꯅ ꯇꯤꯡꯈꯤꯕ ꯈꯣꯔꯁ, ꯆꯩꯈꯥꯏꯈꯤꯕ ꯄꯩꯁꯥ ꯃꯌꯥꯝꯗꯣ, ꯃꯗꯣ ꯏꯃꯥꯟꯅꯕꯁꯤꯡꯗꯒꯤ ꯂꯣꯏꯅ ꯄꯨꯕ ꯉꯥꯛꯇꯅꯤ꯫ ꯃꯗꯨꯁꯨ ꯏꯕꯥꯅꯤ ꯆꯪꯅ ꯁꯤꯡꯃꯤꯟꯅꯕ ꯇꯥꯕ, ꯈꯪꯕ꯭ꯔꯥ? ꯃꯦ, ꯑꯗꯨꯅꯤ꯫ ꯁꯤ, ꯉꯥꯏꯈꯣꯅꯦ꯫ ꯅꯪꯅ ꯇꯧꯔꯤꯁꯤꯕꯨ ꯀꯔꯤꯅꯣ ꯅꯪ ꯇꯧꯔꯤꯁꯤꯕꯨ? ꯀꯩꯗꯧꯔꯒꯦ? ꯑꯃꯅ ꯑꯃꯕꯨ ꯎꯔꯒ ꯄꯪꯈꯨꯗ ꯈꯨꯔꯨꯝꯅꯔꯤꯕ, ꯎꯈꯣꯡ ꯋꯥꯈꯣꯡ ꯐꯥꯎꯕ ꯂꯥꯏ ꯑꯃꯁꯤꯗ ꯈꯨꯔꯨꯝꯅꯔꯤꯕꯁꯤꯕꯨ, ꯃꯁꯤꯒꯤ ꯀꯥꯟꯅꯕꯁꯤ ꯀꯩꯅꯣ ꯄꯨꯔꯛꯀꯗꯣꯏꯗꯨꯕꯣ? ꯃꯗꯨꯒꯤ ꯀꯥꯟꯅꯕꯗꯣ ꯇꯥꯏꯕꯪ ꯃꯤꯅ ꯈꯝ ꯊꯦꯡꯅ ꯋꯥꯔꯕ ꯃꯇꯝꯗ ꯈꯪꯉꯛꯀꯅꯤ꯫ ꯑꯩꯅ ꯍꯥꯏꯔꯤꯁꯤꯅꯤ, ꯏꯃꯥꯁꯦ ꯃꯁꯤꯗꯤ ꯂꯥꯏ ꯄꯨꯝꯅꯃꯛꯇꯒꯤ ꯑꯊꯣꯏꯕꯅꯤꯅ ꯅꯤꯡꯖꯔꯤꯕꯅꯤ ꯑꯩꯈꯣꯏꯗꯤ꯫ ꯏꯃꯥꯅ ꯍꯥꯏꯕꯤꯒꯗꯕꯅꯤ꯫ ꯏꯃꯥꯅ ꯍꯥꯏꯕꯤꯔꯛꯇꯕ ꯃꯤꯀꯨꯞꯇꯣ ꯅꯪ ꯋꯥꯐꯝꯁꯦ ꯊꯝꯕ ꯉꯝꯃꯣꯏꯅ ꯑꯩ ꯍꯥꯟꯅ ꯍꯥꯏꯈ꯭ꯔꯕꯅꯤ꯫ ꯑꯣ, ꯅꯃꯥ ꯌꯥꯝ ꯅꯤꯡꯕꯒꯤ ꯋꯥꯅꯤꯅꯦ꯫ ꯑꯩ ꯅꯃꯥ ꯀꯥꯏꯅ ꯅꯃꯥ ꯏꯃꯥ ꯊꯥꯖꯤꯜꯂꯣ ꯅꯪ꯫ ꯅꯃꯥꯏ ꯀꯥꯏꯅ ꯃꯤ ꯎꯁꯤꯠꯇꯕ ꯁꯥꯔꯗꯅ꯫ ꯑꯁꯨꯛ ꯊꯧꯒꯜꯂꯣꯟꯒꯤ ꯋꯥꯔꯤ ꯈꯪꯗꯕ ꯅꯪꯕꯨ ꯃꯤꯁꯅꯔꯤ ꯈꯔ ꯂꯩꯕ ꯆꯠꯂꯁꯤ ꯉꯁꯤꯃꯛ ꯆꯠꯂꯒ ꯎꯅꯔꯨꯒꯦꯅꯦ꯫ ꯀꯩ ꯃꯔꯝꯒꯤ ꯎꯅꯔꯨꯗꯣꯏꯕ? ꯃꯩꯇꯩ ꯅꯨꯄꯤ ꯑꯃ ꯃꯩꯇꯩ ꯅꯨꯄꯤ ꯑꯃ ꯃꯥꯟꯗꯅꯕ ꯍꯣꯠꯅꯕ ꯊꯧꯒꯜꯂꯣꯟ ꯕꯦꯕꯥꯔ ꯈꯪꯗꯕ ꯅꯨꯄꯤ ꯑꯁꯤꯕꯨ ꯀꯔꯝꯕ ꯃꯤꯁ ꯈꯜꯂꯛꯏꯕꯅꯣ? ꯑꯗꯨꯒ ꯅꯈꯣꯏꯒꯤ ꯋꯥꯍꯪ ꯄꯥꯎꯈꯨꯝꯗ ꯀꯔꯝꯕ ꯑꯄꯦꯟꯕ ꯂꯩꯗꯨꯅ ꯅꯝꯕꯔ ꯋꯥꯡꯅ ꯄꯤꯔꯤꯕꯅꯣ? ꯃꯤꯁ ꯁꯝꯕꯥꯅꯕꯤ ꯁꯕꯥꯟꯗ ꯀꯜꯂꯛꯄ ꯃꯤꯑꯣꯏ ꯀꯔꯤ ꯌꯥꯎꯕꯒꯦ? ꯃꯤꯁ ꯁꯝꯕꯥꯅꯕꯤꯒꯤ ꯃꯃꯥꯒꯤ ꯄꯨꯟꯁꯤꯒꯤ ꯋꯥꯔꯤ ꯀꯔꯤ ꯈꯪꯕꯒꯦꯅ ꯑꯩ ꯆꯠꯂꯒ ꯍꯪꯉꯨꯗꯣꯔꯤꯅꯤꯅꯦ꯫ ꯃꯗꯨꯗ ꯑꯩꯒꯤ ꯃꯥꯡꯖꯕ ꯀꯔꯤꯁꯨ ꯂꯩꯇꯦ꯫ ꯑꯩꯁꯦ ꯃꯤꯁꯅꯦ, ꯃꯤꯁ ꯁꯝꯕꯥꯅꯕꯤ꯫ ꯑꯣ, ꯃꯤꯁ ꯁꯝꯕꯥꯅꯕꯤꯗꯤ ꯌꯨꯝ ꯑꯗꯨꯝ ꯁꯪ ꯂꯩ ꯇꯥꯕ ꯅꯠꯇ꯭ꯔꯣ? ꯑꯁ, ꯑꯩꯅ ꯍꯥꯏꯔꯤꯕꯁꯤꯅꯤ꯫ ꯑꯩ ꯍꯧꯖꯤꯛ ꯃꯧ ꯅꯠꯇꯦ ꯍꯥꯏꯕ ꯀꯅꯥꯅꯁꯨ ꯊꯥꯖꯔꯣꯏ꯫ ꯅꯪ ꯑꯩꯒ ꯂꯩꯃꯤꯟꯅꯕ ꯄꯥꯝꯂꯒꯗꯤ ꯑꯩꯈꯣꯏꯗꯔ ꯚꯔꯥꯗ ꯀꯩꯅꯣ ꯂꯩꯃꯤꯟꯅꯔꯨꯁꯤ꯫ ꯑꯩ ꯏꯃꯨꯡ ꯑꯁꯤ ꯂꯩꯕꯁꯦ ꯑꯩ ꯌꯥꯝ ꯍꯩꯅꯗꯦ ꯑꯩ꯫ ꯍꯣꯏ, ꯑꯩ ꯃꯔꯩ ꯀꯣꯟꯕꯤꯒꯤ ꯁꯣꯔꯒꯤ ꯏꯔꯩꯗꯅꯦ ꯂꯩꯁꯤꯟꯗꯨꯅ ꯂꯩꯒꯗꯕ ꯃꯤꯁꯛꯇꯣ ꯑꯩꯍꯥꯛ ꯅꯠꯇꯦ꯫ ꯅꯍꯥꯛ ꯆꯠꯀꯦꯁꯨ ꯆꯠꯈ꯭ꯔꯣ꯫ ꯃꯤꯁ ꯁꯝꯕꯥꯅꯕꯤ ꯅꯤꯄꯥꯒꯤ ꯃꯇꯨꯡ ꯏꯜꯂꯨꯔꯒ ꯂꯩꯕ ꯍꯩꯅꯔꯛꯇꯕꯗꯒꯤ ꯃꯄꯥꯝꯗ ꯍꯜꯂꯛꯑꯦꯗꯅ ꯈꯕꯔ ꯀꯥꯒꯖꯇ ꯃꯌꯦꯛ ꯁꯦꯡꯅ ꯂꯥꯟꯅ ꯏꯅꯔꯛꯀꯅꯤ꯫ ꯃꯗꯨꯒꯤ ꯃꯥꯡꯖꯕꯗꯣ ꯅꯪꯒꯤ ꯃꯥꯡꯖꯕ꯭ꯔꯥ ꯑꯩꯒꯤ ꯃꯥꯡꯖꯕ꯭ꯔꯥ ꯈꯜꯂꯣ꯫ ꯑꯩꯒꯤꯗꯤ ꯃꯤꯁ ꯁꯝꯕꯥꯅꯕꯤ ꯀꯥꯏꯅꯈꯤꯕ ꯇꯥꯔꯕꯁꯨ ꯃꯤꯁ ꯉꯥꯡꯂꯩꯅꯕꯤ ꯑꯃ ꯊꯤꯔꯛꯄ ꯌꯥꯏ꯫ ꯃꯤꯁ ꯉꯥꯡꯂꯩꯅꯕꯤ ꯀꯥꯏꯅꯈꯤꯕ ꯇꯥꯔꯕꯁꯨ ꯃꯤꯁ ꯃꯨꯔꯤꯅꯕꯤ ꯑꯃ ꯊꯤꯔꯛꯄ ꯌꯥꯏ꯫ ꯏꯃꯥ ꯍꯥꯏꯕꯁꯤꯗꯤ ꯂꯣꯏꯔꯦ꯫ ꯀꯅꯥꯅꯁꯨ ꯃꯍꯨꯠ ꯁꯤꯟꯕ ꯌꯥꯕ ꯅꯠꯇꯦ꯫ ꯅꯨꯄꯤꯅ ꯏꯃꯥꯅ ꯌꯦꯡꯂꯕ ꯀꯜꯆꯔꯗꯣ ꯑꯩꯉꯣꯟꯗ ꯌꯥꯎꯗꯦ꯫ ꯑꯩ ꯊꯕꯛ ꯆꯠꯂꯨꯈꯤꯒꯦ꯫ ꯑꯗꯨꯒ ꯌꯦꯡꯉꯣꯏ, ꯑꯩꯈꯣꯏꯅ ꯆꯥꯅꯤꯡꯉꯦ ꯍꯥꯏꯗꯨꯅ ꯈꯜꯂꯒ ꯏꯟꯁꯥꯡ ꯊꯣꯡꯕ ꯌꯥꯔꯣꯏ꯫ ꯏꯃꯥꯅ ꯄꯥꯝꯖꯕ ꯈꯜꯂꯒ ꯊꯣꯡꯒꯗꯕꯅꯤ꯫ ꯏꯃꯥꯅ ꯐꯃꯨꯡꯗ ꯍꯦꯛ ꯆꯪꯈꯤꯕ ꯃꯇꯝꯗ ꯃꯤꯅꯤꯠ 5, 10 ꯗ ꯑꯣꯏꯔꯕꯁꯨ ꯏꯃꯥꯒꯤ ꯃꯈꯣꯡ ꯃꯈꯨꯠ ꯅꯨꯡꯉꯥꯏꯗꯨꯅ ꯁꯦꯕꯥ ꯇꯧꯒꯗꯕꯅꯤ꯫ ꯑꯁ, ꯑꯣꯔꯦꯍꯦ꯫ ꯑꯩꯅ ꯍꯥꯏꯔꯤꯁꯤ ꯏꯜꯂꯨ, ꯅꯠꯇ꯭ꯔꯒꯗꯤ ꯅꯪ ꯅꯥꯇꯩ ꯆꯥꯔꯣꯏ꯫ ꯑꯩ ꯊꯕꯛ ꯆꯠꯂꯨꯈꯤꯒꯦ꯫ ꯉꯥꯏꯈꯣ, ꯗꯥꯎ ꯌꯥꯕ꯭ꯔꯥ ꯌꯦꯡꯒꯦ꯫ ꯅꯪꯅ ꯏꯝꯐꯥꯜ ꯊꯥꯗꯣꯛꯑꯗꯕꯅꯤ, ꯑꯩꯒꯤ ꯏꯇꯨꯡ ꯏꯜꯂꯗꯕꯅꯤ ꯍꯥꯏꯗꯅ ꯅꯨꯃꯤꯠꯇꯨꯗ ꯅꯪꯅ ꯅꯣꯛꯈꯤꯕ ꯅꯣꯛꯇ ꯉꯁꯤ ꯑꯝꯇ ꯅꯣꯛꯂꯧꯗꯅ꯫ ꯑꯣ, ꯌꯥꯏ, ꯌꯥꯏꯁꯣ, ꯌꯥꯏꯁꯣ꯫ ꯁꯤꯅꯦ ꯇꯧꯅꯅꯤ꯫ ꯐꯔꯦ, ꯐꯔꯦ, ꯑꯗꯨꯝ ꯁꯥꯎ ꯂꯩꯍꯧꯔꯣ꯫ ꯑꯩꯅ ꯅꯪꯁꯦ ꯂꯧꯒꯦ ꯌꯥꯝ ꯂꯧꯊꯦꯛꯑꯦꯕ ꯈꯪꯉꯣ꯫ ꯆꯠꯂꯦ, ꯆꯠꯂꯦ, ꯆꯠꯂꯦ꯫ ꯑꯁ, ꯆꯠꯂꯦ꯫ ꯑꯩꯅ ꯇꯧꯔꯤꯁꯤꯕꯨ ꯀꯔꯤꯅꯣꯅꯦ ꯑꯩꯅ ꯇꯧꯔꯤꯁꯤꯕꯨ? ꯑꯩꯅ ꯏꯃꯨꯡ ꯑꯁꯤ ꯂꯩꯗꯣꯏꯁꯤ ꯅꯨꯃꯤꯠ ꯀꯌꯥꯅꯤꯅꯣ ꯑꯩꯅ ꯂꯩꯒꯗꯣꯏꯁꯤꯕꯨ? ꯊꯥꯏꯅꯒꯤ ꯆꯠꯅꯕꯤꯅ ꯈꯝ ꯊꯦꯡꯅ ꯊꯥꯖꯕ ꯏꯃꯨꯡ ꯑꯁꯤꯗ ꯑꯩꯅ ꯂꯩꯒꯗꯣꯏꯁꯤ ꯅꯨꯃꯤꯠ ꯀꯌꯥꯅꯤꯅꯣꯕ? ꯑꯩ ꯏꯃꯨꯡ ꯑꯁꯤ ꯂꯩꯕꯁꯦ ꯌꯥꯝ ꯍꯩꯅꯗ꯭ꯔꯦ ꯑꯩ꯫ ꯕꯦꯕꯥ, ꯅꯪꯕꯨ ꯏꯃꯨꯡꯁꯤꯗ ꯂꯩꯕꯁꯤ ꯌꯥꯝ ꯍꯩꯅꯗ꯭ꯔꯕ꯭ꯔꯥꯅꯦ? ꯑꯧ, ꯑꯩ ꯏꯃꯨꯡ ꯑꯁꯤ ꯂꯩꯕꯁꯦ ꯌꯥꯝ ꯍꯩꯅꯗꯦ ꯑꯩ꯫ ꯍꯣꯏ, ꯍꯣꯏ, ꯍꯩꯅꯗꯕ ꯍꯥꯏꯕꯁꯤꯁꯨ ꯍꯩꯅꯗꯕꯅꯤ꯫ ꯑꯗꯨꯕꯨ ꯃꯇꯨꯡꯅ ꯃꯇꯨꯡꯒꯤꯅꯤ꯫ ꯂꯩꯔꯤꯉꯩ ꯃꯇꯝ ꯈꯔꯁꯤꯗꯤ ꯏꯕꯦꯝꯃ ꯏꯃꯨꯡ ꯑꯁꯤꯒꯤ ꯆꯠꯅꯕꯤꯕꯨ ꯏꯀꯥꯏ ꯈꯨꯝꯅꯅ ꯆꯠꯄ ꯇꯥꯏꯀꯣ꯫ ꯀꯌꯥꯔꯛ ꯍꯟꯅ ꯍꯥꯏꯈ꯭ꯔꯦ, ꯀꯔꯤꯒꯤꯅꯣ ꯅꯀꯣꯛ ꯊꯥꯗꯣꯛꯏꯗꯤ? ꯈꯨꯝꯖꯤꯜꯂꯨ ꯐꯤꯗꯨꯅ꯫ ꯑꯩ ꯃꯇꯝꯁꯤꯒꯤ ꯃꯧ ꯑꯅꯧꯕꯤꯒꯤ ꯑꯄꯥꯝꯕ ꯌꯦꯡꯂꯒ ꯈꯣꯡ ꯊꯥꯡꯕꯤ, ꯌꯨꯝꯒꯤ ꯃꯧꯕꯨ ꯌꯥꯝꯅ ꯀꯤꯅ ꯆꯠꯄꯤ ꯃꯅꯦꯝꯗꯣ ꯑꯩꯗꯤ ꯑꯣꯏꯅꯤꯡꯗꯦ꯫ ꯃꯇꯝꯁꯤꯒꯤ ꯉꯛꯆꯥꯎ ꯊꯦꯛꯄꯤ ꯃꯧꯁꯤꯡꯕꯨ ꯋꯥꯔꯛ ꯋꯥꯇꯦꯝꯕ ꯉꯝꯕꯤ ꯃꯅꯦꯝꯗꯣ ꯑꯩ ꯑꯣꯏꯅꯤꯡꯉꯤ꯫ ꯑꯩ ꯇꯁꯦꯡꯅ ꯍꯥꯏꯔꯤꯕꯁꯤꯅꯤ, ꯏꯃꯨꯡ ꯑꯁꯤꯒꯤ ꯆꯠꯅꯔꯤꯕ ꯁꯥꯖꯠꯁꯦ ꯑꯩ ꯌꯥꯝ ꯍꯩꯅꯗꯦ꯫ ꯑꯩꯒꯤ ꯑꯅꯤꯡꯕ ꯑꯄꯥꯝꯕ ꯏꯃꯨꯡ ꯑꯁꯤꯗ ꯈꯔ ꯈꯪꯕꯤꯕꯗꯤ ꯐꯩ꯫ ꯌꯥꯏ, ꯅꯪꯒꯤ ꯑꯅꯤꯡꯕ ꯑꯄꯥꯝꯕꯗꯣ ꯑꯩꯈꯣꯏꯗ ꯃꯌꯦꯛ ꯁꯦꯡꯅ ꯈꯪꯍꯟꯅꯅꯕ ꯍꯣꯠꯅꯧ꯫ ꯑꯗꯨꯕꯨ ꯅꯪꯅ ꯈꯪꯍꯟꯒꯗꯧꯔꯤꯕ ꯑꯅꯤꯡꯕ ꯑꯄꯥꯝꯕꯗꯨꯅ ꯂꯩꯕꯥꯛ ꯁꯃꯥꯖꯒꯤ ꯆꯠꯅꯔꯤꯕꯁꯤꯗꯒꯤ ꯇꯣꯉꯥꯟꯅ ꯇꯥꯕꯗꯤ ꯈꯛ ꯌꯥꯔꯣꯏꯀꯣ꯫ ꯇꯁꯦꯡꯅ ꯍꯥꯏꯔꯕꯗ, ꯑꯩꯒꯤ ꯄꯨꯟꯁꯤ ꯆꯥꯛꯊꯨꯡ ꯀꯣꯏꯁꯨ ꯇꯧꯗꯨꯅ ꯂꯦꯟꯕ ꯄꯥꯝꯗꯦ꯫ ꯑꯩꯒꯤ ꯄꯨꯟꯁꯤ ꯌꯥꯝꯅ ꯅꯨꯡꯉꯥꯏꯅ ꯂꯩꯕ ꯄꯥꯝꯃꯤ꯫ ꯅꯈꯣꯏꯒꯤ ꯑꯁꯤꯒꯨꯝꯕ ꯃꯇꯝꯁꯤꯒ ꯆꯨꯅꯗꯕ ꯆꯠꯅꯕꯤꯁꯤꯡꯁꯦ ꯑꯩ ꯌꯥꯝ ꯍꯩꯅꯗꯦ ꯑꯩ꯫ ꯅꯪꯒꯤ ꯐꯖꯕ ꯂꯝꯆꯠ ꯁꯥꯖꯠ, ꯅꯪꯒꯤ ꯊꯧꯒꯜꯂꯣꯟ ꯕꯦꯕꯥꯔꯅ ꯑꯩꯈꯣꯏ ꯄꯨꯝꯅꯃꯛꯄꯨ ꯅꯪꯒꯤ ꯃꯥꯏꯀꯩꯗ ꯆꯤꯡꯁꯤꯟꯅꯅꯕ ꯍꯣꯠꯅꯧꯅꯦ ꯏꯕꯦꯝꯃ꯫ ꯅꯨꯄꯤ ꯈꯨꯗꯤꯡꯃꯛ ꯐꯛꯂꯥꯡ ꯃꯔꯤꯅ ꯀꯣꯏꯁꯤꯟꯕ ꯌꯨꯝꯒꯤ ꯄꯤꯛꯂꯕ ꯀꯥ ꯃꯅꯨꯡꯗ ꯆꯥꯛꯈꯨꯝꯒꯤ ꯁꯨꯝꯆꯤꯠꯇꯒ ꯂꯣꯏꯅꯗꯨꯅ ꯂꯩꯒꯗꯕꯅꯤ ꯍꯥꯏꯕꯒꯤ ꯋꯥ ꯂꯩꯇꯦ꯫ ꯅꯪꯒꯤꯁꯨ ꯍꯤꯡꯕ ꯌꯥꯕ ꯂꯝꯕꯤ ꯀꯌꯥ ꯑꯃ ꯁꯦꯝꯖꯕ ꯌꯥꯏ꯫ ꯑꯗꯨꯕꯨ ꯁꯦꯝꯒꯗꯧꯔꯤꯕ ꯂꯝꯕꯤ ꯑꯗꯨꯅ ꯂꯩꯕꯥꯛ ꯁꯃꯥꯖꯒꯤ ꯍꯪꯒꯣꯏꯅꯐꯝ ꯑꯣꯏꯕ ꯂꯝꯕꯤꯗꯤ ꯑꯣꯏꯍꯟꯕ ꯌꯥꯔꯣꯏ꯫ ꯏꯃꯨꯡ ꯑꯁꯤ ꯆꯠꯂꯤꯕ ꯁꯥꯖꯠꯁꯤ ꯌꯦꯡꯉꯨꯅꯦ꯫ ꯑꯌꯨꯛ ꯌꯥꯍꯧꯔꯛꯄꯒ ꯏꯔꯨꯖꯗꯗꯤ ꯌꯥꯗꯕ꯫ ꯀꯔꯤ ꯍꯥꯏꯕ? ꯆꯥꯛ ꯆꯥꯔꯝꯗꯁꯨ ꯏꯔꯨꯖꯗꯗꯤ ꯆꯥꯕꯁꯨ ꯌꯥꯗꯕ꯫ ꯃꯗꯨꯗꯤ ꯃꯩꯇꯩ ꯅꯨꯄꯤꯁꯤꯡꯒꯤ ꯇꯧꯗꯕ ꯌꯥꯗ꯭ꯔꯕ ꯃꯊꯧꯅꯤꯅꯦ ꯏꯕꯦꯝꯃ꯫ ꯌꯨꯝꯒꯤ ꯅꯨꯄꯥꯅ ꯍꯥꯟꯅ ꯆꯠꯊꯣꯛꯈ꯭ꯔꯒ ꯃꯍꯥꯛꯀꯤ ꯁꯍꯙꯔꯃꯤꯅꯤ, ꯌꯨꯝꯒꯤ ꯌꯨꯝꯕꯨꯔꯦꯝꯕꯤꯅ ꯏꯄꯨꯔꯣꯏꯕꯒꯤ ꯃꯪꯒꯣꯜꯒꯤꯗꯃꯛ ꯏꯁꯣꯔꯗ ꯙꯨꯞ ꯊꯥꯎꯃꯩ ꯀꯠꯇꯨꯅ ꯂꯩ ꯃꯅꯥ ꯑꯃ ꯀꯠꯆꯕꯁꯤꯗꯤ ꯑꯋꯥꯕ ꯄꯣꯠꯂꯨꯝ ꯄꯨꯔꯨꯕ ꯅꯠꯇꯦꯅ꯫ ꯁꯤꯒꯨꯝꯕ ꯉꯥꯛꯅ ꯆꯠꯂꯤꯕ ꯑꯩꯒꯤ ꯏꯃꯨꯡ ꯑꯁꯤꯗꯕꯨ ꯅꯪꯒꯨꯝꯕꯅ ꯂꯩꯕ ꯐꯪꯖꯕꯗꯤ ꯂꯥꯏꯕꯛ ꯐꯔꯕꯅꯤ ꯍꯥꯏꯅ ꯈꯟꯗꯣꯛꯄ ꯇꯝꯃꯨꯅꯦꯍꯦ꯫ ꯀꯔꯤ ꯍꯥꯏꯕ? ꯑꯩꯒꯤ ꯏꯃꯨꯡ ꯑꯁꯤ ꯂꯩꯖꯕ ꯐꯪꯖꯕꯒꯤ ꯑꯩ ꯍꯦꯛ ꯄꯦꯟꯊꯣꯛꯑꯣꯕ? ꯍꯦ! ꯎꯁꯤꯠ ꯊꯑꯣꯏꯗꯕ ꯑꯗꯨꯒꯨꯝꯕ ꯀꯔꯦꯝ ꯀꯊꯥꯏꯅꯕ ꯃꯤꯅꯣꯛꯇ ꯑꯩꯒꯤ ꯃꯥꯡꯗ ꯅꯣꯛꯄ ꯌꯥꯔꯣꯏ꯫ ꯅꯪ ꯑꯩ ꯀꯅꯥꯅꯣ ꯃꯁꯛ ꯈꯪꯅꯤꯡꯕ꯭ꯔꯥ? ꯌꯥ, ꯅꯪꯒꯨꯝꯕꯤ ꯂꯥꯏꯔꯗꯅ ꯑꯩꯒꯤ ꯏꯆꯥ ꯑꯅꯤꯁꯤ ꯐꯥꯎꯕ ꯉꯁꯤ ꯐꯥꯎꯕꯒꯤ ꯃꯅꯨꯡꯗ ꯃꯃꯥ ꯑꯩꯒꯤ ꯃꯤꯠꯌꯦꯡꯈꯥꯗꯒꯤ ꯈꯣꯡꯐꯝ ꯑꯃ ꯅꯥꯟꯊꯣꯛꯄ ꯉꯝꯗ꯭ꯔꯤꯕꯅꯤ꯫ ꯅꯪꯒꯨꯝꯕꯤꯅꯁꯨ ꯑꯩꯉꯣꯟꯗ ꯎꯁꯤꯠ ꯊꯑꯣꯏꯗꯕ ꯃꯤꯅꯣꯛ꯫ ꯅꯪ ꯀꯅꯥꯅꯣ ꯅꯁꯥꯒꯤ ꯅꯁꯛ ꯈꯪꯖꯔꯕ꯭ꯔꯥ ꯅꯪ? ꯀꯔꯤꯅ? ꯑꯩꯁꯦ ꯃꯤꯁꯅꯦ, ꯃꯤꯁ ꯁꯃꯥꯅꯕꯤ꯫ ꯃꯤꯁ, ꯃꯤꯁ, ꯃꯤꯁ! ꯃꯤꯁ ꯍꯥꯏꯕꯁꯤ ꯀꯔꯤꯅꯣ? ꯃꯤꯁꯀꯤ ꯋꯥꯍꯟꯊꯣꯛ ꯀꯔꯤꯅꯣ? ꯃꯁꯛ ꯐꯖꯕꯤ ꯈꯛꯇꯅ ꯃꯤꯁ ꯑꯣꯏꯕ ꯌꯥꯕ꯭ꯔꯥ? ꯊꯛꯁꯤ ꯈꯥꯁꯤ, ꯊꯧꯒꯜꯂꯣꯟ ꯕꯦꯕꯥꯔ, ꯋꯥꯈꯜ ꯂꯧꯁꯤꯡ ꯂꯩꯕꯤ, ꯁꯣꯁꯤꯌꯦꯜ ꯃꯥꯏꯟꯗꯦꯗ ꯆꯦꯟꯕꯤ, ꯃꯃꯥ ꯑꯃꯒꯤ ꯊꯧꯗꯥꯡ ꯌꯥꯕ ꯉꯝꯕꯤ ꯅꯨꯄꯤꯗꯨꯕꯨ ꯃꯤꯁ ꯑꯣꯏꯒꯗꯕꯅꯤ꯫ ꯃꯥꯏꯊꯣꯡ ꯁꯕꯥꯟꯅ ꯂꯥꯛ ꯑꯃ ꯐꯖꯔꯕꯁꯨ ꯃꯤꯑꯣꯏꯕꯒꯤ ꯂꯝꯆꯠ ꯁꯥꯖꯠꯅ ꯃꯣꯡꯐꯝ ꯌꯧꯍꯜꯂꯦ ꯍꯥꯏꯕꯁꯤ ꯅꯪ ꯀꯥꯎꯒꯅꯨ꯫ ꯅꯪꯒꯤꯁꯨ ꯏꯃꯨꯡ ꯑꯁꯤꯗ ꯌꯥꯝꯅ ꯆꯥꯎꯅ ꯍꯛ ꯂꯩ꯫ ꯅꯪꯒꯤ ꯂꯝꯆꯠ ꯁꯥꯖꯠ, ꯅꯪꯒꯤ ꯊꯧꯒꯜꯂꯣꯟ ꯕꯦꯕꯥꯔꯅ ꯂꯩꯈꯤꯗ꯭ꯔꯕ ꯅꯪꯒꯤ ꯑꯍꯜ ꯂꯃꯟꯕꯨ ꯑꯋꯥꯡꯕ ꯊꯥꯛꯇ ꯄꯨꯈꯠꯅꯅꯕ ꯍꯣꯠꯅꯧ꯫ ꯅꯣꯔꯣꯛꯀꯤ ꯀꯣꯝꯗ ꯆꯤꯡꯊꯅꯅꯕ ꯈꯛ ꯍꯣꯠꯅꯕ ꯐꯠꯇꯦ꯫ ꯑꯩꯅ ꯇꯧꯔꯤꯁꯤꯕꯨ ꯀꯩꯅꯣ? ꯑꯩꯅ ꯇꯧꯔꯤꯁꯤꯕꯨ? ꯑꯩꯅ ꯃꯇꯝ ꯑꯃ ꯈꯜꯂꯝꯕ ꯄꯨꯝꯅꯃꯛ ꯉꯁꯤꯗꯤ ꯑꯔꯦꯝꯕ ꯂꯣꯏꯅꯃꯛ ꯇꯥꯔꯕ? ꯍꯩ, ꯍꯩ, ꯍꯩ! ꯑꯩꯒꯤ ꯏꯃꯧ ꯅꯨꯄꯤꯗꯤ ꯂꯝꯀꯦꯠ ꯂꯝꯍꯦꯟꯕꯤ ꯑꯣꯏꯕ ꯌꯥꯔꯣꯏ꯫ ꯅꯪ ꯈꯥꯏꯔꯛꯀꯅꯨ꯫ ꯑꯩ ꯌꯨꯝꯁꯤꯒꯤ ꯌꯨꯝꯕꯨꯔꯦꯝꯕꯤꯅꯤ꯫ ꯅꯪ ꯑꯩꯒꯤ ꯏꯃꯧꯅꯤ꯫ ꯋꯥ ꯃꯈꯥ ꯇꯥꯒꯅꯨ꯫ ꯆꯠꯂꯣ, ꯁꯪꯒꯣꯝ ꯁꯦꯝꯃꯣ, ꯑꯩ ꯁꯪꯒꯣꯝ ꯊꯛꯀꯦ꯫ ꯍꯧꯖꯤꯛꯄꯨ ꯁꯪꯒꯣꯝ ꯑꯃꯨꯛ ꯁꯦꯝꯃꯨꯒꯦ ꯇꯥꯔꯤꯕꯅꯤ꯫ ꯁꯦꯝꯕ ꯇꯥꯕꯅꯤ꯫ ꯅꯪ ꯑꯩꯒꯤ ꯏꯃꯧꯅꯤ꯫ ꯑꯩꯁꯨ ꯌꯨꯝꯁꯤꯒꯤ ꯌꯨꯝꯕꯨꯔꯦꯝꯕꯤꯅꯤ꯫ ꯃꯃꯥ ꯃꯄꯥꯕꯨ ꯅꯨꯡꯁꯤꯗ꯭ꯔꯕ ꯃꯆꯥꯗꯤ ꯄꯥꯞ ꯄꯨꯝꯅꯃꯛꯇꯒꯤ ꯍꯦꯜꯂꯕꯤ ꯃꯍꯥꯄꯥꯄꯤ ꯍꯥꯏꯕꯗꯨꯅꯤ꯫ ꯅꯪꯅ ꯅꯪꯒꯤ ꯏꯃꯥ ꯏꯄꯥꯕꯨ ꯊꯃꯣꯏ ꯁꯦꯡꯅ ꯅꯨꯡꯁꯤꯔꯕꯗꯤ ꯑꯇꯣꯞꯄꯒꯤ ꯃꯃꯥ ꯃꯄꯥꯕꯨꯁꯨ ꯁꯣꯏꯗꯅ ꯅꯨꯡꯁꯤꯔꯛꯀꯅꯤ꯫ ꯅꯪꯅ ꯉꯁꯤ ꯃꯤꯁꯀꯤ ꯂꯨꯍꯨꯞ ꯎꯞꯄ ꯐꯪꯖꯔꯤꯕꯗꯨ ꯀꯅꯥꯒꯤ ꯃꯄꯥꯟꯗꯒꯤꯅꯣ ꯅꯪ ꯈꯪꯕ꯭ꯔꯥ? ꯂꯩꯈꯤꯗ꯭ꯔꯕꯤ ꯅꯪꯕꯨ ꯄꯣꯛꯄꯤ ꯏꯃꯥꯗꯨꯒꯤ ꯃꯄꯥꯟꯗꯒꯤꯅꯤ꯫ ꯏꯃꯥꯒꯤ ꯅꯥꯍꯣꯡꯒꯤ ꯆꯔꯩ ꯑꯃꯒꯤ ꯂꯃꯟ ꯁꯤꯡꯕ ꯉꯝꯖꯒꯦ꯫ ꯂꯩꯈꯤꯗ꯭ꯔꯕ ꯏꯄꯥꯒꯤ ꯃꯣꯡꯐꯝꯗ ꯃꯤꯠꯂꯨꯗꯒꯤ ꯁꯤꯟꯊꯔꯛꯄ ꯄꯤꯔꯥꯡꯒ ꯂꯣꯏꯅꯅ ꯂꯩ ꯃꯅꯥ ꯑꯃꯇ ꯑꯣꯏꯔꯁꯨ ꯀꯠꯄ ꯉꯝꯒꯦ ꯍꯥꯏꯅ ꯄꯨꯛꯅꯤꯡꯗ ꯈꯟꯒꯗꯕꯅꯤ꯫ ꯐꯖꯕ ꯍꯥꯏꯕꯁꯤꯗꯤ ꯐꯖꯕꯅꯤ꯫ ꯅꯪꯅ ꯃꯤꯁ ꯈꯟꯕꯒꯤ ꯆꯥꯡꯌꯦꯡ ꯅꯨꯃꯤꯠꯇ ꯅꯪꯒꯤ ꯃꯤꯅꯣꯛ ꯑꯃꯅ ꯖꯨꯔꯤꯁꯤꯡꯒꯤ ꯊꯃꯣꯏ ꯆꯤꯡꯁꯤꯟꯈꯤꯕꯒꯨꯝ, ꯅꯪꯒꯤ ꯐꯖꯕ ꯂꯝꯆꯠ ꯁꯥꯖꯠ, ꯅꯪꯒꯤ ꯊꯧꯒꯜꯂꯣꯟ ꯕꯦꯕꯥꯔꯅ ꯑꯩꯒꯤ ꯁꯥꯒꯩ ꯑꯁꯤꯗ ꯑꯅꯧꯕ ꯃꯉꯥꯜ ꯐꯪꯍꯟꯅꯕ ꯍꯣꯠꯅꯒꯗꯕꯅꯤ꯫ ꯆꯠꯂꯣ, ꯁꯪꯒꯣꯝ ꯁꯦꯝꯃꯣ, ꯑꯩ ꯁꯪꯒꯣꯝ ꯊꯛꯀꯦ꯫ ꯑꯁ, ꯑꯩꯅ ꯇꯧꯔꯤꯁꯤꯕꯨ ꯀꯩꯅꯣ? ꯑꯩ ꯒ꯭ꯌꯥꯟ ꯑꯃ ꯇꯥꯗ꯭ꯔꯦꯗ ꯑꯩ ꯇꯧꯔꯤꯁꯦ꯫ ꯀꯌꯥꯗ ꯄꯪꯈ꯭ꯔꯕ ꯑꯉꯥꯡꯅꯣ ꯌꯦꯡꯉꯨꯅꯦ꯫ ꯑꯩꯒꯤ ꯏꯃꯧ ꯑꯁꯦ ꯑꯗꯨꯛ ꯌꯥꯝꯅ ꯍꯥꯏꯕ ꯏꯟꯗꯕꯤ ꯑꯉꯥꯡ ꯑꯃꯗꯤ ꯑꯣꯏꯔꯣꯏꯁꯦ꯫ ꯐꯅꯦꯛ ꯐꯥꯎꯕ ꯁꯦꯠꯄ ꯍꯩꯔꯛꯇꯕꯤ ꯃꯍꯥꯛꯅ ꯉꯁꯤꯗꯤ ꯀꯌꯥꯗ ꯅꯤꯡꯊꯤꯅ ꯁꯦꯠ ꯆꯥꯔꯕ꯫ ꯐꯩ, ꯑꯗꯨꯕꯨ ꯑꯄꯪꯕ ꯑꯉꯥꯡꯅꯤ, ꯏꯆꯥꯒꯨꯝꯕꯅꯤ ꯈꯟꯗꯨꯅ ꯑꯩꯅ ꯃꯥꯕꯨ ꯋꯥꯔꯦꯛ ꯋꯥꯇꯦꯝꯕꯤꯕ ꯇꯥꯏ꯫ ꯀꯩꯗꯧꯔꯨꯗꯒꯦꯅꯦ ꯑꯄꯪꯕ ꯑꯉꯥꯡꯁꯤꯡꯒ ꯃꯥꯟꯅꯔꯨꯔꯒ? ꯀꯩꯅꯣꯝꯇ ꯍꯪꯖꯒꯦꯕ, ꯏꯃꯥ꯫ ꯀꯔꯤ ꯍꯥꯏꯒꯦ, ꯏꯕꯨꯡꯉꯣ? ꯌꯨꯝꯁꯤꯕꯨ ꯔꯤꯖꯥ ꯍꯣꯏꯒꯤ? ꯃꯥꯅꯤ, ꯃꯥꯅꯤ꯫ ꯀꯔꯤ ꯊꯕꯛꯀꯤ? ꯃꯁꯥꯕꯨ ꯂꯩꯕꯤ? ꯏꯕꯨꯡꯉꯣꯅ ꯍꯥꯏꯅꯤꯡꯕꯗꯣ ꯏꯃꯥꯗ ꯍꯦꯛꯇ ꯍꯥꯏꯌꯨ꯫ ꯃꯁꯥ ꯂꯩ, ꯏꯃꯥ ꯀꯧꯊꯣꯛꯀꯦ꯫ ꯑꯩ ꯃꯣꯏ ꯂꯩꯀꯥꯏꯒꯤ ꯃꯕꯨꯡꯁꯤꯡꯅꯤ, ꯏꯃꯥ꯫ ꯃꯣꯏ ꯗꯗꯥꯗꯣ ꯃꯁꯥ ꯉꯝꯗꯗꯅ ꯂꯩꯕ꯫ ꯑꯗꯣ ꯄꯥꯎ ꯑꯝꯇ ꯍꯥꯏꯖꯒꯦꯅ ꯆꯪꯖꯔꯛꯄꯅꯤ꯫ ꯀꯔꯤꯅꯣꯅꯦ ꯍꯥꯏꯔꯤꯁꯤꯕꯨ ꯏꯕꯨꯡꯉꯣ? ꯏꯕꯦꯝꯃꯒꯤ ꯃꯕꯨꯡꯗꯨꯗꯤ ꯉꯔꯥꯡ ꯅꯍꯥꯟꯗꯁꯨ ꯁꯤꯗ ꯂꯥꯛꯑꯝꯒꯨꯝ ꯇꯧꯏ꯫ ꯃꯁꯥ ꯉꯝꯗꯦ꯫ ꯀꯩꯅꯣꯅꯦ, ꯏꯃꯥ? ꯍꯋꯥ ꯒꯥꯔꯤꯅ ꯊꯦꯡꯖꯤꯜꯂꯝꯕꯗꯒꯤ꯫ ꯏꯍꯦ, ꯒꯥꯔꯤꯅ ꯊꯦꯡꯖꯤꯜꯂꯝꯕ? ꯍꯣꯏ, ꯍꯧꯖꯤꯛ ꯍꯣꯁꯄꯤꯇꯥꯜꯗ ꯂꯩꯍꯧꯔꯦ꯫ ꯁꯦ, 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 ꯂꯥ, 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 ꯏꯕꯨꯡꯉꯣ, ꯑꯝꯇ ꯐꯝꯃꯣ, ꯏꯃꯥ ꯀꯧꯊꯣꯛꯀꯦ꯫ ꯁꯣꯛꯄ ꯄꯟꯕꯁꯤꯗꯤ ꯇꯝꯕ ꯉꯝꯕ ꯄꯣꯠ ꯅꯠꯇꯦ꯫ ꯑꯦꯛꯁꯤꯗꯦꯟ ꯍꯥꯏꯁꯤꯗꯤ ꯑꯦꯛꯁꯤꯗꯦꯟꯅꯤ꯫ ꯀꯔꯤ ꯆꯠꯇꯗꯒꯦꯅꯦ ꯏꯕꯨꯡꯉꯣ? ꯏꯃꯥꯁꯨ ꯌꯥꯎꯅ ꯆꯠꯀꯅꯤ꯫ ꯐꯝꯃꯣ, ꯐꯝꯃꯣ, ꯐꯝꯃꯣ꯫ ꯍꯥꯏ, ꯍꯥꯏ, ꯏꯕꯦꯝꯃ! ꯂꯥ, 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 ꯑꯝꯇ ꯊꯣꯔꯛꯈꯣ, ꯁꯪꯒꯣꯝ ꯁꯦꯝꯃꯨꯈꯤꯅꯨ, ꯂꯥꯛꯑꯣ꯫ ꯇꯧꯔꯤꯕꯤ, ꯂꯩꯔꯤꯕꯤ ꯌꯨꯝꯊꯥ ꯀꯩꯊꯥꯒꯁꯤ꯫ ꯇꯥꯃꯣ, ꯑꯩꯈꯣꯏ ꯇꯥꯃꯣ ꯀꯩꯗꯧꯔꯦ ꯍꯥꯏꯕꯅꯣꯅꯦ, ꯇꯥꯃꯣ? ꯔꯣꯖꯥ꯫ ꯅꯠꯇꯦ, ꯑꯩꯈꯣꯏ ꯇꯥꯃꯣꯕꯨ ꯑꯩꯅ ꯇꯥꯔꯤꯕ ꯄꯥꯎꯁꯤꯕꯨ ꯆꯨꯝꯕ꯭ꯔꯅꯦ, ꯇꯥꯃꯣ? ꯅꯪ ꯑꯩꯕꯨꯗꯤ ꯀꯥꯎꯗ꯭ꯔꯤꯀꯣ? ꯅꯠꯇꯦ, ꯑꯩꯈꯣꯏ ꯇꯥꯃꯣꯕꯨ꯫ ꯅꯣꯏ ꯇꯥꯃꯣꯗꯣ ꯃꯁꯥꯡꯗ ꯂꯩꯕ꯫ ꯑꯗꯣ ꯑꯩ ꯅꯉꯣꯟꯗ ꯄꯥꯎ ꯑꯝꯇ ꯍꯥꯏꯒꯦ ꯂꯥꯛꯄꯅꯦ, ꯆꯠꯂꯣ, ꯅꯐꯤꯔꯣꯟ ꯍꯣꯡꯗꯣꯛꯑꯒ ꯆꯠꯁꯦ꯫ ꯀꯩ? ꯑꯩꯈꯣꯏ ꯇꯥꯃꯣ꯫ ꯍꯥꯏ, ꯍꯋꯥ ꯒꯥꯔꯤ ꯊꯤꯡꯖꯤꯜꯂꯝꯕꯅꯤ꯫ ꯀꯩ? ꯆꯠꯂꯣ꯫ ꯇꯥꯃꯣ, ꯑꯩ ꯑꯍꯜ ꯂꯃꯟꯁꯤꯡ ꯑꯝꯇ ꯇꯥꯟꯅꯔꯨꯈꯤꯒꯦ, ꯇꯥꯃꯣ꯫ ꯀꯅꯥꯅꯣ? ꯑꯍꯜ ꯂꯃꯟ ꯍꯥꯏꯗꯤ ꯀꯅꯥꯅꯣ? ꯌꯨꯝꯁꯤꯒꯤꯁꯨ ꯑꯍꯜ ꯂꯩꯌꯦ, ꯇꯥꯃꯣ꯫ ꯑꯩ ꯏꯃꯥꯒ ꯀꯩꯅꯣ ꯄꯨꯟꯅ ꯂꯥꯛꯃꯤꯟꯅꯔꯒꯦ, ꯇꯥꯃꯣ꯫ ꯂꯦꯡꯕꯤꯔꯝꯃꯣ, ꯇꯥꯃꯣ꯫ ꯅꯪ ꯑꯩꯒꯤ ꯁꯛꯇꯝꯁꯦ ꯎꯔꯒ ꯅꯪꯒꯤ ꯍꯧꯈ꯭ꯔꯕ ꯅꯪꯒꯤ ꯅꯃꯥꯡꯒꯤ ꯄꯨꯟꯁꯤꯗꯨꯕꯨꯗꯤ ꯅꯪ ꯅꯤꯡꯁꯤꯡꯕ ꯉꯝꯗ꯭ꯔꯦ? ꯇꯥꯃꯣ, ꯑꯩ ꯇꯥꯃꯣꯒꯤ ꯇꯧꯕꯤꯃꯜ ꯑꯩ ꯄꯨꯟꯁꯤꯒꯤ ꯀꯥꯎꯖꯔꯣꯏ꯫ ꯑꯗꯨꯒ ꯇꯥꯃꯣꯅ ꯈꯪꯕꯤꯒꯗꯕ ꯑꯃꯅ, ꯑꯩ ꯌꯨꯝ ꯄꯥꯜꯂꯕꯤꯅꯤ꯫ ꯑꯩ ꯌꯨꯝꯁꯤꯒꯤ ꯃꯧꯅꯤ꯫ ꯂꯦꯡꯕꯤꯔꯝꯃꯣ, ꯇꯥꯃꯣ꯫ ꯏꯃꯥꯒ ꯄꯨꯟꯅ ꯂꯥꯛꯃꯤꯟꯅꯅꯕ ꯍꯣꯠꯅꯖꯔꯒꯦ꯫ ꯅꯪ ꯍꯥꯏꯔꯤꯁꯤ, ꯑꯩꯒ ꯅꯪꯒ ꯆꯠꯃꯤꯟꯅꯕ ꯌꯥꯗꯦ ꯁꯤꯔꯣ? ꯌꯥꯏ꯫ ꯆꯠꯃꯤꯟꯅꯕ ꯌꯥꯏ꯫ ꯏꯕꯨꯡꯅꯤ꯫ ꯑꯗꯨꯕꯨ ꯈꯪꯗꯕ ꯃꯤꯒꯤ ꯃꯤꯠꯌꯦꯡꯗꯗꯤ ꯐꯖꯔꯣꯏ, ꯇꯥꯃꯣ꯫ ꯂꯦꯡꯕꯤꯔꯝꯃꯣ, ꯇꯥꯃꯣ꯫ ꯍꯦ, ꯇꯧꯅꯨ! ꯇꯧꯕꯤꯅꯨ, ꯃꯁꯛ ꯈꯪꯗꯕꯤ ꯅꯪꯒꯤ ꯅꯐꯝꯗ ꯅꯤꯡꯊꯦꯝ ꯀꯅꯥꯅꯣ ꯃꯌꯦꯛ ꯁꯦꯡꯅ ꯈꯪꯒꯅꯤ꯫ ꯇꯥꯃꯣ꯫ ꯍꯧꯖꯤꯛꯃꯛ ꯅꯪ ꯆꯠꯃꯤꯟꯅꯗꯕ ꯌꯥꯔꯣꯏ꯫ ꯇꯥꯃꯣ! ꯇꯥꯃꯣꯒꯤ ꯀꯥꯏꯔꯕ ꯃꯤꯠꯌꯦꯡꯗꯤ ꯍꯦꯛꯀꯅꯨ꯫ ꯑꯩ ꯇꯥꯃꯣꯒꯤ ꯄꯨꯛꯆꯦꯜ ꯃꯨꯟꯅ ꯈꯪꯉꯤ꯫ ꯏꯃꯨꯡ ꯑꯁꯦ ꯙꯔꯃ ꯉꯥꯛꯅ ꯆꯠꯂꯤꯕ ꯏꯃꯨꯡꯅꯤ꯫ ꯂꯦꯡꯕꯤꯔꯝꯃꯣ, ꯇꯥꯃꯣ꯫ ꯑꯦ, ꯆꯠꯂꯣ, ꯅꯪ ꯆꯠꯂꯣ꯫ ꯅꯆꯤꯟ ꯊꯤꯒꯅꯨ꯫ ꯆꯠꯂꯣ, ꯆꯠꯂꯣ꯫ ꯇꯥꯃꯣ! ꯇꯥꯃꯣ, ꯂꯦꯡꯁꯤꯜꯂꯛꯀꯅꯨ꯫ ꯇꯥꯃꯣ! ꯏꯕꯨꯡꯉꯣ! ꯑꯁ! ꯀꯔꯤ? ꯅꯪ ꯀꯅꯥꯅꯣ? ꯅꯪ ꯀꯅꯥꯅꯣ? ꯅꯪ ꯃꯕꯨꯡꯅꯤ ꯍꯥꯏꯕꯗ? ꯍꯥꯏꯌꯨ, ꯅꯪ ꯃꯕꯨꯡꯅꯤ ꯍꯥꯏꯕꯗ? ꯃꯄꯨꯔꯣꯏꯕ ꯂꯩꯔꯕꯤ ꯅꯨꯄꯤ ꯑꯃꯒꯤ ꯈꯨꯗꯥꯡ ꯄꯥꯏꯕ ꯉꯝꯕ ꯅꯪ ꯀꯔꯝꯕ ꯃꯈꯜꯒꯤ ꯁꯥꯅꯣ ꯅꯪ? ꯅꯪꯅ ꯉꯁꯥꯏ ꯏꯃꯨꯡ ꯑꯁꯤꯗ ꯆꯪꯉꯛꯄ ꯃꯇꯝꯗ ꯅꯪ ꯀꯅꯥꯅꯣ ꯍꯥꯏꯕꯗꯨ ꯑꯩꯅ ꯆꯞ ꯆꯥꯅ ꯈꯪꯈ꯭ꯔꯕ ꯅꯨꯄꯤꯅꯤ꯫ ꯆꯠꯂꯣ! ꯃꯐꯝꯁꯤ ꯊꯥꯗꯣꯛꯇꯨꯅ ꯑꯝꯇ ꯆꯠꯈ꯭ꯔꯣ꯫ ꯃꯥ ꯑꯩꯒꯤ ꯏꯃꯧ ꯅꯨꯄꯤꯅꯤ꯫ ꯑꯩꯒꯤ ꯏꯃꯧꯗ ꯑꯣꯛꯇ ꯁꯤꯡꯗ ꯃꯅꯦꯝ ꯑꯩꯅ ꯐꯨ ꯆꯩꯗꯨꯅ ꯋꯥꯔꯛꯄꯗꯤ ꯀꯅꯥꯅꯁꯨ ꯊꯤꯡꯕꯤꯅꯕ ꯂꯩꯇꯦ꯫ ꯑꯗꯨꯕꯨ ꯃꯅꯦꯝ ꯑꯩꯒꯤ ꯑꯌꯥꯕ ꯌꯥꯎꯗꯅ ꯑꯩꯒꯤ ꯏꯃꯧꯗ ꯃꯥꯕꯨ ꯄꯣꯛꯄꯤ ꯃꯃꯥ ꯑꯣꯏꯔꯕꯁꯨ ꯃꯕꯨꯡ ꯑꯣꯏꯔꯕꯁꯨ ꯏꯃꯧꯒꯤ ꯃꯁꯥ ꯁꯣꯛꯀꯗꯕ ꯃꯤꯗꯤ ꯀꯅꯥꯁꯨ ꯂꯩꯇꯦ꯫ ꯌꯥꯝ ꯊꯨꯅ ꯃꯐꯝꯁꯤ ꯊꯥꯗꯣꯛ ꯆꯠꯈ꯭ꯔꯣ, ꯆꯠꯂꯣ꯫ ꯌꯥꯝ ꯊꯨꯅ ꯆꯠꯈ꯭ꯔꯣ, ꯆꯠꯂꯣ꯫ ꯁꯤ ꯃꯤ ꯎꯁꯤꯠꯇꯕ꯫ ꯔꯦꯖꯤꯌꯥ, ꯑꯩꯅ ꯉꯁꯤ ꯅꯪꯒꯤ ꯍꯦ! ꯃꯈꯥ ꯇꯥꯒꯅꯨ꯫ ꯃꯈꯥ ꯇꯥꯒꯅꯨ, ꯌꯥꯝ ꯊꯨꯅ ꯆꯠꯈ꯭ꯔꯣ, ꯆꯠꯂꯣ꯫ ꯁꯤ ꯀꯌꯥꯗ ꯎꯁꯤꯠꯇꯅ ꯑꯩꯒꯤ ꯌꯨꯝꯁꯤꯗ꯫ ꯏꯃꯥ꯫ ꯏꯃꯥꯒꯤ ꯃꯐꯝꯗ ꯌꯥꯝꯅ ꯂꯥꯟꯈ꯭ꯔꯦ, ꯏꯃꯥ꯫ ꯏꯃꯥꯗ ꯍꯥꯏꯔꯣꯏꯗꯕ ꯋꯥꯍꯩ ꯀꯌꯥ ꯁꯤꯖꯤꯟꯅꯈ꯭ꯔꯦ, ꯏꯃꯥ꯫ ꯄꯪꯂꯕ ꯅꯆꯥ ꯑꯃꯨꯛꯇꯗꯤ ꯉꯥꯛꯄꯤꯌꯨꯅꯦ, ꯏꯃꯥ꯫ ꯅꯆꯥ ꯂꯥꯜꯂꯦ, ꯏꯃꯥ꯫ ꯀꯞꯀꯅꯨ, ꯀꯞꯀꯅꯨ, ꯍꯧꯒꯠꯂꯨ, ꯍꯧꯒꯠꯂꯨ꯫ ꯀꯔꯤꯒꯤ ꯀꯞꯀꯅꯤ? ꯏꯃꯥ ꯂꯩꯔꯤꯁꯤꯗꯤ꯫ ꯏꯃꯥꯒꯤ ꯃꯥꯡꯗ ꯏꯃꯧꯒꯤ ꯃꯇꯨ ꯅꯥꯝꯃ ꯁꯣꯛꯀꯗꯕ ꯃꯤ ꯀꯅꯥꯁꯨ ꯂꯩꯇꯦ꯫ ꯀꯞꯀꯅꯨ, ꯍꯧꯒꯠꯂꯨ, ꯍꯧꯒꯠꯂꯨ, ꯁꯦ, ꯁꯦ, ꯍꯧꯒꯠꯂꯨ꯫ ꯀꯌꯥꯗ ꯂꯨꯈ꯭ꯔꯕꯅꯣ ꯌꯦꯡꯉꯨꯅꯦ, ꯏꯕꯦꯝꯃ꯫ ꯅꯨꯄꯤ ꯑꯩꯈꯣꯏꯒꯤ ꯄꯨꯟꯁꯤꯁꯦ ꯈꯣꯡꯐꯝ ꯑꯃ ꯁꯣꯏꯈꯤꯕꯗ ꯅꯣꯔꯣꯛꯀꯤ ꯀꯣꯝꯗ ꯄꯨꯊꯒꯗꯧꯔꯤꯕꯅꯤ꯫ ꯃꯁꯤ ꯈꯪꯅ ꯅꯨꯄꯤ ꯑꯣꯏꯕꯤ ꯑꯩꯈꯣꯏꯅ ꯈꯣꯡ ꯊꯥꯡꯕ ꯇꯥꯏ꯫ ꯆꯪꯉꯨ, ꯆꯪꯉꯨ꯫ ꯏꯃꯥ, ꯆꯪꯉꯨ꯫ ꯅꯪꯅ ꯑꯩꯒꯤ ꯑꯄꯣꯛꯄꯤ ꯏꯃꯥ ꯃꯥꯜꯂꯤꯀꯣ, ꯏꯃꯥ꯫ ꯀꯞꯀꯅꯨ, ꯀꯞꯀꯅꯨ, ꯏꯃꯥ ꯂꯩ꯫ ꯀꯔꯤꯒꯤ ꯀꯞꯀꯗꯒꯦ? ꯏꯃꯥ ꯇꯩꯊꯣꯛꯀꯦꯁꯦ, ꯀꯞꯀꯅꯨ꯫ ꯆꯪꯉꯨ, ꯆꯪꯉꯨ, ꯏꯃꯨꯡꯗ ꯆꯪꯉꯨ꯫ ꯏꯃꯥ, ꯑꯩ ꯁꯪꯒꯣꯝ ꯁꯦꯝꯕ ꯂꯥꯛꯑꯣ, ꯏꯃꯥ꯫ ꯁꯪꯒꯣꯝ ꯆꯥꯕ ꯂꯥꯛꯑꯣ, ꯏꯃꯥ꯫ ꯏꯃꯥ ꯁꯪꯒꯣꯝ ꯊꯛꯅꯤꯡꯗꯦꯗ꯫ ꯏꯃꯧꯕꯨ ꯑꯐꯕ ꯂꯝꯕꯤꯗ ꯄꯨꯕ ꯌꯥꯅꯅꯕ ꯍꯥꯏꯗꯨꯅ ꯏꯃꯥꯅ ꯏꯃꯧꯕꯨ ꯊꯧꯗꯥꯔꯒ ꯌꯦꯡꯕꯅꯤ꯫ ꯆꯪꯉꯨ, ꯆꯪꯉꯨ, ꯏꯃꯥ ꯁꯪꯒꯣꯝ ꯊꯛꯑꯣ꯫ ꯅꯆꯥꯕꯨ ꯉꯥꯛꯄꯤꯕ ꯉꯝꯃꯔꯣꯏꯗ꯭ꯔꯅꯦ, ꯏꯃꯥ? ꯍꯣ, ꯍꯣ꯫ ꯁꯪꯒꯣꯝ ꯁꯦꯝꯕ ꯂꯥꯛꯑꯣ, ꯏꯃꯥ꯫ ꯆꯪꯉꯣ, ꯆꯪꯉꯣ, ꯆꯪꯉꯣ꯫ ꯀꯩꯅꯣ ꯇꯧꯔꯤꯁꯤꯗꯤ? ꯑꯇꯤꯌꯥꯁꯤꯗꯤ ꯅꯣꯡ ꯃꯝꯁꯤꯟꯈ꯭ꯔꯦꯗꯅ꯫ ꯅꯣꯡ ꯈꯥꯡ ꯂꯥꯎꯕꯒꯤ ꯈꯣꯟꯖꯦꯜ ꯄꯨꯝꯂꯩ ꯂꯩꯈ꯭ꯔꯦ꯫ ꯑꯁ, ꯌꯥꯝꯅ ꯊꯦꯡꯉꯁꯤ ꯐꯥꯎꯕ ꯑꯩꯈꯣꯏ ꯇꯥꯃꯣꯅ ꯍꯧꯖꯤꯛ ꯐꯥꯎꯕ ꯍꯜꯂꯛꯇ꯭ꯔꯤꯕꯁꯤ ꯀꯗꯥꯏ ꯇꯥꯅ ꯆꯠꯈ꯭ꯔꯤꯕꯖꯥꯠꯅꯣ? ꯀꯅꯥꯗ ꯑꯩꯅ ꯍꯧꯖꯤꯛ ꯍꯪꯒꯗꯧꯔꯤꯕ? ꯑꯁ, ꯀꯅꯥꯗ ꯆꯠꯂꯒ ꯑꯩ ꯍꯪꯒꯅꯤ? ꯀꯅꯥꯅꯣ? ꯑꯩꯅꯤꯅꯦ꯫ ꯇꯥꯃꯣꯗꯤ? ꯍꯜꯂꯛꯇ꯭ꯔꯤꯌꯦ꯫ ꯀꯗꯣꯝꯗꯒꯤꯅꯣ? ꯇꯥꯃꯣꯗꯨ ꯄ꯭ꯔꯦꯁ ꯀꯟꯐꯔꯦꯟꯁ ꯑꯃ ꯆꯠꯀꯅꯤ ꯆꯠꯈꯤꯕꯅꯤꯅꯦ꯫ ꯍꯧꯖꯤꯛꯐꯥꯎ ꯍꯜꯂꯛꯇ꯭ꯔꯤꯕ꯭ꯔꯣ? ꯑꯩ ꯃꯥꯒꯤ ꯄꯥꯎꯗꯨ ꯍꯦꯗꯤꯡꯗ ꯍꯥꯞꯄꯗ ꯉꯁꯥꯏꯗꯒꯤ ꯉꯥꯏ ꯂꯩꯔꯦ, ꯂꯥꯛꯃꯟꯗꯅ ꯂꯥꯛꯄꯅꯤꯅꯦ꯫ ꯅꯍꯥꯔꯣꯜꯅ ꯀꯧꯕ ꯄ꯭ꯔꯦꯁ ꯀꯟꯐꯔꯦꯟꯁꯅꯤꯅꯦ꯫ ꯅꯍꯥꯔꯣꯜꯅ ꯀꯧꯕ ꯄ꯭ꯔꯦꯁ ꯀꯟꯐꯔꯦꯟꯁ? ꯍꯣꯏꯅꯦ, ꯂꯣꯏꯕ ꯊꯤꯜꯂꯛꯀꯦꯅ ꯍꯥꯏꯔꯝꯕꯅꯤꯅꯦ꯫ ꯑꯁ, ꯀꯃꯥꯏꯅ ꯇꯧꯅꯤ ꯅꯣꯡꯁꯤꯗꯤ? ꯅꯍꯥꯔꯣꯜꯅ ꯊꯤꯜꯂꯛꯀꯗꯧꯔꯤꯕ? ꯑꯣ, ꯃꯗꯨꯗ ꯀꯩꯝꯇ ꯅꯨꯡꯁꯥ ꯊꯤꯔꯨꯅꯨ, ꯀꯩꯝꯇ ꯇꯧꯔꯣꯏ ꯍꯥꯏꯕ꯫ ꯊꯤꯜꯂꯛꯀꯗꯧꯔꯤꯕ ꯒꯥꯔꯤꯗꯣ ꯅꯍꯥꯔꯣꯜꯒꯤ ꯒꯥꯔꯤꯅ ꯏꯔ ꯊꯤꯜꯂꯛꯀꯗꯧ ꯅꯠꯇꯦꯕ꯫ ꯃꯟꯇ꯭ꯔꯤꯒꯤ ꯐ꯭ꯂꯦꯛ ꯆꯥꯎꯕ ꯀꯥꯔꯗ ꯅꯠꯇ꯭ꯔꯒ VIPꯒꯤ ꯒꯥꯔꯤꯗ ꯊꯤꯜꯂꯛꯀꯗꯧꯔꯤꯕꯅꯦ꯫ ꯀꯩꯝꯇ ꯅꯨꯡꯁꯥ ꯊꯤꯔꯨꯅꯨ꯫ ꯅꯍꯥꯔꯣꯜꯅ ꯃꯟꯇ꯭ꯔꯤꯒꯤ ꯒꯥꯔꯤꯗ ꯀꯔꯝꯅ ꯊꯤꯜꯂꯛꯀꯗꯧꯔꯤꯕ? ꯑꯣ, ꯌꯥꯔꯦ, ꯃꯈꯥ ꯇꯥꯅꯨ꯫ ꯅꯪꯅ ꯈꯪꯕ ꯌꯥꯗꯕ ꯃꯅꯨꯡꯗ ꯋꯥ ꯌꯥꯝ ꯂꯩ꯫ ꯑꯩꯅ ꯀꯩꯝ ꯇꯧꯔꯣꯏꯁꯦ, ꯀꯩꯝ ꯇꯧꯔꯣꯏꯗꯕꯅꯤ꯫ ꯑꯩꯅ ꯂꯥꯛꯏꯁꯦ ꯅꯪ ꯁꯪꯒꯦ ꯂꯥꯛꯏꯅꯤ, ꯏꯕꯦꯝꯃ꯫ ꯈꯪꯕ꯭ꯔꯥ? ꯑꯩ ꯁꯪꯉꯛꯏꯕ? ꯅꯪꯕꯨ ꯑꯩꯅ ꯁꯪꯗ꯭ꯔꯗꯤ ꯂꯩꯀꯥꯏꯒꯤ ꯑꯩꯅ ꯁꯪꯂꯨꯗ꯭ꯔꯣ? ꯅꯣꯏꯁꯨ ꯉꯁꯥꯏꯗꯒꯤ ꯁꯨꯡꯂꯦꯞ ꯂꯦꯞꯇꯦ꯫ ꯇꯨꯔꯨꯡ ꯉꯔꯥꯡ ꯉꯨꯔꯨꯡ ꯉꯔꯥꯡ ꯉꯪꯂꯤꯕ ꯅꯨꯡꯁꯤꯠꯑꯣ ꯀꯔꯤ ꯋꯥ꯫ ꯃꯁꯤꯗꯕꯨ ꯌꯨꯝꯗꯣꯡ ꯄꯣꯛꯁꯤꯗ ꯂꯩꯁꯥꯕꯤ ꯅꯪꯅ ꯇꯒꯠ ꯇꯒꯠ ꯇꯦꯛꯅ ꯃꯇꯝ ꯑꯁꯨꯛ ꯐꯠꯇꯕꯁꯤꯗ ꯀꯃꯥꯏꯅ ꯂꯩꯔꯝꯒꯗꯒꯦ ꯈꯜꯂꯨꯕꯗ ꯄꯥꯎꯒ ꯏ ꯉꯝꯄꯣꯟꯇꯦꯅꯦ ꯏꯕꯦꯝꯃ꯫ ꯑꯥꯔꯊ ꯂꯩꯅ ꯁꯪꯉꯨꯔꯒꯦꯅ ꯂꯥꯛꯏꯅꯦ ꯑꯩꯁꯦ꯫ ꯑꯊꯦꯡꯕ ꯑꯍꯤꯡ ꯑꯁꯤꯗ ꯑꯩꯈꯣꯏꯅꯤ ꯈꯛꯇ ꯂꯩꯕ ꯍꯥꯏꯕꯁꯦ ꯂꯩꯀꯥꯏꯒꯤ ꯃꯤꯅ ꯎꯔꯒ ꯀꯔꯤ ꯈꯟꯈꯤꯒꯅꯤ? ꯇꯟꯖꯥꯁꯤꯗ ꯄꯨꯛꯆꯦꯜ ꯑꯗꯨꯃꯥꯏꯅ ꯄꯤꯛꯁꯟꯕ ꯑꯩ ꯂꯩꯀꯥꯏ ꯀꯩꯗꯧꯗꯣꯏꯅꯣ? ꯃꯇꯝ ꯑꯁꯨꯛ ꯐꯠꯇꯕꯁꯤꯗ ꯂꯩꯀꯥꯏ ꯅꯪ ꯀꯟꯕꯤ ꯉꯝꯒꯗ꯭ꯔꯣ? ꯀꯔꯤꯅꯣ ꯁꯤꯅ ꯍꯥꯏꯕ? ꯅꯪꯁꯨ ꯄꯥꯈꯪꯅꯤ, ꯑꯩꯁꯨ ꯂꯩꯁꯥꯕꯤꯅꯤ꯫ ꯑꯗꯨ ꯀꯩꯗꯧꯔꯕ? ꯂꯩꯀꯥꯏꯒꯤ ꯃꯤꯅꯒ ꯅꯤꯡꯕꯨ ꯅꯤꯡꯕꯨ ꯉꯥꯡꯅꯕꯅꯦ꯫ ꯂꯩꯀꯥꯏꯒꯤ ꯃꯤꯅ ꯅꯤꯡꯕꯨ ꯉꯥꯡꯅꯕꯩ ꯀꯩꯅꯣ? ꯂꯩꯁꯥꯕꯤ ꯅꯪꯕꯨ ꯄꯥꯈꯪ ꯑꯩꯅ ꯁꯪꯗ꯭ꯔꯒꯗꯤ ꯈꯨꯒꯥ ꯃꯅꯥꯛꯇ ꯃꯈ꯭ꯋꯥꯡ ꯌꯥꯏꯔꯤꯕꯤ ꯍꯅꯨꯕꯤ ꯑꯣꯏꯅ ꯁꯪꯉꯨꯗ꯭ꯔꯣ? ꯀꯔꯤꯅꯣ ꯁꯤꯅ? ꯅꯣꯡ ꯃꯔꯛꯁꯤꯗ ꯑꯩꯅ ꯏꯆꯣꯠ ꯆꯣꯠꯈꯤ ꯃꯁꯤꯗ ꯂꯥꯛꯑꯦ, ꯑꯗꯨꯒ ꯃꯥꯅ ꯀꯔꯤꯝꯇ ꯈꯪꯗꯅ ꯊꯧꯋꯥ ꯁꯥꯗꯅ ꯂꯩ꯫ ꯑꯁ, ꯌꯥꯝ ꯁꯤ ꯉꯁꯤ ꯐꯥꯎꯕ ꯑꯩꯈꯣꯏ ꯇꯥꯃꯣꯅ ꯍꯧꯖꯤꯛ ꯐꯥꯎꯕ ꯍꯜꯂꯛꯇ꯭ꯔꯤꯕꯁꯤꯕꯨ꯫ ꯈꯪ ꯂꯥꯛꯇꯨꯕꯨ ꯇꯧꯔꯤꯁꯦ꯫ ꯅꯣꯡ ꯈꯥꯛꯂꯛꯈꯤꯕ ꯌꯥꯏꯅꯦꯍꯦ꯫ ꯈꯪꯗꯣꯛ ꯈꯪꯖꯤꯟ ꯇꯧꯗꯅ ꯆꯦꯟꯊꯣꯛ ꯆꯦꯟꯁꯤꯟ ꯇꯧꯗꯣꯏ ꯁꯔꯨꯛꯄꯨꯗꯤ ꯏꯅꯥꯛꯁꯤꯗ ꯁꯨꯝ ꯂꯦꯡꯗꯅ ꯂꯩꯔꯣ ꯂꯥꯛꯑꯣꯅꯦ꯫ ꯑꯩꯁꯤ ꯅꯪꯒꯤ ꯂꯦꯡꯗꯕ ꯄꯥꯃꯦꯜꯅꯤꯅꯦꯍꯦ, ꯄꯥꯃꯦꯜ, ꯄꯥꯃꯦꯜ꯫ ꯑꯩꯅꯤ ꯇꯥꯃꯣ꯫ ꯀꯩꯗꯧꯔꯦ ꯇꯥꯃꯣ? ꯑꯦꯗꯤꯇꯔ ꯂꯩꯕꯤꯔꯝꯕ ꯌꯥꯝ ꯐꯔꯦ꯫ ꯇꯥꯃꯣ, ꯀꯩꯗꯧꯕ ꯌꯥꯎꯔꯒꯦ? ꯀꯔꯤꯒꯤꯅꯣ ꯇꯥꯃꯣꯅ ꯐꯤꯡꯅ ꯂꯥꯛꯏꯁꯦ? ꯑꯦꯗꯤꯇꯔ, ꯑꯩꯒꯤ ꯊꯃꯣꯏꯁꯦ ꯐꯥꯖꯤꯟꯗꯨꯅ ꯈꯛ ꯊꯝꯕ ꯉꯝꯂꯛꯇ꯭ꯔꯦ, ꯑꯦꯗꯤꯇꯔ꯫ ꯀꯩꯅꯣ? ꯑꯩꯒꯤ ꯊꯃꯣꯏꯁꯦ ꯑꯩ ꯈꯛ ꯐꯥꯖꯤꯟꯗꯨꯅ ꯊꯝꯕ ꯉꯝꯂꯛꯇ꯭ꯔꯦ꯫ ꯇꯥꯃꯣ꯫ ꯊꯧꯕꯥꯜ ꯗꯤꯁꯇ꯭ꯔꯤꯛꯀꯤ ꯊꯧꯗꯣꯛ ꯑꯗꯨꯗ ꯑꯔꯣꯟꯕ ꯅꯍꯥꯔꯣꯜꯁꯤꯡꯅ ꯑꯥꯔꯃꯤꯒꯤ ꯃꯤꯑꯣꯠ ꯃꯤꯅꯩꯗ ꯁꯣꯛꯂꯕ ꯃꯤꯁꯛ ꯈꯔ ꯑꯩꯈꯣꯏꯒꯤ ꯏꯐꯝꯗ ꯌꯦꯡꯍꯟꯈꯤ꯫ ꯇꯥꯃꯣ꯫ ꯑꯦꯗꯤꯇꯔ, ꯑꯣꯟꯊꯣꯛꯅ ꯌꯦꯡꯍꯩꯗꯕ ꯐꯤꯕꯝꯅꯤ꯫ ꯑꯩ ꯃꯈꯣꯏ ꯎꯔꯨꯕ ꯃꯇꯝꯗ ꯍꯛꯆꯥꯡ ꯑꯁꯦ ꯆꯦꯡ ꯈꯩꯕꯒꯨꯝꯅ ꯈꯤ, ꯈꯨꯠꯇꯒꯤ ꯀꯣꯂꯣꯝ ꯇꯥꯈꯤꯕ ꯈꯪꯍꯧꯗꯦ꯫ Armed Forces Special Power Actꯀꯤ ꯄꯥꯎꯊꯣꯡ ꯐꯪꯅ ꯂꯝꯗꯝ ꯑꯁꯤꯒꯤ ꯆꯝꯖꯔꯕ ꯃꯤꯆꯝ ꯄ꯭ꯔꯖꯥ ꯀꯌꯥꯕꯨ ꯑꯥꯔꯃꯤ ꯁꯤꯒꯗ꯭ꯔꯥ ꯐꯨꯔꯤ ꯃꯑꯣꯡꯗ ꯐꯨꯕ, ꯍꯥꯠꯂꯤ ꯃꯑꯣꯡꯗ ꯍꯦꯛꯇ ꯀꯥꯞꯇꯨꯅ ꯍꯥꯠꯇꯣꯛꯄ꯫ ꯇꯝꯊꯤꯔꯕ, ꯑꯁꯨꯛ ꯇꯝꯊꯤꯔꯕ ꯑꯦꯛ ꯑꯁꯤꯕꯨ ꯃꯅꯤꯄꯨꯔ ꯑꯩꯈꯣꯏ ꯈꯛꯇꯒꯤ ꯑꯋꯨꯟ ꯄꯣꯠꯂꯅꯤ, ꯑꯦꯗꯤꯇꯔ꯫ ꯇꯥꯃꯣ꯫ ꯔꯥꯖꯅꯤꯇꯤ ꯋꯥꯂꯥ ꯀꯌꯥꯅ ꯂꯥꯎꯔꯛꯈꯤꯒꯅꯤ ꯃꯈꯧ ꯄꯣꯡꯅ꯫ Armed Forces Special Power Act ꯂꯧꯊꯣꯛꯀꯅꯤ ꯍꯥꯏꯗꯨꯅ ꯋꯥꯍꯩꯁꯤꯡ ꯑꯁꯤ ꯁꯤꯖꯤꯟꯅꯗꯨꯅ ꯚꯣꯠ ꯀꯥꯈ꯭ꯔꯕ ꯃꯇꯨꯡꯗꯗꯤ ꯎꯆꯤ ꯃꯈꯣꯟꯗ ꯇꯨꯃꯤꯟꯅ ꯆꯪꯗꯨꯅ ꯂꯩꯈꯤꯒꯅꯤ꯫ ꯃꯗꯨꯒꯤ ꯂꯥꯟꯐꯝꯗ ꯃꯥꯏ ꯑꯣꯟꯁꯤꯟꯈꯤꯕꯗꯒꯤ ꯃꯈꯣꯏꯒꯤ ꯃꯃꯥꯡꯗ ꯆꯠꯂꯤꯕ ꯍꯥꯞꯆꯠꯂꯕ ꯄ꯭ꯔꯖꯥꯁꯤꯡ ꯑꯗꯨꯕꯨ ꯃꯟꯇ꯭ꯔꯤ MLA ꯑꯃꯠꯇꯅ ꯃꯁꯛ ꯈꯪꯕꯤꯔꯣꯏ, ꯎꯕꯤꯔꯣꯏ꯫ ꯇꯥꯃꯣ꯫ ꯑꯦꯗꯤꯇꯔ, ꯑꯩ ꯆꯠꯂꯅꯤ꯫ ꯑꯩꯒꯤ ꯆꯠꯅꯕꯒꯤ ꯂꯝꯕꯤ ꯑꯩ ꯂꯣꯏ ꯁꯦꯝ ꯁꯥꯕ ꯉꯝꯂꯦ꯫ ꯇꯥꯃꯣ! ꯇꯥꯃꯣꯅ ꯈꯟꯕꯤꯔꯤꯕ ꯋꯥꯈꯜꯁꯤꯕꯨ? ꯆꯠꯂꯒꯦ ꯍꯥꯏꯗꯨꯅ ꯃꯃꯥꯡꯗꯁꯨ ꯀꯌꯥꯔꯛ ꯍꯟꯅ ꯈꯟꯈ꯭ꯔꯕꯅꯤ꯫ ꯑꯗꯨꯕꯨ ꯑꯩꯒꯤ ꯃꯔꯥꯏꯕꯛ ꯊꯤꯔꯕꯤ, ꯏꯃꯥ ꯕꯕꯥ ꯃꯁꯛ ꯈꯪꯍꯧꯗ꯭ꯔꯕꯤ ꯏꯆꯜ ꯑꯁꯤ ꯇꯥꯃꯣ ꯍꯥꯏꯕ ꯋꯥꯍꯩꯁꯤꯅ ꯏꯈꯣꯡꯁꯤꯗ ꯊꯧꯔꯤ ꯑꯣꯏꯅ ꯄꯨꯟꯈꯤꯕꯅ ꯏꯈꯣꯡ ꯊꯥꯡꯗꯣꯛꯇꯨꯅ ꯆꯠꯄ ꯉꯝꯈꯤꯗꯕꯅꯤ꯫ ꯑꯗꯨꯕꯨ ꯉꯁꯤꯗꯤ ꯑꯩꯒꯤ ꯏꯆꯜ ꯈꯛꯇꯕꯨ ꯏꯆꯜꯅꯤ ꯍꯥꯏꯅ ꯈꯜꯂꯛꯇ꯭ꯔꯦ꯫ ꯂꯝꯗꯝ ꯑꯁꯤꯗ ꯂꯩꯔꯤꯕ ꯏꯆꯦ ꯏꯆꯜ ꯀꯌꯥꯒꯤ ꯃꯤꯠꯇꯒꯤ ꯁꯤꯟꯊꯔꯕ ꯄꯤ ꯃꯔꯤꯛ ꯑꯃꯠꯇꯁꯨ ꯇꯩꯊꯣꯛꯂꯝꯅꯕꯒꯤꯗꯃꯛꯇ ꯑꯩ ꯆꯠꯂꯦ꯫ ꯀꯣꯂꯣꯝꯒꯤ ꯂꯥꯟꯃꯤ ꯑꯣꯏꯔꯨꯔꯕ ꯑꯩꯁꯦ ꯉꯁꯤꯗꯤ ꯀꯣꯂꯣꯝꯒꯤ ꯃꯍꯨꯠꯇ ꯅꯣꯡꯃꯩ, ꯅꯣꯡꯃꯩ ꯑꯣꯏꯅ! ꯇꯥꯃꯣ! ꯇꯥꯃꯣꯅ ꯉꯥꯡꯂꯤꯕꯗꯨ ꯀꯔꯤꯅꯣ? ꯅꯆꯜ ꯑꯃ ꯂꯩ ꯍꯥꯏꯕꯁꯦ ꯀꯔꯤꯃꯠꯇ ꯈꯪꯗ꯭ꯔꯕꯅꯦ, ꯇꯥꯃꯣ꯫ ꯇꯥꯃꯣ, ꯅꯪ ꯆꯠꯈꯤꯒꯅꯨ꯫ ꯇꯥꯃꯣ ꯆꯠꯈ꯭ꯔꯕꯗꯤ ꯑꯩꯗꯤ ꯀꯅꯥꯒ ꯂꯩꯍꯧꯒꯅꯤ, ꯇꯥꯃꯣ? ꯇꯥꯃꯣ, ꯅꯪ ꯆꯠꯈꯤꯒꯅꯨ꯫ ꯇꯥꯃꯣ, ꯅꯪ ꯆꯠꯈꯤꯒꯅꯨ, ꯇꯥꯃꯣ꯫ ꯏꯆꯟꯕꯨ ꯏꯕꯨꯡꯅ ꯀꯔꯤꯒꯤ ꯅꯨꯡꯁꯤꯗꯦ? ꯋꯥꯐꯝ ꯈꯪꯅ ꯁꯤꯟꯅꯔꯝꯕ ꯏꯕꯨꯡꯗꯤ ꯆꯠꯈ꯭ꯔꯦ꯫ ꯂꯝꯗꯝ ꯑꯁꯦ ꯃꯤꯅ ꯂꯩꯕ ꯉꯝꯕ ꯂꯝꯗꯝ ꯅꯠꯇ꯭ꯔꯦ, ꯃꯦꯝꯇꯣꯝꯕꯤ꯫ ꯂꯩꯀꯪꯂꯥ ꯑꯣꯏꯔꯕ ꯂꯝꯗꯝ ꯑꯁꯤ ꯂꯩꯄꯥꯛ ꯂꯩꯑꯣꯏꯕꯤ ꯀꯌꯥꯒꯤ ꯇꯦꯟꯊꯥ ꯈꯣꯜ, ꯁꯤꯡꯒꯥꯔꯩ ꯀꯌꯥꯒꯤ ꯃꯤꯀꯞ ꯈꯣꯜ ꯏꯕꯨꯡ ꯇꯥꯕ ꯉꯝꯗ꯭ꯔꯦ, ꯏꯕꯨꯡ꯫ ꯆꯨꯝꯃꯤ, ꯇꯥꯃꯣ꯫ ꯉꯁꯤ ꯑꯩꯈꯣꯏꯒꯤ ꯈꯨꯟꯅꯥꯏ ꯑꯁꯤꯗ ꯑꯆꯧꯕ ꯑꯑꯣꯟꯕ ꯑꯃꯒꯤ ꯃꯊꯧ ꯇꯥꯔꯕꯅꯤ, ꯇꯥꯃꯣ꯫ ꯉꯁꯤ ꯑꯩꯈꯣꯏꯅ ꯉꯥꯏꯔꯤꯕꯁꯤꯕꯨ ꯇꯔꯨ ꯇꯁꯦꯡꯂꯕ ꯑꯇꯤꯌꯥꯗ ꯅꯨꯃꯤꯠꯀꯤ ꯃꯉꯥꯜꯅ ꯇꯔꯪ ꯇꯔꯪꯅ ꯊꯣꯔꯛꯄꯗꯨ ꯅꯠꯇ꯭ꯔꯅꯦ, ꯇꯥꯃꯣ? ꯑꯗꯨꯕꯨ 20ꯁꯨꯕ ꯆꯍꯤ ꯆꯥꯅ ꯂꯣꯏꯁꯤꯜꯂꯛꯂꯕ, 21ꯁꯨꯕ ꯆꯍꯤ ꯆꯥꯅ ꯃꯈꯣꯡ ꯊꯥꯡꯖꯤꯜꯂꯛꯂꯕ ꯂꯝꯗꯝ ꯑꯁꯤꯗ, ꯉꯁꯤꯒꯤ ꯏꯔꯝꯗꯝ ꯑꯁꯤꯒꯤ ꯑꯇꯤꯌꯥꯗꯗꯤ ꯑꯃꯨꯕ ꯂꯩꯆꯤꯜ ꯀꯌꯥꯅ ꯃꯔꯣꯜ ꯅꯥꯏꯅ ꯈꯟꯖꯤꯟꯗꯨꯅ ꯂꯩꯈ꯭ꯔꯦ, ꯇꯥꯃꯣ꯫ ꯂꯝꯗꯝ ꯑꯁꯦ ꯅꯨꯃꯤꯠ ꯊꯥ ꯊꯋꯥꯟꯃꯤꯆꯥꯛ ꯊꯣꯛꯇꯕ ꯂꯝꯗꯝ ꯑꯃ ꯍꯥꯏꯕꯗꯣ ꯑꯣꯏꯔꯕꯅꯤꯅꯦ, ꯇꯥꯃꯣ꯫ ꯑꯗꯨꯕꯨ ꯑꯩꯈꯣꯏ ꯇꯥ ꯇꯥꯕꯗꯤ ꯆꯨꯝꯗꯦ, ꯇꯥꯃꯣ꯫ ꯆꯨꯝꯃꯤ꯫ ꯑꯩꯈꯣꯏꯕꯨ ꯉꯥꯛ ꯁꯦꯟꯅꯕ ꯂꯩꯔꯤꯕ ꯈꯨꯠꯇ ꯈꯨꯠꯂꯥꯏ ꯄꯥꯏꯕ ꯇꯝꯊꯤꯕ ꯄꯨꯛꯆꯦꯜ ꯆꯦꯟꯕ ꯂꯥꯟꯃꯤꯁꯤꯡ ꯑꯁꯤꯅ ꯑꯩꯈꯣꯏꯕꯨ ꯐꯥꯔꯤ, ꯍꯣꯜꯂꯤ, ꯍꯥꯠꯂꯤ꯫ ꯁꯦꯟꯖꯥ ꯊꯨꯝꯖꯥ ꯑꯃꯗꯤ ꯀꯔꯞꯁꯟꯒꯤ ꯏꯊꯛ ꯏꯄꯣꯝ ꯀꯌꯥꯗ ꯄꯨꯟꯁꯤ ꯀꯌꯥ ꯏꯔꯥꯛꯅꯔꯤ꯫ ꯂꯦꯞꯄ ꯂꯩꯇꯅ ꯆꯪꯁꯤꯜꯂꯛꯄ ꯀꯟꯕ ꯉꯝꯗ꯭ꯔꯕ ꯇꯝꯊꯤꯔꯕ ꯑꯦꯗꯁ ꯀꯧꯕ ꯂꯥꯏꯅꯥꯅ ꯂꯝꯗꯝ ꯑꯁꯤꯒꯤ ꯖꯥꯇꯤꯒꯤ ꯌꯨꯝꯒꯤ ꯌꯨꯝꯕꯤꯔꯦꯜ ꯑꯣꯏꯔꯛꯀꯗꯕ ꯅꯍꯥꯔꯣꯜ ꯀꯌꯥꯕꯨ ꯃꯣꯡꯐꯝ ꯂꯝꯕꯤ ꯇꯥꯅ ꯍꯣꯏꯗꯨꯅ ꯄꯨꯔꯤ꯫ ꯃꯁꯦꯜ ꯌꯦꯡꯊꯤꯅꯕꯒꯤ ꯂꯥꯟꯐꯝꯗ ꯄꯨꯟꯁꯤ ꯀꯌꯥ ꯄꯤꯈꯝꯅꯈ꯭ꯔꯦ, ꯌꯨꯝ ꯀꯌꯥ ꯇꯥꯡꯒꯣꯏ ꯑꯣꯟꯗꯨꯅ ꯃꯥꯡꯈ꯭ꯔꯦ, ꯇꯥꯃꯣ꯫ ꯃꯤꯅ ꯃꯤꯕꯨ ꯊꯥꯖꯅꯔꯛꯄ ꯂꯩꯇ꯭ꯔꯕ ꯃꯇꯝ ꯑꯁꯤꯗ ꯑꯩꯈꯣꯏ ꯑꯆꯧꯕ ꯑꯍꯣꯡꯕ ꯑꯃꯗꯤ ꯃꯊꯧ ꯇꯥꯔꯕꯅꯤꯅꯦ, ꯇꯥꯃꯣ꯫ ꯑꯑꯣꯟꯕ ꯄꯨꯔꯛꯅꯕꯒꯤ ꯂꯥꯟꯖꯪ ꯑꯗꯨꯗꯅꯤ ꯑꯩꯅ ꯂꯥꯟꯃꯤ ꯑꯣꯏꯅ ꯆꯠꯀꯗꯧꯔꯤꯕꯁꯤ꯫ ꯑꯑꯣꯟꯕ ꯄꯨꯔꯛꯅꯕ ꯂꯥꯟꯐꯝ ꯑꯗꯨꯗꯅꯤ ꯑꯩꯈꯣꯏ ꯅꯣꯡꯃꯩ ꯈꯛꯇꯅꯗꯤ ꯈꯛ ꯃꯥꯏ ꯄꯥꯛꯄ ꯉꯝꯂꯣꯏ꯫ ꯍꯥꯏꯕꯗꯤ? ꯇꯥꯃꯣꯁꯨ ꯂꯥꯟꯃꯤꯅꯤ꯫ ꯉꯁꯤ ꯇꯥꯃꯣꯅ ꯈꯨꯠꯇ ꯀꯣꯂꯣꯝ ꯄꯥꯏꯗꯨꯅ ꯊꯦꯡꯅꯔꯤꯕ ꯂꯥꯟꯐꯝꯁꯤꯡ ꯑꯁꯤ ꯇꯔꯥꯏ ꯇꯔꯥꯏꯕꯅꯤ ꯍꯥꯏꯅ ꯈꯛ ꯈꯟꯕꯤꯒꯅꯨ, ꯇꯥꯃꯣ꯫ ꯄ꯭ꯔꯤꯊꯤꯕꯤ ꯂꯩꯄꯥꯛ ꯀꯌꯥꯒꯤ ꯅꯤꯡꯇꯝ ꯏꯍꯧ ꯁꯥꯒꯠꯄ ꯃꯇꯝꯗ ꯀꯣꯂꯣꯝ ꯃꯆꯤꯟꯒꯤ ꯑꯆꯧꯕ ꯊꯧꯗꯥꯡ ꯂꯩꯈꯤ꯫ ꯄ꯭ꯔꯦꯁꯃꯦꯟ ꯃꯦꯗꯤꯌꯥꯁꯤꯡꯒꯤ ꯑꯆꯧꯕ ꯍꯛ ꯗꯥꯏꯇ ꯂꯩꯈꯤ꯫ ꯖꯥꯔ ꯂꯩꯕꯥꯛꯀꯤ ꯃꯤꯑꯣꯠ ꯃꯤꯅꯩ ꯀꯌꯥꯗ ꯈꯥꯡ ꯉꯝꯗꯕ ꯔꯁꯤꯌꯥ ꯄ꯭ꯔꯖꯥ ꯂꯥꯈ ꯀꯌꯥ ꯀꯌꯥꯕꯨ ꯀꯟꯅꯕꯒꯤꯗꯃꯛꯇ ꯃꯥꯔꯛꯁꯤꯁ ꯒꯣꯔꯀꯤꯒꯤ ꯃꯥꯗꯔꯅ ꯃꯃꯥ ꯑꯣꯏꯕꯤ ꯀꯌꯥꯗ ꯂꯥꯟꯒꯤ ꯅꯤꯡꯇꯝ ꯄꯥꯎꯖꯦꯜ ꯄꯤꯈꯤ꯫ ꯑꯩꯈꯣꯏꯒꯤ ꯂꯝꯗꯝ ꯑꯁꯤꯗꯁꯨ, ꯚꯥꯔꯠ ꯕꯔꯁꯗꯁꯨ ꯅꯤꯡꯈꯥ ꯇꯝꯅꯕ ꯍꯣꯠꯅꯕ ꯃꯇꯝꯗ ꯀꯣꯂꯣꯝ ꯃꯆꯤꯟꯒꯤ ꯑꯏꯕꯁꯤꯡꯒꯤ ꯑꯆꯧꯕ ꯊꯧꯗꯥꯡ ꯂꯩꯈꯤꯕꯅꯤꯅꯦ, ꯇꯥꯃꯣ꯫ ꯏꯔꯝꯗꯝ ꯑꯁꯤꯗꯁꯨ ꯑꯩꯈꯣꯏꯒꯤ ꯂꯨꯆꯤꯡꯂꯦꯟ ꯏꯔꯥꯕꯣꯠꯀꯤ ꯀꯣꯂꯣꯝ ꯃꯆꯤꯟꯗꯒꯤ ꯊꯣꯛꯈꯤꯕ ꯊꯧꯔꯕ ꯋꯥꯍꯩ ꯇꯦꯟꯖꯩ ꯀꯌꯥꯅ ꯂꯝꯗꯝ ꯑꯁꯤꯒꯤ ꯄ꯭ꯔꯖꯥ ꯀꯌꯥꯒꯤ ꯊꯃꯣꯏꯗ ꯑꯅꯧꯕ ꯊꯧꯅꯥꯒꯤ ꯏꯅꯣꯠ ꯍꯥꯞꯈꯤ꯫ ꯇꯥꯃꯣ, ꯇꯥꯃꯣꯁꯨ ꯂꯥꯟꯃꯤꯅꯤ꯫ ꯇꯥꯃꯣꯁꯨ ꯈꯨꯠꯇ ꯈꯣꯟꯖꯩ ꯄꯥꯏꯗꯨꯅ ꯊꯦꯡꯅꯔꯤꯕ ꯂꯥꯟꯃꯤꯅꯤ ꯍꯥꯏꯕꯁꯦ ꯈꯛ ꯀꯥꯎꯕꯤꯒꯅꯨ, ꯇꯥꯃꯣ꯫ ꯑꯗꯨꯕꯨ ꯈꯟꯗꯨꯅ ꯌꯦꯡꯉꯨꯅꯦ, ꯏꯗꯤꯇꯔ꯫ ꯂꯪꯐꯩꯗ ꯊꯕꯛ ꯁꯨꯒꯅꯤ ꯍꯥꯏꯅ ꯆꯠꯆꯈꯤꯕ ꯃꯔꯥꯜ ꯂꯩꯖꯗꯕ ꯃꯤꯁꯛꯁꯤꯡ ꯑꯗꯨꯕꯨ ꯑꯥꯔꯃꯤꯁꯤꯡ ꯑꯗꯨꯅ ꯂꯥꯜꯍꯧꯕ ꯌꯥꯎꯕꯅꯤ ꯍꯥꯏꯗꯨꯅ ꯍꯥꯏꯖꯤꯜꯂꯒ ꯅꯣꯡꯃꯩꯅ ꯀꯥꯞꯇꯨꯅ ꯍꯥꯠꯇꯣꯛꯄꯤꯈꯤꯕ꯫ ꯃꯃꯥ ꯃꯄꯥ ꯍꯥꯏꯕꯁꯤꯡꯅ ꯑꯩꯈꯣꯏꯒꯤ ꯏꯆꯥꯁꯤꯡꯗꯣ ꯂꯪꯐꯩꯗ ꯊꯕꯛ ꯁꯨꯒꯅꯤ ꯍꯥꯏꯅ ꯆꯠꯈꯤꯕꯅꯤ꯫ ꯃꯈꯣꯏꯒꯤ ꯃꯔꯥꯜꯕꯨ ꯀꯔꯤ ꯑꯣꯏꯔꯣ ꯍꯥꯏꯗꯨꯅ ꯑꯩꯈꯣꯏꯒꯤ ꯈꯣꯡ ꯑꯁꯤ ꯀꯣꯟꯗꯨꯅ ꯀꯞꯍꯧꯕ꯫ ꯄꯤꯛꯂꯤꯕ ꯑꯉꯥꯡ ꯀꯌꯥꯅ ꯑꯩꯈꯣꯏꯒꯤ ꯕꯕꯥ ꯀꯗꯥꯏ, ꯑꯩꯈꯣꯏꯒꯤ ꯕꯕꯥ ꯀꯗꯥꯏꯗ ꯂꯩꯕꯒꯦ ꯍꯥꯏꯗꯨꯅ ꯀꯞꯍꯧꯕ ꯑꯩ ꯇꯥꯗꯨꯅ ꯂꯩꯕ ꯉꯝꯗꯦ, ꯏꯗꯤꯇꯔ꯫ ꯆꯨꯝꯃꯦ, ꯇꯥꯃꯣ꯫ ꯃꯗꯨꯁꯨ ꯅꯥꯀꯜ ꯑꯃꯒꯤ ꯋꯥꯔꯤꯅꯤ꯫ ꯑꯗꯨꯒ ꯑꯩꯈꯣꯏ ꯅꯥꯀꯜ ꯑꯃꯗ ꯑꯃꯨꯛꯁꯨ ꯌꯦꯡꯁꯤ꯫ ꯉꯁꯤ ꯁꯨꯐꯝ ꯅꯣꯝꯐꯝ ꯂꯩꯔꯛꯇ꯭ꯔꯕ, ꯍꯤꯡꯅꯅꯕꯒꯤ ꯎꯄꯥꯏ ꯂꯩꯔꯛꯇ꯭ꯔꯕ ꯂꯝꯗꯝ ꯑꯁꯤꯗ ꯑꯩꯈꯣꯏꯒꯤ ꯏꯆꯤꯜ ꯏꯅꯥꯎ ꯀꯌꯥꯁꯨ ꯍꯤꯡꯅꯕꯒꯤ ꯂꯥꯟꯐꯝ ꯃꯥꯌꯣꯛꯅꯕꯗ ꯇꯣꯉꯥꯟ ꯇꯣꯉꯥꯟꯕ ꯁꯤꯂꯝꯗ ꯁꯤꯟꯊꯥꯔꯤ꯫ ꯏꯆꯤꯜ ꯏꯅꯥꯎ ꯀꯌꯥ ꯂꯥꯟꯃꯤ ꯑꯣꯏꯕ ꯌꯥꯎꯔꯤ, ꯄꯨꯂꯤꯁ ꯑꯣꯏꯕ ꯌꯥꯎꯔꯤ꯫ ꯑꯗꯨꯕꯨ ꯀꯔꯤꯁꯨ ꯂꯩꯇꯕ, ꯃꯔꯣꯜ ꯊꯣꯛꯇꯕ, ꯆꯨꯝꯅꯒꯤ ꯃꯊ꯭ꯋꯥꯏ ꯄꯥꯟꯗꯕ ꯅꯣꯡꯃꯩ ꯑꯃꯈꯛꯀꯤꯗꯃꯛꯇ ꯃꯈꯣꯏꯒꯤ ꯃꯄꯨꯟꯁꯤꯕꯨꯗꯤ ꯈꯨꯠꯇ ꯁꯥꯇꯤ ꯄꯥꯏꯕ ꯅꯍꯥꯔꯣꯜ ꯈꯔꯅ ꯇꯦꯝꯁꯤꯟꯅꯔꯤ, ꯍꯥꯠꯇꯣꯛꯄꯤꯔꯤ꯫ ꯇꯥꯃꯣ, ꯃꯈꯣꯏꯅ ꯍꯨꯟꯗꯣꯛꯂꯝꯕ ꯄꯤꯛꯂꯤꯕ ꯑꯉꯥꯡꯁꯤꯡ ꯑꯗꯨꯁꯨ ꯉꯁꯤꯒꯤ ꯃꯥꯂꯦꯝ ꯂꯩꯃꯥꯏꯊꯛꯁꯤꯗ ꯍꯤꯛꯅ ꯍꯤꯛꯅ ꯇꯦꯡꯊꯥꯔꯤ, ꯇꯥꯃꯣ꯫ ꯂꯝꯖꯥ ꯃꯁꯦꯜ ꯀꯣꯟꯅꯗꯨꯅ ꯀꯞꯃꯤꯟꯅꯔꯤ꯫ ꯇꯥꯃꯣ, ꯑꯩꯈꯣꯏꯗꯤ ꯅꯥꯀꯜ ꯑꯃꯠꯇꯗ ꯌꯦꯡꯕ ꯌꯥꯗꯦ, ꯇꯥꯃꯣ꯫ ꯈꯣꯔꯖꯩ ꯄꯥꯏꯕ ꯑꯩꯈꯣꯏꯒꯤ ꯃꯤꯠꯌꯦꯡ ꯄꯥꯛ ꯆꯥꯎꯏ ꯍꯥꯏꯕꯁꯤ ꯇꯥꯃꯣꯁꯨ ꯈꯛ ꯀꯥꯎꯕꯤꯒꯅꯨꯀꯣ꯫ ꯌꯥꯔꯦ꯫ ꯉꯁꯤꯗꯤ ꯏꯗꯤꯇꯔꯒꯤ ꯃꯐꯝꯗ ꯑꯩꯅ ꯋꯥꯐꯝ ꯑꯃꯠꯇ ꯁꯤꯟꯅꯖꯒꯦ꯫ ꯇꯥꯛꯄꯤꯌꯨ, ꯇꯥꯃꯣ꯫ ꯉꯁꯤ ꯑꯩꯅ ꯅꯤꯡꯂꯤꯕ ꯋꯥꯈꯜ ꯑꯁꯤꯅ ꯂꯝꯖꯤꯡ ꯑꯣꯏꯗꯨꯅ ꯑꯩꯅ ꯏꯈꯣꯡ ꯊꯥꯡꯗꯣꯛꯇꯨꯅ ꯆꯠꯈꯤꯕ ꯊꯣꯛꯂꯕꯗꯤ, ꯑꯩꯒꯤ ꯃꯔꯥꯏꯕꯛ ꯊꯤꯔꯕꯤ, ꯏꯗꯣꯜꯂꯕꯤ ꯏꯆꯜꯁꯦ, ꯏꯗꯤꯇꯔ, ꯅꯪꯅ ꯃꯇꯝ ꯈꯨꯗꯤꯡꯃꯛꯇ ꯀꯥꯎꯕꯤꯒꯅꯨꯀꯣ꯫ ꯄꯨꯟꯁꯤꯅ ꯄꯟꯗꯣꯟ ꯂꯣꯡꯈ꯭ꯔꯁꯨ, ꯑꯩ ꯑꯊꯦꯡꯕ ꯀꯔꯤ ꯄꯥꯎ ꯂꯩꯔꯤꯕꯒꯦ ꯍꯥꯏꯕ ꯑꯃꯨꯛꯇ ꯌꯦꯡꯁꯤꯟꯖꯒꯦ꯫ ꯅꯅꯥꯎ ꯆꯠꯆꯔꯦ, ꯇꯥꯃꯣ꯫ ꯄꯨꯟꯁꯤꯅ ꯄꯟꯗꯣꯟ꯫ ꯉꯁꯤ ꯅꯅꯥꯎꯅ ꯑꯔꯣꯏꯕ ꯑꯣꯏꯅ ꯍꯥꯏꯖꯅꯤꯡꯕꯗꯤ, ꯇꯥꯃꯣꯒꯤ ꯋꯥꯈꯜꯗ ꯈꯜꯂꯛꯂꯤꯕ ꯑꯗꯨꯕꯨꯁꯨ ꯂꯥꯜꯂꯤ ꯍꯥꯏꯅ ꯅꯅꯥꯎꯅ ꯀꯛꯆꯕ ꯉꯝꯕꯒꯤ ꯏꯇꯤꯛꯇꯤ ꯂꯩꯖꯗꯦ꯫ ꯑꯗꯨꯕꯨ ꯇꯥꯃꯣ, ꯉꯁꯤ ꯑꯩꯈꯣꯏꯅ ꯈꯨꯠꯇ ꯀꯣꯂꯣꯝ ꯄꯥꯏꯗꯨꯅ ꯊꯥꯡꯖꯤꯜꯂꯤꯕ ꯈꯣꯡꯊꯥꯡꯁꯤꯡ ꯑꯁꯤꯁꯨ ꯂꯝꯗꯝ ꯑꯁꯤꯕꯨ ꯏꯅꯤꯡꯈꯥ ꯇꯝꯕ ꯄꯨꯔꯛꯅꯕ ꯍꯣꯠꯅꯕꯗ ꯀꯠꯊꯣꯛꯂꯕ ꯂꯥꯟꯃꯤ ꯑꯃꯒꯤ ꯁꯛꯇꯝ ꯂꯧꯔꯤꯕꯅꯤ ꯍꯥꯏꯕꯁꯤ ꯇꯥꯃꯣꯁꯨ ꯅꯤꯡꯁꯤꯡꯕꯤꯌꯨ꯫ ꯑꯃꯨꯛꯇꯪ ꯈꯟꯊꯕ ꯌꯥꯔꯤꯕ꯭ꯔꯥ ꯍꯥꯏꯕꯗꯣ ꯑꯃꯨꯛꯇ ꯌꯦꯡꯕꯤꯌꯨꯀꯣ, ꯇꯥꯃꯣ꯫ ꯅꯅꯥꯎ ꯆꯠꯆꯔꯦ꯫ ꯅꯣꯡꯃꯗꯤ ꯇꯥꯡꯒꯣꯏ ꯑꯣꯜꯂꯅꯤ꯫ ꯅꯣꯡꯃꯗꯤ ꯇꯥꯡꯒꯣꯏ ꯆꯠꯈ꯭ꯔꯕꯗꯤ ꯑꯩ ꯌꯨꯝ ꯑꯁꯤꯗ ꯀꯔꯝꯅ ꯂꯩꯍꯧꯒꯅꯤ, ꯇꯥꯃꯣ? ꯇꯥꯃꯣ, ꯅꯪ ꯆꯠꯈꯤꯒꯅꯨ꯫ ꯇꯥꯃꯣ, ꯅꯪ ꯆꯠꯈꯤꯒꯅꯨ, ꯇꯥꯃꯣ꯫ ꯂꯩꯍꯧꯔꯅꯤ꯫ ꯏꯆꯟ ꯑꯇꯣꯝꯕꯅ ꯌꯨꯝꯁꯤꯗ ꯂꯩꯍꯧꯒꯗꯕ꯫ ꯅꯪꯅ ꯀꯔꯤꯒꯤ ꯏꯆꯟ ꯑꯇꯣꯝꯕ ꯆꯠꯀꯗꯒꯦ? ꯆꯠꯂꯒꯦ ꯂꯤꯔꯕꯅꯤ ꯃꯤꯔꯥꯏ꯫ ꯇꯥꯃꯣ, ꯃꯁꯥꯗꯒꯤ ꯆꯥꯛ ꯆꯥꯔꯝꯈꯤꯔꯣꯏꯌꯦ꯫ ꯑꯩꯁꯨ ꯆꯥꯛ ꯆꯥꯗ꯭ꯔꯤꯕꯅꯦ꯫ ꯇꯥꯃꯣ ꯂꯥꯛꯄ ꯉꯥꯏꯔꯝꯂꯤꯕ꯫ ꯑꯩ ꯆꯥꯛ ꯊꯤꯔꯨꯔꯒꯦ ꯇꯥꯃꯣ꯫ ꯏꯃꯨꯡꯗ ꯉꯥꯏꯍꯥꯛꯇꯪ ꯄꯣꯊꯥꯔ ꯂꯥꯛꯑꯣ꯫ ꯁꯦ, ꯂꯥꯛꯑꯣ, ꯆꯪꯉꯁꯤ꯫ ꯇꯥꯃꯣ, ꯈꯔ ꯊꯨꯅ ꯆꯪꯉꯣꯀꯣ꯫ ꯑꯩ ꯆꯥꯛ ꯊꯤꯔꯝꯃꯒꯦ ꯇꯥꯃꯣ꯫ ꯄꯨꯟꯁꯤꯅ ꯏꯕꯦꯝꯃ ꯂꯥꯏꯕꯛ ꯊꯤꯕꯤ꯫ ꯉꯁꯤꯗꯤ ꯏꯆꯟꯕꯨ ꯎꯅꯔꯝꯂꯒ ꯏꯕꯨꯡꯗꯤ ꯈꯣꯡ ꯊꯥꯡꯗꯣꯛꯇꯨꯅ ꯆꯠꯄꯗꯤ ꯉꯝꯃꯣꯏ꯫ ꯏꯕꯨꯡꯗꯤ ꯅꯪꯕꯨ ꯊꯥꯗꯣꯛꯂꯝꯂꯒ ꯆꯠꯄ ꯇꯥꯔ ꯃꯥꯜꯂꯦꯅꯦ ꯏꯕꯨꯡꯗꯤ꯫ ꯅꯪꯅ ꯊꯤꯔꯤꯕ ꯆꯥꯗꯣ ꯆꯥꯗꯅ ꯏꯕꯨꯡꯗꯤ ꯆꯠꯈ꯭ꯔꯒꯦ꯫ ꯏꯕꯨꯡꯒꯤ ꯂꯥꯏꯕꯛ ꯊꯤꯕꯤ, ꯅꯪ ꯏꯕꯨꯡꯕꯨ ꯋꯥꯔꯧꯒꯅꯨ꯫ ꯌꯨꯝ ꯂꯥꯏꯔꯦꯝꯕꯤ ꯏꯃꯥ, ꯅꯪꯒꯤ ꯅꯈꯥꯗ ꯅꯆꯥ ꯑꯅꯤꯅ ꯃꯇꯝ ꯑꯁꯨꯛ ꯀꯨꯏꯕꯁꯤ ꯍꯤꯡꯖꯔꯛꯄꯅꯤ꯫ ꯉꯁꯤꯗꯤ ꯏꯃꯥꯕꯨ ꯊꯥꯗꯣꯛꯇꯨꯅ ꯅꯆꯥ ꯆꯠꯈ꯭ꯔꯒꯦ꯫ ꯅꯆꯥꯕꯨ ꯑꯩꯒꯤ ꯄꯤꯗꯣꯜꯂꯤꯕꯤ ꯏꯆꯜ, ꯑꯩꯒꯤ ꯄꯤꯗꯣꯜꯂꯤꯕꯤ ꯏꯆꯜ ꯑꯁꯦ ꯏꯃꯥꯒꯤ ꯅꯊꯥꯔꯨꯡ ꯆꯦꯗ ꯂꯥꯎꯈꯣꯟ꯫ ꯏꯕꯨꯡ ꯏꯕꯦꯝꯃ ꯂꯥꯏꯕꯛ ꯊꯤꯕꯤ, ꯅꯪ ꯏꯕꯨꯡꯕꯨ ꯋꯥꯔꯧꯒꯅꯨ꯫ ꯇꯥꯃꯣ! ꯇꯥꯃꯣ, ꯆꯥꯛ ꯊꯤꯔꯦ ꯂꯥꯛꯑꯣ! ꯇꯥꯃꯣ! ꯇꯥꯃꯣ! ꯇꯥꯃꯣ, ꯅꯪ ꯅꯆꯜ ꯑꯩꯕꯨ ꯊꯥꯗꯣꯛꯇꯨꯅ ꯆꯠꯂꯕ꯭ꯔꯥ, ꯇꯥꯃꯣ? ꯑꯩꯕꯨ ꯌꯨꯝ ꯑꯁꯤꯗ ꯀꯔꯝꯅ ꯂꯩꯌꯨ ꯍꯥꯏꯔꯤꯕꯅꯣ, ꯇꯥꯃꯣ? ꯇꯥꯃꯣ, ꯅꯪ ꯑꯃꯨꯛꯇ ꯉꯥꯏꯈꯣ꯫ ꯇꯥꯃꯣ, ꯅꯪ ꯑꯃꯨꯛꯇ ꯉꯥꯏꯈꯣ, ꯇꯥꯃꯣ꯫ ꯏꯪꯈꯦꯝ, ꯀꯩꯗꯧꯔꯦ? ꯀꯔꯤ ꯈꯜꯂꯤꯅꯣ? ꯅꯪ ꯍꯧꯖꯤꯛ ꯀꯔꯤ ꯈꯜꯂꯤ? ꯀꯩꯅꯣ ꯈꯟꯕ ꯍꯥꯏꯗꯤ? ꯍꯤꯁꯥꯕ ꯁꯦꯡꯗꯣꯛꯅꯁꯤ꯫ ꯀꯔꯝꯕ ꯍꯤꯁꯥꯕ? ꯁꯦꯟꯒꯤ ꯍꯤꯁꯥꯕ, ꯁꯦꯟꯒꯤ ꯍꯤꯁꯥꯕ꯫ ꯏꯪꯈꯦꯝ꯫ ꯅꯪꯒ ꯂꯣꯏꯅꯔꯨꯕꯗꯒꯤ, ꯅꯪꯒ ꯇꯤꯟꯅꯔꯨꯕꯗꯒꯤ ꯑꯩ ꯄꯨꯟꯁꯤ ꯄꯨꯝꯅꯃꯛ ꯃꯥꯡꯉꯦ꯫ ꯏꯔꯟ ꯄꯨꯝꯕ ꯇꯨꯝꯈ꯭ꯔꯦ, ꯏꯖꯠ ꯄꯨꯝꯕ ꯃꯥꯡꯈ꯭ꯔꯦ꯫ ꯏꯖꯠ, ꯏꯖꯠ ꯑꯣꯏꯔꯕꯁꯨ ꯁꯦꯟꯒꯤ ꯍꯤꯁꯥꯕꯗꯤ ꯏꯕꯥꯅꯤ ꯁꯦꯡꯗꯣꯛꯅꯒꯗꯕꯅꯤ꯫ ꯅꯪꯒ ꯁꯦꯡꯗꯣꯛꯅꯒꯗꯕ ꯍꯤꯁꯥꯕ ꯑꯃꯠꯇ ꯂꯩꯔꯝꯃꯣꯏ꯫ ꯑꯦ, ꯅꯆꯤꯟ ꯊꯤꯒꯅꯨ! ꯅꯕꯨꯡ ꯍꯣꯏꯒ ꯂꯣꯏꯅꯔꯨꯕꯗꯒꯤ ꯃꯈꯜ ꯀꯌꯥꯒꯤ ꯅꯤꯁꯥꯒꯤ ꯃꯍꯥꯎ ꯃꯁꯛ ꯈꯪꯍꯟꯈꯤ꯫ ꯃꯆꯨ ꯀꯌꯥꯒꯤ ꯒꯥꯔꯤꯗ ꯍꯥꯞꯄꯒ ꯄꯨꯕꯤꯈꯤ꯫ ꯅꯆꯟꯅꯨꯄꯤꯗ ꯅꯠꯇꯦ, ꯅꯪꯕꯨꯁꯨꯅꯤ꯫ ꯅꯪꯕꯨꯁꯨ ꯑꯩꯅ ꯑꯆꯧ ꯑꯆꯧꯕ ꯗꯨꯀꯥꯟ ꯀꯌꯥꯗ ꯄꯨꯁꯤꯜꯂꯒ ꯅꯐꯤ ꯅꯔꯣꯟ ꯀꯌꯥ ꯑꯩꯅ ꯂꯩꯕꯤꯈꯤ꯫ ꯑꯦ, ꯁꯦꯜꯒꯤ ꯍꯤꯁꯥꯕ ꯁꯦꯡꯗꯣꯛꯂꯁꯤ꯫ ꯅꯤꯡꯊꯦꯝ, ꯅꯪꯒꯤ ꯋꯥꯗꯣ ꯍꯦꯟꯃꯜꯂꯤ꯫ ꯍꯦꯟꯃꯟꯕ ꯅꯠꯇꯦ, ꯁꯤ ꯋꯥ ꯂꯩꯕꯅꯦ꯫ ꯆꯨꯝꯃꯤ, ꯑꯩ ꯌꯥꯝꯅ ꯄꯪꯕ ꯃꯤ ꯑꯃ ꯍꯥꯏꯕꯗꯨ ꯑꯩ ꯑꯣꯏꯔꯨꯔꯦ꯫ ꯑꯩꯒꯤ ꯆꯝꯖꯔꯕ ꯊꯃꯣꯏ ꯑꯁꯤꯗ ꯅꯍꯥꯛꯅ ꯈꯨꯗꯣꯡꯆꯥꯕ ꯂꯧꯈꯤ꯫ ꯑꯔꯪ ꯑꯔꯥꯛ ꯈꯔ ꯎꯔꯨꯕ ꯃꯇꯝꯗ ꯑꯩꯒꯤ ꯃꯤꯠ ꯑꯁꯤ ꯊꯥꯀꯠꯈꯤ꯫ ꯀꯔꯤꯁꯨ ꯂꯩꯇ꯭ꯔꯕ ꯑꯀꯪꯕ ꯎꯅꯥꯒꯨꯝꯂꯕ ꯆꯩꯖꯦꯠ ꯈꯔ ꯑꯩꯒꯤ ꯁꯨꯃꯥꯡꯗ ꯇꯥꯔꯕ ꯎꯕꯗ ꯑꯩ ꯄꯨꯡꯉꯥꯎ ꯉꯥꯎꯈꯤ꯫ ꯑꯩꯗ ꯅꯠꯇꯅ ꯏꯆꯟꯅꯨꯄꯤ ꯐꯥꯎꯕ ꯑꯩꯅ ꯑꯉꯥꯎꯕꯤ ꯑꯣꯜꯍꯟꯈꯤ꯫ ꯏꯆꯟꯅꯨꯄꯤ ꯐꯥꯎꯕ ꯑꯉꯥꯎꯕꯤ ꯑꯣꯜꯍꯟꯈꯤ꯫ ꯑꯩꯒꯤ ꯌꯨꯝꯂꯣꯟ ꯀꯩꯔꯣꯟꯅꯕ ꯃꯔꯨꯞ ꯃꯄꯥꯡꯁꯤꯡꯅ ꯇꯥꯕꯗ ꯅꯨꯡꯉꯥꯏꯔꯣꯏꯗꯕ ꯋꯥꯍꯩ ꯀꯌꯥ ꯑꯩꯅ ꯉꯥꯡꯈꯤ꯫ ꯉꯁꯤꯗꯤ ꯑꯩ ꯌꯦꯡꯅꯕꯗ ꯂꯥꯡꯒꯣꯏ ꯆꯟꯁꯤꯜꯂꯕ ꯃꯤꯁꯛ ꯑꯃ ꯍꯥꯏꯕꯗ ꯉꯁꯤ ꯑꯣꯏꯔꯦ꯫ ꯑꯩ ꯈꯪꯉꯤ, ꯏꯟꯖꯤꯅꯤꯌꯥꯔ ꯅꯤꯡꯊꯦꯝ ꯅꯌꯨꯝ ꯄꯥꯜꯂꯕ ꯅꯨꯄꯤ ꯂꯩꯔꯕ ꯃꯤꯁꯛ ꯑꯃꯅꯤ ꯍꯥꯏꯕꯁꯤ ꯈꯪꯉꯤ꯫ ꯑꯩ ꯌꯨꯝ ꯄꯥꯜꯂꯕ ꯃꯤꯁꯛꯅꯤ꯫ ꯑꯗꯨꯕꯨ ꯑꯩꯒꯤ ꯏꯆꯟꯅꯨꯄꯤꯅ ꯅꯪꯒꯤ ꯑꯇꯣꯝꯕꯤ ꯑꯣꯏꯈꯤꯕꯗ ꯀꯔꯤꯁꯨ ꯑꯀꯥꯏꯕ ꯂꯩꯇꯦ ꯍꯥꯏꯅ ꯅꯤꯁꯥꯅ ꯃꯆꯨ ꯁꯪꯂꯕ ꯑꯍꯤꯡ ꯀꯌꯥꯗ ꯑꯩꯅ ꯈꯟꯈꯤ꯫ ꯅꯤꯡꯊꯦꯝ, ꯅꯪꯅ ꯁꯦꯡꯗꯣꯛꯅꯕ ꯄꯥꯝꯂꯤꯕ ꯍꯤꯁꯥꯕ ꯑꯗꯨꯒꯤꯗꯃꯛꯇ ꯑꯣꯏꯔꯕꯗꯤ ꯅꯪꯒꯤ ꯏꯪꯈꯣꯜꯗ, ꯅꯪꯒꯤ ꯊꯕꯛ ꯁꯨꯐꯝꯗ ꯑꯩꯒꯤ ꯍꯨꯃꯥꯡꯅ ꯏꯆꯦꯜ ꯅꯥꯏꯅ ꯆꯦꯟꯈꯤꯕꯅꯤ꯫ ꯑꯩꯒꯤ ꯍꯨꯃꯥꯡꯒꯤ ꯏꯔꯤꯠꯄꯨ ꯅꯪꯅ ꯀꯔꯤꯁꯨ ꯂꯩꯇꯅ ꯈꯟꯕꯗꯤ ꯅꯍꯥꯛ ꯂꯥꯟꯒꯅꯤ꯫ ꯇꯥꯅꯤꯡꯗꯦ꯫ ꯅꯪꯅ ꯍꯣꯜꯂꯤꯕ ꯁꯣꯔꯗꯨꯕꯨ ꯑꯩꯉꯣꯟꯗꯒꯤ ꯋꯥꯏꯔꯒ ꯍꯣꯜꯂꯤꯕ? ꯅꯤꯡꯊꯦꯝ! ꯅꯪꯒꯤ ꯀꯨꯞꯄꯤꯕ ꯖꯤꯡꯒꯁꯦ, ꯖꯤꯡꯒꯁꯦ ꯑꯩꯅ ꯂꯩꯕꯤꯔ ꯀꯨꯞꯄꯤꯕꯅꯤ꯫ ꯉꯁꯤ ꯑꯩꯅ ꯖꯤꯡꯒꯁꯦ ꯐꯛꯀꯥꯏꯗꯣꯔꯤꯕ꯫ ꯅꯪꯒꯤ ꯀꯔꯤ ꯁꯛꯇꯤ ꯂꯩꯗꯅ? ꯃꯁꯤ ꯃꯃꯜꯒꯤ ꯋꯥ ꯅꯠꯇꯦ꯫ ꯀꯔꯤꯗꯃꯛꯇ ꯖꯦꯝꯁꯟꯒꯤ ꯃꯌꯨꯝꯒꯤ ꯖꯤꯡꯒ ꯏꯟꯖꯤꯅꯤꯌꯥꯔ ꯅꯤꯡꯊꯦꯝꯅ ꯐꯛꯀꯥꯏꯔꯤꯕꯅꯣꯗꯣ ꯂꯩꯀꯥꯏꯅ ꯈꯪꯖꯅꯕ ꯖꯤꯡꯒꯗꯤ ꯐꯛꯇꯣꯔꯤꯕ꯫ ꯑꯣ, ꯑꯗꯣꯝ ꯖꯤꯡꯒ ꯐꯛꯅꯕ ꯂꯦꯕꯔ ꯑꯣꯏꯕꯤꯔꯕ꯭ꯔꯥ? ꯑꯩꯍꯥꯛ ꯃꯤꯁ ꯁꯪꯕꯥꯅꯕꯤꯒꯤ ꯅꯤꯄꯥ꯫ ꯑꯗꯣꯝꯒꯤ ꯀꯔꯝꯕ ꯁꯛꯇꯤꯅ ꯖꯤꯡꯒ ꯑꯁꯤ ꯅꯪꯅ ꯐꯛꯀꯥꯏꯒꯗꯣꯔꯤꯅꯣ? ꯍꯥ? ꯀꯔꯝꯕ ꯐꯛꯀꯥꯏꯗꯣꯏꯅꯣꯕ? ꯃꯇꯝ ꯑꯃꯗ ꯅꯪꯅ ꯏꯕꯥꯏ ꯃꯇꯣꯟꯗ ꯎꯔꯝꯕ ꯌꯥꯏ꯫ ꯑꯗꯨꯕꯨ ꯍꯧꯖꯤꯛꯇꯤ ꯁꯛꯇꯤꯅ ꯐꯨꯗꯣꯛꯅꯕ ꯃꯤꯑꯣꯏ ꯀꯌꯥ ꯑꯃ ꯏꯕꯥꯏꯒꯤꯗꯃꯛꯇ ꯂꯩ ꯍꯥꯏꯕꯁꯦ ꯅꯪ ꯈꯪ ꯀꯥꯎꯔꯦ꯫ ꯏꯕꯥꯏꯒꯤꯗꯃꯛꯇ ꯊꯧꯅꯥ ꯐꯅ ꯂꯦꯞꯄꯤꯁꯤꯅꯦ꯫ ꯃꯁꯥꯅ ꯇꯥꯕꯅꯤ꯫ ꯀꯜꯂꯛꯄꯁꯤ ꯀꯜꯂꯛꯄꯅꯤ, ꯃꯤꯍꯧꯕꯁꯤ ꯃꯤꯍꯧꯕꯅꯤ꯫ ꯅꯪꯅ ꯀꯜꯂꯛꯄ ꯍꯦꯟꯃꯟꯕꯗꯒꯤ ꯅꯁꯥꯒꯤ ꯅꯌꯨꯝꯕꯨ ꯅꯇꯣꯝꯗ ꯃꯩ ꯊꯥꯒꯦꯅ ꯈꯟꯒꯅꯨ꯫ ꯃꯗꯣ ꯑꯁꯤꯡꯕ ꯑꯃꯒꯤ ꯊꯧꯔꯥꯡ ꯅꯠꯇꯦ꯫ ꯅꯪꯅ ꯅꯈꯧ ꯄꯣꯡꯅ ꯉꯥꯡꯉꯤꯕꯗꯣ ꯃꯗꯨꯁꯨ ꯑꯩ ꯈꯪꯉꯤ꯫ ꯕꯤꯙꯤꯗ ꯇꯝꯃꯝꯗ꯭ꯔꯒ ꯃꯥꯂꯤꯗ ꯇꯥꯏꯅꯒꯦꯅ ꯈꯟꯒꯅꯨ, ꯈꯪꯉꯕ꯭ꯔꯥ? ꯑꯦ, ꯁꯥꯎꯊꯤꯗꯅ! ꯁꯥꯎꯊꯤꯗꯣꯏꯕ ꯀꯩꯅꯣ? ꯅꯪ ꯑꯩꯉꯣꯟꯗ ꯀꯩꯗꯧꯒꯦ ꯍꯥꯏ? ꯅꯪ ꯑꯩꯉꯣꯟꯗ ꯀꯩꯗꯧꯒꯦ ꯍꯥꯏꯕꯅꯣ, ꯁꯥꯎꯊꯤꯗꯅ? ꯍꯦ! ꯅꯪ ꯑꯩꯁꯤ ꯀꯅꯥꯅꯣꯗꯤ ꯈꯪꯕ꯭ꯔꯥ? ꯈꯪꯉꯤꯅ, ꯅꯍꯥꯛ ꯌꯣꯠ ꯍꯨꯔꯥꯟꯕ, ꯕꯤꯔꯥꯃꯇꯤ ꯍꯨꯔꯥꯟꯕ ꯏꯟꯖꯤꯅꯤꯌꯥꯔꯅꯤ꯫ ꯑꯗꯨ ꯑꯩꯅꯁꯨ ꯈꯪꯉꯤꯅ ꯅꯪ ꯀꯥꯟꯅꯒꯅꯤ꯫ ꯑꯦ, ꯒꯥꯔꯤ ꯑꯃ ꯒꯥꯔꯤ ꯁꯦꯒꯥꯏ ꯇꯨꯒꯥꯏ ꯐꯣꯠꯄ ꯅꯪꯕꯨ ꯑꯩꯅ ꯈꯪꯉ ꯀꯩꯗꯧꯗꯣꯔꯤꯕ? ꯍꯣꯏ, ꯃꯤꯒꯤ ꯁꯨꯝ ꯃꯦꯉꯥ ꯑꯗꯨꯃ ꯊꯋꯥꯏ ꯎꯁꯤꯠꯇ ꯋꯥ ꯉꯥꯡꯒꯅꯨ꯫ ꯑꯩꯉꯣꯟꯗꯗꯤ ꯑꯩꯉꯣꯟꯗ ꯑꯣꯏꯔꯦ꯫ ꯃꯇꯨꯡꯗ ꯏꯕꯥꯏꯅ ꯉꯥꯡꯕ ꯇꯥꯔꯕꯗꯤ ꯅꯪꯒꯤ ꯅꯔꯩ ꯑꯗꯣ ꯎꯠꯋꯥꯏ ꯊꯥꯔꯒ ꯁꯠꯇꯣꯛꯄ ꯇꯥꯕ꯫ ꯆꯪꯉꯣ, ꯅꯁꯛꯇꯨ ꯌꯦꯡꯅꯤꯡꯗꯦ꯫ ꯊꯥꯎꯊꯤ ꯇꯩꯕꯤ ꯁꯤꯡꯂꯤꯗ ꯆꯦꯜꯂꯤꯕꯤꯁꯦ ꯑꯁꯨꯝ ꯁꯥꯒꯠꯄ ꯍꯦꯟꯖꯜꯂꯦ꯫ ꯃꯇꯨꯡ ꯇꯥꯅ ꯅꯥꯇꯩ ꯆꯥꯗꯧ ꯃꯥꯟꯗꯦ, ꯆꯠꯂꯣ꯫ ꯍꯦ! ꯆꯠꯂꯣ! ꯖꯦꯝꯁꯟ! ꯀꯔꯤ? ꯍꯦ, ꯆꯠꯂꯣ! ꯆꯠꯂꯣ ꯍꯥꯏꯁꯤꯅꯦ! ꯆꯠꯂꯣ! ꯆꯠꯂꯣ, ꯆꯠꯇ꯭ꯔꯗꯤ ꯅꯪ꯫ ꯆꯠꯂꯣ! ꯆꯠꯂꯣ, ꯆꯠꯂꯣ! ꯐꯔꯦ, ꯐꯔꯦ, ꯐꯔꯦ꯫ Okay, okay. ꯑꯗꯨ ꯉꯥꯏꯈꯣ꯫ ꯅꯪꯅ ꯁꯤꯔꯕ ꯃꯇꯝꯗ ꯅꯪꯒꯤ ꯃꯣꯡꯐꯝꯗ ꯍꯪꯒꯥꯝ ꯃꯔꯨ ꯆꯥꯏꯒꯗꯕ ꯅꯤꯄꯥꯗꯣ ꯑꯩꯅꯤ꯫ ꯆꯠꯂꯣ, ꯌꯥꯔꯦ꯫ ꯏꯕꯥꯏ, ꯏꯕꯥꯏꯒꯤ ꯃꯐꯝꯗ ꯑꯩ ꯀꯔꯤꯒꯨꯝꯕ ꯈꯔ ꯍꯥꯏꯖꯒꯦꯗꯨꯅ ꯑꯩ ꯂꯥꯛꯆꯕꯅꯤ, ꯏꯕꯥꯏ꯫ ꯋꯥꯐꯝ ꯑꯃꯅ, ꯑꯩꯒꯤ ꯏꯅꯥꯎꯅꯨꯄꯥꯗꯣ ꯅꯨꯄꯤ ꯃꯆꯥ ꯑꯃ ꯆꯦꯜꯂꯛꯂꯦ, ꯏꯕꯥꯏ꯫ ꯂꯨꯍꯣꯡꯗꯕ ꯌꯥꯔꯣꯏꯗꯧꯔꯤ, ꯏꯕꯥꯏ꯫ ꯁꯅꯥꯇꯣꯝꯕꯕꯨ ꯂꯨꯍꯣꯡꯕ ꯇꯥꯔꯕ꯭ꯔꯥ? ꯑꯍꯣꯏ, ꯂꯨꯍꯣꯡꯗ꯭ꯔꯤ ꯃꯃꯥꯡꯗ ꯏꯃꯨꯡ ꯃꯅꯨꯡ ꯑꯃ ꯑꯣꯏꯅ ꯑꯩꯒꯤ ꯌꯨꯝ ꯑꯗꯨꯗꯤ ꯏꯕꯥꯏ ꯑꯃꯨꯛꯇ ꯂꯦꯡꯕꯤꯔꯣ꯫ ꯅꯠꯇ꯭ꯔꯒꯗꯤ ꯑꯩꯈꯣꯏꯒꯤ ꯃꯔꯛꯇ ꯂꯩꯔꯤꯕ ꯁꯝꯕꯜ ꯑꯁꯦ ꯄꯨꯟꯁꯤꯒꯤ ꯑꯣꯏꯅ ꯑꯗꯨꯝ ꯈꯥꯗꯨꯅ ꯂꯩꯈꯤꯕ ꯇꯥꯔꯦ, ꯏꯕꯥꯏ꯫ ꯃꯗꯨꯒꯤꯗꯃꯛꯇ ꯅꯆꯦꯅ ꯉꯥꯡꯖꯩ꯫ ꯔꯦꯖꯤꯌꯥ ꯑꯃꯗꯤ ꯑꯩꯒꯤꯗꯃꯛꯇꯗꯤ ꯏꯕꯥꯏ ꯅꯠꯇꯅ ꯀꯅꯥꯁꯨ ꯂꯩꯇꯦ꯫ ꯑꯩꯈꯣꯏꯕꯨ ꯑꯃꯨꯛꯇꯗꯤ ꯂꯧꯈꯠꯄꯤꯌꯨ, ꯀꯩꯗꯧꯕꯒꯤ ꯏꯕꯥꯏ? ꯆꯨꯝꯃꯤ꯫ ꯑꯩ ꯌꯥꯝꯅ ꯄꯪꯕ ꯃꯤ ꯑꯃ ꯍꯥꯏꯕꯗꯨ ꯑꯩ ꯑꯣꯏꯔꯨꯔꯦ꯫ ꯏꯕꯥꯏ꯫ ꯑꯩ ꯏꯅꯦꯒꯤ ꯃꯐꯝꯗ ꯅꯠꯇ ꯅꯠꯇꯕ ꯋꯥꯍꯩ ꯀꯌꯥ ꯍꯥꯏꯈ꯭ꯔꯦ꯫ ꯑꯩ ꯂꯥꯟꯈ꯭ꯔꯦ꯫ ꯑꯩ ꯉꯁꯤꯃꯛ ꯆꯠꯂꯒ ꯏꯅꯦꯒꯤ ꯃꯐꯝꯗ ꯑꯩ ꯂꯥꯜꯂꯦꯅ ꯃꯈꯣꯡ ꯄꯥꯏꯗꯨꯅ ꯍꯥꯏꯖꯔꯨꯒꯦ꯫ ꯏꯕꯥꯏ꯫ ꯏꯆꯟꯅꯨꯄꯤꯒꯤꯗꯃꯛꯇ ꯑꯩꯅ ꯉꯝꯖꯕ ꯑꯋꯣꯡ ꯑꯋꯣꯟ ꯈꯔꯗ ꯑꯣꯏꯔꯁꯨ ꯑꯩ ꯇꯝꯒꯅꯤ꯫ ꯅꯨꯡꯉꯥꯏꯖꯔꯦ ꯏꯕꯥꯏ꯫ ꯅꯆꯦꯒꯤ ꯊꯃꯣꯏ ꯄꯦꯟꯖꯔꯦ꯫ ꯅꯨꯡꯉꯥꯏꯕ ꯄꯥꯎ ꯑꯁꯦ ꯏꯃꯥꯒꯤ ꯃꯐꯝꯗ ꯍꯧꯖꯤꯛꯃꯛ ꯇꯝꯃꯨꯔꯒꯦ꯫ ꯏꯕꯥꯏ, ꯂꯥꯛꯇꯤ ꯂꯥꯛꯄꯤꯌꯨꯀꯣ ꯏꯕꯥꯏ꯫ ꯑꯩ ꯆꯠꯀꯅꯤ꯫ ꯅꯆꯦ ꯌꯧꯖꯔꯦ꯫ ꯑꯩ ꯉꯁꯤꯃꯛ ꯆꯠꯂꯒ ꯏꯅꯦ ꯃꯐꯝꯗ ꯂꯥꯜꯂꯦꯅ ꯍꯥꯏꯖꯔꯨꯒꯅꯤ꯫ ꯑꯩ ꯉꯁꯤꯃꯛ ꯆꯠꯀꯅꯤ꯫ ꯂꯩꯀꯥꯏ ꯑꯁꯤꯗ ꯂꯩꯕꯤꯔꯤꯕ, ꯍꯜꯂꯣ, ꯂꯩꯀꯥꯏ ꯑꯁꯤꯗ ꯂꯩꯕꯤꯔꯤꯕ ꯅꯨꯡꯁꯤꯖꯔꯕ ꯏꯄꯥ ꯏꯄꯜ, ꯑꯍꯜ ꯂꯃꯟ, ꯂꯥꯏ ꯒꯨꯔꯨ, ꯏꯆꯦ ꯏꯆꯜ, ꯏꯃꯥ ꯏꯕꯣꯜ, ꯈ꯭ꯋꯥꯏꯗꯒꯤ ꯃꯐꯝꯗ ꯂꯥꯏ ꯍꯔꯥꯎꯕ ꯀꯃꯤꯇꯤꯒꯤ ꯃꯥꯏꯀꯩꯗꯒꯤ ꯀꯔꯤꯒꯨꯝꯕ ꯑꯝꯇꯪ ꯅꯤꯡꯁꯤꯡꯖꯒꯦ꯫ ꯀꯔꯤꯅꯣ ꯇꯧꯔꯤꯁꯦ? ꯉꯁꯤ ꯑꯁꯤ ꯑꯩꯈꯣꯏ ꯂꯩꯀꯥꯏ ꯑꯁꯤꯒꯤ ꯂꯝꯗꯝ ꯑꯁꯤꯒꯤ ꯂꯥꯏ ꯍꯔꯥꯎꯕꯒꯤ ꯂꯥꯏꯔꯣꯏ ꯅꯨꯃꯤꯠꯅꯤ꯫ ꯃꯁꯤꯗ ꯖꯒꯣꯏ ꯁꯥꯕꯤꯒꯗꯕꯁꯤꯡ ꯑꯗꯨ ꯃꯊꯪ ꯃꯅꯥꯎ ꯀꯥꯏꯗꯅ ꯂꯥꯛꯅꯅꯕ ꯁꯣꯏꯗꯅꯕ ꯍꯣꯠꯅꯕꯤꯌꯨ꯫ ꯍꯧꯖꯤꯛ ꯅꯨꯃꯤꯠ ꯍꯦꯛ ꯇꯥꯕꯗꯒꯤ ꯖꯒꯣꯏ ꯁꯥꯕ ꯍꯧꯒꯗꯕꯅꯤꯅ ꯖꯒꯣꯏ ꯁꯥꯒꯗꯕꯁꯤꯡ ꯃꯊꯪ ꯃꯊꯪ ꯂꯥꯛꯄ ꯍꯧꯅꯔꯦ꯫ ꯑꯗꯨ ꯃꯇꯨꯡꯗ ꯁꯥꯕꯤꯒꯗꯕꯁꯤꯡꯗꯨ ꯀꯥꯏꯗꯅꯕ ꯍꯣꯠꯅꯕꯤꯌꯨ꯫ ꯑꯗꯨꯒ ꯁꯥꯒꯗꯧꯔꯤꯕ ꯖꯒꯣꯏ ꯑꯁꯤ ꯃꯥꯒꯤ ꯃꯥꯒꯤ ꯄꯣꯠꯄꯥ ꯀꯥꯏꯗꯅ ꯁꯥꯕꯤꯒꯗꯕ ꯖꯒꯣꯏ ꯑꯗꯨ ꯁꯣꯏꯗꯅꯕ ꯍꯣꯠꯅꯕꯤꯌꯨ꯫ ꯀꯔꯤꯅꯣ ꯍꯥꯏꯁꯤꯕꯣ? ꯃꯁꯤ ꯂꯩꯀꯥꯏ ꯑꯁꯤꯒꯤ ꯂꯝꯗꯝꯁꯤꯒꯤ ꯈꯨꯡꯒꯪ ꯑꯁꯤꯒꯤ ꯆꯥꯎꯈꯠꯅꯕ ꯀꯔꯤꯅꯣ ꯇꯧꯔꯤꯁꯤꯕꯣ? ꯑꯅꯣꯛꯄ ꯁꯥꯒꯗꯕ ꯖꯒꯣꯏꯅꯤ꯫ ꯑꯗꯨꯒ ꯂꯩꯀꯥꯏ ꯑꯁꯤꯒꯤ ꯏꯃꯥ ꯏꯕꯣꯜ ꯁꯦ, ꯖꯒꯣꯏ ꯁꯥꯕꯕꯨ ꯄꯨꯡꯕꯥ ꯀꯥꯏꯗꯅ ꯁꯥꯒꯗꯧꯔꯦ꯫ ꯀꯔꯝꯕ ꯃꯥꯏꯕꯤꯅ ꯂꯦꯞꯄꯤ? ꯋꯥ ꯌꯥꯝ ꯉꯥꯡꯉꯤꯁꯤꯕꯣ? ꯅꯥꯇꯩ ꯄꯨꯗꯩ ꯆꯥꯗꯕ꯫ ꯀꯔꯤ ꯇꯧꯔꯤꯁꯤ ꯑꯣꯟꯊꯣꯛꯅ? ꯑꯝꯇ ꯂꯦꯡꯁꯤꯟꯕꯤꯔꯣ꯫ ꯅꯨꯡꯉꯥꯏꯈꯤꯗ꯭ꯔꯦ꯫ ꯇꯥꯟꯅꯒꯗꯕ ꯋꯥꯐꯝ ꯈꯔ ꯂꯩꯔꯦ꯫ ꯄꯨꯝꯅꯃꯛꯁꯤꯡꯁꯦ ꯑꯩꯈꯣꯏ ꯃꯥꯅ ꯊꯣꯟꯕ ꯉꯥꯛꯇꯅꯤ꯫ ꯑꯩꯈꯣꯏ ꯃꯥꯅ ꯊꯣꯟꯕ ꯉꯥꯛꯇꯅꯦꯕ꯫ ꯏꯃꯥ! ꯍꯥꯏ, ꯆꯧꯕꯤ! ꯂꯣꯏꯁꯤꯜꯂꯣ ꯂꯥꯛꯑꯣ, ꯍꯥꯏ, ꯅꯣꯏꯕꯣ ꯅꯨꯃꯤꯠꯁꯦ ꯌꯧꯈ꯭ꯔꯦꯅꯦ꯫ ꯉꯁꯥꯏꯗꯩ ꯆꯦꯠꯄ ꯅꯥꯄꯤ ꯅꯥꯔꯣꯟꯗꯣ ꯍꯧꯖꯤꯛꯐꯥꯎ ꯂꯣꯏꯗ꯭ꯔꯤꯕ꯭ꯔꯥꯅꯦ ꯅꯣꯏꯕꯣ? ꯍꯩꯃꯥ! ꯀꯩꯗꯧꯔꯕ? ꯀꯩꯗꯧꯔꯦ ꯏꯕꯨꯡꯉꯣ? ꯆꯥꯗꯦ, ꯅꯐꯤꯒ ꯑꯃ ꯁꯦꯠꯇꯅ ꯇꯨꯃꯤꯟ ꯂꯦꯞ ꯂꯩꯔꯝꯃꯗꯤ ꯀꯩꯗꯧꯔꯦ ꯅꯪꯗꯤ? ꯂꯥꯎꯔꯛꯏꯁꯤꯅ ꯀꯩꯗꯧꯔꯦ? ꯍꯩ ꯑꯉꯥꯎꯕꯣ, ꯀꯨꯝ ꯑꯃꯒꯤ ꯍꯔꯥꯎꯕꯅꯤ, ꯏꯙꯧ ꯍꯔꯥꯎꯕꯁꯤꯗ ꯂꯩꯀꯥꯏꯒꯤ ꯑꯍꯜ ꯂꯃꯟ ꯃꯌꯥꯝꯅ ꯏꯆꯥ ꯏꯃꯧꯁꯤꯡꯕꯨ ꯃꯁꯛ ꯌꯦꯡꯅꯤꯡꯉꯤ, ꯖꯒꯣꯏ ꯃꯇꯦꯛ ꯑꯃꯗ ꯊꯧꯒꯜ ꯇꯧꯍꯜꯂꯣ ꯂꯥꯎꯅ ꯃꯤꯒꯤ ꯉꯔꯥꯡ ꯅꯍꯥꯟꯗꯒꯤ ꯄ꯭ꯔꯣꯒ꯭ꯔꯥꯝ ꯄꯤꯗꯨꯅ ꯂꯩꯔꯕꯁꯤꯕꯨ ꯅꯪꯅ ꯅꯐꯤ ꯅꯔꯣꯟꯒ ꯁꯦꯠꯇꯗꯅ ꯂꯩꯗꯨꯕꯨ ꯑꯩꯅ ꯅꯉꯣꯟꯗ ꯅꯍꯥꯟ ꯍꯥꯏꯔꯕ ꯅꯠꯇ꯭ꯔꯅꯦ? ꯍꯩ ꯑꯉꯥꯎꯕꯣ, ꯃꯣꯏꯗ ꯁꯥꯕ ꯌꯥꯕ ꯅꯠꯇꯦ, ꯅꯣꯏ ꯄꯤꯌꯥꯔ ꯄꯤꯌꯥꯔ ꯁꯥꯒꯗꯧꯕꯅꯤ꯫ ꯆꯠꯂꯨ, ꯆꯠꯂꯨ, ꯆꯠꯂꯨ꯫ ꯑꯗꯨꯗꯅꯤꯅꯦ ꯑꯩꯅ ꯍꯨꯃꯥꯡ ꯀꯥꯡꯉꯤꯁꯦ, ꯏꯃꯥ꯫ ꯏꯌꯥ, ꯀꯔꯤꯒꯤ ꯍꯨꯃꯥꯡ ꯀꯥꯡꯉꯤꯕ ꯅꯪꯗꯤ? ꯅꯌꯥꯝꯕꯅ ꯀꯗꯥꯏꯗ ꯆꯠꯈ꯭ꯔꯕ? ꯇꯥꯃꯣꯗꯨ ꯉꯁꯥꯏꯅ ꯄꯥꯎ ꯐꯪꯉꯕ꯭ꯔꯥ ꯈꯪꯗꯦꯅꯦ꯫ ꯑꯋꯥꯡ ꯊꯪꯕꯒꯤ ꯏꯅꯦ ꯍꯣꯏꯗ ꯉꯥꯛꯇ ꯄꯥꯛꯊꯔꯨꯒꯦ, ꯃꯥ ꯍꯪꯉꯗꯤ ꯂꯩꯇꯦ ꯍꯥꯏꯌꯣꯅ ꯆꯠꯈ꯭ꯔꯦꯅꯦ ꯉꯁꯥꯏꯅ꯫ ꯀꯔꯤꯅꯣꯅꯦ ꯇꯣꯝꯕ, ꯅꯣꯏꯅ ꯑꯁꯨꯛ ꯌꯥꯝꯅ ꯄꯥꯡꯗꯣꯏꯁꯦ ꯀꯔꯤꯒꯤꯅꯣ ꯃꯤ? ꯀꯔꯤꯅꯣ ꯃꯤ ꯏꯃꯥ ꯄꯨꯝꯅꯃꯛ ꯇꯧꯕꯤꯔꯤꯕꯣ? ꯅꯠꯇꯦ, ꯑꯩ ꯀꯩꯗꯧꯔꯕ? ꯏꯃꯥ ꯆꯣꯞꯀꯦꯅ ꯍꯧꯔꯤ ꯅꯠꯇ꯭ꯔꯣ? ꯀꯩꯗꯧꯕꯩ ꯆꯣꯞꯇꯣꯏꯅꯣ? ꯀꯃꯥꯏꯅ ꯆꯣꯞꯄꯣꯏꯗꯣꯏꯅꯣ? ꯃꯃꯥ ꯄꯣꯛꯀꯩ ꯖꯒꯣꯏ ꯁꯥꯔꯛꯇꯕꯤ, ꯃꯃꯥ ꯄꯣꯛꯀꯩ ꯂꯥꯏꯕꯨꯡ ꯀꯥꯔꯛꯇꯕꯁꯤꯡꯁꯤꯕꯨ ꯀꯃꯥꯏꯅ ꯖꯒꯣꯏ ꯁꯥꯍꯟꯗꯣꯏꯅꯣ? ꯁꯤꯗ ꯑꯉꯥꯎꯕꯁꯤꯗꯤ ꯃꯃꯥꯅ ꯄꯣꯛꯄꯗꯒꯤ ꯖꯒꯣꯏ ꯁꯥꯔꯛꯇꯕ, ꯃꯃꯥꯅ ꯄꯣꯛꯇꯒꯤ ꯂꯥꯏꯕꯨꯡ ꯀꯥꯔꯛꯇꯕꯗꯨꯕꯨ ꯀꯥꯅꯅꯕ ꯖꯒꯣꯏ ꯍꯩꯅꯅꯕ ꯑꯩꯅ ꯏꯃꯥꯅ ꯑꯁꯨꯛ ꯋꯥꯔꯦ ꯃꯈꯩ ꯉꯔꯥꯡ ꯅꯍꯥꯟꯗꯒꯤ ꯇꯝꯃꯤꯁꯤ ꯅꯪ ꯎꯔꯤꯕ ꯅꯠꯇ꯭ꯔꯅꯦ? ꯑꯣ꯫ ꯎꯔꯤꯕ ꯅꯠꯇ꯭ꯔꯣ? ꯖꯒꯣꯏ ꯍꯩꯇꯦ, ꯇꯥꯟ ꯆꯥꯗꯦꯅ ꯉꯁꯤ ꯐꯥꯎꯕꯒꯤ ꯃꯅꯨꯡꯗ ꯀꯅꯥ ꯀꯅꯥ ꯖꯦꯟ ꯆꯪꯈꯤꯕ ꯌꯥꯎꯒꯦꯅꯦ ꯅꯪꯅ ꯉꯥꯡꯉꯤꯗꯨꯕꯣ? ꯆꯠꯂꯨ, ꯆꯠꯂꯨ꯫ ꯖꯒꯣꯏ ꯀꯝꯄꯤꯇꯤꯁꯟ ꯇꯧꯒꯗꯧꯕ ꯅꯠꯇꯦ꯫ ꯑꯍꯩ ꯑꯍꯩꯕ ꯏꯁꯣꯔꯅ ꯊꯧꯒꯜ ꯇꯧꯕꯅꯤ꯫ ꯆꯠꯂꯣ, ꯅꯐꯤ ꯅꯔꯣꯟ ꯁꯦꯠꯂꯒꯅꯦ, ꯁꯥꯃꯤꯟꯅꯅꯕ ꯇꯧꯔꯁꯨ, ꯃꯐꯤ ꯖꯒꯣꯏ ꯁꯦꯠꯂꯒ ꯑꯔꯥꯡꯕꯝꯁꯤꯗꯤ ꯏꯃꯥ ꯇꯥꯔꯦꯅꯦ ꯑꯗꯨꯗꯤ꯫ ꯑꯩ ꯇꯜꯂꯦꯗ ꯃꯁꯤꯒ ꯉꯥꯡꯅꯕꯁꯦ ꯑꯩ꯫ ꯏꯃꯥ, ꯏꯃꯥꯅ ꯑꯁꯨꯛ ꯌꯥꯝ ꯍꯔꯥꯎꯕꯤꯔꯤꯁꯤ ꯀꯔꯤꯅꯣ? ꯍꯥ? ꯂꯩꯀꯥꯏ ꯍꯔꯥꯎꯕꯕꯨꯗꯤ ꯏꯃꯥ ꯍꯔꯥꯎꯕꯅ ꯌꯦꯡꯕ ꯅꯨꯡꯉꯥꯏꯔꯤꯅꯦ ꯑꯩꯗꯤ꯫ ꯑꯩꯕꯨ ꯑꯃꯨꯛ ꯍꯔꯥꯎꯕ ꯑꯃꯨꯛ ꯇꯥꯍꯜꯂꯦꯅꯦ꯫ ꯀꯔꯤꯒꯤꯅꯣ ꯏꯃꯥꯅ ꯍꯔꯥꯎꯕꯤꯔꯤꯁꯤ ꯀꯅꯥꯅ ꯏꯟꯁꯤꯜꯂꯛꯇꯅ ꯍꯔꯥꯎꯕꯤꯔꯤꯅꯣ? ꯍꯔꯥꯎꯕꯕꯨ ꯃꯤꯅ ꯏꯟꯁꯤꯜꯂꯒ ꯌꯥꯕ ꯍꯔꯥꯎꯕ ꯅꯠꯇꯦꯅꯦ, ꯁꯅꯥꯇꯣꯝꯕ꯫ ꯂꯤꯛꯂꯥꯏ ꯅꯪ ꯋꯥꯃꯜꯂꯦ, ꯍꯟꯗꯛꯀꯤ ꯃꯇꯥꯡꯁꯦ ꯍꯔꯥꯎꯖꯔꯣꯏꯅ ꯏꯁꯣꯔꯅ ꯃꯇꯥꯡ ꯑꯃ ꯄꯤꯕꯤꯔꯕꯅꯤ꯫ ꯆꯠꯂꯣ, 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 ꯆꯠꯂꯣ꯫ ꯃꯇꯝꯗꯤ ꯑꯥ ꯌꯧꯈ꯭ꯔꯕꯅꯤ꯫ ꯃꯤ ꯂꯥꯎꯈꯤꯗꯨ ꯅꯪꯁꯨ ꯇꯥꯔꯦꯗꯅ꯫ ꯅꯌꯥꯝꯕꯁꯨ ꯈꯔ ꯀꯧꯔꯝꯃꯨ꯫ ꯅꯐꯤ ꯅꯔꯣꯟ ꯍꯣꯡꯗꯣꯛꯑꯣ, ꯄꯔꯞ ꯄꯔꯞ ꯆꯠꯂꯣ꯫ ꯏꯔꯨꯖ ꯃꯥꯏꯊꯖꯔꯕ꯭ꯔꯥ ꯅꯪꯕꯣ? ꯅꯨꯡꯉꯥꯏꯔꯦ, ꯂꯩꯀꯥꯏꯁꯤ ꯌꯥꯝ ꯅꯨꯡꯉꯥꯏꯔꯦ꯫ ꯑꯋꯥꯡ ꯊꯪꯕꯗ ꯂꯩꯕ ꯃꯧ ꯅꯍꯥꯁꯤꯁꯨ ꯏꯇꯩ ꯍꯣꯏꯅ ꯁꯥꯕ ꯖꯒꯣꯏ ꯌꯦꯡꯗꯧꯔꯤꯃꯦꯅ ꯃꯆꯥ ꯐꯨꯕ ꯉꯁꯥꯏ ꯍꯧꯈ꯭ꯔꯦ꯫ ꯃꯆꯥꯗꯣ ꯌꯥꯝ ꯐꯠꯇꯕꯅꯦ, ꯑꯗꯨꯅ ꯐꯨꯔꯤꯕꯅꯤ꯫ ꯏꯃꯥ, ꯑꯩ ꯁꯪꯗꯦ, ꯑꯩ ꯁꯪꯗꯦ ꯍꯥꯏꯁꯤꯅꯤ꯫ ꯀꯔꯤꯅꯣ ꯁꯅꯥꯇꯣꯝꯕ, ꯑꯩ ꯄꯦꯔꯦꯟꯁ ꯀꯟꯐꯔꯦꯟꯁ ꯆꯠꯀꯗꯕ ꯂꯩꯌꯦ, ꯏꯃꯥ꯫ ꯏꯃꯥ ꯏꯄꯦꯝꯃ, ꯀꯩꯅꯣ? ꯑꯣ, ꯃꯁꯤꯗ ꯁꯒꯨꯟ ꯇꯧꯔꯝꯕꯒꯤ ꯌꯥꯝꯅ ꯂꯨꯕ ꯈꯟꯅꯒꯗꯕ ꯋꯥꯐꯝ ꯂꯩꯌꯦ꯫ ꯑꯩ ꯁꯪꯉꯣꯏꯌꯦ꯫ ꯍꯥꯏ, ꯍꯥꯏ, ꯅꯃꯥꯏ ꯊꯛꯀꯅꯨ, ꯏꯃꯥꯕꯨ ꯆꯣꯞꯄꯒꯅꯨ꯫ ꯉꯔꯥꯡ ꯅꯍꯥꯟꯗꯒꯤ ꯑꯗꯨꯛ ꯃꯨꯟꯅ ꯍꯥꯏꯔꯒ ꯅꯪꯅ ꯍꯥꯟꯅ ꯍꯥꯏꯕꯁꯨ ꯅꯠꯇꯅ ꯍꯧꯖꯤꯛꯇ ꯄ꯭ꯔꯦꯁ ꯀꯟꯐꯔꯦꯟꯁ ꯂꯩꯌꯦꯅ꯫ ꯆꯠꯂꯣ, ꯆꯠꯂꯣ, ꯆꯠꯂꯣ꯫ ꯏꯃꯥ, ꯆꯠꯇꯕ ꯌꯥꯗꯦ꯫ ꯆꯠꯇꯕ ꯌꯥꯏꯀꯣ꯫ ꯁꯅꯥꯇꯣꯝꯕ, ꯁꯅꯥꯇꯣꯝꯕ, ꯏꯃꯥ ꯆꯣꯞꯄꯒꯅꯨꯀꯣ꯫ ꯂꯥꯏꯔꯣꯏꯅꯤ ꯐꯠꯇꯦ꯫ ꯉꯥꯏꯍꯥꯛꯇꯪ ꯑꯔꯣꯏꯕꯗ ꯑꯣꯏꯔꯁꯨ ꯁꯥꯗꯕ ꯌꯥꯔꯣꯏ꯫ ꯑꯩ ꯃꯁꯤꯒ ꯉꯥꯡꯅꯕꯁꯦ ꯑꯩ ꯇꯜꯂꯤꯅꯦ, ꯁꯩꯇ꯫ ꯑꯅꯤꯁꯦ ꯃꯔꯝ ꯃꯔꯣꯟ ꯑꯃ ꯂꯣꯏꯗ꯭ꯔꯤꯕꯅꯦ꯫ ꯍꯥꯏ, ꯍꯥꯏ, ꯃꯦꯝꯆꯧꯕꯤ꯫ ꯅꯅꯥꯎ ꯇꯣꯝꯕꯤꯁꯨ ꯂꯥꯛꯑꯣ, ꯊꯣꯔꯛꯑꯣ, ꯑꯋꯥꯠꯄꯗꯣ ꯏꯃꯥ ꯌꯦꯡꯉꯒꯦ꯫ ꯅꯣꯏꯕꯨ ꯇꯥꯗꯕ꯭ꯔꯣ? ꯃꯤ ꯃꯌꯥꯝ ꯂꯥꯏꯕꯨꯡꯗ ꯀꯥꯟꯅꯔꯦꯅ ꯂꯥꯎꯈꯤꯗꯨꯕꯣ꯫ ꯂꯥꯛꯑꯣ, ꯂꯥꯛꯑꯣ, ꯏꯃꯥ ꯌꯦꯡꯒꯦ, ꯂꯥꯛꯑꯣ꯫ ꯁꯤꯕꯨ ꯌꯥꯕ ꯌꯦꯡꯉꯨꯁꯤ ꯑꯝꯇ꯫ ꯌꯥꯔꯦ, ꯌꯥꯔꯦ꯫ ꯍꯩꯃꯥ, ꯀꯜꯂ ꯅꯣꯏ ꯅꯥꯔꯤꯒ ꯑꯝꯇ ꯐꯥꯔꯛꯇ꯭ꯔꯗꯤ ꯀꯩꯗꯧꯔꯕ? ꯍꯩꯃꯥ, ꯀꯥꯎꯔꯦꯅꯦ꯫ ꯀꯥꯎꯔꯦꯅꯦ꯫ ꯑꯥꯗ ꯊꯝꯃꯝꯃꯅꯤ꯫ ꯍꯣ, ꯍꯣ, ꯏꯃꯥ ꯂꯧꯊꯣꯛꯀꯦ꯫ ꯀꯗꯥꯏ, ꯀꯗꯥꯏ, ꯀꯔꯤꯅꯣ ꯋꯥꯠꯂꯤꯁꯤꯕꯣ? ꯅꯪ ꯑꯝꯇ ꯌꯦꯡꯉꯨꯁꯤ ꯑꯝꯇ ꯁꯤ ꯑꯣꯏꯅ꯫ ꯐꯤ ꯏꯜꯂꯤ꯫ ꯅꯤꯡꯊꯤ ꯅꯨꯡꯉꯥꯏꯅ ꯏꯟꯗꯦ, ꯄꯨꯂꯞ ꯇꯥꯁꯟꯗꯅ ꯅꯈꯨꯠꯁꯤ ꯂꯣꯏ ꯌꯣꯝꯁꯤꯟꯗꯅ ꯊꯝꯃꯦ꯫ ꯍꯣꯔꯦꯟ ꯖꯒꯣꯏ ꯁꯥꯕꯗꯗꯤ ꯀꯗꯥꯏꯗ ꯇꯧꯗꯧꯔꯤ? ꯐꯤꯁꯤꯁꯨ ꯆꯅꯥꯡ ꯀꯝꯃꯝꯈ꯭ꯔꯦꯅꯦ꯫ ꯀꯗꯥꯏꯗ ꯇꯥꯔꯤꯕ ꯃꯤꯁꯅꯣ ꯈꯪꯗ꯭ꯔꯦ, ꯑꯩ ꯈꯪꯗ꯭ꯔꯦ꯫ ꯏꯃꯥ, ꯑꯩꯒꯤ ꯐꯤꯁꯤꯁꯨ ꯑꯃꯨꯛ ꯑꯣ, ꯌꯦꯡꯒꯦ, ꯌꯦꯡꯒꯦ꯫ ꯅꯪ ꯁꯤ ꯑꯝꯇ ꯌꯦꯡꯈꯤꯒꯦ꯫ ꯌꯥꯔꯦ, ꯌꯥꯔꯦ, ꯏꯃꯧꯅ ꯏꯍꯦꯜꯂꯦ, ꯏꯍꯦꯜꯂꯦ꯫ ꯐꯖꯔꯦ, ꯐꯖꯔꯦ꯫ ꯑꯗꯨ ꯇꯣꯝꯕꯤ, ꯅꯪꯒꯤꯅ ꯀꯔꯤ ꯋꯥꯠꯂꯤꯕ? ꯀꯗꯥꯏ ꯀꯩꯗꯧꯔꯕ? ꯃꯁꯤꯅ ꯃꯔꯣꯜ ꯑꯃ ꯑꯃꯨꯛꯇꯣꯏꯕ ꯇꯤꯜ ꯍꯥꯄꯨ ꯆꯦꯟꯕꯤꯁꯦ ꯉꯥꯏ ꯇꯧꯔꯤꯕ, ꯁꯦꯠꯂꯤꯕ, ꯆꯥꯔꯤꯕ꯫ ꯐꯅꯦꯛ ꯁꯦꯠꯄꯗ ꯃꯔꯩꯁꯦ ꯇꯝꯍꯟꯒꯅꯨ, ꯂꯨꯈ꯭ꯔꯥꯕꯤ ꯈꯨꯠꯁꯦꯠ ꯀꯧꯋꯦꯅ ꯏꯃꯥꯅ ꯆꯥꯝꯃꯔꯛ ꯍꯥꯏꯕꯁꯦ ꯍꯦꯛ ꯌꯥꯗꯕ꯫ ꯕꯦꯝꯃ, ꯅꯁꯝꯁꯦ ꯊꯥꯗꯣꯛꯀꯅꯨ ꯇꯧꯍꯩꯗꯦꯅꯦ, ꯅꯁꯝꯁꯦ ꯄꯨꯟꯁꯤꯜꯂꯨꯅꯦ ꯁꯦ, ꯏꯃꯥ꯫ ꯍꯣꯏ, ꯏꯃꯥ꯫ ꯄꯨꯟꯁꯦ꯫ ꯑꯩ ꯅꯣꯏ ꯉꯥꯡꯅꯕꯁꯦ ꯀꯔꯝꯍꯥꯏꯅ ꯉꯥꯡꯅꯗꯒꯦ? ꯐꯤ ꯁꯦꯠꯄꯗꯤ ꯂꯥꯏꯔꯤ, ꯉꯔꯥꯡ ꯖꯒꯣꯏ ꯇꯥꯟꯅꯈꯤꯕꯗꯣ ꯀꯩꯗꯧꯔꯕ? ꯀꯔꯤ ꯌꯥꯔꯕ, ꯇꯣꯝꯕꯤ? ꯏꯃꯥ꯫ ꯆꯧꯕꯤ, ꯅꯪꯁꯨ ꯌꯥꯔꯕ? ꯖꯒꯣꯏꯁꯤ ꯄꯣꯛꯄꯗꯒꯤ ꯁꯥꯔꯛꯇꯕꯅꯤꯅ ꯍꯩꯇꯦ, ꯃꯁꯤꯕꯨ ꯀꯃꯥꯏꯅ ꯇꯧꯗꯣꯏꯅꯣ, ꯏꯃꯥ? ꯀꯔꯤꯅꯣꯅꯦ, ꯑꯗꯨꯛ ꯌꯥꯝꯅ ꯋꯥꯅ ꯇꯝꯃꯤꯗꯣ ꯑꯃꯨꯛ ꯀꯥꯎꯔꯕ꯭ꯔꯥ ꯍꯥꯏꯁꯤꯕꯣ? ꯑꯆꯧꯕꯤ, ꯅꯪꯗꯤ ꯌꯥꯔꯗ꯭ꯔꯥ? ꯏꯃꯥ, ꯑꯁ, ꯖꯒꯣꯏꯗꯣ ꯂꯣꯏꯅꯃꯛ ꯀꯥꯎꯕ ꯀꯥꯎꯈ꯭ꯔꯦꯗ, ꯏꯃꯥ꯫ ꯀꯥꯎꯅꯤ꯫ ꯃꯤꯅ ꯑꯗꯨꯛ ꯃꯨꯟꯅ ꯇꯥꯛꯄꯗꯗꯤ ꯅꯥꯆꯪꯗꯦꯗꯣ꯫ ꯁꯦ, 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 ꯁꯦ꯫ ꯐꯤ ꯁꯦꯠꯂꯦ ꯑꯗꯨ ꯉꯥꯏ꯫ ꯉꯥꯏꯍꯥꯛꯇꯪ ꯃꯣꯏ ꯁꯦꯠꯇ꯭ꯔꯤꯉꯩꯁꯤꯗ ꯉꯥꯏꯍꯥꯛꯇꯪ ꯇꯥꯟꯅꯍꯧꯈꯤꯁꯤ, ꯂꯥꯏꯕꯨꯡ ꯀꯥꯗ꯭ꯔꯤꯉꯩꯁꯤꯗ꯫ ꯆꯧꯕꯤ, ꯅꯪꯅ ꯃꯃꯥꯡ ꯊꯪꯉꯣ, ꯇꯣꯝꯕꯤ, ꯅꯪꯅ ꯃꯅꯤꯡ ꯊꯪꯉꯣ꯫ ꯏꯃꯥ ꯍꯥꯏꯔꯛꯀꯦ꯫ ꯍꯣꯏ, ꯏꯃꯥ꯫ ꯖꯒꯣꯏ ꯁꯥꯕꯗ ꯁꯦꯒꯥ ꯆꯞꯁꯟꯒꯅꯨ, ꯁꯦꯒꯥ ꯀꯥꯡꯒꯗꯧꯕꯅꯤ꯫ ꯈꯨꯠ ꯑꯇꯦꯛꯄ ꯃꯥꯜꯂꯦ, ꯁꯦꯒꯥ ꯆꯞꯁꯟꯕꯁꯤ ꯌꯦꯡꯕ ꯑꯣꯟꯊꯣꯛꯅ ꯅꯨꯡꯉꯥꯏꯈꯤꯗ꯭ꯔꯕ꯫ ꯂꯦꯡꯖꯨꯝꯁꯤꯒꯤ ꯂꯣꯏꯔꯣꯏ ꯂꯣꯏꯔꯣꯏ ꯇꯥꯔꯛꯄꯗ ꯈꯨꯠꯁꯥꯁꯤꯡꯁꯦ ꯂꯩꯍꯟꯒꯗꯧꯕꯅꯤ꯫ ꯍꯣꯏ꯫ ꯍꯦꯟꯅ ꯊꯥꯡꯒꯠꯂꯦ ꯐꯖꯗꯕ, ꯅꯦꯝꯊꯔꯦ ꯐꯖꯗꯕ꯫ ꯏꯃꯥ ꯍꯥꯏꯒꯦꯀꯣ, ꯍꯣꯏ, ꯏꯃꯥ꯫ ꯐꯖꯅ ꯁꯥꯕꯨ ꯂꯥꯏꯕꯨꯡꯗ ꯁꯥꯕ ꯃꯪꯅꯤ ꯈꯜꯂꯒ ꯁꯥꯒꯗꯧꯅꯤ꯫ ꯁꯦ, ꯁꯦ, ꯁꯦ꯫ ꯑꯃ, ꯑꯅꯤ, ꯑꯍꯨꯝ, ꯁ꯭ꯋꯥ! ꯗꯟ ꯆꯣꯡ, ꯆꯣꯡ, ꯗꯟ ꯆꯣꯡ, ꯆꯣꯡ꯫ ꯗꯟ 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 ꯗꯟ꯫ ꯑꯆꯧꯕꯤ ꯀꯔꯤ ꯇꯧꯔꯒꯦ ꯇꯧꯔꯤꯁꯤꯕꯣ? ꯖꯒꯣꯏ ꯁꯥꯕꯗꯤ ꯌꯦꯠꯂꯣꯝꯗꯒꯤ ꯀꯣꯠ ꯀꯣꯠꯀꯗꯧꯕꯅꯤꯅꯦ꯫ ꯁꯦ, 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 ꯏꯃꯥꯅ ꯌꯦꯡꯉꯨꯁꯦ꯫ ꯆꯧꯕꯤ, ꯆꯧꯕꯤ, ꯁꯦꯒꯥ ꯀꯥꯡꯉꯨ꯫ ꯅꯈꯨꯠꯇꯨ ꯇꯞꯊꯒꯅꯨ, ꯈꯨꯠ ꯑꯇꯦꯛꯄ ꯃꯥꯜꯂꯤ꯫ ꯍꯣꯏ, ꯏꯃꯥ꯫ ꯇꯣꯝꯕꯤ, ꯐꯩ ꯅꯝꯃꯨꯅꯦ, ꯏꯕꯦꯝꯃ꯫ ꯐꯩ ꯅꯝꯃꯨ꯫ ꯍꯥ, ꯁꯦ, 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 ꯏꯃꯥꯗ ꯌꯦꯡꯉꯨꯀꯣ꯫ ꯂꯩꯔꯣ꯫ ꯑꯗꯨꯅꯤ, ꯈꯨꯠ ꯅꯧꯅ ꯁꯥꯒꯗꯧꯅꯤ꯫ ꯂꯥꯛꯏ꯫ ꯇꯥꯃꯣ꯫ ꯏꯕꯨꯡꯉꯣ꯫ ꯏꯕꯨꯡ ꯏꯕꯦꯝꯃ, ꯀꯞꯀꯅꯨ, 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 ꯏꯕꯨꯡ ꯂꯥꯛꯏꯁꯤꯗꯤ ꯀꯞꯀꯅꯨ꯫ ꯏꯃꯥ, ꯅꯪꯅ ꯅꯊꯥꯗꯒꯤ ꯍꯨꯟꯗꯣꯛꯄꯤꯔꯝꯂꯕ ꯅꯪꯒꯤ ꯅꯆꯥ ꯃꯦꯝꯇꯣꯝꯕꯤꯁꯦ ꯉꯁꯤ ꯄꯨꯛꯆꯦꯜ ꯁꯦꯡꯕꯤ ꯏꯅꯦꯅ ꯑꯉꯥꯡ ꯃꯆꯥꯒꯤ ꯃꯇꯧꯒꯨꯝ ꯖꯒꯣꯏ ꯈꯨꯊꯦꯛ ꯇꯝꯕꯤꯔꯝꯂꯤꯕꯁꯦ ꯑꯃꯨꯛꯇ ꯌꯦꯡꯂꯛꯎꯅꯦ, ꯏꯃꯥ꯫ ꯏꯕꯨꯡꯉꯣ, ꯅꯪ ꯂꯥꯛꯏꯕꯣꯏꯔꯦ? ꯅꯦ꯫ ꯂꯥꯛꯑꯣ, ꯂꯥꯛꯑꯣ꯫ ꯑꯩ ꯂꯥꯛꯏ꯫ ꯆꯪꯉꯛꯑꯣ, ꯂꯥꯛꯑꯣ꯫ ꯑꯁꯨꯛ ꯀꯨꯏꯕ ꯃꯇꯝꯁꯤ ꯀꯗꯥꯏꯗ ꯆꯠꯂꯨꯏ ꯅꯪꯗꯤ? ꯅꯆꯟꯅꯨꯄꯤꯁꯤ ꯅꯨꯡꯁꯤꯗꯕ꯭ꯔꯅꯦ ꯅꯪꯕꯣ? ꯏꯅꯦ꯫ ꯂꯥꯛꯑꯣ, ꯂꯥꯛꯑꯣ꯫ ꯏꯆꯟꯕꯨ ꯑꯩꯅ ꯀꯔꯤꯒꯤ ꯅꯨꯡꯁꯤꯔꯣꯏꯗꯒꯦ? ꯏꯆꯟꯕꯨ ꯉꯁꯤꯗꯤ ꯏꯅꯦꯒꯤ ꯃꯐꯝꯗ ꯁꯤꯟꯅꯖꯒꯦ ꯍꯥꯏꯗꯨꯅ ꯂꯥꯛꯆꯕꯅꯤ, ꯏꯅꯦ꯫ ꯏꯕꯨꯡ ꯏꯕꯦꯝꯃ ꯔꯦꯖꯤꯌꯥ, ꯏꯆꯟꯗꯤ ꯃꯇꯝ ꯑꯃꯗ ꯅꯣꯡꯆꯨꯞꯀꯤ ꯏꯔꯩꯗ ꯇꯥꯎꯗꯨꯅ ꯂꯩꯔꯨꯕꯤꯅꯤ꯫ ꯑꯗꯨꯕꯨ ꯉꯁꯤꯗꯤ ꯃꯩꯇꯩ ꯅꯨꯄꯤ ꯑꯃꯒꯤ ꯃꯧ ꯑꯃꯒꯤ ꯆꯞ ꯆꯥꯕ ꯐꯤꯕꯝꯗ ꯂꯩꯔꯝꯕꯁꯤ ꯎꯕꯗ ꯏꯕꯨꯡꯗꯤ ꯍꯥꯏꯅꯤꯡꯉꯥꯏ ꯂꯩꯇꯅ ꯄꯦꯜꯂꯦꯅꯦ, ꯏꯕꯨꯡ ꯏꯕꯦꯝꯃ꯫ ꯏꯕꯨꯡꯉꯣ, ꯅꯆꯟꯅ ꯃꯇꯝ ꯑꯃꯗ ꯂꯥꯟꯈꯤꯕ ꯈꯨꯗꯤꯡꯃꯛ ꯅꯆꯟꯕꯨ ꯉꯥꯛꯄꯤꯌꯨ, ꯇꯥꯃꯣ꯫ ꯅꯪꯒꯤ ꯅꯆꯟ ꯃꯦꯝꯇꯣꯝꯕꯤꯃꯛꯅꯤ ꯈꯟꯗꯨꯅ ꯅꯆꯟꯕꯨ ꯉꯥꯛꯄꯤꯕ ꯉꯝꯃꯔꯣꯏꯗ꯭ꯔꯅꯦ, ꯇꯥꯃꯣ? ꯉꯥꯛꯄꯤꯕ? ꯅꯆꯟꯕꯨ ꯑꯃꯨꯛꯇꯗꯤ ꯉꯥꯛꯄꯤꯌꯨ, ꯇꯥꯃꯣ꯫ ꯑꯉꯥꯎꯕꯤ, ꯀꯞꯀꯅꯨ꯫ ꯍꯧꯒꯠꯂꯁꯤ꯫ ꯀꯔꯤꯒꯤ ꯀꯞꯄꯤꯅꯣꯅꯦ? ꯃꯦꯝꯇꯣꯝꯕꯤꯅ ꯀꯅꯥꯅꯣ? ꯅꯍꯥꯛꯅ ꯀꯅꯥꯅꯣ? ꯏꯕꯨꯡꯒꯤ ꯏꯐꯝꯗꯗꯤ ꯅꯈꯣꯏ ꯑꯅꯤꯃꯛ ꯆꯞ ꯃꯥꯟꯅꯩ꯫ ꯅꯈꯣꯏ ꯑꯅꯤꯃꯛ ꯑꯩꯒꯤ ꯏꯆꯜꯃꯛꯇꯅꯤ꯫ ꯉꯁꯤ ꯅꯈꯣꯏ ꯑꯅꯤꯅ ꯃꯩꯇꯩ ꯑꯩꯈꯣꯏꯒꯤ ꯃꯩꯍꯧꯔꯣꯟꯗꯒꯤ ꯂꯩꯔꯛꯂꯕ ꯖꯒꯣꯏꯕꯨ ꯁꯥꯃꯤꯟꯅꯔꯕ ꯎꯕꯗ ꯏꯕꯨꯡꯗꯤ ꯍꯥꯏꯅꯤꯡꯉꯥꯏ ꯂꯩꯇꯅ ꯄꯦꯜꯂꯦ, ꯏꯕꯨꯡ ꯏꯕꯦꯝꯃ꯫ ꯉꯁꯤ ꯁꯥꯃꯤꯟꯅꯔꯤꯕ ꯖꯒꯣꯏ ꯑꯁꯤ ꯑꯋꯥꯕ ꯅꯨꯡꯉꯥꯏꯕ ꯃꯤꯀꯨꯞ ꯀꯌꯥꯗꯁꯨ ꯅꯈꯣꯏ ꯑꯅꯤꯃꯛ ꯅꯤꯡꯁꯤꯡꯅꯒꯗꯕꯅꯤꯀꯣ꯫ ꯅꯨꯡꯁꯤ ꯆꯥꯟꯅꯅ ꯂꯩꯃꯤꯟꯅꯒꯗꯕꯅꯤ꯫ ꯃꯧ ꯃꯁꯦꯟ ꯅꯨꯡꯁꯤꯅꯔꯤ ꯃꯈꯩꯗꯤ ꯅꯨꯄꯥ ꯃꯁꯦꯟꯁꯨ ꯀꯩꯗꯧꯅꯨꯡꯗꯁꯨ ꯈꯠꯅꯔꯣꯏ꯫ ꯃꯆꯤꯟ ꯃꯅꯥꯎ ꯅꯨꯡꯁꯤꯅꯕꯒꯤ ꯏꯆꯦꯟꯗꯒꯤ ꯃꯧ ꯑꯅꯤ ꯅꯨꯡꯁꯤꯅꯕꯒꯤ ꯏꯆꯦꯟꯅ ꯏꯋꯥꯏ ꯀꯟꯕ ꯍꯦꯜꯍꯟꯒꯗꯕꯅꯤꯀꯣ, ꯏꯕꯨꯡ ꯏꯕꯦꯝꯃ ꯑꯅꯤꯃꯛ꯫ ꯏꯅꯦ, ꯏꯆꯟꯁꯤꯡ ꯑꯁꯤꯗꯤ ꯑꯄꯪꯕꯤ ꯉꯥꯛꯇꯅꯤ, ꯀꯔꯤꯁꯨ ꯈꯪꯖꯗꯕꯤꯅꯤ꯫ ꯏꯅꯦꯅ ꯍꯦꯟꯅ ꯈꯪꯕꯤꯔꯝꯒꯅꯤ꯫ ꯑꯩꯒꯤ ꯏꯆꯜ ꯑꯁꯤꯁꯨ ꯏꯃꯥꯅ ꯏꯄꯥꯅ ꯄꯤꯛꯅ ꯅꯧꯅ ꯍꯨꯟꯗꯣꯛꯂꯝꯕꯅꯤꯅ ꯍꯧꯅ ꯂꯣꯟꯆꯠ ꯑꯃꯠꯇ ꯈꯪꯂꯝꯂꯣꯏ꯫ ꯑꯣꯛꯇ ꯁꯤꯡꯗ ꯄꯨꯝꯅꯃꯛ ꯏꯅꯦꯅ ꯅꯆꯥꯃꯛꯅꯤ ꯈꯟꯗꯨꯅ ꯋꯥꯔꯛ ꯋꯥꯇꯦꯝ꯫ ꯏꯌꯥꯁꯤꯗꯤ ꯀꯩꯁꯨ ꯈꯜꯂꯨꯅꯨ, ꯑꯩꯒꯤꯗꯤ ꯏꯃꯧ ꯅꯠꯇꯦꯅꯦ ꯏꯕꯨꯡꯉꯣ꯫ ꯏꯃꯤꯠꯇ ꯏꯆꯥ ꯅꯤꯉꯣꯜ ꯎꯕ ꯐꯪꯖꯗ꯭ꯔꯕ ꯑꯩꯒꯤꯗꯃꯛꯇꯗꯤ ꯏꯁꯣꯔꯅ ꯏꯆꯥ ꯅꯤꯉꯣꯜ ꯑꯣꯏꯅ ꯊꯥꯕꯤꯔꯛꯂꯕꯅꯦ ꯈꯟꯗꯨꯅ ꯑꯩꯅ ꯏꯃꯧꯁꯤꯡꯁꯦ ꯏꯆꯥ ꯅꯤꯉꯣꯜꯒꯨꯝꯅ ꯏꯊꯥꯅꯨꯡꯗ ꯆꯦꯠꯅ ꯀꯣꯟꯗꯨꯅ ꯊꯝꯃꯤꯕꯅꯤ꯫ ꯏꯅꯦ, ꯂꯥꯛꯑꯣ, ꯂꯥꯛꯑꯣ꯫ ꯂꯥꯛꯑꯣ, ꯏꯕꯨꯡ ꯃꯐꯝ ꯑꯁꯤꯗ ꯀꯨꯏꯅ ꯂꯩꯊꯣꯛꯄ ꯌꯥꯗ꯭ꯔꯦ꯫ ꯏꯕꯨꯡ ꯆꯠꯅꯕ ꯇꯧꯔꯒꯦ꯫ ꯅꯈꯣꯏ ꯑꯅꯤꯒꯤꯗꯃꯛꯇꯅꯤ ꯍꯥꯏꯗꯨꯅ ꯏꯕꯨꯡꯅ ꯀꯔꯤꯁꯨ ꯄꯣꯔꯛꯇꯦ꯫ ꯏꯕꯨꯡꯅ ꯅꯈꯣꯏꯗ ꯍꯥꯏꯔꯝꯒꯗꯕ ꯍꯥꯏꯕ, ꯏꯕꯨꯡꯒꯤ ꯅꯥꯛꯇ ꯅꯈꯣꯏ ꯑꯅꯤꯃꯛ ꯆꯠꯂꯣ꯫ ꯃꯇꯝ ꯈꯨꯗꯤꯡꯃꯛꯇꯅꯦ, ꯅꯥꯗ ꯌꯦꯛꯇꯕ ꯅꯄꯨꯔꯣꯏꯕꯕꯨ, ꯅꯅꯦꯝꯕꯨ ꯁꯦꯕꯥ ꯇꯧꯗꯨꯅ ꯄꯨꯟꯁꯤ ꯅꯨꯡꯁꯥꯡꯅ, ꯄꯨꯟꯁꯤꯗ ꯑꯋꯥꯕ ꯍꯥꯏꯕꯗꯨ ꯑꯃꯠꯇ ꯌꯥꯎꯗꯅ ꯂꯦꯟꯕ ꯄꯨꯟꯁꯤ ꯑꯣꯏꯌꯨꯀꯣ꯫ ꯃꯁꯤ ꯃꯉꯥꯏꯔꯦ ꯏꯕꯨꯡꯅ ꯅꯈꯣꯏꯗ ꯄꯤꯔꯝꯒꯗꯕ꯫ ꯍꯧꯒꯠꯂꯣ꯫ ꯏꯅꯦ, ꯉꯁꯤꯗꯤ ꯏꯅꯦꯕꯨ ꯆꯤꯟꯁꯤꯅ ꯄꯦꯟꯅ ꯏꯃꯥ ꯍꯥꯏꯅ ꯀꯧꯖꯒꯦ꯫ ꯏꯃꯥ, ꯉꯁꯤ ꯅꯆꯥꯅ ꯅꯤꯡꯖꯗꯨꯅ ꯄꯥꯝꯖꯅ ꯊꯥꯡꯖꯔꯤꯕ ꯈꯣꯡꯊꯥꯡ ꯑꯁꯦ ꯏꯔꯩꯄꯥꯛ ꯏꯔꯝꯗꯝꯒꯤꯗꯃꯛꯇ ꯊꯋꯥꯏ ꯊꯥꯕ ꯉꯝꯕꯒꯤ ꯊꯧꯅꯥ ꯑꯗꯣ ꯏꯃꯥꯅ ꯅꯆꯥꯗꯁꯨ ꯄꯤꯅꯕꯤꯌꯨ꯫ ꯏꯃꯥꯒꯤ ꯅꯈꯣꯡ ꯁꯣꯛꯅ ꯈꯨꯔꯨꯝꯖꯒꯦ ꯅꯆꯥ꯫ ꯂꯥꯎ, ꯏꯕꯨꯡꯉꯣ꯫ ꯑꯩꯅ ꯃꯃꯥ ꯑꯃꯒꯤ ꯑꯁꯦꯡꯕ ꯒꯨꯟ ꯆꯦꯟꯕꯤꯃꯛꯇ ꯑꯣꯏꯔꯕꯗꯤ ꯃꯁꯤ ꯏꯃꯥ ꯕꯣꯔ ꯄꯤꯒꯦ ꯂꯥꯎ꯫ ꯏꯆꯥꯅ ꯄꯥꯝꯂꯤꯕ ꯂꯝꯕꯤꯗꯨꯗ ꯏꯁꯣꯔꯅ ꯃꯪꯒꯣꯜ ꯄꯤꯕꯤꯕ ꯑꯣꯏꯁꯅꯨꯀꯣ ꯏꯕꯨꯡꯉꯣ꯫ ꯏꯆꯥꯒꯤ ꯍꯛꯆꯥꯡꯗ ꯃꯤ ꯂꯥꯏ ꯐꯠꯇꯕꯅ ꯆꯪꯕ ꯉꯝꯗꯕ ꯑꯣꯏꯁꯅꯨ꯫ ꯏꯃꯥ꯫ ꯀꯞꯀꯅꯨ꯫ ꯀꯔꯤꯒꯤ ꯀꯞꯄꯤ? ꯀꯞꯀꯅꯨ꯫ ꯑꯩ ꯆꯠꯂꯒꯦ, ꯏꯃꯥ꯫ ꯏꯕꯨꯡꯉꯣ, ꯀꯗꯥꯏꯗꯅꯣꯅꯦ ꯅꯪꯅ ꯆꯠꯀꯗꯧꯔꯤꯁꯤꯕꯣ? ꯇꯥꯃꯣ꯫ ꯏꯕꯦꯝꯃ, ꯏꯃꯥ꯫ ꯏꯃꯥ! ꯀꯞꯀꯅꯨ꯫ ꯀꯔꯤ ꯀꯞꯀꯅꯤ? ꯏꯆꯥꯁꯤꯗꯤ, ꯏꯃꯥ ꯂꯩꯔꯤꯁꯤꯗꯤ꯫ ꯆꯧꯕꯤ, ꯂꯥꯎ꯫ ꯉꯁꯤ ꯏꯃꯥꯅ ꯍꯤꯡꯂꯤꯕꯁꯦ ꯅꯈꯣꯏꯒꯤꯗꯃꯛꯇꯅꯦ꯫ ꯀꯔꯤꯒꯤ ꯀꯞꯄꯤꯕꯅꯣ? ꯀꯞꯀꯅꯨ꯫ ꯏꯃꯥꯒꯤ ꯃꯥꯡꯗ ꯑꯗꯨꯝꯅ ꯀꯞꯀꯅꯨ, ꯂꯥꯎ꯫ ꯍꯧꯖꯤꯛ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ꯫ ꯃꯤꯁ ꯁꯪꯕꯥꯅꯨꯕꯤ꯫ ꯂꯤꯂꯥ ꯁꯥꯟꯅꯕꯤꯈꯤꯕ ꯅꯍꯥꯔꯣꯜ ꯈꯣꯡꯊꯥꯡ ꯑꯥꯔꯇꯤꯁ ꯑꯦꯁꯣꯁꯤꯌꯦꯁꯟꯒꯤ ꯂꯤꯂꯥ ꯀꯥꯡꯕꯨ꯫ ꯍꯧꯖꯤꯛ ꯉꯥꯏꯍꯥꯛꯀꯤ ꯃꯇꯨꯡꯗ ꯑꯃꯨꯛ ꯄꯨꯛꯅꯤꯡꯒꯤ ꯋꯥꯔꯣꯜ ꯊꯧꯔꯝ ꯋꯥꯍꯣꯡ ꯔꯦꯗꯤꯑꯣ 90.0 ꯃꯦꯒꯥꯍꯔꯠꯁꯇ ꯁꯟꯗꯣꯛꯆꯔꯤꯕ ꯔꯦꯗꯤꯑꯣ ꯆꯦꯅꯦꯜ ꯑꯁꯤꯒꯤ ꯃꯈꯥ ꯇꯥꯔꯛꯄ ꯊꯧꯔꯝꯗ ꯇꯥꯕ ꯐꯪꯕꯤꯒꯅꯤ꯫